ꯑꯗꯨꯉꯩ ꯍꯩꯔꯤ ꯆꯛꯀꯤ ꯃꯇꯝꯗ ꯄꯣꯏꯔꯩ ꯃꯤꯇꯩ ꯂꯩꯄꯥꯛꯀꯤ ꯂꯝꯂꯦꯟ ꯂꯩꯇꯥꯡꯄꯥꯠ ꯀꯥꯡꯉꯣꯏꯄꯨꯡ ꯍꯥꯏꯅ ꯀꯧꯕ ꯃꯐꯝ ꯑꯗꯨꯗ ꯃꯥꯂꯦꯝ ꯇꯥꯏꯕꯪ ꯄꯥꯟꯕꯒꯤ ꯃꯄꯨ, ꯂꯥꯏ ꯄꯨꯝꯅꯃꯛꯀꯤ ꯃꯄꯨ ꯑꯣꯏꯕ ꯂꯥꯏꯅꯤꯡꯊꯧ ꯁꯅꯥꯃꯍꯤꯅ ꯁꯥꯌꯣꯜ ꯇꯝꯂꯒ ꯅꯤꯡꯊꯧ ꯑꯣꯏꯗꯨꯅ ꯄꯥꯜꯂꯝꯃꯤ꯫ ꯑꯁꯤꯕꯅ ꯃꯇꯝ ꯀꯨꯏꯅ ꯅꯨꯡꯁꯥꯡꯅ ꯄꯥꯜꯂꯛꯂꯕꯗ ꯂꯥꯏꯒꯤ ꯆꯛ ꯍꯥꯏꯕꯗꯤ ꯂꯥꯏꯒꯤ ꯃꯇꯝ ꯂꯣꯏꯁꯤꯜꯂꯛꯂꯦ꯫ ꯑꯁꯤꯕ ꯅꯤꯡꯊꯧꯅ ꯃꯤꯒ ꯂꯥꯏꯒ ꯁꯝꯅꯕ ꯌꯥꯔꯣꯏ꯫ ꯅꯃꯨ ꯇꯥꯏꯕꯪ ꯃꯤꯗ ꯅꯤꯡꯊꯧ ꯍꯥꯞꯂꯝꯂꯒꯦ, ꯅꯤꯡꯊꯧ ꯈꯨꯕꯝ ꯁꯤꯟꯅꯔꯝꯂꯒ ꯆꯤꯉꯨ ꯃꯍꯥꯛꯇꯤ ꯊꯨꯞꯈ꯭ꯔꯒꯦ ꯈꯜꯂꯝꯃꯤ꯫ ꯃꯉꯥꯡ ꯌꯦꯛꯇ ꯄꯣꯛꯄ ꯑꯄꯥꯟꯕ ꯀꯧꯕ ꯅꯨꯄꯥ ꯑꯃ ꯂꯩꯔꯝꯃꯤ꯫ ꯍꯥꯏꯔꯤꯕ ꯅꯨꯄꯥꯁꯤ ꯃꯇꯤꯛ ꯃꯌꯥꯏ ꯂꯩꯕ, ꯃꯊꯧꯅꯥ ꯃꯔꯤꯡꯖꯦꯜ ꯂꯩꯕ ꯅꯨꯄꯥ ꯑꯃꯈꯛ ꯑꯣꯏꯕꯇ ꯅꯠꯇꯅ, ꯇꯧꯒꯦ ꯅꯤꯡꯕ ꯊꯕꯛꯇ ꯆꯪꯈ꯭ꯔꯕꯗ ꯑꯍꯟꯕ ꯂꯩꯇꯕ, ꯑꯔꯥꯟꯕ ꯊꯕꯛꯀꯤꯗꯃꯛꯇꯗꯤ ꯃꯥꯌꯣꯡ ꯌꯥꯕ ꯉꯝꯖꯗꯕ ꯃꯤꯁꯛ ꯑꯃ ꯑꯣꯏꯔꯝꯃꯤ꯫ ꯃꯥꯒꯤ ꯁꯦꯡꯈ꯭ꯔꯕ ꯄꯨꯛꯆꯦꯜꯁꯤ ꯆꯤꯉꯨ ꯃꯥꯅ ꯎꯕꯤꯗꯨꯅ ꯑꯄꯥꯟꯕꯕꯨ ꯀꯧꯔꯒ ꯅꯤꯡꯊꯧ ꯈꯨꯕꯝ ꯁꯤꯟꯅꯈꯤ꯫ ꯑꯗꯨꯗꯒꯤꯗꯤ ꯇꯝꯐꯥ ꯈꯨꯗꯣꯞ ꯌꯥꯏꯑꯣꯏꯕ ꯑꯃꯁꯨ ꯁꯤꯟꯅꯔꯝꯃꯤ꯫ ꯑꯁꯤꯕꯅ ꯍꯥꯏꯕꯤꯔꯝꯃꯤ, "ꯍꯦ ꯑꯄꯥꯟꯕ, ꯆꯤꯉꯨ ꯑꯩꯅ ꯄꯤꯔꯝꯂꯤꯕ ꯇꯝꯐꯥ ꯈꯨꯗꯣꯞ ꯌꯥꯏꯑꯣꯏꯕꯁꯤ ꯀꯣꯔꯧ ꯅꯨꯃꯤꯠ ꯈꯨꯗꯤꯡꯒꯤ ꯏꯔꯥꯠ ꯊꯧꯅꯤꯖꯧ꯫ ꯈꯨꯗꯣꯞ ꯑꯁꯤꯒꯤ ꯃꯄꯥꯜꯅ ꯁꯣꯏꯗꯅꯃꯛ ꯅꯨꯡꯉꯥꯏꯔꯛꯀꯗꯕꯅꯤ꯫" ꯑꯁꯤ ꯍꯥꯏꯗꯨꯅ ꯇꯥꯛꯄꯤꯔꯝꯂꯕ ꯃꯇꯨꯡ, ꯃꯄꯨ ꯃꯍꯥꯛꯇꯤ ꯇꯥꯏꯕꯪꯄꯥꯟꯒꯤ ꯑꯔꯣꯏꯕ ꯁꯛꯂꯣꯟ ꯂꯧꯗꯨꯅ ꯊꯨꯞꯈ꯭ꯔꯦ꯫ ꯆꯤꯉꯨ ꯃꯥꯅ ꯇꯥꯛꯄꯤꯔꯝꯕꯒꯤ ꯃꯇꯨꯡ ꯏꯟꯅ ꯇꯝꯐꯥ ꯈꯨꯗꯣꯞ ꯌꯥꯏꯑꯣꯏꯕꯗꯨ ꯀꯣꯔꯧ ꯅꯨꯃꯤꯠ ꯈꯨꯗꯤꯡꯒꯤ ꯏꯔꯥꯠ ꯊꯧꯅꯤꯗꯨꯅ ꯂꯥꯠꯆꯕꯗꯒꯤꯗꯤ ꯅꯨꯡꯉꯥꯏꯕ ꯍꯥꯏꯕꯗꯨ ꯑꯣꯏꯔꯛ꯫ ꯌꯦꯡꯉꯨ ꯌꯦꯡꯉꯨꯕꯗ ꯑꯋꯥꯠꯄ ꯌꯥꯎꯈꯤꯗ꯭ꯔꯦ꯫ ꯁꯅꯥ ꯌꯦꯡꯉꯤ ꯋꯥꯠꯇꯦ, ꯂꯨꯄꯥ ꯌꯦꯡꯉꯤ ꯋꯥꯠꯇꯦ, ꯐꯧꯒꯩ ꯆꯦꯡꯒꯩ, ꯁꯒꯣꯜ ꯁꯥꯃꯨ, ꯃꯅꯥꯏ ꯃꯁꯟ, ꯈꯨꯠꯀꯟ ꯄꯥꯡꯒꯜꯅ ꯄꯥꯜꯂꯛꯄ ꯑꯁꯤꯗ ꯅꯥꯄꯜ ꯀꯥꯔꯛꯂꯦ꯫ ꯀꯣꯔꯧ ꯅꯨꯃꯤꯠ ꯈꯨꯗꯤꯡꯒꯤ ꯏꯔꯥꯠ ꯊꯧꯅꯤꯔꯝꯕ ꯇꯝꯐꯥ ꯈꯨꯗꯣꯞ ꯌꯥꯏꯑꯣꯏꯕꯁꯨ ꯏꯔꯥꯠꯈꯤꯗ꯭ꯔꯦ꯫ ꯏꯔꯥꯠ ꯊꯧꯅꯤꯕꯒꯤ ꯃꯍꯨꯠꯇ ꯈꯨꯅꯤꯡꯊꯧꯗ ꯁꯤꯖꯤꯟꯈ꯭ꯔꯦ꯫ ꯀꯣꯔꯧ ꯅꯨꯃꯤꯠ ꯈꯨꯗꯤꯡꯒꯤ ꯑꯃꯥꯡ ꯑꯁꯣꯏꯒ ꯁꯝꯅꯔꯦ꯫ ꯃꯗꯨꯗ ꯆꯤꯉꯨ ꯃꯥꯅ ꯁꯥꯎꯗꯨꯅ ꯇꯝꯐꯥ ꯈꯨꯗꯣꯞ ꯌꯥꯏꯑꯣꯏꯕꯗꯨ ꯃꯥꯡꯍꯜꯂꯒꯦ ꯈꯟꯗꯨꯅ ꯆꯤꯉꯨꯒꯤ ꯊꯧꯁꯤꯟ ꯑꯃꯈꯛ ꯂꯥꯛꯂꯦ꯫ "ꯍꯦ ꯑꯄꯥꯟꯕ, ꯅꯤꯡꯊꯧ ꯅꯪꯅ ꯆꯤꯉꯨ ꯑꯩꯅ ꯍꯥꯏꯔꯝꯕ ꯋꯥꯕꯨꯗꯤ ꯊꯧꯁꯥꯗ꯭ꯔꯕꯅꯤꯅ ꯑꯩꯒꯤ ꯏꯇꯤꯛ ꯈꯪꯍꯟꯒꯦꯗꯣ꯫" ꯑꯁꯨꯝꯅ ꯃꯄꯨꯅ ꯑꯄꯥꯟꯕꯒꯤ ꯁꯥꯃꯨ ꯍꯛꯆꯥꯡꯗ ꯆꯤꯉꯨ ꯀꯥꯏꯗꯣꯡꯈꯤꯕ ꯅꯨꯃꯤꯠ ꯑꯗꯨꯗꯒꯤ ꯑꯄꯥꯟꯕꯒꯤ ꯃꯁꯥꯗꯨ ꯈꯣꯏꯔꯥꯡ ꯈꯣꯏꯁꯥꯎꯏ꯫ ꯉꯥꯏꯍꯥꯛꯇ ꯐꯥꯎꯕ ꯄꯣꯊꯥꯐꯝ ꯈꯪꯗꯦ꯫ ꯑꯃꯨꯛ ꯆꯠꯂꯤ, ꯑꯃꯨꯛ ꯍꯜꯂꯛꯏ, ꯑꯃꯨꯛ ꯐꯝꯃꯤ, ꯑꯃꯨꯛ ꯂꯦꯞꯄꯤ꯫ ꯂꯦꯞꯄꯤ ꯂꯦꯞꯐꯝ ꯈꯪꯗꯦ, ꯐꯝꯃꯤ ꯐꯝꯐꯝ ꯈꯪꯗꯦ꯫ ꯅꯨꯃꯤꯠ ꯈꯨꯗꯤꯡꯒꯤ ꯈꯣꯏꯔꯥꯡꯗꯨꯅꯇ ꯂꯩ꯫ ꯃꯁꯥꯗꯨ ꯆꯅꯞ ꯈꯣꯏꯅꯞꯅꯕꯒꯨꯝ ꯇꯧꯔꯒꯇ ꯂꯩꯕꯗꯨꯗ ꯇꯨꯔꯦꯜ ꯂꯥꯏꯖ ꯏꯔꯣꯜꯅꯨꯡꯗ ꯆꯣꯡꯊꯔꯒ ꯏꯔꯨꯖꯔꯒ ꯐꯒꯗ꯭ꯔꯥ ꯈꯜꯂꯛꯈꯤ꯫ ꯑꯄꯥꯟꯕ ꯏꯔꯨꯖꯒꯦ ꯍꯥꯏꯗꯨꯅ ꯃꯇꯣꯝꯇ ꯂꯤꯋꯥ ꯇꯨꯔꯦꯜ ꯇꯝꯅ ꯄ꯭ꯔꯞ ꯄ꯭ꯔꯞ ꯂꯥꯛꯂꯝꯃꯤ꯫ ꯆꯔꯩ ꯐꯤ ꯁꯠ ꯍꯣꯡꯗꯣꯛꯏ꯫ ꯆꯔꯩ ꯐꯤ ꯃꯊꯛꯇ ꯃꯥꯒꯤ ꯇꯝꯐꯥ ꯈꯨꯗꯣꯞ ꯌꯥꯏꯔꯨꯕꯗꯨ ꯊꯅꯝꯂꯒ ꯃꯍꯥꯛ ꯂꯥꯏꯖ ꯏꯔꯣꯜꯅꯨꯡꯗ ꯆꯣꯡꯊꯔꯒ ꯏꯔꯨꯖꯩ꯫ ꯑꯄꯥꯟꯕꯅ ꯏꯔꯨꯖꯔꯤꯉꯩ ꯃꯇꯝꯗꯨꯗ ꯍꯥꯎꯔꯩ ꯈꯥꯔꯣꯝꯗꯒꯤ ꯆꯦꯛꯂꯥ ꯀ꯭ꯋꯥꯛ ꯑꯃꯈꯛ ꯑꯋꯥꯡ ꯄꯥꯡꯅ ꯄꯥꯏꯔꯛꯂꯝꯃꯤ꯫ ꯃꯇꯝ ꯑꯗꯨꯗ ꯆꯦꯛꯂꯥ ꯀ꯭ꯋꯥꯛꯅ ꯄꯥꯏꯔꯛꯄꯗꯨꯗ ꯑꯄꯥꯟꯕꯒꯤ ꯆꯔꯩ ꯐꯤ ꯃꯊꯛ ꯑꯗꯨꯗ ꯏꯔꯪ ꯂꯪꯅ ꯊꯝꯂꯤꯕ ꯇꯝꯐꯥ ꯈꯨꯗꯣꯞ ꯌꯥꯏꯔꯣꯏꯕꯗꯨ ꯂꯩꯕ ꯎꯔꯒ ꯑꯆꯥꯄꯣꯠ ꯑꯣꯏꯔꯕꯣꯏ ꯅꯤꯡꯈ꯭ꯔ ꯃꯥꯜꯂꯦ꯫ ꯀꯣꯔꯧꯊꯛꯇꯒꯤ ꯄꯥꯏꯊꯔꯛꯂꯝꯃꯤ꯫ ꯃꯇꯝ ꯑꯗꯨꯗ ꯑꯄꯥꯟꯕꯅ ꯎꯔꯛꯄꯗꯒꯤ ꯈꯨꯗꯣꯞ ꯄꯨꯈꯤꯕ ꯇꯥꯔꯦ ꯈꯟꯗꯨꯅ ꯂꯥꯏꯖ ꯏꯔꯣꯜꯅꯨꯡꯗꯒꯤ ꯄ꯭ꯔꯞ ꯄ꯭ꯔꯞ ꯆꯦꯟꯁꯤꯜꯂꯛꯂꯝꯃꯤ꯫ ꯁꯅꯥ ꯈꯨꯗꯣꯞꯇꯨ ꯂꯧꯁꯤꯟꯒꯦ ꯇꯧꯏ꯫ ꯃꯈꯨꯠ ꯁꯠ ꯇꯤꯡꯊꯣꯔꯛꯂꯝꯃꯤ꯫ ꯇꯤꯡꯊꯣꯔꯛꯂꯤꯕ ꯃꯈꯨꯠꯇꯨ ꯆꯦꯛꯂꯥ ꯀ꯭ꯋꯥꯛꯀꯤ ꯃꯆꯤꯟ ꯊꯧꯔꯕ ꯑꯗꯨꯅ ꯑꯄꯥꯟꯕꯒꯤ ꯃꯈꯨꯠ ꯈꯨꯅꯝꯗ ꯀꯛ ꯍꯦꯛ ꯍꯜꯂꯤ꯫ ꯃꯗꯨꯗ ꯑꯄꯥꯟꯕ ꯅꯤꯡꯊꯧꯗꯨ ꯅꯥꯃꯟꯈꯤꯕꯗꯒꯤ ꯁꯠ ꯆꯤꯡꯁꯤꯟꯈꯤ꯫ ꯆꯩꯅꯥ ꯈꯥꯡꯂꯤꯉꯩ ꯃꯇꯝꯗ ꯆꯦꯛꯂꯥ ꯀ꯭ꯋꯥꯛ ꯑꯗꯨꯅ ꯇꯝꯐꯥ ꯈꯨꯗꯣꯞ ꯌꯥꯏꯔꯣꯏꯕꯗꯨ ꯄꯨꯔꯒ ꯄꯥꯏꯈ꯭ꯔꯦ꯫ ꯑꯄꯥꯟꯕ ꯅꯤꯡꯊꯧ ꯀꯤꯁꯤ ꯇꯥꯈꯠꯇꯨꯅ ꯑꯃꯨꯛꯇꯪ ꯇꯥꯟꯅꯔꯛꯄꯕꯨ ꯑꯃꯅ ꯃꯊꯛꯇ ꯑꯃꯅ ꯃꯈꯥꯗ ꯇꯥꯟꯅꯕ ꯃꯈꯩ ꯇꯥꯟꯅꯔꯒ ꯆꯦꯛꯂꯥ ꯀ꯭ꯋꯥꯛꯇꯨ ꯎꯈꯤꯗ꯭ꯔꯦ꯫ ꯑꯄꯥꯟꯕ ꯅꯤꯡꯊꯧ ꯅꯤꯡꯕ ꯀꯥꯏꯔꯗꯨꯅ ꯃꯌꯨꯝꯗ ꯍꯜꯂꯛꯂꯝꯃꯤ꯫ ꯃꯣꯡꯕ ꯃꯔꯥꯟꯌꯥꯏ ꯌꯧꯔꯛꯂꯕꯗ ꯑꯉꯝ ꯑꯊꯧ ꯄꯨꯝꯅꯃꯛ ꯀꯧꯁꯤꯜꯂꯒ ꯍꯥꯏꯔꯝꯃꯤ, "ꯃꯥꯡꯈꯤꯕ ꯆꯦꯛꯂꯥ ꯀ꯭ꯋꯥꯛꯅ ꯄꯨꯈ꯭ꯔꯕ ꯇꯝꯐꯥ ꯈꯨꯗꯣꯞ ꯌꯥꯏꯔꯣꯏꯕꯗꯨ ꯊꯤꯌꯨ꯫ ꯀꯔꯤꯒꯨꯝꯕ ꯅꯨꯄꯥ ꯑꯣꯏꯕꯁꯤꯡꯅ ꯐꯪꯂꯒꯅ ꯑꯩꯒꯤ ꯂꯩꯕꯥꯛꯁꯤ ꯇꯪꯈꯥꯏ ꯑꯃ ꯄꯤꯊꯣꯛꯂꯒ ꯅꯤꯡꯊꯧ ꯍꯥꯞꯀꯅꯤ꯫ ꯑꯗꯨꯒ ꯅꯨꯖꯥ ꯑꯣꯏꯕꯤ ꯆꯅꯨꯁꯤꯡꯅ ꯐꯪꯕ ꯇꯥꯔꯒꯗꯤ ꯇꯥꯂꯣꯏꯁꯤꯡꯗ ꯆꯟꯒꯦ꯫" ꯑꯁꯨꯝꯅ ꯍꯥꯏꯗꯨꯅ ꯂꯩꯕꯥꯛ ꯁꯤꯟꯕ ꯊꯨꯡꯅ ꯄꯥꯎ ꯆꯦꯟꯗꯨꯅ ꯂꯩꯕꯥꯛ ꯍꯨꯞꯅ ꯊꯤꯔꯛꯂꯦ꯫ ꯃꯍꯩ ꯃꯍꯩ ꯅꯤꯡꯊꯧ ꯑꯣꯏꯕ ꯄꯥꯝꯅꯕ ꯅꯨꯄꯥ ꯃꯈꯩꯅ ꯎꯇꯣꯟ ꯋꯥꯇꯣꯟ ꯀꯥꯗꯨꯅ ꯀꯣꯏꯊꯤ ꯊꯤꯔꯛꯏ꯫ ꯎꯞꯅ ꯇꯥꯕ ꯎꯅꯥ ꯂꯣꯡꯅ ꯍꯥꯏꯗꯣꯛꯇꯨꯅ ꯊꯤ, ꯂꯣꯡꯅ ꯇꯥꯕꯅ ꯎꯞꯅ ꯍꯥꯏꯗꯣꯛꯏ꯫ ꯃꯣꯅꯨ ꯅꯨꯖꯥ ꯑꯣꯏꯕꯤꯁꯤꯡꯅ ꯂꯩꯃ ꯐꯝꯊꯣꯜ ꯀꯥꯅꯤꯡꯕꯗꯒꯤ ꯃꯈꯨꯠꯇ ꯂꯣꯡ ꯄꯥꯏꯗꯨꯅ ꯄꯥꯊꯤ ꯀꯣꯝꯊꯤ, ꯄꯨꯈ꯭ꯔꯤ ꯈꯣꯡꯕꯥꯟꯅꯆꯤꯡꯕ ꯀꯨꯝ ꯀꯨꯝꯗꯨꯅ ꯊꯤꯔꯛꯄ ꯑꯁꯤꯗ ꯂꯣꯏꯗꯥꯝ ꯊꯥ ꯑꯃ ꯆꯨꯞꯅ ꯊꯤꯕꯗꯁꯨ ꯐꯪꯈꯤꯗ꯭ꯔꯦ꯫ ꯃꯃꯩꯊꯪꯗꯗꯤ ꯃꯍꯩ ꯃꯍꯩ ꯇꯟꯅꯔꯛꯄꯗꯒꯤ ꯇꯣꯛꯅꯈ꯭ꯔꯦ꯫ ꯑꯄꯥꯟꯕ ꯅꯤꯡꯊꯧꯁꯨ ꯅꯤꯡꯕ ꯀꯥꯏꯗꯨꯅ ꯂꯩꯈ꯭ꯔꯦ꯫ ꯃꯁꯤꯒꯤ ꯃꯇꯨꯡꯗ ꯑꯄꯥꯟꯕ ꯅꯤꯡꯊꯧꯒꯤ ꯁꯅꯥ ꯀꯣꯅꯨꯡꯗꯨ ꯀꯥꯎꯔꯦꯜ ꯃꯔꯥꯏ ꯆꯥꯏꯊꯔꯛꯂꯦ, ꯀꯥꯏꯅ ꯌꯦꯡꯒꯣꯜ ꯇꯨꯝꯂꯛꯂꯦ, ꯑꯣꯛꯄꯤ ꯑꯣꯛꯂꯦꯟ ꯃꯌꯦꯡ ꯇꯥꯔꯛꯂꯦ꯫ ꯁꯥꯃꯨ ꯁꯤꯕ ꯍꯦꯟꯖꯤꯜꯂꯛꯂꯦ, ꯃꯤꯁꯤ ꯃꯤꯅꯥ ꯇꯣꯏꯁꯤꯜꯂꯛꯂꯦ꯫ ꯃꯃꯩꯊꯪꯗꯗꯤ ꯃꯥꯒꯤ ꯇꯝꯐꯥꯌꯥꯏ ꯁꯅꯥ ꯈꯨꯗꯣꯞ ꯌꯥꯏꯑꯣꯏꯕ ꯃꯥꯡꯈꯤꯕꯗꯒꯤ ꯊꯣꯛꯄꯅꯤ꯫ ꯅꯤꯡꯊꯧ ꯑꯩꯅ ꯌꯥꯏ ꯈꯨꯗꯣꯞ ꯃꯤꯔꯥꯏꯔꯨꯕꯗꯒꯤꯅꯤ ꯍꯥꯏꯕꯁꯤ ꯈꯪꯂꯛꯂꯗꯨꯅ ꯑꯃꯨꯛ ꯆꯤꯉꯨ ꯏꯕꯨꯡꯉꯣ ꯃꯍꯥꯛꯄꯨ ꯂꯥꯏꯅꯤꯡ ꯆꯠꯆꯔꯛꯂꯝꯃꯤ꯫ ꯑꯍꯤꯡ ꯅꯨꯡꯊꯤꯜ ꯈꯥꯏꯈꯤꯗ꯭ꯔꯦ, ꯆꯥꯕ ꯊꯛꯄ, ꯇꯨꯝꯕ ꯍꯤꯞꯄ ꯂꯩꯈꯤꯗ꯭ꯔꯦ꯫ ꯑꯁꯨꯝ ꯇꯧꯅ ꯑꯄꯥꯟꯕ ꯅꯤꯡꯊꯧꯅ ꯂꯥꯏꯅꯤꯡ ꯆꯠꯂꯛꯄ ꯑꯁꯤꯗ ꯃꯥꯂꯦꯝ ꯇꯥꯏꯕꯪ ꯄꯥꯟꯕꯒꯤ ꯃꯄꯨ ꯃꯍꯥꯛꯅ ꯄꯦꯟꯕꯤꯔꯛꯂꯦ꯫ ꯑꯃꯨꯛ ꯍꯟꯅ ꯊꯧꯖꯥꯟꯕꯤꯔꯒꯦ ꯈꯟꯗꯨꯅ ꯈꯣꯌꯨꯝꯒꯤ ꯊꯧꯁꯤꯟ ꯑꯃꯃꯨꯛ ꯄꯨꯊꯣꯛꯂꯒꯦ ꯈꯜꯂꯛꯂꯝꯃꯤ꯫ ꯆꯤꯉꯨ ꯃꯥꯒꯤ ꯊꯧꯁꯤꯟꯅꯗꯤ ꯌꯥꯝꯈꯤꯕꯅ ꯃꯇꯝ ꯑꯃꯠꯇꯗ ꯊꯣꯛꯈꯤꯕ ꯊꯧꯗꯣꯛ ꯋꯥꯔꯤꯅꯤ꯫ ꯃꯉꯥꯡ ꯁꯂꯥꯏꯅ ꯂꯩꯇꯥꯡꯄꯥꯠ ꯀꯥꯡꯉꯣꯏꯄꯨꯡꯗ ꯑꯄꯥꯟꯕꯅ ꯅꯤꯡꯊꯧ ꯑꯣꯏꯈ꯭ꯔꯕꯗ ꯑꯉꯣꯝ ꯌꯦꯛ ꯁꯂꯥꯏꯒꯤꯁꯨ ꯅꯤꯡꯊꯧ ꯄꯥꯟꯗꯕꯗꯤ ꯅꯨꯡꯉꯥꯏꯃꯟꯗꯗꯨꯅ ꯑꯉꯣꯝ ꯁꯂꯥꯏ ꯄꯨꯝꯅꯃꯛ ꯄꯨꯟꯁꯤꯟꯅꯗꯨꯅ ꯑꯉꯣꯝ ꯑꯩꯈꯣꯏꯒꯤꯁꯨ ꯅꯤꯡꯊꯧ ꯍꯥꯞꯄꯤꯌꯨ ꯍꯥꯏꯔꯨꯁꯤ ꯍꯥꯏꯗꯨꯅ ꯑꯉꯣꯝ ꯃꯤꯌꯥꯝ ꯍꯧꯗꯨꯅ ꯆꯤꯉꯨ ꯁꯂꯥꯏꯂꯦꯟꯒꯤ ꯃꯐꯝꯗ ꯂꯥꯛꯇꯨꯅ ꯍꯥꯏꯖꯔꯝꯃꯤ꯫ ꯆꯤꯉꯨ ꯏꯕꯨꯡꯉꯣ ꯅꯣꯡꯊꯧꯔꯦꯜ, ꯅꯅꯥꯏ ꯑꯉꯣꯝ ꯑꯩꯈꯣꯏꯒꯤꯁꯨ ꯅꯤꯡꯊꯧ ꯍꯥꯞꯄꯤꯌꯨ꯫ ꯑꯉꯣꯝ ꯑꯩꯈꯣꯏꯒꯤ ꯏꯕꯨꯙꯧ ꯈꯥꯛꯄ ꯄꯨꯔꯩ ꯂꯣꯝꯕꯒꯤ ꯃꯆꯥꯅꯨꯄꯥ ꯑꯔꯤꯕꯗ ꯅꯤꯡꯊꯧ ꯍꯥꯞꯄꯤꯌꯨ꯫ ꯑꯗꯨꯒ ꯆꯤꯉꯨꯒꯤ ꯅꯃꯣꯝ ꯂꯥꯡꯂꯦꯟ ꯂꯩꯃ ꯈꯨꯝꯗꯣꯟꯕꯤꯕꯨ ꯂꯩꯃ ꯍꯥꯞꯄꯤꯗꯨꯅ ꯑꯉꯣꯝ ꯑꯩꯈꯣꯏꯒꯤ ꯏꯃꯥ ꯑꯔꯤꯕꯤ ꯑꯣꯏꯖꯒꯦ꯫ ꯑꯁꯨꯝꯅ ꯍꯥꯏꯗꯨꯅ ꯆꯤꯉꯨ ꯁꯂꯥꯏꯔꯦꯟꯒꯤ ꯃꯐꯝꯗ ꯍꯥꯏꯖꯔꯝꯃꯤ꯫ ꯆꯤꯉꯨ ꯁꯂꯥꯏꯔꯦꯟꯅ ꯑꯉꯣꯝ ꯃꯤꯌꯥꯝꯅ ꯍꯥꯏꯖꯔꯤꯕ ꯋꯥꯗꯨ ꯄꯦꯟꯕꯤꯔꯝꯃꯤ꯫ ꯄꯥꯏ ꯃꯅꯨꯡꯗ ꯃꯃꯣꯝ ꯂꯥꯡꯂꯦꯟ ꯂꯩꯃ ꯈꯨꯝꯗꯣꯟꯕꯤꯕꯨ ꯑꯉꯣꯝꯒꯤ ꯑꯔꯤꯕꯗ ꯊꯥꯖꯔꯝꯃꯤ꯫ ꯑꯉꯣꯝ ꯁꯂꯥꯏꯒꯤ ꯃꯤꯌꯥꯝ ꯄꯨꯝꯅꯃꯛꯁꯨ ꯍꯔꯥꯎꯔꯦ꯫ ꯃꯁꯤꯒꯤ ꯃꯇꯨꯡꯗ ꯆꯤꯉꯨ ꯁꯂꯥꯏꯂꯦꯟꯅ ꯑꯉꯣꯝꯕꯨ ꯅꯤꯡꯊꯧ ꯍꯥꯞꯄꯤꯔꯦ, ꯑꯗꯨꯒ ꯍꯥꯏꯔꯝꯃꯤ, "ꯑꯉꯣꯝ ꯅꯈꯣꯏꯒꯤ ꯅꯤꯡꯊꯧ ꯑꯣꯏꯗꯨꯅ ꯄꯥꯟꯒꯗꯕ ꯃꯐꯝꯗꯤ ꯂꯝꯂꯦꯟ, ꯂꯝꯂꯣꯡ, ꯂꯃꯥꯍꯟꯗ ꯅꯤꯡꯊꯧ ꯈꯨꯕꯝ ꯁꯥꯔꯨꯔꯣ꯫ ꯅꯈꯣꯏꯒꯤ ꯅꯄꯥ ꯑꯔꯤꯕꯕꯨ ꯅꯤꯡꯊꯧ ꯑꯣꯏꯍꯜꯂꯨꯔꯣ꯫" ꯑꯁꯤ ꯍꯥꯏꯗꯨꯅ ꯇꯥꯛꯄꯤꯔꯛꯂꯕꯗ ꯑꯉꯣꯝ ꯃꯤꯌꯥꯝ ꯂꯥꯛꯇꯨꯅ ꯂꯝꯂꯦꯟ, ꯂꯝꯂꯣꯡ, ꯂꯃꯥꯍꯟꯗ ꯑꯉꯣꯝꯒꯤ ꯀꯣꯅꯨꯡ ꯁꯥꯗꯨꯅ ꯄꯥꯟꯈꯤ꯫ ꯑꯉꯣꯝ ꯑꯔꯤꯕꯒ ꯆꯤꯉꯨ ꯁꯂꯥꯏꯂꯦꯟꯒꯤ ꯃꯃꯣꯝ ꯂꯩꯃ ꯁꯅꯥ ꯈꯣꯝꯗꯣꯟꯕꯤꯒ ꯃꯈꯣꯏ ꯑꯅꯤꯅ ꯂꯩꯃ ꯅꯤꯡꯊꯧ ꯑꯣꯏꯅ ꯄꯥꯜꯂꯕꯗ ꯑꯉꯣꯝ ꯁꯂꯥꯏ ꯄꯨꯝꯅꯃꯛ ꯅꯨꯡꯉꯥꯏ ꯌꯥꯏꯐꯕ ꯍꯥꯏꯕꯗꯨ ꯑꯣꯏꯔꯝꯃꯤ꯫ ꯑꯣꯜꯂꯛꯄ ꯆꯍꯤ ꯀꯨꯝꯖꯥꯗ ꯃꯄꯥꯔꯤ ꯑꯃꯁꯨ ꯐꯪꯖꯔꯦ꯫ ꯄꯥꯔꯤꯗꯨꯒꯤ ꯀꯣꯂꯣꯏꯅ ꯂꯤꯛꯂꯥꯏ ꯑꯉꯧ ꯄꯥꯟꯕ ꯍꯥꯏꯗꯨꯅ ꯃꯃꯤꯡ ꯊꯣꯟꯈꯤ꯫ ꯃꯄꯥꯔꯤ ꯂꯤꯛꯂꯥꯏ ꯑꯉꯧ ꯄꯥꯟꯕ ꯆꯥꯎꯗ꯭ꯔꯤꯉꯩ, ꯑꯉꯥꯡ ꯅꯋꯥ ꯑꯣꯏꯔꯤꯉꯩ, ꯇꯥꯏꯕꯪ ꯃꯤꯔꯣꯜ ꯈꯪꯗ꯭ꯔꯤꯉꯩ ꯃꯇꯝꯗ ꯑꯉꯣꯝ ꯅꯤꯡꯊꯧ ꯑꯔꯤꯕꯗꯤ ꯑꯅꯥ ꯂꯣꯏꯄꯣꯠ ꯐꯥꯈꯤꯗꯣ꯫ ꯇꯧꯔꯥꯡ ꯐꯛꯇ ꯑꯣꯜ, ꯂꯨꯇꯨꯝꯒꯤ ꯁꯝꯂꯥꯡꯅ ꯈꯣꯏꯕꯥꯛꯁꯥ ꯑꯌꯣꯒꯤ ꯅꯥꯍꯦ ꯇꯣꯏꯔꯛꯂꯦ꯫ ꯃꯇꯝ ꯑꯗꯨꯗ ꯂꯩꯕꯥꯛꯀꯤ ꯑꯈꯪ ꯑꯍꯩ ꯃꯥꯏꯕ ꯃꯥꯏꯕꯤ ꯀꯧꯔꯒ ꯂꯥꯌꯦꯡꯍꯜꯂꯤ꯫ ꯅꯨꯡꯒꯤ ꯍꯤꯗꯥꯛ ꯀꯌꯥ ꯑꯃ, ꯄꯥꯟꯒꯤ ꯍꯤꯗꯥꯛ ꯀꯌꯥ ꯑꯃ ꯊꯥꯔꯒ ꯌꯦꯡꯕ ꯃꯇꯝꯗ ꯂꯥꯏꯑꯣꯡ ꯈꯪꯈꯤꯗ꯭ꯔꯦ꯫ ꯑꯉꯣꯝ ꯅꯤꯡꯊꯧ ꯑꯔꯤꯕꯗꯤ ꯈꯥꯕꯤ ꯃꯩꯔꯝ 12ꯅ ꯊꯃꯣꯏ ꯂꯀꯥꯅꯨꯡꯗ ꯈꯥꯕꯤ ꯃꯩꯔꯤ ꯊꯣꯛꯇꯅ ꯆꯥꯛꯂꯛꯂꯦꯗꯣ꯫ ꯑꯌꯤꯡꯕꯅꯗꯤ ꯄꯥꯟꯗ ꯊꯨꯡꯂꯛꯄ ꯌꯥꯑꯣꯜ ꯈꯨꯗꯤꯡꯒꯤ ꯄꯂꯦꯝꯒꯤ ꯀꯣꯂꯣꯏꯕꯨ ꯇꯣꯏꯅ ꯇꯣꯏꯅ ꯀꯧꯔꯛꯂꯦ꯫ ꯂꯩꯃ ꯁꯅꯥ ꯈꯣꯝꯗꯣꯟꯕꯤꯅ ꯅꯥꯛ ꯌꯦꯠꯇ ꯃꯁꯥꯕꯤꯕꯨ ꯅꯨꯡꯉꯥꯏꯅꯅꯕꯒꯤꯗꯃꯛ ꯐꯝꯁꯦꯟꯅꯕꯕꯨ ꯁꯥꯃꯨ ꯍꯛꯆꯥꯡ ꯄꯨꯕ ꯌꯥꯈꯤꯗ꯭ꯔꯕꯣꯏ꯫ ꯃꯁꯥꯅꯧ ꯂꯩꯃ ꯁꯅꯥ ꯈꯣꯝꯗꯣꯟꯕꯤ ꯌꯦꯡꯂꯒ ꯅꯨꯡꯁꯤꯅ ꯄꯥꯎꯃꯦꯟꯖꯔꯛꯈꯤ꯫ "ꯁꯥꯅꯧ ꯏꯕꯦꯝꯃ ꯅꯨꯡꯁꯤꯕꯤ, ꯅꯁꯥꯕꯤ ꯑꯩꯍꯥꯛꯇꯤ ꯍꯟꯗꯛ ꯃꯄꯣꯛ ꯂꯥꯡꯑꯣꯟꯁꯤꯃꯗꯤ ꯃꯤ ꯑꯣꯏꯔꯛꯀꯅꯤ ꯊꯥꯖꯗ꯭ꯔꯦ꯫ ꯌꯥꯝꯖꯦꯜ ꯂꯥꯏꯕꯛ ꯊꯤꯕꯅ ꯅꯁꯥꯕꯤ ꯑꯩꯗꯤ ꯊꯝꯅꯨꯡ ꯁꯋꯥ ꯇꯥꯜꯂꯒꯅꯤ, ꯑꯃꯪꯒꯤ ꯌꯥꯏꯊꯣꯡ ꯀꯨꯝꯕ ꯇꯥꯔꯦꯗꯣ꯫ ꯅꯁꯥꯕꯤ ꯑꯩꯅ ꯑꯔꯣꯏꯕ ꯌꯥꯏꯍꯤꯞ ꯇꯥꯟꯈ꯭ꯔꯕꯗꯤ ꯄꯥꯔꯤ ꯅꯋꯥ ꯑꯄꯤꯁꯛ ꯂꯤꯛꯂꯥꯏ ꯑꯉꯧ ꯄꯥꯟꯕꯗꯤ ꯂꯝꯖꯥ ꯁꯔꯥ ꯑꯣꯏꯗꯨꯅ ꯂꯩꯍꯧꯕ ꯇꯥꯔꯦꯗꯣ ꯁꯥꯅꯧ꯫" ꯑꯁꯨꯝꯅ ꯍꯥꯏꯔꯛꯄ ꯃꯇꯝꯗ ꯂꯩꯃ ꯁꯅꯥ ꯈꯣꯝꯗꯣꯟꯕꯤꯗꯤ ꯃꯁꯥꯕꯤꯒꯤ ꯈꯥꯝꯕꯤ ꯃꯩꯕꯨ ꯎꯕꯗ ꯃꯤꯠꯂꯨ ꯅꯥꯄꯣꯝ ꯑꯅꯤꯗꯒꯤ ꯁꯤꯟꯊꯔꯛꯄ ꯄꯤꯔꯥꯡꯗꯤ ꯊꯤꯡꯉꯝꯗ꯭ꯔꯦ꯫ ꯃꯥꯏꯊꯣꯡ ꯄꯨꯝꯆꯣꯠ ꯆꯣꯠꯂꯗꯨꯅ ꯍꯥꯏꯖꯔꯛꯈꯤ, "ꯏꯁꯥꯕꯤ ꯏꯕꯨꯡꯉꯣ, ꯏꯁꯥꯕꯤꯒꯤ ꯑꯅꯥ ꯂꯥꯏꯑꯣꯡ ꯈꯪꯅꯅꯕ ꯅꯨꯡꯄꯥꯟ ꯑꯅꯤꯃꯛꯇ ꯊꯥꯔꯤꯕ ꯍꯤꯗꯥꯛ ꯑꯁꯤꯅ ꯑꯅꯥ ꯂꯥꯏꯑꯣꯡ ꯈꯪꯕꯒ ꯁꯣꯏꯗꯅꯃꯛ ꯐꯔꯒꯅꯤꯌꯦ꯫" ꯑꯁꯤ ꯍꯥꯏꯔꯒ ꯍꯤꯛ ꯍꯤꯛ ꯀꯞꯆꯔꯝꯃꯤ꯫ ꯃꯇꯝ ꯑꯗꯨꯗꯗꯤ ꯑꯉꯣꯝ ꯅꯤꯡꯊꯧ ꯑꯔꯤꯕꯗꯤ ꯑꯔꯣꯏꯕ ꯌꯥꯍꯤꯞ ꯇꯥꯟꯈ꯭ꯔꯦ꯫ ꯈꯣꯝꯂꯦꯟ ꯁꯥꯡꯅ ꯌꯥꯇꯥꯈ꯭ꯔꯦ꯫ ꯃꯇꯝ ꯑꯗꯨꯗ ꯏꯕꯦꯝꯃ ꯂꯩꯃ ꯁꯅꯥ ꯈꯣꯝꯗꯣꯟꯕꯤꯅ ꯃꯁꯥꯕꯤꯒꯤ ꯁꯥꯃꯨ ꯍꯛꯆꯥꯡꯗꯨ ꯀꯣꯜꯂꯒ ꯏꯉꯥꯒꯤ ꯅꯣꯡꯂꯦꯟ ꯈꯣꯡꯕꯒꯨꯝ ꯀꯞꯂꯛꯂꯦ꯫ "ꯏꯁꯥꯕꯤ ꯏꯕꯨꯡꯉꯣ, ꯍꯥ ꯊꯥꯡꯂꯦꯟ ꯏꯃꯥꯟꯒꯤ ꯃꯆꯥ ꯄꯥꯝꯃꯨꯕ, ꯅꯅꯥꯎ ꯂꯥꯏꯕꯛ ꯆꯥꯎꯕꯤ ꯑꯩꯍꯥꯛꯄꯨꯁꯨ ꯅꯨꯡꯁꯤ ꯍꯩꯅ ꯅꯇꯨꯡ ꯏꯟꯖꯒꯦ꯫ ꯁꯥꯃꯨ ꯈꯨꯖꯦꯡ ꯄꯣꯂꯣꯏ ꯂꯥꯛꯇꯨꯅ ꯄꯥꯝꯃꯨ ꯅꯃꯥꯡ ꯊꯥꯗꯨꯅ ꯄꯨꯕꯤꯌꯨꯅꯦ꯫ ꯅꯄꯥꯔꯤ ꯅꯋꯥ ꯑꯄꯤꯁꯛ ꯑꯁꯤꯅ ꯀꯅꯥꯒꯤ ꯃꯐꯝꯗ ꯁꯤꯟꯅꯕꯤꯔꯝꯕꯒꯦ?" ꯑꯁꯨꯝꯅ ꯍꯥꯏꯗꯨꯅ ꯇꯤꯟꯊ꯭ꯔꯣꯛꯅ ꯌꯥꯡꯗꯧ ꯆꯣꯡꯕꯒꯨꯝ, ꯂꯦꯝꯂꯩ ꯉꯥꯅ ꯀꯝꯕꯤ ꯊꯛꯇ ꯈꯥꯝꯕꯤ ꯃꯩꯁꯥ ꯈꯥꯡꯖꯕꯒꯨꯝ ꯐ꯭ꯔꯤꯡ ꯐ꯭ꯔꯤꯡ ꯆꯣꯡꯗꯨꯅ ꯈꯥꯡꯕ ꯎꯔꯒ ꯂꯩꯔꯤꯕ ꯃꯤꯌꯥꯝ ꯄꯨꯝꯅꯃꯛꯅ ꯈꯣꯝꯗꯣꯟꯕꯤꯒꯤ ꯑꯋꯥꯕꯗ ꯁꯔꯨꯛ ꯌꯥꯃꯤꯟꯅꯔꯝꯃꯤ, ꯀꯞꯃꯤꯟꯅꯔꯝꯃꯤ꯫ ꯑꯁꯨꯝꯅ ꯉꯥꯏꯍꯥꯛ ꯀꯞꯃꯤꯟꯅꯔꯕ ꯃꯇꯨꯡ ꯍꯧꯅꯕꯤ ꯃꯇꯨꯡ ꯏꯟꯅ ꯃꯊꯧ ꯌꯥꯡꯒꯦꯟꯈ꯭ꯔꯦ꯫ ꯃꯁꯤꯒꯤ ꯃꯇꯨꯡꯗ ꯀꯔꯤ ꯄꯥꯝꯕꯩ ꯂꯩꯖꯗ꯭ꯔꯕꯤ ꯂꯩꯃ ꯁꯅꯥ ꯈꯣꯝꯗꯣꯟꯕꯤ ꯃꯄꯥꯔꯤ ꯆꯥꯎꯅꯅꯕ ꯌꯣꯛꯆꯔꯛꯂꯝꯃꯤ꯫ ꯀꯩꯔꯣꯏ ꯂꯩꯀꯥꯏꯒꯤ ꯑꯉꯣꯝ ꯁꯂꯥꯏꯒꯤ ꯃꯤꯁꯤꯡꯅꯁꯨ ꯅꯧꯔꯤꯉꯩ ꯃꯇꯝꯗꯗꯤ ꯆꯪꯂꯛ ꯆꯪꯂꯛꯇꯨꯅ ꯍꯪꯕꯤꯔꯝꯃꯤ꯫ ꯈꯔ ꯈꯔ ꯀꯨꯏꯁꯤꯜꯂꯛꯂꯕ ꯃꯇꯝꯗꯗꯤ ꯀꯅꯥꯅꯁꯨ ꯋꯥꯍꯪ ꯄꯥꯎꯍꯪ ꯇꯧꯕꯤꯈꯤꯗ꯭ꯔꯦ꯫ ꯃꯇꯧ ꯑꯁꯨꯝꯅ ꯃꯄꯥꯔꯤ ꯂꯤꯛꯂꯥꯏ ꯑꯉꯧ ꯄꯥꯟꯕꯕꯨ ꯌꯣꯛꯂꯛꯂꯝꯃꯤ꯫ ꯅꯣꯡꯃ ꯅꯣꯡꯃ ꯍꯧꯈꯤꯗꯨꯅ ꯃꯄꯥꯔꯤ ꯑꯉꯧ ꯄꯥꯟꯕꯁꯨ ꯈꯔ ꯈꯔ ꯆꯥꯎꯔꯛꯄꯅ ꯀꯩꯔꯣꯏ ꯂꯩꯀꯥꯏꯒꯤ ꯃꯃꯥꯟꯅꯕꯁꯤꯡꯒ ꯂꯝꯖꯥꯎ ꯊꯣꯛꯇꯨꯅ ꯁꯥꯟꯅꯕ ꯉꯝꯖꯔꯦ꯫ ꯃꯇꯝ ꯑꯗꯨꯗ ꯄꯂꯦꯝ ꯃꯃꯥ ꯂꯩꯃ ꯁꯅꯥ ꯈꯣꯝꯗꯣꯟꯕꯤꯅ ꯃꯄꯥꯔꯤꯗ ꯍꯥꯏꯔꯝꯃꯤ, "ꯄꯥꯔꯤ, ꯅꯍꯥꯛꯅ ꯅꯃꯥꯟꯅꯕꯁꯤꯡꯒ ꯁꯥꯟꯅꯕ ꯆꯠꯂꯨꯕ ꯍꯜꯂꯛꯄ ꯃꯇꯝꯗ ꯀꯔꯤꯒꯨꯝꯕ ꯄꯣꯠ ꯑꯃꯠꯇ ꯑꯣꯏꯔꯕꯁꯨ ꯄꯨꯁꯤꯜꯂꯛꯎ꯫ ꯑꯗꯨꯕꯨꯅꯦ, ꯃꯤꯒꯤ ꯃꯄꯣꯠ ꯃꯆꯩꯗꯤ ꯀꯩꯗꯧꯅꯨꯡꯗ ꯃꯄꯨ ꯈꯪꯗꯅ ꯄꯨꯔꯛꯀꯅꯨ꯫ ꯅꯪꯅ ꯂꯥꯛꯄꯗ ꯅꯃꯥꯡꯗ ꯂꯩꯔꯝꯕ ꯇꯥꯔꯝꯕ ꯈꯨꯜꯂꯛꯎ"꯫ ꯑꯁꯤ ꯍꯥꯏꯗꯨꯅ ꯇꯥꯛꯄꯤꯔꯝꯃꯤ꯫ ꯄꯂꯦꯝ ꯃꯃꯥꯅ ꯍꯥꯏꯈꯤꯕ, ꯇꯥꯛꯄꯤꯈꯤꯕ ꯋꯥꯐꯝꯁꯤꯡꯗꯨ ꯀꯣꯔꯧ ꯅꯣꯡꯃꯇꯁꯨ ꯀꯥꯎꯕ ꯂꯩꯈꯤꯗꯦ꯫ ꯃꯃꯥꯟꯅꯕꯁꯤꯡꯒ ꯅꯨꯃꯤꯠ ꯈꯨꯗꯤꯡꯒꯤ ꯂꯝꯖꯥꯎ ꯊꯣꯛꯇꯨꯅ ꯍꯦꯛ ꯍꯦꯛ ꯁꯥꯟꯅꯔꯨꯕ ꯍꯜꯂꯛꯄ ꯈꯨꯗꯤꯡꯒꯤ ꯀꯔꯤꯒꯨꯝꯕ ꯑꯃꯠꯇ ꯑꯣꯏꯔꯕꯁꯨ ꯄꯨꯔꯛꯂꯝꯃꯤ꯫ ꯅꯣꯡꯃꯗꯤ ꯃꯃꯥꯟꯅꯕꯁꯤꯡꯒ ꯁꯥꯟꯅꯕ ꯌꯥꯕ ꯁꯥꯟꯅꯔꯦ꯫ ꯅꯨꯃꯤꯗꯥꯡ ꯋꯥꯏꯔꯝ ꯑꯣꯏꯁꯤꯜꯂꯛꯂꯕ ꯃꯇꯝꯗ ꯃꯌꯨꯝ ꯃꯌꯨꯝꯗ ꯍꯟꯅꯔꯛꯂꯝꯃꯤ꯫ ꯃꯃꯥꯅ ꯍꯥꯏꯈꯤꯕꯗꯨ ꯀꯥꯎꯕ ꯂꯩꯇꯦ꯫ ꯉꯁꯤꯗꯤ ꯀꯔꯤ ꯄꯨꯒꯗꯒꯦ ꯈꯟꯗꯨꯅ ꯃꯥꯅ ꯂꯝꯕꯤ ꯆꯠꯅ ꯆꯠꯅ ꯀꯔꯤ ꯇꯥꯔꯤꯕꯒꯦ ꯌꯦꯡꯕꯗ ꯀꯔꯤꯃꯠꯇ ꯇꯥꯕ ꯎꯈꯤꯗ꯭ꯔꯦ꯫ ꯀꯣꯔꯧꯅꯒ ꯃꯝꯁꯤꯜꯂꯛꯄꯅꯦ, ꯃꯉꯣꯟꯗ ꯅꯨꯡꯁꯥ ꯊꯤꯕ ꯄꯣꯛꯂꯦ꯫ ꯄꯂꯦꯝꯅ ꯀꯔꯤꯒꯨꯝꯕ ꯑꯃꯠꯇ ꯑꯣꯏꯔꯕꯁꯨ ꯄꯨꯔꯛꯎ ꯍꯥꯏꯀꯣ꯫ ꯑꯁꯨꯝꯅ ꯀꯣꯏꯊꯤ ꯊꯤꯕ ꯃꯇꯝꯗ ꯇꯥꯡꯖ ꯂꯤꯟ ꯑꯁꯤꯕ ꯑꯃꯈꯛ ꯇꯥꯔꯒ ꯂꯩꯔꯝꯃꯤ꯫ ꯂꯤꯟ ꯑꯁꯤꯕꯗꯨ ꯈꯨꯜꯂꯒ ꯄꯨꯔꯒ ꯂꯥꯛꯂꯝꯃꯤ꯫ ꯃꯌꯨꯝ ꯌꯧꯔꯛꯄ ꯃꯇꯝꯗ ꯄꯂꯦꯝ ꯃꯃꯥꯅ, "ꯄꯥꯔꯤ, ꯅꯪꯅ ꯄꯨꯔꯛꯂꯤꯕꯗꯨ ꯀꯔꯤꯅꯣ?" ꯍꯪꯉꯤ꯫ ꯃꯄꯥꯔꯤ ꯑꯉꯧ ꯄꯥꯟꯕꯅ, "ꯄꯂꯦꯝ, ꯇꯥꯡꯖ ꯂꯤꯟ ꯑꯁꯤꯕꯅꯤ" ꯈꯨꯝꯃꯤ꯫ ꯃꯃꯥꯅ, "ꯄꯥꯔꯤ, ꯇꯥꯡꯖ ꯂꯤꯟ ꯑꯁꯤꯕꯗꯨꯗꯤ ꯀꯩꯗꯧꯕꯒꯤ ꯄꯨꯔꯛꯂꯤꯕ? ꯄꯨꯊꯣꯛꯈ꯭ꯔꯣ ꯆꯠꯂꯨ, ꯃꯄꯥꯟꯗ ꯍꯨꯟꯗꯣꯛꯂꯨꯆꯣ" ꯑꯁꯨꯝꯅ ꯍꯥꯏꯕꯤꯔꯦ꯫ ꯅꯨꯃꯤꯠꯅꯒ ꯃꯝꯁꯤꯜꯂꯛꯄꯅꯦ, ꯄꯂꯦꯝ ꯃꯃꯥꯒꯤ ꯌꯥꯊꯪꯕꯨ ꯀꯤꯕꯅꯦ, ꯍꯨꯟꯗꯣꯛꯂꯨꯅꯤ ꯍꯥꯏꯗꯨꯅ ꯑꯋꯥꯡ ꯊꯪꯕ ꯌꯦꯅꯈꯥꯔꯣꯝꯗ ꯄꯨꯊꯣꯛꯈ꯭ꯔꯒ, "ꯃꯁꯤꯗꯤ ꯌꯨꯝꯒꯤ ꯃꯊꯛ ꯑꯁꯤꯗ ꯍꯨꯟꯒꯠꯈ꯭ꯔꯒꯦ" ꯑꯁꯨꯝꯅ ꯍꯥꯏꯗꯨꯅ ꯊꯣꯛ ꯍꯨꯟꯒꯠꯈ꯭ꯔꯦ꯫ ꯇꯟꯖꯥꯅ ꯍꯦꯛ ꯆꯥꯅꯔꯨꯗꯨꯅ ꯌꯨꯝꯗꯨꯒꯤ ꯌꯥꯡꯂꯦꯟ ꯃꯊꯛꯇ ꯁꯥꯡꯅ ꯐꯩꯔꯒ ꯂꯩꯈ꯭ꯔꯦ꯫ ꯄꯂꯦꯝ ꯃꯃꯥꯅ ꯍꯪꯕꯗ ꯍꯨꯟꯗꯣꯛꯈ꯭ꯔꯦ ꯍꯥꯏꯗꯨꯅ ꯈꯨꯝꯂꯝꯃꯤ꯫ ꯃꯇꯧ ꯑꯁꯨꯝ ꯇꯧꯅ ꯃꯃꯥ ꯃꯆꯥ ꯑꯅꯤꯗꯨ ꯂꯩꯃꯤꯟꯅꯔꯝꯃꯤ꯫ ꯑꯁꯣꯝꯗꯅ ꯂꯩꯇꯥꯡꯄꯥꯠ ꯀꯥꯡꯉꯣꯏꯄꯨꯡꯗ ꯑꯄꯥꯟꯕ ꯅꯤꯡꯊꯧꯒꯤ ꯁꯅꯥ ꯈꯨꯗꯣꯞ ꯇꯝꯐꯥꯌꯥꯏ ꯃꯥꯡꯈꯤ ꯍꯥꯏꯗꯨꯅ ꯂꯩꯄꯥꯛ ꯃꯤꯌꯥꯝ ꯍꯧꯅ ꯊꯥ ꯑꯃ ꯆꯪꯅ ꯊꯤꯈꯤꯕ ꯁꯅꯥ ꯈꯨꯗꯣꯞ ꯂꯩꯑꯣꯏꯕꯗꯨꯗꯤ ꯆꯦꯛꯂꯥ ꯀ꯭ꯋꯥꯛꯅ ꯄꯨꯈꯤꯕ ꯅꯨꯃꯤꯠ ꯑꯗꯨꯃꯛꯇꯗ ꯀ꯭ꯋꯥꯛ ꯑꯗꯨꯅ ꯑꯁꯨꯝ ꯄꯨꯔꯒ ꯂꯥꯛꯂꯒ ꯑꯉꯧ ꯄꯥꯟꯕ ꯃꯃꯥ ꯃꯆꯥ ꯑꯅꯤꯒꯤ ꯌꯨꯝ ꯌꯥꯡꯂꯦꯟ ꯁꯝꯅ ꯄꯥꯏꯔꯛꯄ ꯃꯇꯝꯗ ꯇꯥꯡꯖ ꯂꯤꯜ ꯑꯁꯤꯕꯗꯨ ꯍꯦꯛ ꯎꯔꯝꯃꯤ꯫ ꯌꯨꯝ ꯌꯥꯡꯂꯦꯟ ꯇꯝꯅ ꯆꯦꯛꯂꯥ ꯀ꯭ꯋꯥꯛꯇꯨ ꯄꯥꯏꯊꯔꯛꯂꯝꯃꯤ꯫ ꯇꯝꯐꯥ ꯈꯨꯗꯣꯞ ꯌꯥꯏꯑꯣꯏꯕꯗꯨ ꯌꯨꯝꯒꯤ ꯌꯥꯡꯂꯦꯟ ꯃꯊꯛꯇ ꯊꯅꯝꯃꯤ꯫ ꯑꯗꯨꯒ ꯑꯁꯤꯕ ꯇꯥꯡꯖ ꯂꯤꯟꯗꯨ ꯄꯨꯔꯒ ꯆꯠꯈ꯭ꯔꯦ꯫ ꯃꯃꯥ ꯃꯆꯥ ꯑꯅꯤꯗꯨꯗꯤ ꯀꯔꯤꯃꯠꯇ ꯈꯪꯗꯅ ꯂꯩꯍꯧꯔꯝꯃꯤ꯫ ꯑꯁꯨꯝꯅ ꯂꯩꯔꯛꯄꯅ ꯂꯣꯏꯗꯥꯝ ꯊꯥ ꯑꯃ ꯍꯦꯜꯂꯛꯂꯦ꯫ ꯅꯣꯡꯃꯗꯤ ꯃꯄꯨ ꯃꯥꯒꯤ ꯅꯣꯡꯗꯝꯗꯒꯤ ꯂꯩꯃ ꯁꯅꯥ ꯈꯣꯝꯗꯣꯟꯕꯤꯅ ꯏꯅꯨꯡ ꯉꯥꯜꯂꯝꯗꯥꯏ ꯆꯤꯡꯈꯩ ꯍꯨꯜꯂꯛꯄ ꯃꯇꯝ ꯑꯗꯨꯋꯥꯏꯗ ꯃꯄꯥꯟ ꯊꯣꯛꯅꯤꯡꯂꯛꯄꯗꯒꯤ ꯊꯣꯡ ꯍꯥꯡꯗꯣꯛꯂꯨꯕ ꯃꯇꯝꯗꯗꯤ ꯃꯃꯥ ꯃꯆꯥꯒꯤ ꯌꯨꯝ ꯌꯥꯡꯂꯦꯟ ꯃꯊꯛ ꯑꯗꯨꯗ ꯂꯩꯔꯤꯕ ꯇꯝꯐꯥ ꯌꯥꯏ ꯈꯨꯗꯣꯞ ꯑꯗꯨꯒꯤ ꯃꯇꯤꯛ ꯃꯌꯥꯏꯅ ꯃꯃꯥ ꯃꯆꯥꯒꯤ ꯏꯪꯈꯣꯜ ꯊꯣꯛꯅ, ꯃꯩꯔꯤ ꯊꯣꯛꯅ ꯄꯨꯡꯉꯥꯜ ꯉꯥꯜꯂꯒ ꯂꯩꯔꯝꯃꯤ꯫ ꯂꯩꯃ ꯁꯅꯥ ꯈꯣꯝꯗꯣꯟꯕꯤꯗꯤ ꯑꯉꯛꯄꯒ ꯂꯣꯏꯅꯅ ꯑꯀꯤ ꯇꯨꯖꯨꯡꯕ ꯄꯣꯛꯈ꯭ꯔꯦ꯫ "ꯍꯤ, ꯀꯔꯤꯅꯣ?" ꯍꯥꯏꯗꯨꯅ ꯃꯥꯡꯒꯣꯜ ꯗꯥꯔꯤꯗꯒꯤ ꯁꯨꯃꯥꯡꯗ ꯆꯣꯡꯊꯔꯝꯃꯤ꯫ ꯀꯣꯏꯌꯦꯡ ꯌꯦꯡꯕ ꯃꯇꯝꯗ ꯌꯨꯝ ꯌꯥꯡꯂꯦꯟ ꯃꯊꯛꯇ ꯏꯔꯪ ꯂꯪꯅ ꯂꯩꯔꯤꯕꯗꯨ ꯎꯔꯝꯃꯤ꯫ ꯀꯤꯃꯟꯈꯤꯕꯅ ꯃꯍꯥꯛ ꯏꯃꯨꯡꯗ ꯆꯪꯁꯤꯜꯂꯛꯂꯝꯃꯤ꯫ ꯃꯄꯥꯔꯤ ꯂꯤꯛꯂꯥꯏ ꯑꯉꯧ ꯄꯥꯟꯕ ꯍꯧꯗꯣꯛꯂꯒ ꯍꯪꯂꯝꯃꯤ, "ꯏꯃꯥꯒꯤ ꯏꯕꯨꯡꯉꯣ, ꯍꯧꯒꯠꯂꯨ꯫ ꯌꯨꯝ ꯌꯥꯡꯂꯦꯟ ꯃꯊꯛꯇ ꯀꯔꯤꯅꯣ ꯑꯃ ꯂꯩꯔꯦ꯫" ꯑꯁꯤ ꯍꯥꯏꯗꯨꯅ ꯍꯧꯗꯣꯛꯄ ꯃꯇꯝꯗ ꯃꯄꯥꯔꯤ ꯂꯤꯛꯂꯩ ꯑꯉꯧ ꯄꯥꯟꯕꯅ, "ꯏꯃꯥ, ꯅꯍꯥꯟꯒꯤ ꯂꯤꯜ ꯑꯁꯤꯕꯗꯨꯅꯤ꯫ ꯅꯄꯥꯔꯤ ꯑꯩꯅ ꯌꯨꯝꯊꯛꯇ ꯈꯨꯟꯒꯠꯈꯤꯕꯅꯤ" ꯍꯥꯏꯔꯛꯈꯤ꯫ ꯃꯃꯥꯅ, "ꯏꯃꯥꯒꯤ ꯏꯕꯨꯡꯉꯣ, ꯇꯥꯡꯖ ꯂꯤꯟꯅꯕꯨ ꯑꯁꯨꯛ ꯂꯪꯕ꯭ꯔꯥ? ꯍꯧꯒꯠꯂꯨ, ꯏꯃꯥ ꯌꯥꯝꯅ ꯀꯤꯔꯦ꯫" ꯑꯁꯨꯝꯅ ꯍꯥꯏꯗꯨꯅ ꯃꯄꯥꯔꯤꯗꯨ ꯍꯧꯗꯣꯛꯂꯝꯃꯤ꯫ ꯃꯃꯥ ꯃꯆꯥ ꯑꯅꯤꯗꯨ ꯃꯄꯥꯟ ꯊꯣꯔꯛꯇꯨꯅ ꯌꯦꯡꯂꯝꯃꯤ꯫ ꯑꯉꯛꯄ ꯊꯧꯑꯣꯡꯗꯨꯗ ꯃꯄꯥꯔꯤ ꯂꯤꯛꯂꯥꯏ ꯑꯉꯧ ꯄꯥꯟꯕꯁꯨ ꯉꯛꯈ꯭ꯔꯦ꯫ ꯑꯗꯨꯕꯨ ꯃꯥꯗꯤ ꯑꯉꯥꯡꯒꯤ ꯋꯥꯈꯜꯅꯤ꯫ ꯉꯍꯥꯟꯒꯤ ꯇꯥꯡꯖ ꯂꯤꯜ ꯑꯁꯤꯕꯗꯨ ꯑꯣꯏꯔꯝꯒꯅꯤ ꯈꯟꯗꯨꯅ ꯊꯣꯏꯗꯣꯛꯅ ꯍꯦꯟꯅꯗꯤ ꯀꯤꯔꯝꯗꯦ꯫ ꯃꯃꯥ ꯃꯆꯥ ꯑꯅꯤꯅ ꯀꯩꯔꯥꯛ ꯂꯧꯔꯨꯔꯒ ꯃꯆꯥꯅꯨꯄꯥꯅ ꯀꯥꯈꯠꯂꯒ ꯌꯦꯡꯂꯝꯃꯤ꯫ ꯇꯥꯡꯖ ꯂꯤꯜ ꯑꯁꯤꯕꯗꯨꯗꯤ ꯂꯩꯔꯝꯗ꯭ꯔꯦ꯫ ꯇꯝꯐꯥꯌꯥꯏ ꯈꯨꯗꯣꯞꯇꯨ ꯂꯩꯔꯝꯂꯦ꯫ ꯃꯗꯨꯗ ꯅꯨꯄꯥ ꯃꯆꯥꯗꯨꯅ, "ꯏꯃꯥ, ꯇꯥꯡꯖ ꯂꯤꯜ ꯑꯁꯤꯕꯗꯨꯗꯤ ꯂꯩꯔꯝꯗ꯭ꯔꯦ꯫ ꯁꯅꯥ ꯈꯨꯗꯣꯞ ꯑꯃꯗꯤ ꯂꯩꯔꯦ" ꯑꯁꯨꯝꯅ ꯍꯥꯏꯔꯝꯃꯤ꯫ ꯃꯃꯥꯅ "ꯄꯨꯊꯔꯛꯎ ꯌꯦꯡꯁꯤ" ꯍꯥꯏꯗꯨꯅ ꯄꯨꯊꯔꯛꯂꯦ꯫ ꯃꯃꯥꯅ ꯈꯨꯗꯣꯞꯇꯨ ꯄꯥꯏꯔꯒ ꯌꯦꯡꯕ ꯃꯇꯝꯗꯗꯤ ꯇꯝꯐꯥ ꯈꯨꯗꯣꯞ ꯌꯥꯏꯑꯣꯏꯕ ꯑꯣꯏꯔꯝꯂꯦ꯫ ꯂꯩꯃ ꯁꯅꯥ ꯈꯣꯝꯗꯣꯟꯕꯤꯅ ꯈꯨꯗꯣꯞꯇꯨ ꯌꯦꯡꯂꯒ ꯄꯥꯏ ꯃꯅꯨꯡꯗ ꯈꯜꯂꯤ, "ꯑꯣ, ꯅꯍꯥꯜ ꯅꯣꯡ ꯃꯉꯥꯡ ꯅꯤꯡꯊꯧ ꯑꯄꯥꯟꯕꯒꯤ ꯆꯦꯛꯂꯥ ꯀ꯭ꯋꯥꯛꯅ ꯄꯨꯈꯤ, ꯃꯥꯡꯈꯤ ꯍꯥꯏꯕ ꯂꯩꯄꯥꯛ ꯃꯤꯌꯥꯝ ꯍꯨꯞꯅ ꯊꯤꯅꯈꯤꯕ ꯈꯨꯗꯣꯞꯇꯨ ꯁꯣꯏꯗꯅ ꯑꯣꯏꯅꯤ꯫ ꯄꯥꯏ ꯃꯅꯨꯡꯗ ꯈꯨꯗꯣꯞ ꯑꯁꯤ ꯃꯄꯨꯗ ꯄꯤꯊꯣꯛꯂꯨꯕꯅ ꯐꯒꯅꯤ ꯍꯥꯏꯕ ꯋꯥꯈꯜ ꯇꯧꯔꯛꯂꯝꯃꯤ꯫ ꯃꯄꯥꯔꯤ ꯂꯤꯛꯂꯥꯏ ꯑꯉꯧ ꯄꯥꯟꯕꯗ ꯍꯥꯏꯔꯛꯈꯤ, "ꯏꯃꯥꯒꯤ ꯏꯕꯨꯡꯉꯣ, ꯈꯨꯗꯣꯞꯁꯤ ꯅꯣꯡꯃ ꯃꯉꯥꯡ ꯅꯤꯡꯊꯧ ꯑꯄꯥꯟꯕꯒꯤ ꯃꯥꯡꯈꯤ ꯍꯥꯏꯕ ꯈꯨꯗꯣꯞꯇꯣ ꯁꯣꯏꯗꯅ ꯑꯣꯏꯅꯤ꯫ ꯃꯁꯤ ꯃꯄꯨꯗ ꯄꯤꯊꯣꯛꯂꯨꯁꯤ꯫" ꯑꯁꯤ ꯍꯥꯏꯔꯛꯄꯗ ꯄꯥꯔꯤ ꯂꯤꯛꯂꯥꯏ ꯑꯉꯧ ꯄꯥꯟꯕꯅ ꯀꯔꯤ ꯍꯥꯏꯔꯛꯂꯒꯦ ꯍꯥꯏꯕꯕꯨ, "ꯀꯔꯤ ꯋꯥꯅꯣ ꯄꯂꯦꯝ? ꯆꯤꯉꯨꯅ ꯏꯃꯥ ꯏꯆꯥꯒꯤꯗꯃꯛ ꯄꯤꯔꯛꯂꯕ ꯈꯨꯗꯣꯞꯄꯨ ꯄꯤꯊꯣꯛꯈ꯭ꯔꯁꯤ ꯍꯥꯏꯕ ꯋꯥꯁꯤꯕꯨ?" "ꯄꯥꯔꯤ, ꯅꯤꯡꯊꯧꯒꯤ ꯃꯅꯥꯗꯤ ꯐꯛꯂꯥꯡꯗ ꯊꯦꯠꯂꯤ ꯍꯥꯏꯅꯩꯗꯣ, ꯀꯔꯤꯒꯨꯝꯕ ꯅꯤꯡꯊꯧꯅ ꯈꯪꯈꯤ ꯇꯥꯈꯤꯕ ꯊꯣꯛꯂꯕꯗꯤ, ꯅꯤꯡꯊꯧꯅ ꯏꯃꯥ ꯏꯆꯥꯕꯨ ꯍꯥꯠꯀꯦ ꯇꯨꯞꯀꯦ ꯍꯥꯏꯔꯛꯂꯕꯗꯤ ꯀꯝꯗꯧꯅꯤ?" "ꯑꯗꯨꯕꯨ ꯄꯂꯦꯝ, ꯏꯃꯥ ꯏꯆꯥꯅ ꯃꯥꯒꯤ ꯃꯌꯨꯝꯗꯒꯤ ꯍꯨꯔꯨꯕꯗꯤ ꯅꯠꯇꯦꯗꯅ꯫" "ꯆꯨꯝꯃꯤ, ꯏꯆꯥꯅ ꯍꯥꯏꯕ ꯆꯨꯝꯃꯤ꯫ ꯑꯗꯨꯕꯨꯅꯦ, ꯅꯤꯡꯊꯧ ꯍꯥꯏꯕꯁꯤꯗꯤ ꯃꯅꯤꯡꯅꯤ, ꯄꯥꯔꯤ꯫" "ꯐꯔꯦ, ꯄꯂꯦꯝꯅ ꯄꯤꯊꯣꯛꯈ꯭ꯔꯁꯤ ꯍꯥꯏꯔꯕꯅꯤꯅ ꯄꯤꯊꯣꯛꯂꯨꯕ ꯇꯥꯔꯦꯗꯅ꯫" ꯑꯁꯨꯝꯅ ꯍꯥꯏꯅꯔꯦ꯫ ꯃꯄꯥꯔꯤ ꯂꯤꯛꯂꯥꯏ ꯑꯉꯧ ꯄꯥꯟꯕꯅ ꯍꯥꯏꯔꯕ ꯑꯗꯨꯗꯗꯤ ꯂꯩꯃ ꯁꯅꯥ ꯈꯣꯝꯗꯣꯟꯕꯤꯅ ꯁꯅꯥ ꯇꯝꯐꯥꯌꯥꯏ ꯈꯨꯗꯣꯞ ꯑꯗꯨ ꯆꯔꯩ ꯐꯤꯅ ꯆꯦꯠꯅ ꯄꯨꯟꯁꯤꯜꯂꯝꯃꯤ꯫ ꯄꯤꯔꯨꯅꯕ ꯊꯧꯔꯥꯡ ꯇꯧꯈ꯭ꯔꯦ꯫ ꯃꯁꯤꯒꯤ ꯃꯇꯨꯡꯗ ꯅꯣꯡꯃ ꯂꯩꯃ ꯁꯅꯥ ꯈꯣꯝꯗꯣꯟꯕꯤꯒ ꯃꯄꯥꯔꯤ ꯂꯤꯛꯂꯥꯏ ꯑꯉꯧ ꯄꯥꯟꯕꯒ ꯃꯃꯥ ꯃꯆꯥ ꯑꯅꯤꯅ ꯁꯅꯥ ꯈꯨꯗꯣꯞꯇꯨ ꯄꯨꯔꯒ ꯂꯥꯛꯂꯝꯃꯤ꯫ ꯃꯉꯥꯡ ꯅꯤꯡꯊꯧ ꯑꯄꯥꯟꯕꯒꯤ ꯁꯅꯥ ꯀꯣꯅꯨꯡꯗ ꯆꯪꯂꯛꯂꯝꯃꯤ꯫ ꯑꯄꯥꯟꯕ ꯅꯤꯡꯊꯧꯕꯨ ꯈꯨꯔꯨꯝꯖꯔꯝꯃꯤ꯫ ꯃꯃꯥ ꯃꯆꯥ ꯑꯅꯤꯗꯨ ꯎꯕꯗ ꯑꯄꯥꯟꯕ ꯅꯤꯡꯊꯧꯅ ꯍꯪꯕꯤꯔꯛꯈꯤ, "ꯅꯃꯥ ꯅꯆꯥ ꯑꯅꯤꯅ ꯅꯤꯡꯊꯧ ꯑꯩꯉꯣꯟꯗ ꯀꯔꯤ ꯍꯥꯏꯅꯤꯡꯕ? ꯅꯃꯥ ꯅꯆꯥꯒꯤ ꯑꯄꯥꯝꯕꯗꯨ ꯀꯔꯤꯅꯣ ꯍꯥꯏꯌꯨ꯫" ꯃꯇꯝ ꯑꯗꯨꯗ ꯂꯩꯃ ꯁꯅꯥ ꯈꯣꯝꯗꯣꯟꯕꯤꯅ ꯍꯪꯒꯠꯆꯔꯝꯃꯤ, "ꯏꯅꯤꯡꯊꯧ, ꯅꯅꯥꯏ ꯇꯣꯜꯂꯕꯤ ꯏꯃꯥ ꯏꯆꯥꯅ ꯂꯥꯛꯆꯔꯤꯕꯁꯤ ꯑꯇꯩ ꯀꯔꯤꯒꯤ ꯅꯠꯆꯗꯦ꯫ ꯅꯍꯥꯜ ꯅꯣꯡ ꯏꯅꯤꯡꯊꯧꯒꯤ ꯁꯅꯥ ꯈꯨꯗꯣꯞ ꯑꯃ ꯆꯦꯛꯂꯥ ꯀ꯭ꯋꯥꯛꯅ ꯆꯦꯟꯈꯤꯗꯨꯅ ꯃꯥꯡꯈꯤ ꯍꯥꯏꯕꯗꯨ ꯃꯥꯟꯕ꯭ꯔꯥ ꯌꯦꯡꯕꯤꯌꯨ꯫ ꯏꯃꯥ ꯏꯆꯥꯅ ꯈꯨꯗꯣꯞ ꯑꯃ ꯈꯨꯟꯖꯩ꯫" ꯋꯥꯐꯝꯁꯤ ꯇꯥꯔꯨꯕꯗ ꯃꯉꯥꯡ ꯅꯤꯡꯊꯧ ꯑꯄꯥꯟꯕ ꯁ꯭ꯋꯥꯏ ꯂꯥꯎꯏ꯫ ꯀꯗꯥꯏ ꯈꯨꯗꯣꯞꯇꯨ ꯄꯤꯔꯛꯎ ꯌꯦꯡꯒꯦ ꯍꯥꯏꯗꯨꯅ ꯃꯈꯨꯠ ꯇꯤꯡꯊꯣꯔꯛꯂꯝꯃꯤ꯫ ꯂꯩꯃ ꯁꯅꯥ ꯈꯣꯝꯗꯣꯟꯕꯤꯅ ꯆꯔꯩ ꯐꯤꯅ ꯌꯣꯝꯁꯤꯜꯂꯤꯕ ꯈꯨꯗꯣꯞ ꯑꯗꯨ ꯆꯔꯩ ꯐꯤ ꯊꯣꯛꯇꯨꯅ ꯑꯄꯥꯟꯕ ꯅꯤꯡꯊꯧꯗ ꯄꯤ꯫ ꯃꯉꯥꯡ ꯅꯤꯡꯊꯧ ꯑꯄꯥꯟꯕꯅ ꯈꯨꯗꯣꯞꯇꯨ ꯌꯦꯡꯕ ꯃꯇꯝꯗꯗꯤ ꯃꯥꯒꯤ ꯃꯥꯡꯈꯤꯕ ꯁꯅꯥ ꯈꯨꯗꯣꯞꯇꯨ ꯑꯣꯏꯔꯝꯂꯦ꯫ ꯃꯉꯥꯡ ꯅꯤꯡꯊꯧꯗꯨ ꯃꯗꯨ ꯐꯪꯕꯗ ꯍꯔꯥꯎꯃꯟꯈꯤꯗꯨꯅ ꯃꯃꯥ ꯃꯆꯥ ꯌꯦꯡꯂꯒ ꯍꯥꯏꯔꯝꯃꯤ, "ꯏꯕꯦꯝꯃ, ꯅꯆꯥꯅꯨꯄꯥ ꯑꯁꯤꯗ ꯂꯩꯄꯥꯛ ꯇꯪꯈꯥꯏ ꯑꯃ ꯄꯤꯔꯒꯦ꯫ ꯅꯆꯥꯅꯨꯄꯥꯕꯨ ꯅꯤꯡꯊꯧ ꯍꯥꯞꯄꯤꯔꯒꯦ꯫ ꯅꯤꯡꯊꯧ ꯑꯩꯒꯤ ꯃꯥꯡꯈ꯭ꯔꯕ ꯈꯨꯗꯣꯞꯁꯦ ꯐꯪꯍꯟꯕꯒꯤꯗꯃꯛꯇ ꯑꯩꯅ ꯍꯥꯏꯔꯤꯕꯁꯦ ꯇꯧꯔꯒꯗꯕꯅꯤ꯫" ꯋꯥꯐꯝꯗꯨ ꯇꯥꯕꯗ ꯂꯩꯃ ꯁꯅꯥ ꯈꯣꯝꯊꯣꯟꯕꯤ, "ꯏꯅꯤꯡꯊꯧ, ꯅꯅꯥꯏ ꯑꯩꯒꯤ ꯄꯥꯔꯤꯁꯤ ꯄꯤꯛꯃꯜꯂꯤ꯫ ꯂꯩꯕꯥꯛꯀꯤ ꯃꯄꯤ ꯃꯄꯥ ꯑꯣꯏꯕꯗ ꯃꯇꯤꯛ ꯆꯥꯐꯥꯠꯇ꯭ꯔꯤ꯫ ꯏꯆꯥꯅ ꯅꯤꯡꯊꯧ ꯑꯣꯏꯕ ꯄꯥꯝꯖꯗꯦ꯫" ꯑꯁꯨꯝꯅ ꯍꯥꯏꯔꯕꯗ ꯅꯤꯡꯊꯧ ꯑꯄꯥꯟꯕꯅ ꯑꯃꯨꯛ ꯀꯔꯤ ꯍꯥꯏꯔꯛꯂꯦ? "ꯏꯕꯦꯝꯃ, ꯅꯪꯕꯨ ꯅꯤꯡꯊꯧ ꯑꯩꯅ ꯂꯩꯃ ꯀꯝꯗꯧꯅ ꯍꯥꯞꯁꯤꯒꯦ? ꯅꯪꯗꯤ ꯌꯨꯝꯂꯦꯞ ꯆꯥꯔ ꯂꯤꯡꯂꯨꯔꯕꯤꯅꯤ꯫ ꯅꯄꯥꯔꯤ ꯐꯪꯖꯔꯕꯅꯤ꯫ ꯆꯅꯨ ꯅꯤꯉꯣꯜ ꯑꯣꯏꯔꯝꯂꯕꯗꯤ ꯂꯩꯃꯁꯤꯡꯗ ꯆꯜꯂꯝꯒꯗꯕꯅꯤ꯫ ꯃꯗꯨꯃꯛꯇꯤ ꯊꯣꯛꯇ꯭ꯔꯦꯗꯣ꯫" ꯑꯁꯨꯝꯅ ꯇꯥꯛꯄꯤꯔꯛꯂꯕꯗ ꯂꯩꯃ ꯈꯣꯝꯊꯣꯟꯕꯤꯅ, "ꯏꯅꯤꯡꯊꯧ, ꯂꯩꯃ ꯐꯝꯊꯣꯟ ꯄꯥꯝꯗꯨꯅ ꯅꯤꯡꯊꯧꯒꯤ ꯃꯥꯡꯈ꯭ꯔꯕ ꯈꯨꯗꯣꯞ ꯄꯨꯖꯔꯛꯄ ꯅꯠꯆꯗꯦ, ꯋꯥꯔꯧꯕꯤꯒꯅꯨ꯫ ꯑꯁꯤ ꯍꯥꯏ ꯍꯥꯏꯗꯨꯅ ꯏꯃꯥ ꯏꯆꯥ ꯆꯠꯆꯔꯒꯦ" ꯍꯥꯏꯖꯔꯛꯈꯤ꯫ "ꯏꯕꯦꯝꯃ, ꯅꯃꯥ ꯅꯆꯥꯕꯨ ꯅꯤꯡꯊꯧ ꯑꯩꯒꯤ ꯏꯐꯝꯗꯒꯤ ꯀꯔꯤꯒꯨꯝꯕ ꯑꯃꯠꯇꯗꯤ ꯑꯄꯥꯝꯕ ꯍꯥꯏꯌꯨꯗꯅ꯫ ꯑꯩꯅ ꯉꯝꯕ ꯄꯣꯠꯁꯛ ꯑꯣꯏꯔꯕꯗꯤ ꯅꯃꯥ ꯅꯆꯥꯗ ꯄꯤꯒꯦ꯫" ꯑꯁꯨꯝꯅ ꯍꯥꯏꯔꯕꯗ ꯂꯩꯃ ꯁꯅꯥ ꯈꯣꯝꯊꯣꯟꯕꯤꯅ, "ꯐꯔꯦ ꯏꯅꯤꯡꯊꯧ, ꯏꯅꯤꯡꯊꯧꯅ ꯆꯥꯟꯕꯤꯒꯅꯤ ꯇꯥꯛꯄꯤꯔꯕꯅꯤꯅ, ꯅꯅꯥꯏ ꯇꯣꯜꯂꯕꯤ ꯏꯃꯥ ꯏꯆꯥꯅ ꯄꯥꯝꯖꯕ ꯑꯃꯈꯛꯇꯪ ꯍꯥꯏꯖꯔꯒꯦ꯫ ꯏꯅꯤꯡꯊꯧꯅ ꯁꯣꯏꯗꯅꯃꯛ ꯇꯣꯜꯂꯕꯤ ꯏꯃꯥ ꯏꯆꯥꯒꯤ ꯑꯄꯥꯝꯕꯁꯤ ꯄꯤꯕꯤꯒꯅꯤ ꯍꯥꯏꯅ ꯋꯥꯁꯛꯄꯤꯌꯨ꯫" ꯑꯁꯨꯝꯅ ꯍꯥꯏꯖꯔꯕꯗ ꯑꯄꯥꯟꯕ ꯅꯤꯡꯊꯧꯅ ꯈꯨꯝꯃꯤ, "ꯅꯃꯥ ꯅꯆꯥ ꯑꯅꯤꯅ ꯄꯥꯝꯂꯤꯕꯗꯣ ꯍꯥꯏꯌꯨ꯫ ꯑꯩꯅ ꯉꯝꯕ ꯑꯣꯏꯔꯕꯗꯤ ꯁꯔꯤꯁꯣ, ꯁꯣꯏꯗꯅꯃꯛ ꯄꯤꯒꯅꯤꯁꯦ꯫" ꯑꯁꯨꯝꯅ ꯋꯥꯁꯛꯂꯝꯃꯤ꯫ ꯃꯉꯥꯡ ꯅꯤꯡꯊꯧꯒꯤ ꯋꯥꯁꯛ ꯇꯥꯔꯕꯗ ꯂꯩꯃ ꯁꯅꯥ ꯈꯣꯝꯊꯣꯟꯕꯤꯅ ꯈꯨꯕꯥꯡ ꯆꯥꯡꯖꯧ 10 ꯂꯣꯟꯅꯔꯒ ꯍꯥꯏꯖꯔꯛꯂꯝꯃꯤ, "ꯏꯅꯤꯡꯊꯧ, ꯅꯅꯥꯏ ꯇꯣꯜꯂꯕꯤ ꯏꯃꯥ ꯏꯆꯥꯅ ꯄꯥꯝꯖꯕꯗꯤ ꯍꯟꯗꯛ ꯂꯥꯛꯀꯗꯧꯔꯤꯕ ꯋꯥꯛꯆꯤꯡꯒꯤ 12ꯅꯤ ꯄꯥꯟꯕ ꯅꯨꯃꯤꯠ ꯑꯁꯤꯗꯪ ꯏꯅꯤꯡꯊꯧꯅ ꯊꯧꯖꯥꯟꯕꯤꯗꯨꯅ ꯄꯣꯏꯔꯩ ꯃꯤꯇꯩ ꯂꯩꯄꯥꯛ ꯑꯁꯤ ꯂꯣꯏꯖꯤꯡ ꯂꯣꯌꯥ ꯆꯤꯡ ꯇꯝ ꯄꯨꯝꯅꯃꯛ ꯈꯥꯝꯕꯤ ꯃꯩ ꯑꯃꯠꯇ ꯍꯧꯍꯟꯕꯤꯒꯅꯨ꯫ ꯑꯁꯤ ꯈꯛꯇꯅꯤ ꯇꯣꯜꯂꯕꯤ ꯅꯅꯥꯏ ꯏꯃꯥ ꯏꯆꯥꯅ ꯄꯥꯝꯖꯔꯤꯕꯁꯦ꯫" ꯑꯁꯨꯝꯅ ꯍꯥꯏꯔꯛꯄ ꯃꯇꯝꯗ ꯃꯉꯥꯡ ꯅꯤꯡꯊꯧ ꯑꯄꯥꯟꯕꯗꯤ ꯐꯥꯛ ꯐꯥꯛ ꯅꯣꯛꯊꯣꯔꯛꯂꯝꯃꯤ꯫ ꯑꯗꯨꯒ ꯂꯩꯃ ꯁꯅꯥ ꯈꯣꯝꯊꯣꯟꯕꯤ ꯌꯦꯡꯂꯒ ꯍꯥꯏꯔꯛꯂꯝꯃꯤ, "ꯅꯃꯥ ꯅꯆꯥꯅ ꯄꯥꯝꯂꯤꯕꯗꯨ ꯑꯗꯨ ꯑꯣꯏꯔꯦꯀꯣ? ꯂꯨꯄꯥ ꯁꯅꯥꯕꯨꯗꯤ ꯄꯥꯝꯗ꯭ꯔꯒ ꯀꯔꯤꯁꯨ ꯂꯩꯇꯕꯗꯨꯕꯨ ꯄꯥꯝꯕ ꯑꯣꯏꯔꯦꯀꯣ? ꯐꯔꯦ, ꯐꯔꯦ, ꯅꯃꯥ ꯅꯆꯥꯒꯤ ꯑꯅꯤꯡꯕꯗꯣ ꯊꯨꯡꯖꯔꯣꯍꯦ꯫ ꯍꯟꯗꯛ ꯂꯥꯛꯀꯗꯧꯔꯤꯕ ꯋꯥꯛꯆꯤꯡꯒꯤ 12ꯅꯤ ꯄꯥꯟꯕ ꯅꯨꯃꯤꯠꯁꯦ, ꯃꯁꯤꯒꯤ ꯑꯌꯨꯛ ꯌꯦꯟꯗꯥ ꯑꯉꯟꯕꯗꯒꯤꯅ 13ꯅꯤ ꯄꯥꯟꯕ ꯅꯨꯃꯤꯠꯀꯤ ꯑꯌꯨꯛ ꯐꯥꯎꯕ ꯄꯣꯏꯔꯩ ꯁꯤꯟꯕ ꯊꯨꯡꯅ ꯇꯥꯏꯕꯪ ꯌꯨꯝꯊꯣꯡ ꯈꯨꯗꯤꯡꯒꯤ ꯈꯥꯝꯕꯤ ꯃꯩ ꯍꯧꯍꯜꯂꯔꯣꯏꯒꯦ꯫ ꯅꯤꯡꯊꯧ ꯑꯩ ꯐꯥꯎꯕ ꯌꯥꯎꯅ ꯇꯧꯔꯒꯗꯕꯅꯤ꯫" ꯑꯁꯤ ꯍꯥꯏꯗꯨꯅ ꯅꯤꯡꯊꯧ ꯁꯅꯥ ꯌꯥꯊꯪ ꯇꯥꯛꯄꯤꯔꯛꯂꯕꯗ ꯂꯩꯃ ꯁꯅꯥ ꯈꯣꯝꯗꯣꯟꯕꯤꯗꯨ ꯍꯔꯥꯎꯔꯝꯃꯤ꯫ ꯃꯥꯒꯤ ꯅꯤꯡꯕ ꯊꯨꯡꯂꯒꯅꯤ ꯈꯟꯗꯨꯅ ꯍꯔꯥꯎꯖꯔꯝꯃꯤ꯫ ꯅꯤꯡꯊꯧꯒꯤ ꯌꯥꯊꯪ ꯐꯪꯂꯕꯗ ꯃꯃꯥ ꯃꯆꯥ ꯑꯅꯤꯗꯨ ꯅꯤꯡꯊꯧ ꯈꯨꯔꯨꯝꯂꯝꯂꯒ ꯍꯟꯈ꯭ꯔꯦ꯫ ꯑꯄꯥꯟꯕ ꯅꯤꯡꯊꯧꯅ ꯂꯩꯕꯥꯛ ꯃꯤꯌꯥꯝꯗ ꯄꯥꯎꯖꯦꯜꯂꯒ ꯍꯥꯏꯔꯤꯕ ꯋꯥꯐꯝꯗꯨ ꯈꯪꯍꯟꯈ꯭ꯔꯦ꯫ ꯑꯁꯨꯝꯅ ꯅꯣꯡꯃ ꯅꯣꯡꯃ ꯍꯧꯈꯤꯗꯨꯅ ꯋꯥꯛꯆꯤꯡ ꯊꯥꯒꯤ 12ꯅꯤ ꯄꯥꯟꯕ ꯍꯥꯏꯔꯤꯕ ꯅꯨꯃꯤꯠꯇꯨ ꯌꯧꯁꯤꯜꯂꯛꯂꯦ꯫ ꯂꯩꯕꯥꯛ ꯅꯤꯡꯊꯧꯒꯤ ꯑꯀꯟꯕ ꯄꯥꯎꯖꯦꯜ ꯇꯥꯔꯨꯕꯗ ꯂꯣꯏꯖꯤꯡ ꯂꯣꯌꯥ ꯈꯨꯗꯤꯡꯃꯛ ꯅꯤꯡꯊꯧꯒꯤ ꯌꯥꯊꯪ ꯀꯤꯕꯅ ꯍꯥꯏꯔꯤꯕ ꯅꯨꯃꯤꯠ ꯑꯁꯤ ꯌꯨꯝ ꯈꯨꯗꯤꯡꯒꯤ ꯃꯩ ꯑꯃꯠꯇ ꯍꯧꯅꯈꯤꯗ꯭ꯔꯦ꯫ ꯃꯃꯥ ꯃꯆꯥ ꯑꯅꯤꯅ ꯍꯥꯏꯔꯤꯕ ꯅꯨꯃꯤꯠ ꯑꯗꯨꯗ ꯈꯥꯝꯕꯤ ꯃꯩ ꯏꯔꯥꯠꯅꯅꯕ ꯁꯦꯝ ꯁꯥꯔꯒ ꯂꯩꯈ꯭ꯔꯦ꯫ ꯋꯥꯛꯆꯤꯡ ꯊꯥꯒꯤ 12ꯅꯤ ꯄꯥꯟꯕ ꯌꯥꯏꯐꯔꯕ ꯀꯣꯔꯧ ꯅꯣꯡꯃꯥꯏꯖꯤꯡ ꯅꯨꯃꯤꯠꯀꯤ ꯌꯥꯆꯪꯂꯛꯄ ꯃꯇꯝ ꯑꯁꯤꯗ ꯂꯩꯃ ꯁꯅꯥ ꯈꯣꯝꯗꯣꯟꯕꯤꯅ ꯏꯃꯨꯡ ꯋꯥꯏꯔꯝ ꯇꯩꯊꯣꯛ ꯅꯥꯟꯊꯣꯛꯇꯨꯅ ꯌꯨꯝꯌꯥꯏ ꯀꯥꯗ ꯃꯩ ꯍꯧꯈ꯭ꯔꯦ꯫ ꯃꯩꯔꯥ ꯃꯩꯀ꯭ꯔꯨꯞ ꯀꯠꯆꯗꯨꯅ ꯈꯥꯝꯕꯤ ꯃꯩꯔꯤ ꯏꯔꯥꯠ ꯊꯧꯅꯤꯖꯔꯛꯂꯦ꯫ ꯊꯣꯡꯒꯤ ꯅꯥꯇꯩ ꯀꯥꯡꯂꯞ ꯇꯧꯔꯒ ꯍꯧꯕ ꯈꯥꯝꯕꯤ ꯃꯩ ꯑꯁꯤꯅ ꯃꯥꯒꯤ ꯏꯪꯈꯣꯜ ꯁꯤꯟꯕ ꯊꯨꯡꯅ ꯈꯥꯝꯕꯤ ꯃꯩꯉꯥꯜ ꯐꯥꯎꯔꯛꯏꯗꯣ꯫ ꯃꯩꯉꯥꯜ ꯑꯁꯤꯅ ꯌꯨꯝꯒꯤ ꯃꯇꯤꯛ ꯃꯌꯥꯏ ꯍꯥꯞꯀꯠꯂꯤꯗꯣ꯫ ꯀꯌꯥꯒꯤ ꯃꯇꯤꯛ ꯅꯤꯡꯊꯤꯖꯩꯗꯣ꯫ ꯃꯇꯥꯡ ꯑꯁꯤꯗ ꯅꯣꯡ ꯆꯨꯗꯅ ꯁꯥꯏꯆꯣꯠꯄꯤ, ꯅꯨꯡꯁꯥ ꯁꯥꯗꯅ ꯁꯥꯏꯀꯪꯕꯤ, ꯏꯃꯣꯏꯅꯨ ꯑꯍꯣꯡ ꯑꯆꯥꯎꯕꯤꯒꯤ ꯋꯥꯔꯤꯕꯨ ꯃꯔꯤꯛ ꯆꯨꯝꯅ ꯇꯥꯔꯤꯕ ꯏꯕꯦꯝꯃ ꯄꯤꯌꯥꯏꯅꯨꯒꯤ ꯃꯆꯥꯅꯨꯄꯥ ꯆꯂꯥꯝꯕꯅ ꯄꯂꯦꯝ ꯃꯃꯥ ꯄꯤꯌꯥꯏꯅꯨꯗ ꯍꯪꯈꯤ꯫ "ꯄꯂꯦꯝ ꯏꯃꯥ, ꯃꯇꯥꯡ ꯑꯁꯤꯗ ꯉꯥꯏꯍꯥꯛꯇ ꯉꯥꯏꯕꯤꯈꯣ꯫ ꯂꯩꯃ ꯁꯅꯥ ꯈꯣꯝꯗꯣꯟꯕꯤꯅ ꯃꯥꯒꯤ ꯏꯃꯨꯡꯗ ꯍꯧꯕ ꯈꯥꯝꯕꯤ ꯃꯩꯅ ꯊꯣꯡꯒꯤ ꯊꯣꯡꯖꯤꯟ ꯀꯥꯡꯂꯞ ꯇꯧꯔꯒ ꯈꯥꯝꯕꯤ ꯃꯩ ꯍꯧꯕꯕꯨ ꯃꯃꯥ ꯃꯆꯥ ꯑꯅꯤꯒꯤ ꯏꯪꯈꯣꯜ ꯁꯤꯟꯕ ꯊꯨꯡꯅ ꯈꯥꯝꯕꯤ ꯃꯩꯉꯥꯜ ꯐꯥꯎꯏꯗꯣ꯫ ꯍꯥꯏꯔꯤꯕ ꯈꯥꯝꯕꯤ ꯃꯩꯗꯨ ꯀꯔꯝ ꯇꯧꯕ ꯈꯥꯝꯕꯤ ꯃꯩꯅꯣ ꯑꯃꯨꯛꯇ ꯇꯥꯛꯄꯤꯌꯨ꯫" ꯑꯁꯨꯝꯅ ꯍꯥꯏꯗꯨꯅ ꯈꯥꯝꯕꯤ ꯃꯩ ꯑꯁꯤꯒꯤ ꯃꯔꯝꯗ ꯍꯪꯂꯛꯂꯝꯃꯤ꯫ ꯃꯇꯝ ꯑꯗꯨꯗ ꯄꯥꯔꯤꯒꯤ ꯆꯤꯡꯅꯔꯤꯕꯗꯨ ꯀꯣꯛꯅꯕꯒꯤꯗꯃꯛ ꯄꯂꯦꯝ ꯃꯃꯥ ꯄꯤꯌꯥꯏꯅꯨꯅ ꯃꯩꯗꯨꯒꯤ ꯃꯇꯤꯛ ꯃꯌꯥꯏ ꯄꯨꯝꯅꯃꯛ ꯃꯄꯥꯔꯤꯗ ꯍꯥꯏꯔꯝꯃꯤ꯫ "ꯏꯃꯥꯒꯤ ꯏꯕꯨꯡꯉꯣ, ꯂꯩꯃ ꯁꯅꯥ ꯈꯣꯝꯗꯣꯟꯕꯤꯅ ꯃꯥꯒꯤ ꯃꯌꯨꯝꯗ ꯍꯧꯔꯤꯕ ꯈꯥꯝꯕꯤ ꯃꯩꯗꯣ ꯑꯆꯝꯕ ꯈꯥꯝꯕꯤ ꯃꯩ ꯅꯠꯇꯦ, ꯃꯇꯤꯛ ꯃꯌꯥꯏ ꯌꯥꯝꯅ ꯂꯩꯕ ꯈꯥꯝꯕꯤ ꯃꯩꯅꯤ꯫ ꯂꯩꯃ ꯈꯣꯝꯗꯣꯟꯕꯤꯅ ꯂꯥꯏꯅꯤꯡꯊꯧ ꯁꯅꯥꯃꯍꯤꯗ ꯊꯧꯅꯤꯔꯒ ꯍꯧꯕ ꯈꯥꯝꯕꯤ ꯃꯩꯅꯤ꯫ ꯈꯥꯝꯕꯤ ꯃꯩ ꯑꯁꯤꯗꯤ ꯅꯃꯨ ꯄꯣꯡꯁꯦꯝꯕ, ꯊꯋꯥꯏ ꯃꯤꯇꯝꯕ, ꯈꯣꯌꯨꯝ ꯑꯅꯤꯒꯤ ꯇꯨꯕꯤ ꯃꯊꯦꯛ ꯂꯩꯔꯥꯡ ꯀꯣꯡꯊꯣꯡꯕ, ꯀꯪꯂꯥ ꯑꯃꯁꯨꯡ ꯃꯥꯄꯜ ꯁꯨꯕ ꯈꯥꯝꯕꯤ ꯃꯩꯅꯤ꯫ ꯃꯩꯁꯤꯒꯤ ꯃꯇꯤꯛ ꯃꯌꯥꯏꯅ ꯄꯥꯃꯦꯟ ꯎꯆꯨꯡ ꯑꯀꯪꯕꯗ ꯃꯉꯥꯡ ꯌꯦꯛ ꯇꯥꯗꯨꯅ ꯂꯨꯋꯥꯡ ꯃꯩꯁꯥ ꯅꯦꯠꯄꯅ ꯈꯨꯃꯟ ꯃꯝꯗꯕꯕꯨ ꯃꯌꯦꯛ ꯃꯉꯥꯜ ꯊꯣꯛꯅ ꯉꯥꯜꯍꯟꯕꯤꯈꯤꯕꯤ ꯈꯥꯝꯕꯤ ꯃꯩꯅꯤ꯫ ꯑꯁꯤ ꯍꯥꯏꯗꯨꯅ ꯃꯄꯥꯔꯤ ꯆꯂꯥꯝꯕꯗ ꯄꯂꯦꯝ ꯃꯃꯥ ꯄꯤꯌꯥꯏꯅꯨꯅ ꯂꯤꯗꯨꯅ ꯇꯥꯍꯜꯂꯕꯗ ꯃꯆꯥꯒꯤ ꯆꯤꯡꯅꯕ ꯄꯨꯝꯕ ꯀꯣꯛꯂꯗꯨꯅ ꯃꯈꯥ ꯂꯤꯊꯕꯤꯔꯛꯎ ꯍꯥꯏꯗꯨꯅ ꯑꯃꯨꯛ ꯂꯤꯔꯛꯈꯤ꯫ ꯋꯥꯛꯆꯤꯡ ꯊꯥꯒꯤ 12ꯅꯤ ꯄꯥꯟꯕ ꯌꯥꯏꯐꯔꯕ ꯀꯣꯔꯣꯡ ꯅꯨꯃꯤꯠ ꯑꯗꯨꯗ ꯃꯥꯂꯦꯝ ꯇꯥꯏꯕꯪ ꯃꯄꯨꯅ ꯃꯁꯥꯅꯧ ꯇꯥꯏꯕꯪ ꯄꯣꯛꯄꯤꯗ ꯃꯥꯂꯦꯝꯗ ꯀꯨꯝꯗꯨꯅ ꯇꯥꯏꯕꯪ ꯌꯨꯝꯊꯣꯡ ꯈꯨꯗꯤꯡ ꯆꯪꯗꯨꯅ ꯇꯥꯏꯕꯪ ꯆꯤꯟꯖꯥꯛ ꯌꯦꯜꯂꯨꯔꯣ, ꯇꯥꯏꯕꯪ ꯆꯤꯟꯖꯥꯛ ꯋꯥꯠꯂꯤ ꯇꯥꯛꯄꯤꯔꯕꯗ ꯇꯥꯏꯕꯪ ꯄꯣꯛꯄꯤ ꯄꯂꯦꯝ ꯏꯃꯥ ꯏꯕꯦꯝꯃ, ꯅꯣꯡ ꯆꯨꯗꯅ ꯁꯥꯏꯆꯣꯠꯄꯤ, ꯅꯨꯡꯁꯥ ꯁꯥꯗꯅ ꯁꯥꯏꯀꯪꯕꯤ, ꯍꯤ ꯌꯥꯏꯒꯤ ꯃꯄꯨ ꯑꯣꯏꯔꯤꯕꯤ, ꯏꯃꯣꯏꯅꯨ ꯑꯍꯣꯡ ꯑꯆꯥꯎꯕꯤ, ꯃꯤꯡꯈꯩꯔꯣꯜ 108 ꯁꯨꯅ ꯃꯤꯡꯒꯧꯅꯕꯤ ꯄꯂꯦꯝ ꯏꯃꯥꯅ ꯃꯁꯥꯕꯤ ꯇꯥꯏꯕꯪ ꯃꯄꯨꯗ ꯍꯥꯏꯔꯝꯃꯤ꯫ ꯏꯁꯥꯕꯤ, ꯅꯅꯥꯎ ꯂꯥꯏꯕꯛ ꯆꯥꯎꯕꯤ ꯑꯩꯍꯥꯛꯄꯨ ꯃꯥꯂꯦꯝꯗ ꯀꯨꯝꯗꯨꯅ ꯇꯥꯏꯕꯪ ꯂꯜ ꯌꯦꯜꯂꯨꯆꯣ ꯇꯥꯛꯄꯤꯔꯕꯗꯤ, ꯅꯅꯥꯎ ꯑꯩꯅ ꯉꯝꯖꯔꯣꯏꯗꯕ ꯈꯔ ꯍꯥꯏꯖꯒꯦ꯫ ꯅꯃꯨ ꯇꯥꯏꯕꯪ ꯌꯨꯝ ꯑꯗꯨꯗ ꯌꯦꯅꯈꯥ ꯂꯨꯈꯥꯗ ꯑꯃꯥꯡ ꯑꯁꯣꯏ, ꯑꯃꯣꯠ ꯑꯀꯥꯏ ꯂꯩꯔꯝꯂꯕ, ꯁꯨꯃꯥꯡ ꯊꯦꯂꯣꯡ ꯅꯥꯏꯗꯕ ꯏꯃꯨꯡ ꯃꯅꯨꯡꯗ ꯀꯣꯔꯧ ꯅꯨꯃꯤꯠ ꯈꯨꯗꯤꯡꯒꯤ ꯑꯌꯥꯛꯄ ꯌꯥꯋꯥꯅ ꯆꯤꯡꯒꯣꯏꯅꯔꯝꯂꯕ, ꯋꯥꯉꯥꯡ ꯈꯨꯗꯤꯡ ꯀꯞꯉꯥꯡ ꯉꯥꯡꯂꯝꯂꯕ ꯏꯃꯨꯡ, ꯌꯥꯆꯪꯂꯛꯄ ꯃꯇꯝꯗ ꯃꯩꯔꯥ ꯃꯩꯀ꯭ꯔꯨꯛ ꯊꯥꯅ ꯑꯍꯣꯡꯕꯤ ꯑꯩꯕꯨ ꯏꯔꯥꯠ ꯊꯧꯅꯤꯗ꯭ꯔꯕ ꯑꯗꯨꯒꯨꯝꯕ ꯃꯣꯡꯕ ꯃꯔꯥꯡꯌꯥꯏ ꯑꯗꯨꯗꯗꯤ ꯅꯁꯥꯅꯧ ꯑꯩꯅ ꯍꯟꯅꯃꯛꯁꯨ ꯌꯦꯡꯂꯝꯂꯣꯏ꯫ ꯅꯨꯃꯤꯠ ꯈꯨꯗꯤꯡꯒꯤ ꯑꯍꯣꯡꯕꯤ ꯑꯩꯕꯨ ꯏꯔꯥꯠꯆꯔꯕꯗꯤ ꯇꯥꯏꯕꯪ ꯌꯨꯝꯊꯣꯡ ꯈꯨꯗꯤꯡ ꯌꯦꯡꯂꯒ ꯇꯥꯏꯕꯪ ꯂꯟ ꯌꯦꯟꯖꯔꯝꯒꯦ꯫ ꯑꯁꯤ ꯍꯥꯏꯗꯨꯅ ꯑꯍꯣꯡ ꯑꯆꯥꯎꯕꯤ ꯃꯥꯂꯦꯝꯗ ꯂꯟ ꯌꯦꯡꯕ ꯀꯨꯝꯂꯛꯂꯝꯃꯤ꯫ ꯏꯃꯣꯏꯅꯨ ꯑꯍꯣꯡꯕꯤꯅ ꯇꯥꯏꯕꯪ ꯃꯤꯒꯤ ꯁꯛꯂꯣꯟ ꯂꯧꯔꯒ ꯇꯥꯏꯕꯪ ꯌꯨꯝꯊꯣꯡ ꯈꯨꯗꯤꯡ ꯑꯁꯨꯝ ꯆꯪ ꯆꯪꯂꯒ ꯂꯥꯛꯄ ꯃꯇꯝꯗ ꯈꯥꯝꯕꯤ ꯃꯩ ꯑꯃꯠꯇ ꯍꯧꯔꯝꯈꯤꯗ꯭ꯔꯦ꯫ ꯋꯥꯛꯆꯤꯡ ꯊꯥꯒꯤ ꯎꯂꯦꯟꯅꯒ ꯃꯄꯥꯛ ꯃꯄꯥꯛ ꯇꯥꯕꯅꯦ, ꯅꯃꯨ ꯁꯛꯂꯣꯟꯒ ꯑꯣꯏꯕꯅꯦ꯫ ꯏꯃꯣꯏꯅꯨ ꯑꯍꯣꯡꯕꯤ ꯏꯃꯥꯗꯤ ꯏꯪꯕꯅ ꯃꯁꯥꯗꯨ ꯊꯛ ꯊꯛ ꯅꯤꯛꯂꯦ꯫ ꯈꯥꯝꯕꯤ ꯃꯩ ꯑꯃꯨꯛꯇꯪ ꯇꯤꯛꯂꯕꯗꯤ ꯑꯣꯟꯊꯣꯛꯅ ꯅꯨꯡꯉꯥꯏꯈ꯭ꯔꯅꯤꯗ ꯈꯜꯂꯛꯂꯦ꯫ ꯑꯁꯨꯝꯅ ꯈꯥꯝꯕꯤ ꯃꯩ ꯍꯧꯕ ꯏꯃꯨꯡ ꯊꯤ ꯊꯤꯔꯒ ꯂꯥꯛꯄ ꯃꯇꯝꯗ ꯂꯩꯃ ꯁꯅꯥ ꯈꯣꯝꯗꯣꯟꯕꯤꯒꯤ ꯃꯌꯨꯝ ꯅꯛꯁꯤꯜꯂꯛꯂꯦ꯫ ꯃꯇꯝ ꯑꯗꯨꯗ ꯑꯍꯣꯡꯕꯤ ꯏꯃꯥꯅ ꯑꯔꯥꯞꯄꯗꯒꯤ ꯈꯥꯝꯕꯤ ꯃꯩꯉꯥꯜ ꯎꯔꯛꯂꯦ꯫ ꯃꯩꯉꯥꯜꯗꯨ ꯎꯕꯗ ꯈꯥꯝꯕꯤ ꯃꯩ ꯍꯧꯕ ꯃꯐꯝ ꯑꯃꯗꯤ ꯂꯩꯔꯦ ꯍꯥꯏꯗꯨꯅ ꯃꯩꯉꯥꯜꯗꯨ ꯇꯝꯅ ꯂꯥꯛꯂꯝꯃꯤ꯫ ꯄꯔꯞ ꯄꯔꯞ ꯆꯪꯁꯤꯜꯂꯛꯇꯨꯅ ꯊꯣꯡꯒꯤ ꯅꯥꯇꯩ ꯃꯅꯥꯛꯇ ꯂꯦꯞꯂꯒ ꯏꯃꯣꯏꯅꯨ ꯏꯃꯥꯅ ꯀꯧꯔꯛꯈꯤ꯫ "ꯈꯣꯏꯅꯧ ꯏꯇꯥ, ꯄꯣꯏꯔꯩ ꯑꯇꯥꯝꯕꯗꯒꯤ ꯂꯥꯛꯆꯕ ꯈꯣꯏꯅꯧ ꯅꯇꯥꯅꯤ꯫ ꯈꯥꯝꯕꯤ ꯃꯩꯗꯣ ꯑꯃꯨꯛꯇ ꯇꯤꯛꯆꯈꯤꯒꯦ ꯍꯥꯏꯕꯕꯨ ꯀꯔꯤ ꯍꯥꯏꯕꯒꯦ?" ꯂꯩꯃ ꯁꯅꯥ ꯈꯣꯝꯗꯣꯟꯕꯤꯗꯤ ꯃꯍꯥꯛꯅ ꯉꯥꯏꯖꯔꯤꯕ ꯏꯃꯣꯏꯅꯨ ꯑꯍꯣꯡꯕꯤꯗꯨ ꯂꯥꯛꯂꯦ ꯍꯥꯏꯕꯁꯤ ꯈꯪꯕꯗꯒꯤ ꯍꯔꯥꯎ ꯍꯔꯥꯎ ꯀꯧꯁꯤꯟꯕꯤꯔꯛꯂꯝꯃꯤ꯫ "ꯈꯣꯏꯅꯧ ꯏꯇꯥ, ꯂꯦꯡꯁꯤꯟꯕꯤꯔꯛꯎ, ꯈꯥꯝꯕꯤ ꯃꯩ ꯇꯤꯛꯈꯤꯁꯤ" ꯑꯁꯤ ꯍꯥꯏꯗꯨꯅ ꯀꯧꯁꯤꯜꯂꯤ꯫ ꯐꯨꯡꯒꯥ ꯋꯥꯡꯃ ꯋꯥꯡꯃꯗ ꯐꯝꯃꯤꯟꯅꯔꯝꯃꯤ꯫ ꯑꯁꯨꯝꯅ ꯉꯥꯏꯍꯥꯛ ꯐꯝꯃꯤꯟꯅꯔꯒ ꯈꯥꯝꯕꯤ ꯃꯩ ꯇꯤꯛꯃꯤꯟꯅꯔꯕ ꯃꯇꯨꯡ ꯂꯩꯇ ꯂꯥꯏꯔꯒꯤ ꯋꯥꯔꯤ ꯀꯌꯥ ꯑꯃꯁꯨ ꯁꯥꯟꯅꯃꯤꯟꯅꯔꯝꯃꯤ꯫ ꯃꯁꯤꯒꯤ ꯃꯇꯨꯡꯗ ꯂꯩꯃ ꯁꯅꯥ ꯈꯣꯝꯗꯣꯟꯕꯤꯅ ꯑꯍꯣꯡꯕꯤ ꯏꯃꯥ ꯌꯦꯡꯖꯔꯒ ꯍꯥꯏꯔꯝꯃꯤ, "ꯈꯣꯏꯅꯧ ꯏꯇꯥ ꯆꯥꯟꯅꯕꯤ, ꯅꯇꯥ ꯑꯩꯁꯦ ꯃꯄꯥꯟ ꯑꯃꯨꯛꯇ ꯊꯣꯛꯂꯨꯈꯤꯒꯦ꯫ ꯃꯄꯥꯟ ꯊꯣꯛꯅꯤꯡꯕꯅ ꯈꯥꯡꯕ ꯉꯝꯗꯗꯨꯅ ꯂꯩꯔꯝꯂꯤꯕꯅꯤ꯫ ꯏꯇꯥ ꯆꯪꯂꯛꯄ ꯐꯅꯗꯨꯝ ꯇꯥꯟ ꯆꯥꯔꯦ꯫ ꯑꯩꯒꯤ ꯄꯥꯔꯤ ꯂꯤꯛꯂꯥꯏ ꯑꯉꯧ ꯄꯥꯟꯕꯁꯦ ꯑꯃꯨꯛꯇ ꯁꯪꯕꯤꯔꯝꯒꯦꯔꯥ, ꯈꯣꯏꯅꯧ ꯏꯇꯥ?" ꯂꯩꯃ ꯁꯅꯥ ꯈꯣꯝꯗꯣꯟꯕꯤꯒꯤ ꯋꯥꯗꯨ ꯇꯥꯔꯨꯕꯗ ꯏꯃꯣꯏꯅꯨ ꯑꯍꯣꯡ ꯑꯆꯥꯎꯕꯤꯅ, "ꯈꯣꯏꯅꯧ, ꯈꯣꯡ ꯍꯥꯝꯅꯤꯡꯕ ꯍꯥꯏꯕꯁꯦ ꯈꯥꯡꯕ ꯌꯥꯝꯅ ꯋꯥꯕꯅꯤ꯫ ꯑꯩ ꯌꯦꯡꯕꯤꯔꯝꯒꯦ, ꯃꯄꯥꯜ ꯊꯣꯛꯂꯨꯔꯣ" ꯍꯥꯏꯔꯝꯃꯤ꯫ ꯃꯇꯝ ꯑꯗꯨꯗ ꯂꯩꯃ ꯁꯅꯥ ꯈꯣꯝꯗꯣꯟꯕꯤꯅ, "ꯈꯣꯏꯅꯧ, ꯅꯍꯥꯛꯇꯤ ꯄꯣꯏꯔꯩ ꯇꯥꯝꯅ ꯆꯠꯈꯤꯒꯗꯕꯅꯤꯅ ꯑꯩꯅ ꯂꯥꯛꯇ꯭ꯔꯤꯉꯩ ꯀꯔꯤꯒꯨꯝꯕ ꯆꯠꯈꯤꯕ ꯊꯣꯛꯂꯕꯗꯤ ꯑꯩꯒꯤ ꯄꯥꯔꯤ ꯑꯁꯤꯅ ꯑꯉꯥꯡꯅꯤꯅ ꯈꯥꯝꯕꯤ ꯃꯩ ꯑꯁꯤ ꯄꯥꯏꯔꯨ ꯈꯣꯠꯂꯨꯗꯨꯅ ꯄꯣꯛꯄ ꯇꯥꯔꯒꯗꯤ ꯅꯇꯥ ꯑꯩꯗꯤ ꯃꯥꯡꯖꯔꯦꯗꯣ꯫ ꯑꯩ ꯋꯥꯔꯕꯁꯨ ꯋꯥꯅ ꯈꯥꯡꯖꯔꯒꯦ꯫" ꯑꯁꯨꯝꯅ ꯍꯥꯏꯖꯔꯛꯂꯕꯗ ꯏꯃꯣꯏꯅꯨ ꯑꯍꯣꯡ ꯑꯆꯥꯎꯕꯤ ꯄꯂꯦꯝ ꯏꯃꯥꯅ, "ꯈꯣꯏꯅꯧ ꯅꯪꯕꯨ ꯆꯥꯟꯅꯕꯤ, ꯅꯇꯥ ꯑꯩꯕꯨ ꯊꯥꯖꯗꯕ꯭ꯔꯥ? ꯃꯄꯥꯜ ꯊꯣꯛꯂꯨꯅꯤ ꯍꯥꯏꯕꯗꯣ ꯊꯣꯛꯂꯨꯔꯣ꯫ ꯈꯣꯏꯅꯧ ꯂꯥꯛꯇ꯭ꯔꯤ ꯐꯥꯎꯕ ꯂꯩꯖꯔꯝꯒꯦ꯫" ꯑꯁꯨꯝꯅ ꯍꯥꯏꯔꯛꯄꯗ ꯂꯩꯃ ꯁꯅꯥ ꯈꯣꯝꯗꯣꯟꯕꯤꯅ, "ꯑꯗꯨꯗꯤ ꯈꯣꯏꯅꯧ ꯅꯇꯥ ꯑꯩ ꯂꯥꯛꯇ꯭ꯔꯤ ꯐꯥꯎꯕ ꯂꯩꯔꯝꯒꯅꯤ ꯍꯥꯏꯅ ꯋꯥꯁꯛꯄꯤꯌꯨ" ꯍꯥꯏꯖꯔꯝꯃꯤ꯫ ꯃꯇꯝ ꯑꯗꯨꯗ ꯑꯍꯣꯡꯕꯤ ꯏꯃꯥꯅ ꯋꯥꯁꯛꯂꯝꯃꯤ꯫ ꯋꯥꯁꯛꯇꯨ ꯇꯥꯔꯕꯗ ꯂꯩꯃ ꯁꯅꯥ ꯈꯣꯝꯗꯣꯟꯕꯤ ꯑꯃꯨꯛ ꯍꯜꯂꯛꯂꯔꯣꯏ ꯍꯥꯏꯕ ꯈꯜꯂꯛꯂꯦ꯫ ꯄꯂꯦꯝ ꯃꯥꯒꯤ ꯇꯝꯄꯥꯛ ꯊꯛꯇ ꯅꯤꯡꯉꯥꯏꯕ ꯂꯩꯇꯅ ꯈꯣꯝꯂꯦꯟ ꯇꯨꯡꯈꯨꯟ ꯇꯥꯟꯖꯔꯤꯕ ꯃꯄꯥꯔꯤꯕꯨ ꯆꯦꯖꯦꯠ ꯀꯣꯟꯁꯤꯜꯂꯒ ꯆꯦꯡꯂꯧ ꯃꯥꯏꯊꯣꯡꯕꯨ ꯆꯤꯡꯅ ꯆꯤꯡꯅ ꯌꯦꯡꯖꯔꯒ ꯊꯃꯣꯏꯅꯨꯡꯗ ꯍꯤꯛ ꯍꯤꯛ ꯀꯞꯆꯔꯝꯃꯤ꯫ "ꯄꯥꯔꯤ ꯏꯕꯨꯡꯉꯣ ꯅꯨꯡꯁꯤꯕ ꯅꯍꯥꯛꯄꯨ ꯍꯟꯗꯛ ꯃꯄꯣꯛ ꯂꯥꯡꯑꯣꯟ ꯑꯁꯤꯃꯗꯤ ꯏꯃꯥ ꯏꯆꯥ ꯀꯥꯏꯅꯔꯁꯤꯀꯣ꯫ ꯑꯄꯣꯛꯄꯤ ꯅꯃꯥ ꯑꯩꯅ ꯂꯥꯡꯒꯣꯟꯕꯤꯗꯦ ꯍꯥꯏꯗꯨꯅ ꯅꯃꯥ ꯑꯩꯕꯨ ꯋꯥꯔꯧꯒꯅꯨ꯫ ꯍꯌꯦꯡꯃꯨꯛꯀꯤ ꯃꯄꯣꯛ ꯂꯥꯡꯑꯣꯟ ꯑꯃꯗ ꯏꯃꯥ ꯏꯆꯥ ꯑꯃꯨꯛ ꯎꯅꯔꯁꯤ꯫ ꯍꯟꯗꯛꯀꯤ ꯃꯄꯣꯛ ꯂꯥꯡꯑꯣꯟ ꯑꯁꯤꯃꯗꯤ ꯉꯁꯤꯅ ꯑꯔꯣꯏꯕ ꯅꯨꯃꯤꯠ ꯑꯣꯏꯔꯁꯤꯀꯣ꯫" ꯑꯁꯤ ꯍꯥꯏꯗꯨꯅ ꯃꯄꯥꯔꯤꯕꯨ ꯍꯟꯅ ꯍꯟꯅ ꯆꯨꯞꯄꯤꯔꯝꯃꯤ꯫ ꯏꯃꯣꯏꯅꯨ ꯑꯍꯣꯡꯕꯤ ꯄꯂꯦꯝ ꯏꯃꯥꯒꯤ ꯃꯇꯝꯕꯥꯛꯇ ꯃꯄꯥꯔꯤ ꯁꯤꯟꯅꯔꯝꯃꯤ꯫ ꯂꯩꯃ ꯁꯅꯥ ꯈꯣꯝꯗꯣꯟꯕꯤ ꯊꯣꯡ ꯍꯥꯡꯗꯣꯛꯇꯨꯅ ꯆꯠꯈ꯭ꯔꯦ꯫ ꯂꯩꯃ ꯁꯅꯥ ꯈꯣꯝꯗꯣꯟꯕꯤ ꯂꯦꯞꯄ ꯂꯩꯇ ꯑꯁꯨꯝ ꯆꯠꯈꯤꯕꯅ ꯆꯤꯉꯨ ꯂꯥꯏꯔꯝꯂꯦꯟꯗ ꯇꯤꯟꯈ꯭ꯔꯦ꯫ ꯂꯩꯃ ꯁꯅꯥ ꯈꯣꯝꯗꯣꯟꯕꯤꯅ ꯆꯠꯈ꯭ꯔꯕ ꯃꯇꯨꯡꯗꯗꯤ ꯃꯄꯥꯔꯤ ꯂꯤꯛꯂꯥꯏ ꯑꯉꯧ ꯄꯥꯟꯕꯗꯨ ꯈꯣꯝꯂꯦꯟ ꯃꯤꯀꯨꯞ ꯊꯣꯔꯛꯂꯝꯃꯤ꯫ ꯑꯄꯣꯛꯄꯤ ꯄꯂꯦꯝ ꯃꯃꯥ ꯑꯣꯏꯔꯕꯣꯏ ꯅꯤꯡꯗꯨꯅ ꯄꯂꯦꯝ ꯏꯃꯥ ꯍꯥꯏꯗꯨꯅ ꯀꯧꯖꯔꯛꯄ ꯃꯇꯝꯗꯗꯤ ꯄꯂꯦꯝꯒꯤ ꯆꯦꯡꯂꯧ ꯁꯛ ꯑꯣꯟꯅꯔꯝꯂꯦ꯫ ꯃꯇꯝ ꯑꯗꯨꯗ ꯑꯉꯥꯡ ꯑꯣꯏꯔꯤꯕ ꯑꯉꯧ ꯄꯥꯟꯕꯅ "ꯏꯃꯥ, ꯏꯃꯥ" ꯍꯥꯏꯗꯨꯅ ꯀꯞꯂꯛꯂꯦꯗꯣ꯫ ꯏꯃꯣꯏꯅꯨ ꯑꯍꯣꯡꯕꯤ ꯇꯧꯐꯝ ꯈꯪꯗ꯭ꯔꯦ꯫ "ꯉꯥꯏꯈꯣ, ꯉꯥꯏꯈꯣ ꯄꯥꯔꯤ, ꯅꯃꯥ ꯂꯥꯛꯂꯒꯅꯤ꯫ ꯅꯃꯥꯗꯨ ꯃꯄꯥꯟ ꯊꯣꯛꯈꯤꯕꯅꯤ, ꯆꯪꯂꯛꯂꯒꯅꯤ" ꯍꯥꯏꯗꯨꯅ ꯊꯦꯝꯕ ꯃꯇꯝꯗ ꯍꯦꯟꯅ ꯍꯦꯟꯅ ꯑꯗꯨꯝ ꯀꯞꯈꯠꯂꯛꯈꯤ꯫ ꯃꯃꯩꯊꯪꯗ ꯄꯥꯔꯤ, ꯅꯃꯥ ꯂꯥꯛꯄ꯭ꯔꯥ ꯌꯦꯡꯂꯨꯒꯦ ꯍꯥꯏꯗꯨꯅ ꯀꯣꯌꯦꯡ ꯌꯦꯡꯕ ꯃꯇꯝꯗꯗꯤ ꯃꯃꯥꯗꯤ ꯂꯩꯕ ꯎꯗ꯭ꯔꯦ꯫ ꯏꯃꯣꯏꯅꯨ ꯑꯍꯣꯡꯕꯤꯅ ꯃꯃꯤꯠ ꯎꯏꯁꯤꯟꯗꯨꯅ ꯌꯦꯡꯕꯗ ꯂꯩꯃ ꯁꯅꯥ ꯈꯣꯝꯗꯣꯟꯕꯤꯗꯤ ꯆꯤꯉꯨ ꯂꯥꯏꯔꯝꯂꯦꯟꯗ ꯇꯤꯟꯈ꯭ꯔꯦ ꯍꯥꯏꯕꯁꯤ ꯈꯪꯂꯦ꯫ ꯏꯃꯣꯏꯅꯨꯅ ꯃꯃꯥ ꯍꯜꯂꯛꯇ꯭ꯔꯤꯕ ꯐꯥꯎꯕꯗꯤ ꯃꯄꯥꯔꯤ ꯁꯪꯂꯝꯒꯦ ꯍꯥꯏꯗꯨꯅ ꯁꯥꯔꯤ ꯋꯥꯁꯛꯈꯤꯕꯗꯒꯤ ꯃꯍꯥꯛꯁꯨ ꯍꯟꯕ ꯌꯥꯗ꯭ꯔꯦ꯫ ꯏꯃꯣꯏꯅꯨ ꯂꯩꯃ ꯁꯅꯥ ꯈꯣꯝꯗꯣꯟꯕꯤꯒꯤ ꯁꯛꯐꯝ ꯑꯣꯜꯂꯒ ꯌꯥꯋꯥ ꯈꯣꯟꯐꯝ ꯁꯦꯝꯗꯨꯅ ꯏꯃꯨꯡꯗ ꯆꯪꯂꯛꯂꯝꯃꯤ꯫ "ꯄꯥꯔꯤ ꯏꯕꯨꯡꯉꯣ, ꯏꯃꯥ ꯂꯥꯛꯂꯦ, ꯀꯔꯤꯒꯤ ꯀꯞꯂꯤꯕꯅꯣ?" ꯑꯁꯤ ꯍꯥꯏꯗꯨꯅ ꯑꯉꯥꯡ ꯊꯦꯝꯕ ꯀꯥꯟꯗꯗꯤ ꯄꯂꯦꯝ ꯃꯃꯥ ꯑꯣꯏꯔꯕꯣꯏ ꯅꯤꯡꯗꯨꯅ ꯃꯃꯥ ꯃꯆꯥ ꯂꯩꯃꯤꯟꯅꯈꯤ꯫ ꯏꯃꯣꯏꯅꯨ ꯑꯍꯣꯡꯕꯤꯅ ꯂꯩꯃ ꯁꯅꯥ ꯈꯣꯝꯗꯣꯟꯕꯤꯒꯤ ꯃꯆꯥꯅꯨꯄꯥꯗꯨ ꯌꯣꯛꯈꯤ꯫ ꯃꯇꯧ ꯑꯁꯨꯝ ꯇꯧꯗꯨꯅ ꯂꯩꯃ ꯁꯅꯥ ꯈꯣꯝꯗꯣꯟꯕꯤꯅ ꯑꯉꯣꯝꯗ ꯄꯥꯔꯤ ꯂꯤꯛꯂꯥꯏ ꯑꯉꯧ ꯄꯥꯟꯕꯕꯨ ꯌꯣꯛꯂꯒ ꯂꯩꯊꯣꯛꯈ꯭ꯔꯕꯗ ꯇꯥꯏꯕꯪ ꯃꯄꯨ ꯁꯤꯗꯕꯅ ꯀꯩꯗꯧꯔꯕꯅꯣ, ꯏꯃꯣꯏꯅꯨ ꯑꯍꯣꯡꯕꯤ ꯀꯔꯤꯒꯤ ꯍꯜꯂꯛꯇ꯭ꯔꯤꯕꯅꯣ ꯍꯥꯏꯗꯨꯅ ꯌꯦꯡꯂꯛꯄ ꯃꯇꯝꯗꯗꯤ ꯁꯥꯅꯧ ꯃꯥꯗꯤ ꯁꯥꯔꯤ ꯋꯥꯁꯛ ꯀꯥꯏꯕ ꯌꯥꯗꯕꯗꯒꯤ ꯂꯤꯛꯂꯥꯏ ꯑꯉꯧ ꯄꯥꯟꯕ ꯌꯣꯛꯇꯨꯅ ꯂꯩꯈ꯭ꯔꯦ ꯍꯥꯏꯕꯁꯤ ꯇꯦꯡꯕꯥꯟꯕ ꯃꯄꯨ ꯃꯍꯥꯛꯅ ꯈꯪꯈꯤ꯫ ꯏꯃꯣꯏꯅꯨ ꯑꯍꯣꯡꯕꯤꯅ ꯂꯤꯛꯂꯥꯏ ꯑꯉꯧ ꯄꯥꯟꯕꯕꯨ ꯌꯣꯛꯄꯁꯤ ꯀꯌꯥꯒꯤ ꯃꯇꯤꯛ ꯂꯨꯅ ꯇꯧꯖꯩ꯫ ꯀꯔꯤꯒꯨꯝꯕ ꯑꯃꯇꯪ ꯂꯩꯕꯗ ꯃꯄꯥꯔꯤꯗ ꯄꯤꯖꯩ꯫ ꯀꯔꯤ ꯁꯣꯏꯈꯤꯒꯗꯒꯦ, ꯀꯗꯥꯏꯗ ꯃꯥꯡꯈꯤꯒꯗꯒꯦ ꯍꯥꯏꯗꯨꯅ ꯌꯥꯝꯅ ꯀꯟꯅ ꯁꯦꯟꯅꯖꯩ꯫ ꯑꯁꯨꯝꯅ ꯌꯣꯛꯂꯛꯄꯅ ꯄꯥꯈꯪ ꯃꯄꯨꯡ ꯐꯥꯔꯛꯂꯦ꯫ ꯄꯥꯈꯪ ꯐꯥꯔꯛꯂꯕ ꯃꯇꯝꯗꯗꯤ ꯏꯀꯥꯏꯕ ꯈꯪꯂꯛꯂꯦ꯫ ꯅꯣꯡꯃꯗꯤ ꯄꯂꯦꯝ ꯃꯃꯥꯗ, "ꯏꯃꯥ, ꯑꯩꯈꯣꯏꯒꯤ ꯁꯪꯒꯥꯏꯁꯤ ꯑꯐꯕ ꯑꯃꯠꯇ ꯁꯥꯁꯤ" ꯍꯥꯏꯖꯔꯛꯈꯤ꯫ ꯃꯇꯝ ꯑꯗꯨꯗ ꯄꯂꯦꯝ ꯃꯃꯥꯅ, "ꯏꯃꯥꯒꯤ ꯏꯕꯨꯡꯉꯣ, ꯅꯍꯥꯜ ꯃꯈꯩ ꯏꯆꯥ ꯆꯥꯎꯗ꯭ꯔꯤ ꯍꯥꯏꯗꯨꯅ ꯏꯆꯥꯒꯤ ꯌꯨꯝ ꯁꯥꯗꯕꯅꯤ꯫ ꯑꯗꯨꯕꯨ ꯍꯧꯖꯤꯛꯇꯤ ꯏꯆꯥ ꯄꯥꯈꯪ ꯐꯥꯔꯛꯂꯕꯅꯤꯅ ꯏꯆꯥꯒꯤ ꯐꯖꯕ ꯌꯨꯝ ꯁꯥꯔꯒꯅꯤ꯫ ꯏꯃꯥꯅ ꯁꯥꯅꯤ꯫" ꯑꯁꯤ ꯍꯥꯏꯗꯨꯅ ꯋꯥꯇ ꯄꯥꯗꯕꯤ ꯏꯃꯣꯏꯅꯨ ꯑꯍꯣꯡ ꯑꯆꯥꯎꯕꯤꯅ ꯃꯄꯥꯔꯤ ꯑꯉꯧ ꯄꯥꯟꯕꯒꯤ ꯁꯅꯥ ꯁꯪꯒꯥꯏ ꯁꯥꯔꯛꯂꯦꯗꯣ꯫ ꯑꯉꯣꯝꯒꯤ ꯈꯨꯠꯍꯩꯕꯁꯤꯡ ꯀꯧꯔꯒ ꯁꯥꯔꯛꯄ ꯑꯁꯤꯗ ꯀꯌꯥꯒꯤ ꯃꯇꯤꯛ ꯅꯤꯡꯊꯤꯖꯩ꯫ ꯌꯦꯡꯕꯒꯤ ꯄꯦꯟꯕ ꯅꯥꯏꯈꯤꯗ꯭ꯔꯦ꯫ ꯇꯧꯔꯤꯕ ꯃꯇꯧ ꯑꯁꯤꯗ ꯑꯉꯣꯝ ꯁꯂꯥꯏ ꯃꯈꯩꯅ ꯂꯩꯃ ꯁꯅꯥ ꯈꯣꯡꯗꯣꯟꯕꯤꯒꯤ ꯃꯄꯥꯔꯤ ꯂꯤꯛꯂꯥꯏ ꯑꯉꯧ ꯄꯥꯟꯕꯕꯨ ꯑꯃꯨꯛ ꯍꯟꯅ ꯑꯉꯣꯝ ꯅꯤꯡꯊꯧ ꯍꯥꯞꯈ꯭ꯔꯦ꯫ ꯂꯤꯛꯂꯥꯏ ꯑꯉꯧ ꯄꯥꯟꯕꯅ ꯅꯤꯡꯊꯧ ꯍꯦꯛ ꯑꯣꯏꯔꯛꯈꯤꯕꯗꯒꯤ ꯐꯧꯒꯩ ꯆꯦꯡꯒꯩ ꯊꯟꯈ꯭ꯔꯦ, ꯀꯥꯎꯔꯦꯜ ꯁꯟꯒꯣꯟ ꯊꯟꯈ꯭ꯔꯦ, ꯑꯣꯛꯄꯤ ꯑꯣꯛꯂꯦꯟ ꯊꯟꯈ꯭ꯔꯦ, ꯁꯒꯣꯜ ꯁꯥꯃꯨ ꯑꯋꯥꯠꯄ ꯀꯧꯕ ꯂꯩꯈꯤꯗ꯭ꯔꯦ꯫ ꯑꯁꯨꯝꯅ ꯅꯨꯡꯉꯥꯏ ꯌꯥꯏꯐꯅ ꯄꯥꯜꯂꯛꯄ ꯑꯁꯤꯗ ꯃꯥꯂꯦꯝ ꯇꯥꯏꯕꯪ ꯃꯄꯨ ꯃꯍꯥꯛꯅ ꯂꯤꯛꯂꯥꯏ ꯑꯉꯧ ꯄꯥꯟꯕꯕꯨ ꯀꯣꯂꯣꯏ ꯃꯃꯤꯡ ꯆꯠꯍꯟꯕꯤꯔꯒꯦ, ꯈꯪꯗꯕ ꯀꯌꯥ ꯈꯪꯍꯟꯕꯤꯔꯒꯦ ꯍꯥꯏꯗꯨꯅ ꯈꯣꯌꯨꯝꯒꯤ ꯊꯧꯁꯤꯟ ꯑꯃꯃꯨꯛ ꯂꯥꯛꯂꯦ꯫ ꯅꯣꯡꯃꯒꯤ ꯀꯣꯔꯧ ꯑꯃꯗ ꯂꯤꯛꯂꯥꯏ ꯑꯉꯧ ꯄꯥꯟꯕ ꯅꯤꯡꯊꯧꯅ ꯄꯂꯦꯝ ꯃꯃꯥ ꯑꯍꯣꯡꯕꯤꯗ ꯍꯥꯏꯔꯝꯃꯤ, "ꯄꯂꯦꯝ ꯏꯃꯥ, ꯄꯣꯏꯔꯩ ꯃꯤꯇꯩ ꯂꯩꯕꯥꯛꯀꯤ ꯌꯨꯝ ꯇꯔꯨꯛꯀꯤ ꯅꯤꯡꯊꯧꯁꯤꯡꯕꯨ ꯇꯔꯥ ꯆꯥꯛ ꯑꯃꯨꯛꯇ ꯀꯧꯖꯒꯦ꯫ ꯆꯦꯡꯂꯧ ꯁꯛꯁꯨ ꯈꯪꯖꯒꯦ, ꯑꯐ ꯐꯠꯇ ꯀꯌꯥꯁꯨ ꯇꯥꯟꯅꯖꯒꯦ꯫" ꯑꯁꯨꯝꯅ ꯄꯂꯦꯝꯅ ꯃꯆꯥꯒꯤ ꯃꯄꯥꯎ ꯇꯥꯔꯒ ꯄꯂꯦꯝ ꯑꯣꯏꯕꯤ ꯑꯍꯣꯡꯕꯤꯅ, "ꯄꯥꯔꯤ ꯏꯕꯨꯡꯉꯣ, ꯏꯆꯥꯅ ꯄꯥꯝꯂꯕꯗꯤ ꯀꯩꯗꯧꯕꯒꯦ? ꯀꯧꯖꯧ꯫" ꯑꯁꯨꯝꯅ ꯍꯥꯏꯕꯤꯔꯝꯃꯤ꯫ ꯃꯇꯝ ꯑꯗꯨꯗ ꯂꯤꯛꯂꯥꯏ ꯑꯉꯧ ꯄꯥꯟꯕꯅ ꯂꯩꯄꯥꯛ ꯑꯗꯨꯒꯤ ꯅꯤꯡꯊꯧꯁꯤꯡꯕꯨ ꯇꯔꯥ ꯆꯥꯛ ꯀꯧꯈꯤ꯫ ꯃꯇꯝ ꯑꯗꯨꯗ ꯌꯥꯎꯈꯤꯕ ꯅꯤꯡꯊꯧꯁꯤꯡꯗꯤ ꯈꯨꯃꯟ ꯅꯋꯥ ꯄꯣꯡ ꯅꯤꯡꯊꯧꯅꯦ, ꯂꯨꯋꯥꯡ ꯅꯤꯡꯊꯧ ꯄꯨꯟꯁꯤꯕꯅꯦ, ꯃꯉꯥꯡ ꯅꯤꯡꯊꯧ ꯑꯄꯥꯟꯕꯅꯆꯤꯡꯕ ꯌꯨꯝ ꯇꯔꯨꯛꯀꯤ ꯅꯤꯡꯊꯧꯁꯤꯡ ꯇꯔꯥ ꯆꯥꯛ ꯀꯧꯈꯤ꯫ ꯌꯨꯝ ꯇꯔꯨꯛꯃꯛꯀꯤ ꯅꯤꯡꯊꯧꯁꯤꯡꯅ ꯇꯔꯥ ꯆꯥꯛ ꯆꯥꯕ ꯂꯥꯛꯄ ꯃꯇꯝꯗ ꯃꯥꯒꯤ ꯃꯥꯒꯤ ꯄꯨꯛꯅꯤꯡꯗ ꯈꯟꯅꯈꯤ, "ꯂꯝꯂꯦꯟ ꯂꯝꯂꯣꯡ ꯂꯃꯥꯍꯜ ꯑꯁꯤꯗꯁꯨ ꯅꯤꯡꯊꯧ ꯄꯥꯜꯂꯕ ꯑꯣꯏꯔꯦ꯫" ꯑꯁꯨꯝꯅ ꯈꯟꯈꯤ꯫ ꯑꯁꯨꯝꯅ ꯈꯟꯅ ꯈꯟꯅ ꯂꯥꯛꯄ ꯃꯇꯝꯗ ꯂꯤꯛꯂꯥꯏ ꯑꯉꯧ ꯄꯥꯟꯕꯒꯤ ꯁꯅꯥ ꯀꯣꯅꯨꯡ ꯌꯧꯁꯤꯜꯂꯛꯂꯝꯃꯤ꯫ ꯍꯣꯖꯪ ꯌꯧꯁꯤꯜꯂꯛꯄ ꯃꯇꯝꯗꯗꯤ ꯄꯥꯜꯂꯝꯂꯤꯕ ꯌꯨꯝꯕꯥꯟ ꯀꯩꯕꯥꯟꯗꯨ ꯎꯕꯗ ꯌꯨꯝ ꯇꯔꯨꯛꯃꯛꯀꯤ ꯅꯤꯡꯊꯧꯁꯤꯡꯗꯨ ꯄꯨꯝꯉꯛ ꯉꯛꯈꯤ꯫ ꯑꯁꯨꯝꯅ ꯇꯔꯥ ꯆꯥꯛ ꯆꯥꯔꯕ ꯃꯇꯨꯡꯗ ꯃꯉꯥꯡ ꯅꯤꯡꯊꯧ ꯑꯄꯥꯟꯕꯅ ꯂꯤꯛꯂꯥꯏ ꯑꯉꯧ ꯄꯥꯟꯕꯗ ꯍꯪꯂꯝꯃꯤ, "ꯑꯉꯣꯝ ꯅꯤꯡꯊꯧ ꯑꯄꯥꯟꯕ, ꯄꯥꯔꯤ ꯅꯍꯥꯛꯄꯨ ꯀꯅꯥꯅ ꯄꯣꯛꯄꯅꯣ?" ꯑꯁꯨꯝꯅ ꯍꯪꯂꯛꯄ ꯃꯇꯝꯗ ꯂꯤꯛꯂꯥꯏ ꯅꯤꯡꯊꯧ ꯑꯉꯧ ꯄꯥꯟꯕꯅ ꯈꯨꯝꯖꯔꯝꯃꯤ, "ꯏꯅꯤꯡꯊꯧ, ꯅꯅꯥꯏ ꯑꯩꯍꯥꯛꯁꯤ ꯆꯦꯡꯂꯧ ꯁꯛ ꯈꯪꯕꯤꯗ꯭ꯔꯕꯣꯏꯔꯦ꯫ ꯍꯧꯈꯤꯕ ꯆꯍꯤ ꯀꯌꯥꯒꯤ ꯃꯃꯥꯡꯗ ꯏꯅꯤꯡꯊꯧꯒꯤ ꯁꯅꯥ ꯈꯨꯗꯣꯞ ꯊꯤꯟꯖꯕ ꯂꯥꯛꯆꯔꯝꯕ ꯅꯅꯥꯏꯗꯨ ꯑꯩꯍꯥꯛꯅꯤ꯫" ꯑꯩꯗꯨ ꯇꯥꯔꯨꯕꯗ ꯍꯧꯈꯤꯕ ꯊꯧꯗꯣꯛꯁꯤꯡꯗꯨ ꯅꯤꯡꯁꯤꯡꯂꯛꯂꯝꯃꯤ꯫ ꯍꯔꯥꯎꯕꯒ ꯂꯣꯏꯅꯅ ꯑꯄꯥꯟꯕ ꯅꯤꯡꯊꯧꯒꯤ ꯑꯃꯠꯇ ꯄꯣꯛꯆꯕꯤ ꯃꯃꯣꯝ ꯂꯥꯡꯂꯦꯟ ꯏꯅꯨꯡꯉꯥꯟꯕꯤꯕꯨ ꯌꯨꯝ ꯇꯔꯨꯛꯃꯛꯀꯤ ꯅꯤꯡꯊꯧꯁꯤꯡꯒꯤ ꯃꯃꯥꯡꯗ ꯈꯔꯥꯏ ꯊꯛꯇ ꯂꯩꯍꯥꯞꯄ ꯂꯩꯔꯣꯡ ꯂꯥꯏꯗ ꯀꯠꯄꯒꯨꯝ ꯊꯥꯖꯈ꯭ꯔꯦ꯫ ꯌꯨꯝ ꯇꯔꯨꯛꯃꯛꯀꯤ ꯅꯤꯡꯊꯧꯁꯤꯡꯁꯨ ꯍꯔꯥꯎ ꯌꯥꯀꯥ ꯇꯝꯃꯤꯟꯅꯈ꯭ꯔꯦ꯫ ꯑꯁꯨꯝꯅ ꯃꯉꯥꯡ ꯅꯤꯡꯊꯧꯒꯤ ꯃꯃꯣꯝ ꯏꯅꯨꯡꯉꯥꯟꯕꯤꯕꯨ ꯂꯨꯍꯣꯡꯗꯨꯅ ꯂꯧꯈꯤ꯫ ꯃꯇꯝ ꯑꯁꯤꯗ ꯃꯉꯥꯡ ꯅꯤꯡꯊꯧꯁꯨ ꯃꯃꯣꯝꯒꯤꯗꯃꯛꯇ ꯆꯥꯝꯃ ꯆꯥꯝꯃꯅ ꯈꯨꯖꯤꯡ ꯑꯣꯏꯗꯨꯅ ꯑꯋꯨꯟꯄꯣꯠ ꯇꯝꯕꯤꯈꯤ꯫ ꯑꯁꯨꯝ ꯇꯧꯅ ꯏꯅꯨꯡꯉꯥꯟꯕꯤꯅ ꯊꯧꯒꯜ ꯇꯧꯗꯨꯅ ꯆꯍꯤ ꯀꯌꯥ ꯂꯩꯔꯛꯂꯦ꯫ ꯌꯥꯝꯖꯦꯜ ꯂꯥꯏꯕꯛ ꯊꯤꯕꯅ ꯂꯤꯛꯂꯥꯏ ꯑꯉꯧ ꯄꯥꯟꯕꯗꯤ ꯃꯄꯥꯔꯤ ꯄꯣꯛꯈꯤꯗ꯭ꯔꯦ, ꯃꯃꯣꯝ ꯑꯃꯠꯇꯕꯨ ꯐꯨꯏꯈꯤꯗ꯭ꯔꯦ꯫ ꯃꯄꯨ ꯃꯥꯒꯤ ꯊꯧꯁꯤꯜ ꯑꯉꯛꯄꯅꯤ꯫ ꯂꯤꯛꯂꯥꯏ ꯑꯉꯧ ꯄꯥꯟꯕꯅ ꯃꯄꯥꯔꯤ ꯃꯃꯣꯝ ꯄꯣꯛꯇꯕꯕꯨ ꯄꯣꯛꯍꯟꯕꯤꯔꯒꯦ, ꯀꯣꯂꯣꯏ ꯃꯃꯤꯡ ꯆꯠꯍꯟꯕꯤꯔꯒꯦ ꯍꯥꯏꯗꯨꯅ ꯂꯨꯋꯥꯡ ꯅꯤꯡꯊꯧ ꯄꯨꯟꯁꯤꯕꯒꯤ ꯃꯊꯛꯇ ꯃꯔꯥꯝ ꯍꯥꯎꯈꯨꯜꯅ ꯍꯨꯌꯦꯜ ꯂꯥꯟꯗꯥꯔꯛꯈꯤ꯫ ꯃꯇꯝ ꯑꯗꯨꯗ ꯂꯨꯋꯥꯡꯒꯤ ꯑꯀꯟ ꯑꯊꯧ ꯀꯌꯥꯃꯔꯨꯝ ꯂꯥꯟꯃꯤꯁꯤꯡꯅ ꯍꯥꯠꯈ꯭ꯔꯦ꯫ ꯃꯇꯝ ꯑꯗꯨꯗ ꯂꯨꯋꯥꯡ ꯅꯤꯡꯊꯧ ꯄꯨꯟꯁꯤꯕ ꯄꯥꯝꯕꯩ ꯂꯩꯔꯛꯇ꯭ꯔꯕꯗ ꯑꯉꯣꯝ ꯅꯤꯡꯊꯧ ꯑꯉꯧ ꯄꯥꯟꯕꯗ ꯂꯨꯋꯥꯡ ꯅꯤꯡꯊꯧꯅ ꯂꯥꯜ ꯍꯥꯏꯖꯔꯝꯃꯤ꯫ ꯂꯤꯛꯂꯥꯏ ꯑꯉꯧ ꯄꯥꯟꯕꯅ ꯄꯂꯦꯝ ꯃꯃꯥ ꯑꯍꯣꯡꯕꯤꯗ ꯆꯪꯂꯛꯂꯝꯃꯤ, ꯑꯗꯨꯒ ꯍꯥꯏꯔꯝꯃꯤ, "ꯄꯂꯦꯝ ꯏꯃꯥ, ꯅꯄꯥꯔꯤ ꯑꯩꯕꯨ ꯂꯨꯋꯥꯡ ꯅꯤꯡꯊꯧ ꯄꯨꯟꯁꯤꯕꯅ ꯂꯥꯜ ꯄꯥꯡꯕꯤꯌꯨ ꯍꯥꯏꯖꯔꯤꯌꯦ꯫ ꯄꯂꯦꯝꯒꯤ ꯌꯥꯊꯪ ꯐꯪꯗꯕꯅ ꯅꯄꯥꯔꯤꯅ ꯍꯣꯏ ꯃꯥꯏ ꯈꯨꯝꯖꯕ ꯉꯝꯗ꯭ꯔꯦ꯫ ꯅꯄꯥꯔꯤ ꯑꯩꯕꯨ ꯍꯨꯌꯦꯜ ꯂꯥꯜ ꯄꯥꯡꯕ ꯆꯠꯆꯔꯨ ꯍꯥꯏꯕ꯭ꯔꯥ, ꯅꯠꯇ꯭ꯔꯒꯅ ꯆꯠꯀꯅꯨ ꯍꯥꯏꯕ꯭ꯔꯥ?" ꯑꯁꯨꯝꯅ ꯍꯥꯏꯔꯝꯃꯤ꯫ ꯏꯃꯣꯏꯅꯨ ꯑꯍꯣꯡꯕꯤꯅ, "ꯄꯥꯔꯤ, ꯂꯨꯋꯥꯡ ꯃꯥꯅ ꯍꯥꯏꯖꯔꯕꯅꯤꯅ ꯄꯥꯡꯕꯤꯔꯨꯔꯣ, ꯀꯩꯗꯧꯕꯒꯦ?" ꯑꯁꯨꯝꯅ ꯍꯥꯏꯔꯛꯂꯕꯗ ꯂꯤꯛꯂꯥꯏ ꯑꯉꯧ ꯄꯥꯟꯕꯅ ꯂꯥꯟ ꯄꯥꯡꯕ ꯂꯥꯛꯂꯒꯦ ꯍꯥꯏꯈ꯭ꯔꯦ꯫ ꯂꯨꯋꯥꯡ ꯅꯤꯡꯊꯧꯁꯨ ꯍꯔꯥꯎꯅ ꯍꯟꯈ꯭ꯔꯦ꯫ ꯃꯁꯤꯒꯤ ꯃꯇꯨꯡꯗ ꯂꯤꯛꯂꯥꯏ ꯑꯉꯧ ꯄꯥꯟꯕꯅ ꯃꯥꯒꯤ ꯂꯥꯟꯃꯤ ꯃꯌꯥꯝꯗ ꯈꯪꯍꯟꯈ꯭ꯔꯦ꯫ ꯂꯤꯛꯂꯥꯏ ꯑꯉꯧ ꯄꯥꯟꯕꯗꯨ ꯁꯥꯐꯤ ꯂꯥꯟꯐꯤ ꯄꯨꯝꯅꯃꯛ ꯄꯨꯊꯣꯛꯇꯨꯅ ꯃꯥꯡꯒꯣꯜ ꯈꯦꯟꯖꯣꯡ ꯂꯥꯡꯗ ꯁꯥꯐꯤ ꯂꯥꯟꯐꯤ ꯁꯦꯠꯆꯤꯜꯂꯤ꯫ ꯄꯂꯦꯝ ꯃꯃꯥ ꯑꯍꯣꯡꯕꯤꯕꯨ ꯈꯨꯔꯨꯝꯖꯔꯝꯂꯒ ꯇꯤꯃꯦꯟ ꯇꯥꯕꯨ ꯁꯣꯡꯌꯥꯡ ꯃꯥꯡꯁꯣꯜ ꯇꯨꯡꯏꯟꯅ ꯈꯣꯡꯀꯥꯞ ꯂꯥꯎꯅ ꯊꯥꯡꯗꯨꯅ ꯃꯅꯥꯏ ꯃꯁꯜ ꯀꯌꯥꯒ ꯂꯣꯏꯅꯅ ꯂꯨꯋꯥꯡ ꯂꯥꯟꯄꯟ ꯌꯧꯔꯛꯂꯦ꯫ ꯃꯁꯤꯗꯒꯤꯗꯤ ꯑꯉꯣꯝ ꯂꯥꯟꯃꯤꯒ ꯃꯔꯥꯝ ꯂꯥꯟꯃꯤꯒ ꯑꯃꯨꯛ ꯆꯥꯏꯅꯔꯛꯄ ꯑꯁꯤꯗꯤ ꯀꯔꯤꯗ ꯍꯥꯏꯔꯨꯅꯤ? ꯊꯥꯡꯂꯦꯟ ꯊꯥꯡꯍꯥꯏ ꯈꯨꯗꯤꯡꯗ ꯅꯣꯡꯊꯥꯡ ꯀꯨꯞꯄꯒꯨꯝꯃꯤ꯫ ꯑꯉꯣꯝ ꯂꯥꯟꯃꯤꯁꯤꯡꯅ ꯂꯣꯏꯕꯤ ꯃꯔꯥꯝ ꯈꯨꯟꯒꯤ ꯂꯥꯟꯃꯤꯁꯤꯡꯗꯨ ꯌꯦꯟꯗꯦꯝ ꯊꯔꯥꯛ ꯁꯣꯏꯕꯒꯨꯝ ꯇꯥꯡꯖ ꯂꯨꯔꯦꯜ ꯀꯛ ꯀꯛꯇꯨꯅ ꯍꯜꯂꯛꯄ ꯑꯁꯤꯗꯗꯤ ꯂꯣꯏꯕꯤ ꯃꯔꯥꯝ ꯈꯨꯟꯖꯥꯎ ꯀꯥꯏ ꯀꯥꯏꯗꯨꯅ ꯆꯦꯟꯅꯈ꯭ꯔꯦ꯫ ꯑꯆꯦꯟꯕ ꯃꯔꯥꯝ ꯂꯥꯟꯃꯤꯁꯤꯡꯗꯨ ꯇꯥꯟꯅ ꯇꯥꯟꯅꯗꯨꯅ ꯍꯥꯠꯂꯝꯃꯤ꯫ ꯂꯣꯏꯕꯤ ꯍꯧꯌꯥꯝꯗꯨꯗꯒꯤ ꯊꯣꯛꯂꯛꯄ ꯏꯈꯦꯡ ꯑꯁꯤꯅ ꯂꯥꯏꯖ ꯏꯄꯥꯛꯇ ꯑꯉꯥꯡꯕ ꯊꯝꯕꯥꯜ ꯂꯩꯅꯥꯅ ꯃꯈꯣꯛ ꯂꯣꯏꯔꯗꯨꯅ ꯄꯥꯛꯇꯛꯅꯅ ꯇꯥꯕꯒꯨꯝ ꯄꯥꯡꯈꯛ ꯑꯣꯏꯈ꯭ꯔꯦ꯫ ꯃꯇꯝ ꯑꯗꯨꯗ ꯃꯔꯥꯝ ꯈꯨꯜꯒꯤ ꯈꯨꯂꯥꯛꯄ ꯑꯉꯣꯝ ꯅꯤꯡꯊꯧ ꯂꯤꯛꯂꯥꯏ ꯑꯉꯧ ꯄꯥꯟꯕꯒꯗꯤ ꯍꯨꯌꯦꯟ ꯂꯥꯟꯊꯦꯡꯅꯔꯝꯃꯤ꯫ ꯃꯄꯥꯡꯒꯜ ꯀꯟꯕ ꯃꯥꯟꯅꯩ, ꯆꯍꯤ ꯂꯦꯡꯒꯥꯅꯤ, ꯑꯃꯅ ꯑꯃꯕꯨ ꯎꯁꯤꯠꯅꯗꯦ꯫ ꯊꯥꯡꯂꯦꯟ ꯊꯥꯡꯍꯥꯏ ꯃꯥꯟꯅꯩ, ꯇꯥꯔꯣꯟ ꯇꯥ ꯍꯩꯕ ꯃꯥꯟꯅꯩ꯫ ꯑꯁꯨꯝꯅ ꯂꯥꯜ ꯊꯦꯡꯅꯕꯁꯤ ꯑꯍꯟꯕ ꯂꯩꯅꯈꯤꯗ꯭ꯔꯦ꯫ ꯑꯁꯨꯝ ꯇꯧꯅ ꯁꯣꯛꯅꯔꯛꯄ ꯍꯨꯌꯦꯟ ꯂꯥꯜ ꯑꯁꯤ ꯅꯨꯃꯤꯠ ꯁꯤꯡꯕꯨꯝ 7ꯅꯤ ꯁꯣꯛꯅꯔꯛꯂꯝꯃꯤ꯫ ꯑꯉꯣꯝ ꯅꯤꯡꯊꯧ ꯂꯤꯛꯂꯥꯏ ꯑꯉꯧ ꯄꯥꯟꯕꯅ ꯄꯥꯏꯔꯤꯕ ꯈꯨꯠꯂꯥꯏ ꯑꯗꯨꯗꯤ ꯏꯃꯣꯏꯅꯨ ꯑꯍꯣꯡꯕꯤꯅ ꯃꯇꯤꯛ ꯃꯌꯥꯏ ꯍꯥꯞꯄꯤꯔꯕ ꯑꯣꯏꯕꯅ, ꯅꯨꯃꯤꯠ 7ꯅꯤ ꯁꯨꯕꯒꯤ ꯑꯌꯨꯛꯇ ꯃꯔꯥꯝ ꯈꯨꯂꯥꯛꯄ ꯐꯥꯗꯨꯅ ꯂꯤꯛꯂꯥꯏ ꯑꯉꯧ ꯄꯥꯟꯕꯒꯤ ꯃꯈꯨꯠ ꯆꯜꯂꯝꯃꯤ꯫ ꯇꯥꯡꯖ ꯂꯨꯔꯦꯟ ꯀꯛꯂꯒꯦ ꯇꯧꯔꯛꯄꯗꯗꯤ ꯌꯥꯏꯕꯤ ꯊꯋꯥꯏ ꯄꯥꯝꯃꯨꯕꯗꯒꯤ, "ꯌꯥꯏꯕꯤ ꯊꯋꯥꯏꯗꯗꯤ ꯀꯟꯕꯤꯌꯨ, ꯆꯍꯤ ꯀꯨꯝꯖꯥ ꯈꯨꯗꯤꯡꯒꯤ ꯑꯉꯣꯝ ꯅꯪꯒꯤ ꯅꯐꯝꯗ ꯂꯣꯏꯄꯣꯠ ꯀꯥꯖꯔꯛꯀꯦ" ꯍꯥꯏꯖꯔꯕꯗ, ꯍꯥꯏꯖꯔꯕ ꯃꯤꯗꯤ ꯍꯥꯠꯄ ꯍꯧꯅꯗꯦ ꯍꯥꯏꯗꯨꯅ ꯊꯥꯗꯣꯛꯄꯤꯔꯦ꯫ ꯑꯗꯨꯗꯒꯤꯗꯤ ꯃꯔꯥꯝ ꯂꯥꯟꯃꯤ ꯂꯥꯟꯗ ꯁꯤꯍꯧꯗꯕ ꯈꯔꯗꯨ ꯃꯈꯨꯟꯗ ꯄꯨꯔꯒ ꯍꯟꯈꯤ꯫ ꯍꯨꯌꯦꯟ ꯂꯥꯟ ꯂꯣꯏꯔꯕ ꯃꯇꯨꯡ ꯑꯉꯣꯝ ꯂꯥꯟꯃꯤꯒ ꯂꯨꯋꯥꯡ ꯂꯥꯟꯃꯤꯒ ꯂꯣꯏꯅꯅ ꯂꯨꯋꯥꯡ ꯀꯣꯅꯨꯡꯗ ꯑꯋꯥ ꯄꯣꯊꯥꯃꯤꯟꯅꯔꯝꯃꯤ꯫ ꯂꯨꯋꯥꯡ ꯅꯤꯡꯊꯧꯅ ꯑꯔꯩꯕ ꯍꯩ ꯔꯥ ꯄꯨꯊꯣꯛꯇꯨꯅ ꯆꯥꯃꯤꯟ ꯊꯛꯃꯤꯟꯅꯔꯝꯃꯤ꯫ ꯃꯁꯤꯒꯤ ꯃꯇꯨꯡꯗ ꯂꯨꯋꯥꯡ ꯅꯤꯡꯊꯧ ꯄꯨꯟꯁꯤꯕꯅ ꯑꯉꯣꯝ ꯅꯤꯡꯊꯧ ꯑꯉꯧ ꯄꯥꯟꯕꯗ ꯍꯥꯏꯖꯔꯝꯃꯤ, "ꯄꯥꯊꯧ ꯏꯕꯨꯡꯉꯣ, ꯑꯉꯣꯝ ꯅꯤꯡꯊꯧ, ꯏꯇꯥꯎ, ꯅꯪꯒꯤ ꯂꯃꯟꯕꯨ ꯅꯇꯥꯎ ꯑꯩꯅ ꯀꯔꯤ ꯄꯤꯔꯒ ꯄꯦꯟꯒꯗꯒꯦ? ꯏꯇꯥꯎꯗꯤ ꯂꯨꯄꯥ ꯋꯥꯠꯇꯦ, ꯁꯅꯥ ꯋꯥꯠꯇꯦ, ꯅꯅꯥꯏ ꯅꯁꯟ ꯌꯦꯡꯉꯤ ꯃꯋꯥꯠꯇꯦ꯫ ꯁꯥꯃꯨ ꯁꯒꯣꯜ, ꯁꯟ ꯏꯔꯣꯏ, ꯐꯧꯒꯩ ꯆꯦꯡꯒꯩ ꯌꯦꯡꯉꯨ ꯌꯦꯡꯉꯨꯕꯗ ꯑꯃꯠꯇ ꯋꯥꯠꯇꯦ꯫ ꯏꯇꯥꯎꯒꯤ ꯋꯥꯠꯂꯤꯕ ꯍꯥꯏꯕꯕꯨ ꯅꯄꯥꯔꯤ ꯄꯣꯛꯇꯦ, ꯅꯃꯣꯝ ꯁꯥꯠꯇꯦꯗꯣ꯫ ꯃꯁꯤꯅꯤ ꯏꯇꯥꯎꯒꯤ ꯋꯥꯠꯂꯤꯕ ꯍꯥꯏꯕꯕꯨ꯫ ꯏꯆꯜ ꯏꯕꯦꯝꯃ ꯏꯅꯨꯡꯉꯥꯟꯕꯤꯁꯦ ꯀꯨꯝꯁꯤ ꯆꯍꯤꯁꯤꯃꯇꯪ ꯄꯥꯔꯤ ꯄꯣꯛꯄ꯭ꯔꯥ ꯌꯦꯡꯈꯤꯁꯤ꯫ ꯏꯆꯜ ꯃꯥꯅ ꯀꯨꯝꯁꯤ ꯆꯍꯤ ꯑꯁꯤꯗ ꯄꯥꯔꯤ ꯏꯃꯣꯝ ꯄꯣꯛꯇ꯭ꯔꯕꯗꯤ ꯑꯣꯜꯂꯛꯄ ꯆꯍꯤ ꯀꯨꯝꯖꯥꯗ ꯑꯩꯒꯤ ꯈꯣꯏꯗꯥꯖꯕꯤ ꯂꯨꯋꯥꯡ ꯆꯅꯨ ꯂꯩꯃ ꯂꯤꯛꯂꯦꯡꯕꯤꯁꯦ ꯅꯪꯒꯤ ꯅꯐꯝꯗ ꯈꯣꯡꯉꯥꯛ ꯑꯣꯏꯅ ꯀꯠꯆꯒꯦ ꯍꯥꯏꯕꯕꯨ ꯂꯩꯔꯥꯡ ꯆꯤꯟꯅꯈꯥꯛꯅꯤ ꯍꯥꯏꯗꯨꯅ ꯆꯤꯡꯅꯕꯤꯒꯅꯨꯀꯣ ꯄꯥꯊꯧ꯫" ꯑꯁꯤ ꯍꯥꯏꯔꯝꯂꯒ ꯃꯁꯥꯅꯧ ꯑꯇꯣꯟꯕꯤ ꯂꯨꯋꯥꯡ ꯆꯅꯨ ꯂꯤꯛꯂꯦꯡꯕꯤꯕꯨ ꯀꯧꯊꯣꯔꯛꯂꯝꯃꯤ꯫ ꯃꯁꯥꯅꯧ ꯌꯦꯡꯂꯒ ꯍꯥꯏꯔꯛꯈꯤ, "ꯁꯥꯅꯧ ꯏꯕꯦꯝꯃ ꯂꯨꯋꯥꯡ ꯆꯅꯨ, ꯅꯁꯥꯕꯤ ꯑꯩꯕꯨ ꯃꯔꯥꯝꯒꯤ ꯃꯈꯨꯠꯇꯒꯤ ꯌꯥꯏꯕꯤ ꯊꯋꯥꯏꯁꯤ ꯀꯟꯕꯤꯔꯛꯄꯒꯤꯗꯃꯛ ꯈꯣꯏꯗꯥꯖꯕꯤ ꯅꯍꯥꯛꯄꯨ ꯄꯥꯊꯧ ꯑꯩꯒꯤ ꯃꯔꯨꯞ ꯑꯉꯣꯝ ꯅꯤꯡꯊꯧꯒꯤ ꯃꯐꯝꯗ ꯈꯔꯥꯏ ꯊꯛꯇ ꯂꯩꯍꯥꯞꯄ ꯂꯩꯔꯣꯡ ꯂꯥꯏꯗ ꯀꯠꯄꯒꯨꯝ ꯊꯥꯖꯈ꯭ꯔꯦꯗꯣ꯫ ꯅꯁꯥꯕꯤ ꯑꯩꯒꯤ ꯌꯥꯋꯥ ꯇꯨꯡꯏꯟꯅ ꯑꯉꯣꯝ ꯃꯔꯥꯡ ꯌꯥꯏꯗ ꯑꯣꯜꯂꯛꯄ ꯆꯍꯤ ꯀꯨꯝꯖꯥꯗ ꯋꯥꯡꯒꯣꯏꯔꯨ ꯍꯥꯏꯕꯕꯨ ꯄꯥꯏꯃ ꯑꯅꯤ ꯂꯣꯡꯐꯗꯦꯀꯣ ꯏꯁꯥꯅꯧ꯫" ꯂꯨꯋꯥꯡ ꯅꯤꯡꯊꯧꯒꯤ ꯌꯥꯋꯥ ꯇꯥꯕꯗ ꯃꯨꯅꯨ ꯇꯥꯂꯣꯏ ꯑꯇꯣꯟꯕꯤ ꯂꯨꯋꯥꯡ ꯆꯅꯨ ꯂꯤꯛꯂꯦꯡꯕꯤꯅ ꯄꯥꯎꯈꯨꯝꯖꯈꯤ, "ꯏꯁꯥꯕꯤ ꯏꯅꯤꯡꯊꯧ, ꯏꯁꯥꯕꯤ ꯌꯥꯊꯪꯕꯨ ꯂꯥꯏꯕꯛ ꯆꯥꯎꯕꯤ ꯑꯩꯅ ꯀꯣꯔꯧꯗꯁꯨ ꯇꯥꯍꯟꯖꯔꯣꯏ, ꯃꯥꯂꯦꯝꯗꯁꯨ ꯇꯥꯍꯟꯖꯔꯣꯏꯌꯦ꯫" ꯑꯁꯨꯝꯅ ꯄꯥꯎꯈꯨꯝꯈꯤ꯫ ꯃꯁꯤꯗꯒꯤꯗꯤ ꯑꯉꯣꯝ ꯅꯤꯡꯊꯧ ꯂꯤꯛꯂꯥꯏ ꯑꯉꯧ ꯄꯥꯟꯕꯁꯨ ꯑꯉꯣꯝ ꯂꯥꯟꯃꯤꯁꯤꯡ ꯄꯨꯔꯒ ꯍꯟꯈ꯭ꯔꯦ꯫ ꯃꯁꯤꯗꯒꯤꯗꯤ ꯅꯣꯡꯃ ꯅꯣꯡꯃ ꯍꯧꯈꯤꯕꯅ ꯂꯣꯏꯗꯥꯝ ꯊꯥ ꯑꯃ ꯐꯥꯔꯛ, ꯑꯃꯗꯒꯤ ꯑꯅꯤ ꯃꯊꯪ ꯃꯊꯪ ꯆꯠꯈꯤꯕꯅ ꯆꯍꯤ ꯀꯨꯝꯖꯥ ꯑꯃ ꯐꯥꯖꯤꯜꯂꯛꯂꯕꯗ ꯑꯉꯣꯝ ꯅꯤꯡꯊꯧ ꯂꯤꯛꯂꯥꯏ ꯑꯉꯧ ꯄꯥꯟꯕꯗꯨ ꯃꯄꯥꯔꯤ ꯄꯣꯛꯇ꯭ꯔꯦ ꯍꯥꯏꯕꯒꯤ ꯄꯥꯎꯁꯤ ꯇꯥꯕꯗꯒꯤ ꯂꯨꯋꯥꯡ ꯅꯤꯡꯊꯧ ꯄꯨꯟꯁꯤꯕꯅ ꯃꯨꯅꯨ ꯇꯥꯂꯣꯏ ꯑꯇꯣꯝꯕꯤ ꯂꯨꯋꯥꯡ ꯆꯅꯨ ꯂꯤꯛꯂꯦꯡꯕꯤꯕꯨ ꯑꯋꯣꯡ ꯑꯋꯨꯟꯒ ꯂꯣꯏꯅꯅ ꯄꯨꯔꯛꯂꯝꯃꯤ꯫ ꯑꯗꯨꯒ ꯑꯉꯣꯝ ꯅꯤꯡꯊꯧ ꯂꯤꯛꯂꯥꯏ ꯑꯉꯧ ꯄꯥꯟꯕꯗ ꯈꯔꯥꯏ ꯊꯛꯇ ꯂꯩꯍꯥꯞꯄꯒꯨꯝ, ꯂꯩꯔꯣꯡ ꯂꯥꯏꯗ ꯀꯠꯄꯒꯨꯝ ꯄꯤꯔꯝꯃꯤ꯫ ꯑꯁꯨꯝ ꯇꯧꯅ ꯂꯩꯔꯛꯄ ꯑꯁꯤꯗ ꯆꯍꯤ ꯀꯨꯝꯖꯥ ꯑꯃ ꯐꯥꯔꯛꯄ ꯀꯥꯟꯗꯗꯤ ꯂꯤꯛꯂꯦꯡꯕꯤ ꯃꯄꯥꯔꯤ ꯅꯋꯥ ꯑꯃꯈꯛ ꯐꯪꯖꯔꯝꯃꯤ꯫ ꯃꯄꯥꯔꯤ ꯅꯋꯥꯗꯨ ꯐꯪꯖꯕꯗꯨꯗ ꯂꯤꯛꯂꯥꯏ ꯑꯉꯧ ꯄꯥꯟꯕꯗꯤ ꯀꯌꯥꯒꯤ ꯃꯇꯤꯛ ꯍꯔꯥꯎꯖꯩ꯫ ꯌꯨꯝ ꯇꯔꯨꯛꯃꯛꯀꯤ ꯅꯤꯡꯊꯧꯁꯤꯡ ꯍꯥꯏꯔꯨꯗꯨꯅ ꯇꯔꯨꯛꯅꯤ ꯁꯨꯕ ꯀꯣꯔꯧ ꯅꯨꯃꯤꯠꯇ ꯏꯄꯥꯜ ꯊꯥꯗꯨꯅ ꯇꯔꯥ ꯆꯥꯛ ꯈꯥꯡꯗꯨꯅ ꯄꯥꯔꯤ ꯅꯋꯥꯒꯤ ꯀꯣꯂꯣꯏ ꯃꯤꯡꯂꯦꯟꯕꯨ ꯆꯤꯡꯈꯩ ꯂꯨꯝꯕ ꯍꯥꯏꯗꯨꯅ ꯊꯣꯟꯈꯤ꯫ ꯃꯄꯥꯔꯤ ꯆꯤꯡꯈꯩ ꯂꯨꯝꯕ ꯄꯂꯦꯝ ꯄꯟꯊꯧ ꯑꯅꯤꯅ ꯑꯌꯨꯛ ꯅꯨꯡꯊꯤꯜꯗ ꯊꯣꯛꯂꯤꯕ ꯀꯣꯔꯧ ꯊꯛꯀꯤ ꯅꯨꯃꯤꯠꯀꯨꯝ ꯈꯟꯖꯈꯤ꯫ ꯅꯨꯃꯤꯗꯥꯡꯒꯤ ꯃꯇꯝꯗꯅ ꯊꯥꯒꯨꯝ ꯈꯟꯗꯨꯅ ꯌꯣꯛꯆꯔꯛꯄ ꯃꯄꯥꯔꯤꯅꯤ꯫ ꯃꯄꯥꯔꯤ ꯑꯁꯤꯅ ꯀꯨꯝꯖꯥ 3 ꯍꯥꯏꯔꯛꯄ ꯃꯇꯝ ꯑꯗꯨꯋꯥꯏꯗ ꯇꯦꯡꯕꯥꯟꯕ ꯃꯄꯨꯅ ꯂꯤꯛꯂꯥꯏ ꯑꯉꯧ ꯄꯥꯟꯕ ꯅꯤꯡꯊꯧꯁꯤ ꯃꯥꯂꯦꯝ ꯁꯤꯟꯕ ꯊꯨꯡꯅ ꯑꯃꯨꯛ ꯃꯤꯡꯆꯠ ꯇꯥꯜꯍꯟꯒꯦ ꯈꯜꯂꯛꯂꯦꯗꯣ꯫ ꯄꯤꯌꯥꯏꯅꯨ ꯀꯧꯕꯤ ꯏꯕꯦꯝꯃ ꯃꯁꯥꯕꯤꯅ ꯇꯥꯟꯊꯣꯛꯄꯤꯔꯕꯗ ꯍꯤꯛ ꯍꯤꯛ ꯀꯞꯆꯔꯒ ꯃꯄꯥꯔꯤ ꯅꯋꯥ ꯑꯄꯤꯁꯛꯇꯨ ꯁꯥꯃꯨ ꯅꯝꯗ ꯄꯣꯈꯠꯆꯩ꯫ ꯆꯠꯂꯝꯗꯥꯏꯒꯤ ꯃꯇꯝꯗ ꯃꯁꯥꯕꯤꯒꯤ ꯃꯐꯝꯗ ꯍꯥꯏꯖꯩ, "ꯏꯁꯥꯕꯤ ꯏꯕꯨꯡꯉꯣ, ꯅꯅꯥꯎ ꯂꯥꯏꯕꯛ ꯆꯥꯎꯕꯤ ꯑꯩ ꯆꯠꯆꯔꯒꯦ꯫ ꯅꯅꯥꯎ ꯂꯥꯏꯕꯛ ꯆꯥꯎꯕꯤ ꯑꯩꯅ ꯂꯥꯟꯈꯤꯕ ꯌꯥꯎꯔꯝꯂꯕꯁꯨ ꯑꯄꯪꯕꯤ ꯅꯨꯄꯤ ꯃꯆꯥꯅꯤ ꯈꯟꯕꯤꯗꯨꯅ ꯅꯅꯥꯎꯕꯨ ꯂꯥꯟꯅ ꯂꯧꯕꯤꯒꯅꯨ꯫ ꯑꯗꯨꯒ ꯅꯅꯥꯎ ꯂꯥꯏꯕꯛ ꯆꯥꯎꯕꯤ ꯑꯩꯍꯥꯛꯅ ꯂꯥꯟꯖꯗꯕꯃꯛ ꯇꯁꯦꯡꯅꯃꯛ ꯑꯣꯏꯔꯕꯗꯤ ꯍꯌꯦꯡ ꯃꯇꯝ ꯑꯃꯗ ꯅꯅꯥꯎꯕꯨ ꯅꯤꯡꯁꯤꯡꯕꯤꯔꯛꯎ꯫" ꯑꯁꯤ ꯍꯥꯏꯔꯝꯂꯒ ꯏꯕꯦꯝꯃ ꯂꯨꯋꯥꯡꯆꯅꯨꯗꯨ ꯃꯕꯨꯡꯉꯣ ꯃꯍꯥꯛꯄꯨ ꯈꯨꯔꯨꯝꯖꯔꯝꯂꯒ ꯂꯨꯋꯥꯡ ꯂꯝꯗꯝ ꯄꯥꯡꯂꯛꯂꯦ꯫ ꯃꯤꯆꯤꯛ ꯃꯤꯔꯥꯎꯈꯣꯜ ꯇꯥꯔꯛꯇ꯭ꯔꯕ ꯃꯇꯝ ꯑꯗꯨꯋꯥꯏꯗ ꯃꯄꯥꯔꯤ ꯅꯋꯥ ꯆꯂꯥꯝꯕꯕꯨ ꯄꯣꯔꯒ ꯑꯁꯨꯝ ꯂꯥꯛꯄ ꯃꯇꯝꯗ ꯈꯨꯃꯟꯒꯤ ꯈꯨꯒꯥ ꯇꯨꯔꯦꯜ ꯌꯧꯁꯤꯜꯂꯛꯂꯦ꯫ ꯃꯇꯝꯗꯨꯗ ꯈꯨꯃꯟ ꯈꯨꯒꯥ ꯇꯨꯔꯦꯜꯗꯨ ꯏꯍꯧꯔꯛꯄꯗꯒꯤ ꯑꯗꯨꯛꯀꯤ ꯃꯇꯤꯛ ꯆꯥꯎꯔꯝꯂꯦ꯫ ꯂꯥꯏꯖ ꯏꯁꯤꯡꯁꯤꯅ ꯄꯨꯡꯂꯪ ꯍꯦꯛ ꯂꯪꯂꯒ ꯂꯩꯔꯝꯕꯗꯨ ꯄꯤꯌꯥꯏꯅꯨ ꯀꯧꯕꯤ ꯏꯕꯦꯝꯃꯗꯤ ꯃꯄꯥꯔꯤ ꯅꯋꯥꯗꯨꯒ ꯂꯣꯏꯅꯅ ꯏꯔꯣꯏꯕ ꯉꯝꯕꯒꯤ ꯄꯥꯡꯒꯜ ꯂꯩꯔꯛꯇ꯭ꯔꯦ꯫ ꯇꯨꯔꯦꯜꯒꯤ ꯂꯥꯏꯖ ꯈꯣꯡꯕꯥꯜꯗ ꯂꯦꯞꯂꯒ ꯂꯨꯋꯥꯡ ꯂꯝꯗꯝ ꯌꯦꯡꯂꯒ ꯀꯞꯂꯛꯏ꯫ "ꯍꯥ ꯄꯟꯊꯧ, ꯏꯄꯥ ꯏꯕꯨꯡꯉꯣ, ꯅꯃꯣꯝ ꯂꯥꯏꯕꯛ ꯆꯥꯎꯕꯤ ꯑꯩꯍꯥꯛꯇꯤ ꯈꯨꯃꯟ ꯈꯨꯒꯥ ꯇꯨꯔꯦꯜ ꯃꯅꯥꯛꯇ ꯆꯂꯥꯝꯕ ꯄꯥꯔꯤ ꯅꯋꯥꯒ ꯂꯥꯏꯕꯛ ꯊꯤꯕꯅ ꯈꯨꯒꯥ ꯇꯨꯔꯦꯜ ꯂꯥꯟꯕ ꯉꯝꯗ ꯂꯩꯔꯦ꯫ ꯅꯃꯣꯝ ꯂꯥꯏꯕꯛ ꯆꯥꯎꯕꯤꯅ ꯈꯨꯒꯥ ꯇꯨꯔꯦꯜ ꯂꯥꯟꯕꯗ ꯌꯥꯝꯖꯦꯜ ꯂꯥꯏꯕꯛ ꯊꯤꯕꯗꯒꯤ ꯌꯥꯏꯕꯤ ꯃꯥꯡꯈꯤꯕ ꯇꯥꯔꯕꯗꯤ, ꯅꯃꯣꯝ ꯂꯥꯏꯕꯛ ꯆꯥꯎꯕꯤ ꯑꯩꯍꯥꯛꯅ ꯄꯟꯊꯧꯅ ꯄꯥꯝꯕ ꯀꯩꯔꯦꯟꯒꯤ ꯃꯈꯨꯠꯇꯒꯤ ꯀꯟꯕꯤꯔꯛꯇꯨꯅ ꯆꯥꯎꯅꯕ ꯌꯣꯛꯄꯤꯔꯛꯄꯒꯤ ꯂꯃꯟ ꯁꯤꯡꯉꯝꯗ꯭ꯔꯦ꯫" ꯑꯁꯤ ꯍꯥꯏꯗꯨꯅ ꯉꯥꯏꯍꯥꯛ ꯀꯞꯂꯝꯂꯒ ꯈꯨꯒꯥ ꯇꯨꯔꯦꯜꯒꯤ ꯂꯥꯏꯖ ꯏꯔꯣꯜꯅꯨꯡꯗ ꯇꯥꯎꯊꯔꯛꯂꯤꯕ ꯁꯤꯡꯅꯥꯡ, ꯇꯥꯎꯖꯥ, ꯀꯥꯎꯁꯤꯡꯁꯤꯡꯗꯨ ꯑꯃꯃꯝꯇꯪ ꯑꯣꯏꯅ ꯂꯣꯛꯆꯔꯒ ꯃꯄꯨꯟ ꯃꯆꯥ ꯑꯃꯈꯛꯇꯤ ꯐꯥꯔꯦ꯫ ꯁꯤꯡꯅꯥꯡꯁꯤꯡꯗꯨꯅ ꯃꯄꯥꯔꯤ ꯆꯂꯥꯝꯕꯕꯨ ꯌꯣꯝꯁꯤꯜꯂꯤ, ꯑꯗꯨꯒ ꯃꯐꯝ ꯑꯍꯨꯝ ꯃꯔꯤ ꯊꯣꯛꯅ ꯄꯨꯜꯂꯤ꯫ ꯃꯈꯨꯠ ꯑꯅꯤꯅ ꯄꯥꯏꯔꯒ ꯃꯥꯂꯦꯝ ꯇꯥꯏꯕꯪ ꯄꯥꯟꯕꯒꯤ ꯃꯄꯨꯗ ꯊꯧꯅꯤꯖꯔꯛꯏ꯫ "ꯍꯥ ꯁꯤꯡꯉꯨ ꯏꯕꯨꯡꯉꯣ, ꯃꯥꯂꯦꯝ ꯇꯥꯏꯕꯪ ꯄꯥꯟꯕꯒꯤ ꯃꯄꯨꯑꯣ, ꯁꯤꯡꯉꯨ ꯅꯣꯡꯗꯝꯕ, ꯅꯃꯣꯝ ꯄꯤꯌꯥꯏꯅꯨꯒꯤ ꯄꯥꯔꯤꯁꯦ ꯈꯨꯒꯥ ꯇꯨꯔꯦꯜꯁꯤꯒꯤ ꯋꯥꯡꯃꯗ ꯍꯨꯟꯖꯔꯒꯦ꯫ ꯁꯤꯡꯉꯨꯅ ꯊꯧꯖꯥꯟꯕꯤꯗꯨꯅ ꯏꯆꯥ ꯄꯥꯔꯤꯁꯦ ꯇꯨꯔꯦꯜ ꯋꯥꯡꯃꯗ ꯑꯃꯨꯛꯇ ꯇꯥꯍꯟꯕꯤꯌꯨ꯫ ꯁꯤꯡꯉꯨꯅ ꯊꯧꯖꯥꯟꯕꯤꯗꯕꯗꯤ ꯄꯥꯔꯤ ꯃꯥꯅ ꯂꯥꯏꯖ ꯏꯁꯤꯡꯗ ꯇꯥꯈꯤꯕꯗꯒꯤ ꯌꯥꯏꯕꯤ ꯃꯥꯡꯕ ꯊꯣꯛꯂꯕꯗꯤ ꯅꯃꯣꯝ ꯄꯤꯌꯥꯏꯅꯨꯁꯨ ꯄꯥꯔꯤ ꯍꯩꯅ ꯃꯇꯨꯡ ꯏꯟꯖꯈ꯭ꯔꯒꯦ꯫ ꯁꯤꯡꯅ ꯏꯇꯦꯡ ꯄꯥꯡꯕꯤꯌꯨ꯫" ꯑꯁꯨꯝꯅ ꯍꯥꯏꯔꯝꯂꯒ ꯃꯄꯥꯔꯤꯗꯨ ꯇꯨꯔꯦꯜ ꯋꯥꯡꯃ ꯌꯧꯅꯅꯕ ꯍꯨꯜꯂꯛꯂꯦ꯫ ꯃꯇꯝꯗꯨꯗ ꯆꯤꯡꯉꯨ ꯃꯄꯨꯔꯦꯜ ꯈꯣꯌꯨꯝ ꯁꯤꯗꯕ ꯃꯄꯨ ꯃꯍꯥꯛꯅ ꯑꯉꯥꯡ ꯑꯣꯛꯂꯒ ꯄꯨꯈ꯭ꯔꯒ ꯇꯨꯔꯦꯜꯒꯤ ꯋꯥꯡꯃꯗ ꯅꯤꯡꯊꯤꯅ ꯊꯝꯕꯤꯈ꯭ꯔꯦ꯫ ꯇꯨꯔꯦꯜ ꯋꯥꯡꯃ ꯍꯦꯛ ꯌꯧꯕꯗ ꯃꯄꯥꯔꯤ ꯅꯋꯥ ꯃꯍꯥꯛꯅ, "ꯄꯂꯦꯝ ꯏꯃꯥ, ꯅꯄꯥꯔꯤ ꯇꯨꯔꯦꯜ ꯋꯥꯡꯃꯗ ꯂꯩꯔꯦ, ꯅꯄꯥꯔꯤ ꯌꯥꯏꯕꯤ ꯃꯥꯡꯗ꯭ꯔꯦ" ꯍꯥꯏꯕꯒꯤ ꯃꯇꯥꯒꯨꯝ ꯍꯪꯉꯥ ꯍꯪꯉꯥ ꯍꯥꯏꯅ ꯀꯞꯂꯛꯂꯦ꯫ ꯃꯄꯥꯔꯤꯒꯤ ꯅꯋꯥ ꯃꯤꯠꯀꯞ ꯈꯣꯜ ꯇꯥꯔꯕꯗ ꯄꯤꯌꯥꯏꯅꯨ ꯏꯕꯦꯝꯃ ꯃꯄꯥꯔꯤ ꯌꯥꯏꯕꯤ ꯃꯥꯡꯗ꯭ꯔꯦ ꯈꯪꯂꯗꯨꯅ ꯆꯥꯡꯖꯧ ꯏꯄꯥꯛ ꯂꯥꯟꯊꯣꯛꯂꯒ ꯃꯄꯥꯔꯤꯒꯤ ꯃꯅꯥꯛꯇ ꯆꯪꯁꯤꯜꯂꯛꯂꯦ꯫ ꯇꯥꯡꯂꯧ ꯑꯊꯦꯡꯕ ꯑꯍꯤꯡꯗꯨꯗ ꯃꯄꯥꯔꯤ ꯅꯝꯗ ꯄꯣꯔꯒ ꯂꯨꯋꯥꯡ ꯅꯤꯡꯊꯧ ꯄꯟꯊꯧ ꯃꯥꯒꯤ ꯁꯪꯒꯥꯏ ꯇꯝꯅ ꯑꯁꯨꯝ ꯂꯥꯛꯄ ꯃꯇꯝꯗ ꯂꯨꯋꯥꯡ ꯂꯝꯗꯝ ꯌꯧꯁꯤꯜꯂꯛꯂꯦ꯫ ꯂꯨꯋꯥꯡ ꯄꯟꯊꯧꯒꯤ ꯈꯔꯥꯏ ꯊꯣꯡꯒꯥꯜ ꯍꯥꯏꯖꯤꯜꯂꯛꯂꯕꯗ ꯊꯣꯡꯒꯤ ꯅꯥꯇꯩ ꯅꯝꯂꯒ ꯄꯂꯦꯝ ꯃꯃꯥ ꯏꯅꯨꯡꯉꯥꯟꯕꯤꯕꯨ ꯀꯧꯖꯩ꯫ "ꯄꯂꯦꯝ ꯏꯃꯥ ꯑꯄꯣꯛꯄꯤ, ꯅꯃꯣꯝ ꯂꯥꯏꯕꯛ ꯆꯥꯎꯕꯤ ꯂꯥꯛꯆꯔꯦ꯫ ꯅꯃꯣꯝꯒꯤ ꯌꯥꯋꯥ ꯇꯥꯔꯕꯗꯤ ꯊꯣꯡꯒꯤ ꯅꯥꯇꯩ ꯀꯥꯡꯕꯤꯌꯨ꯫ ꯆꯥꯔꯒꯤ ꯄꯧꯔꯣꯟ ꯁꯠꯄꯤꯌꯨ꯫" ꯑꯁꯨꯝꯅ ꯄꯂꯦꯝ ꯃꯃꯥꯕꯨ ꯍꯧꯗꯣꯛꯆꯔꯝꯃꯤ꯫ ꯃꯃꯣꯝꯒꯤ ꯌꯥꯋꯥ ꯈꯣꯟꯖꯦꯜ ꯇꯥꯕꯗ ꯍꯤꯞꯅꯐꯝꯗ ꯈꯣꯝꯂꯦꯟ ꯇꯨꯝꯈꯨꯝ ꯇꯥꯂꯝꯕꯤ ꯄꯂꯦꯝ ꯃꯃꯥ ꯏꯅꯨꯡꯉꯥꯟꯕꯤꯗꯣ ꯐꯨꯛ ꯍꯧꯒꯠꯂꯤ꯫ ꯏꯃꯣꯝꯒꯤ ꯌꯥꯋꯥ ꯈꯣꯟꯖꯦꯜ ꯃꯥꯟꯈ꯭ꯔꯦꯗꯀꯣ ꯍꯥꯏꯅ ꯆꯥꯔꯒꯤ ꯄꯧꯔꯣꯜ ꯁꯠꯂꯒ ꯊꯣꯡꯒꯤ ꯅꯥꯇꯩ ꯀꯥꯡꯂꯨꯕ ꯃꯇꯝꯗ ꯃꯃꯥ ꯃꯆꯥ ꯑꯅꯤꯅ ꯏꯆꯣꯠ ꯆꯣꯠꯂꯒ ꯃꯥꯡꯒꯣꯜꯗ ꯂꯦꯞꯂꯒ ꯂꯩꯔꯝꯂꯦ꯫ ꯃꯗꯨ ꯎꯕꯗ ꯏꯄꯥꯏ ꯆꯥꯎꯕꯤ ꯄꯂꯦꯝ ꯃꯃꯥ ꯏꯅꯨꯡꯉꯥꯟꯕꯤꯗꯤ ꯍꯥꯏꯐꯝ ꯇꯧꯐꯝ ꯈꯪꯈꯤꯗ꯭ꯔꯦ꯫ "ꯏꯃꯥꯒꯤ ꯏꯃꯣꯝ, ꯀꯔꯤ ꯃꯇꯧꯅꯣ? ꯑꯍꯤꯡ ꯇꯥꯡꯂꯧ ꯑꯊꯦꯡꯕꯁꯤꯗ ꯀꯔꯤꯅꯣ ꯇꯧꯔꯛꯂꯤꯕ ꯃꯇꯧꯁꯤꯕꯣ?" ꯑꯁꯨꯝꯅ ꯍꯥꯏꯗꯨꯅ ꯃꯃꯣꯝꯕꯨ ꯄꯨꯁꯤꯟꯕꯤꯔꯛꯂꯦ꯫ ꯂꯨꯋꯥꯡ ꯅꯤꯡꯊꯧ ꯃꯄꯥꯅꯁꯨ, "ꯏꯄꯥꯒꯤ ꯏꯃꯣꯝ, ꯏꯆꯥꯅ ꯃꯇꯝ ꯆꯥꯗꯅ ꯑꯊꯦꯡꯕ ꯑꯍꯤꯡꯁꯤꯗ ꯂꯥꯛꯄꯕꯨ ꯅꯁꯥꯕꯤ ꯀ꯭ꯋꯥꯛꯄꯒ ꯀꯔꯤ ꯍꯥꯏꯅꯗꯨꯅ ꯂꯥꯛꯄꯅꯣ? ꯍꯥꯏꯌꯨ ꯏꯄꯥꯗ," ꯑꯁꯨꯝ ꯍꯥꯏꯅ ꯍꯪꯂꯛꯂꯦ꯫ ꯃꯃꯣꯝ ꯂꯥꯡꯂꯦꯟ ꯄꯤꯌꯥꯏꯅꯨꯅ ꯍꯧꯈꯤꯕ ꯊꯧꯗꯣꯛ ꯄꯨꯝꯕ ꯂꯣꯏꯅꯃꯛ ꯇꯝꯃꯤ꯫ ꯃꯇꯝꯗꯨꯗ ꯃꯃꯣꯝꯒꯤ ꯄꯨꯛꯅꯤꯡ ꯐꯥꯊꯔꯒ ꯃꯄꯥꯅ ꯑꯁꯨꯝꯅ ꯑꯃꯨꯛ ꯍꯥꯏꯔꯛꯏ, "ꯏꯄꯥꯒꯤ ꯏꯃꯣꯝ, ꯏꯆꯥꯒꯤ ꯀꯔꯤ ꯋꯥꯠꯀꯅꯤ? ꯏꯄꯥ ꯂꯩꯔꯤ꯫ ꯃꯥꯒꯨꯝꯕ ꯈꯨꯃꯟ ꯃꯆꯥꯅ ꯏꯆꯥꯕꯨ ꯂꯥꯛꯆꯕ ꯌꯥꯕ꯭ꯔꯥ? ꯏꯆꯥꯒꯤꯗꯃꯛꯇꯗꯤ ꯏꯃꯣꯝ ꯅꯪꯕꯨ ꯄꯣꯛꯄ ꯈꯥꯕ ꯎꯔꯦꯜ ꯁꯤꯡꯀꯛ ꯉꯝꯕꯁꯨ ꯂꯩꯔꯤꯗꯣ꯫ ꯏꯄꯥꯒꯤꯗ ꯅꯅꯤꯡ ꯇꯧꯅ ꯂꯩꯌꯨ꯫" ꯑꯁꯨꯝ ꯍꯥꯏꯗꯨꯅ ꯃꯃꯣꯝ ꯂꯥꯡꯂꯦꯟ ꯄꯤꯌꯥꯏꯅꯨꯕꯨ ꯀꯣꯅꯨꯡꯗ ꯃꯁꯨ ꯅꯨꯄꯥ ꯆꯂꯥꯝꯕꯒ ꯂꯣꯏꯅꯅ ꯊꯝꯈꯤ꯫ ꯀꯣꯔꯧ ꯅꯣꯡꯃ ꯅꯣꯡꯃ ꯍꯧꯈꯤꯕꯗꯒꯤ ꯂꯨꯋꯥꯡ ꯂꯩꯕꯥꯛꯇ ꯄꯤꯌꯥꯏꯅꯨ ꯀꯧꯕꯤꯒꯤ ꯃꯄꯥꯔꯤꯗꯨ ꯑꯁꯨꯝ ꯑꯁꯨꯝ ꯆꯥꯎꯔꯛꯄꯗꯒꯤ ꯆꯥꯎꯕ ꯁꯥꯔꯦꯞ ꯐꯥꯔꯦ꯫ ꯃꯄꯥꯔꯤ ꯆꯂꯥꯝꯕꯅ ꯆꯥꯎꯔꯛ ꯁꯥꯡꯂꯛꯄꯁꯤꯗ ꯃꯥꯂꯦꯝ ꯇꯥꯏꯕꯪ ꯄꯥꯟꯕꯒꯤ ꯃꯄꯨꯅ ꯃꯥꯒꯤ ꯀꯨꯝꯍꯩ ꯂꯣꯏꯁꯤꯜꯂꯒꯦ ꯈꯟꯕꯗꯒꯤ ꯆꯂꯥꯝꯕꯗ ꯈꯣꯌꯨꯝꯒꯤ ꯏꯊꯤꯟ ꯑꯃꯈꯛ ꯄꯤꯔꯛꯂꯦ꯫ ꯈꯣꯌꯨꯝ ꯃꯍꯥꯛꯅ ꯃꯄꯥ ꯃꯆꯥ ꯑꯅꯤꯕꯨ ꯃꯁꯛ ꯈꯪꯅꯍꯜꯂꯒꯦ ꯍꯥꯏꯗꯨꯅ ꯆꯂꯥꯝꯕꯒꯤ ꯊꯃꯣꯏꯅꯨꯡꯗ ꯃꯄꯨ ꯃꯍꯥꯛꯇꯨ ꯆꯪꯈ꯭ꯔꯦ꯫ ꯆꯤꯡꯉꯨ ꯍꯦꯛ ꯀꯥꯏꯗꯣꯡꯈꯤꯕꯒ ꯃꯄꯨ ꯃꯥꯒꯤ ꯊꯧꯁꯤꯟꯅꯤ꯫ ꯌꯥꯔꯧ ꯁꯥ ꯇꯥꯅꯤꯡꯕ ꯈꯪꯆꯠ ꯍꯦꯛ ꯆꯥꯅꯤꯡꯂꯛꯂꯦꯗꯣ꯫ ꯆꯂꯥꯝꯕ ꯃꯄꯨ ꯂꯨꯋꯥꯡ ꯅꯤꯡꯊꯧꯒꯤ ꯃꯐꯝꯗ ꯆꯪꯂꯛꯂꯒ ꯍꯥꯏꯖꯔꯦꯗꯣ, "ꯏꯄꯨ, ꯅꯁꯨ ꯑꯩꯍꯥꯛ ꯌꯥꯔꯧ ꯁꯥ ꯇꯥꯜꯂꯨꯒꯦꯗꯣ꯫" ꯃꯄꯨ ꯂꯨꯋꯥꯡ ꯅꯤꯡꯊꯧꯅ ꯈꯨꯝꯃꯤ, "ꯏꯁꯨꯕꯨ ꯌꯥꯔꯧ ꯁꯥ ꯇꯥꯟꯕ ꯆꯠꯅꯤꯡꯕ꯭ꯔꯅꯦ? ꯏꯄꯨ, ꯆꯠꯅꯤꯡꯉꯤ꯫" "ꯐꯔꯦ, ꯐꯔꯦ, ꯏꯁꯨꯅꯕꯨ ꯆꯠꯅꯤꯡꯂꯕꯗꯤ ꯆꯠꯆꯔꯨꯔꯣ꯫" ꯃꯄꯨ ꯅꯤꯡꯊꯧꯒꯤ ꯌꯥꯊꯪ ꯐꯪꯂꯕꯗ ꯆꯂꯥꯝꯕ ꯍꯔꯥꯎ ꯍꯔꯥꯎ ꯃꯄꯨ ꯅꯤꯡꯊꯧꯗ ꯁꯥꯒꯤ ꯁꯥꯈꯣꯡ ꯂꯤꯕꯤꯌꯨ ꯍꯥꯏꯗꯨꯅ ꯍꯪꯂꯛꯂꯦꯗꯣ꯫ ꯃꯇꯝꯗꯨꯗ ꯂꯨꯋꯥꯡ ꯅꯤꯡꯊꯧ ꯃꯄꯨꯕꯣꯛꯅ ꯄꯥꯝꯕ ꯀꯩꯔꯦꯜ ꯑꯊꯧꯕ ꯊꯦꯡꯅꯕꯒꯤꯅ ꯑꯁꯨꯝ ꯇꯧꯒꯗꯕꯅꯤ, ꯌꯥꯔꯧ ꯁꯖꯤ ꯊꯦꯡꯅꯔꯒꯅ ꯑꯁꯤ ꯇꯧꯒꯗꯕꯅꯤ ꯍꯥꯏꯕ ꯊꯧꯔꯥꯡ ꯄꯨꯝꯅꯃꯛ ꯂꯣꯏꯅꯃꯛ ꯇꯝꯕꯤꯔꯦ꯫ ꯃꯇꯨꯡꯗ ꯃꯄꯨꯅ ꯑꯃꯨꯛ ꯍꯥꯏꯔꯛꯏ, "ꯏꯄꯨꯒꯤ ꯏꯕꯨꯡꯉꯣ, ꯏꯄꯨꯒꯤ ꯈꯨꯠꯁꯨ ꯊꯥꯡꯂꯦꯟ ꯑꯊꯧꯕꯁꯤꯡꯁꯤꯗꯒꯤ ꯅꯍꯥꯛꯀꯤ ꯑꯄꯥꯝꯕ ꯈꯟꯖꯧ꯫ ꯏꯄꯨꯒꯤ ꯂꯩꯔꯤꯕ ꯇꯤꯃꯦꯟꯇꯥꯁꯤꯡꯁꯤꯗꯒꯤ ꯑꯄꯥꯝꯕ ꯈꯜꯂꯒ ꯄꯨꯈꯣ꯫ ꯂꯤꯔꯨꯡ ꯇꯦꯟ ꯄꯨꯝꯅꯃꯛ ꯏꯄꯨꯒꯤꯗ ꯑꯋꯥꯠꯄ ꯑꯃꯠꯇ ꯌꯥꯎꯗꯕꯅꯤ꯫ ꯄꯨꯝꯅꯃꯛ ꯏꯁꯨꯒꯤ ꯉꯥꯛꯇꯅꯤ꯫ ꯏꯄꯨꯅ ꯂꯥꯡꯒꯣꯏ ꯁꯒꯣꯜ ꯁꯪꯁꯥꯡ ꯑꯃꯈꯛ ꯊꯝꯂꯤꯕꯁꯦ ꯏꯁꯨꯅ ꯑꯄꯥꯝ ꯑꯄꯥꯝꯕꯗ ꯈꯜꯂꯒ ꯇꯣꯡꯒꯗꯕꯅꯤ꯫" ꯑꯁꯤ ꯍꯥꯏꯗꯨꯅ ꯃꯁꯨ ꯅꯨꯄꯥꯒꯤ ꯃꯄꯨꯛꯅꯤꯡ ꯊꯧꯒꯠꯄꯤ꯫ ꯃꯁꯤꯗꯒꯤꯗꯤ ꯄꯂꯦꯝ ꯃꯃꯥꯒꯤ ꯃꯅꯥꯛꯇ ꯆꯠꯂꯒ ꯇꯔꯥ ꯆꯥꯛꯉꯜ ꯊꯣꯡꯕꯤꯌꯨ, ꯌꯥꯔꯧꯁꯥ ꯐꯥꯕ ꯆꯠꯆꯔꯨꯒꯦ ꯍꯥꯏꯅ ꯍꯥꯏꯔꯝꯃꯤ꯫ ꯄꯂꯦꯝ ꯃꯃꯥ ꯄꯤꯌꯥꯏꯅꯨꯅ ꯃꯆꯥꯅꯨꯄꯥꯕꯨ ꯇꯔꯥ ꯃꯕꯨꯛ ꯊꯟꯅ ꯄꯤꯖ ꯄꯤꯊꯛ ꯇꯧꯔꯦ꯫ ꯇꯔꯥ ꯆꯥꯕ ꯂꯣꯏꯔꯗꯨꯅ ꯃꯄꯥꯔꯤ ꯆꯂꯥꯝꯕ ꯇꯝꯕ ꯑꯣꯏꯕꯒꯤ ꯍꯧꯅꯁꯥ ꯁꯥꯐꯤ ꯂꯥꯟꯐꯤ, ꯅꯤꯡꯊꯧꯒꯤ ꯂꯨꯕꯥꯛ ꯇꯥꯕꯨ ꯍꯥꯏꯗꯣꯛꯂꯒ ꯑꯄꯥꯝꯕ ꯆꯔꯩ ꯐꯤ ꯂꯧꯊꯣꯛꯂꯒ ꯁꯦꯠꯂꯔꯦ꯫ ꯇꯤꯃꯦꯟꯇꯥ ꯃꯌꯥꯝꯂꯛꯇꯒꯤ ꯑꯄꯥꯝꯕ ꯇꯤꯃꯦꯟꯇꯥ ꯄꯥꯏꯔꯦ꯫ ꯇꯤꯃꯦꯟꯇꯥ ꯈꯨꯗꯨꯝ ꯆꯦꯠꯅ ꯄꯥꯏꯔꯕꯗ ꯁꯣꯡꯌꯥꯡ ꯇꯨꯡꯁꯣꯟ ꯃꯥꯡꯑꯣꯏꯅꯅ ꯈꯣꯡꯀꯥꯛ ꯀꯝꯖꯥꯎꯍꯨꯜ ꯃꯈꯣꯡ ꯂꯥꯎꯅ ꯂꯥꯎꯅ ꯊꯥꯡꯂꯒ ꯁꯣꯡꯂꯕ ꯎꯃꯪ ꯇꯝꯅ ꯆꯠꯈ꯭ꯔꯦ꯫ ꯑꯁꯨꯝ ꯆꯠꯈꯤꯕꯁꯤꯗ ꯃꯄꯨ ꯃꯥꯒꯤ ꯊꯧꯁꯤꯜꯅꯤ꯫ ꯆꯤꯡꯉꯨꯅ ꯁꯥꯌꯣꯜ ꯇꯧꯕ ꯌꯥꯔꯧ ꯁꯖꯤ ꯌꯥꯏꯁꯥ ꯑꯃꯈꯛ ꯆꯂꯥꯝꯕꯒꯤ ꯃꯃꯥꯡꯗ ꯇꯨꯕꯠ ꯆꯠꯂꯒ ꯃꯔꯥꯏ ꯊꯥꯡꯒꯠꯂꯒ ꯈꯦꯛꯅ ꯈꯦꯛꯅ ꯈꯣꯡꯂꯒ ꯂꯩꯔꯦ꯫ ꯌꯥꯔꯧ ꯁꯖꯤꯗꯣ ꯍꯦꯛ ꯎꯕ ꯃꯇꯝꯗ ꯆꯂꯥꯝꯕꯗꯨ ꯌꯥꯔꯧ ꯁꯖꯤꯗꯨ ꯂꯩꯔꯦ ꯍꯥꯏꯕꯒꯤ ꯃꯇꯥꯒꯨꯝ ꯁꯖꯤ ꯇꯝꯅ ꯇꯤꯃꯦꯟꯇꯥ ꯈꯨꯗꯨꯝ ꯆꯦꯠꯅ ꯄꯥꯏꯔꯒ ꯇꯥꯟꯅꯔꯛꯂꯝꯃꯤ꯫ ꯌꯥꯔꯧ ꯁꯖꯤ ꯃꯍꯥꯛꯇꯤ ꯆꯤꯡꯉꯨ ꯂꯩꯁꯥ ꯑꯣꯏꯕꯅꯤꯅ ꯃꯥꯡꯅꯤꯡꯉꯦ ꯃꯥꯡꯊꯣꯛꯏ, ꯆꯣꯡꯅꯤꯡꯉꯦ ꯆꯣꯡꯉꯤ, ꯈꯣꯡꯅꯤꯡꯉꯦ ꯈꯣꯡꯉꯤ, ꯆꯦꯟꯅꯤꯡꯉꯦ ꯆꯦꯜꯂꯤ꯫ ꯃꯇꯧ ꯑꯁꯨꯝ ꯇꯧꯅ ꯈꯔ ꯈꯔ ꯄꯨꯔꯛꯄꯅ ꯈꯨꯃꯟ ꯂꯝꯗꯝ ꯌꯧꯔꯛꯂꯦ꯫ ꯆꯂꯥꯝꯕꯁꯨ ꯌꯥꯔꯧ ꯁꯖꯤꯁꯤ ꯐꯥꯍꯧꯗꯕ ꯌꯥꯗꯦ ꯍꯥꯏꯕꯒꯤ ꯃꯇꯥꯒꯨꯝ ꯃꯥꯂꯪ ꯃꯃꯥꯡ ꯊꯥꯔꯒ ꯇꯥꯟꯅꯔꯛꯂꯝꯃꯤ꯫ ꯆꯤꯡꯉꯨꯒꯤ ꯁꯥꯌꯣꯟ ꯌꯥꯔꯧ ꯁꯖꯤꯗꯨ ꯀꯣꯅꯨꯡ ꯇꯝꯅ ꯑꯁꯨꯝ ꯆꯦꯟꯁꯤꯟꯈ꯭ꯔꯦ꯫ ꯆꯂꯥꯝꯕꯁꯨ ꯑꯔꯦꯞꯄ ꯂꯩꯇ ꯑꯁꯨꯝ ꯇꯥꯟꯅꯔꯛꯈꯤ꯫ ꯌꯥꯔꯧ ꯁꯖꯤꯗꯨ ꯈꯨꯃꯟ ꯀ꯭ꯋꯥꯛꯄꯒꯤ ꯁꯅꯥ ꯇꯥꯡꯕꯜ ꯃꯈꯥꯗ ꯆꯦꯟꯁꯤꯟꯈ꯭ꯔꯦ꯫ ꯑꯗꯨꯒ ꯂꯣꯠꯂꯒ ꯂꯩꯈ꯭ꯔꯦ꯫ ꯂꯦꯞꯄ ꯂꯩꯇ ꯆꯂꯥꯝꯕꯁꯨ ꯑꯁꯨꯝ ꯆꯦꯟꯁꯤꯜꯂꯛꯄꯗꯒꯤ ꯈꯨꯃꯟ ꯀ꯭ꯋꯥꯛꯄꯒꯤ ꯁꯅꯥ ꯇꯥꯡꯕꯜꯒꯤ ꯃꯈꯥꯗ ꯌꯥꯔꯧ ꯁꯖꯤꯗꯨ ꯇꯥꯞ ꯍꯦꯛ ꯄꯥꯏꯔꯒ ꯆꯤꯡꯊꯣꯛꯂꯨꯔꯦꯗꯣ꯫ ꯃꯇꯝꯗꯨꯗ ꯈꯨꯃꯟ ꯀ꯭ꯋꯥꯛꯄꯗꯨ ꯋꯥꯍꯪ ꯄꯥꯎꯍꯪꯗꯦ ꯍꯥꯏꯕꯗꯒꯤ ꯑꯁꯥꯎꯕꯅ ꯃꯥꯡ ꯊꯥ ꯁꯅꯥ ꯇꯥꯡꯕꯜꯒꯤ ꯃꯊꯛꯇꯒꯤ ꯐꯜ ꯆꯣꯡꯊꯔꯒ ꯌꯥꯔꯧ ꯁꯖꯤꯗꯨ ꯄꯨꯈꯤꯕ ꯌꯥꯔꯣꯏ ꯍꯥꯏꯗꯨꯅ ꯊꯤꯡꯉꯤ꯫ ꯆꯂꯥꯝꯕꯅ, "ꯇꯧꯅꯨ, ꯈꯨꯃꯟ ꯅꯤꯡꯊꯧ, ꯌꯥꯔꯧ ꯁꯖꯤꯁꯤ ꯄꯨꯈꯤꯒꯦ ꯍꯥꯏꯅ ꯍꯥꯏꯖꯩ꯫" ꯈꯨꯃꯟ ꯅꯤꯡꯊꯧꯅ ꯄꯨꯕ ꯁꯨꯛꯌꯥ ꯌꯥꯔꯣꯏ ꯍꯥꯏꯅ ꯍꯥꯏ꯫ "ꯇꯧꯕꯤꯒꯅꯨ ꯈꯨꯃꯟ ꯅꯤꯡꯊꯧ, ꯌꯥꯔꯧ ꯁꯖꯤꯁꯤ ꯑꯩꯅ ꯌꯥꯝꯅ ꯋꯥꯅ ꯇꯥꯟꯅꯖꯔꯛꯄꯅꯤ," ꯑꯁꯨꯝꯅ ꯑꯃꯨꯛ ꯈꯨꯝꯃꯤ꯫ ꯈꯨꯃꯟ ꯅꯤꯡꯊꯧꯅ ꯑꯃꯨꯛ ꯍꯥꯏ, "ꯍꯥꯏ, ꯑꯉꯥꯡ ꯅꯪ ꯀꯗꯥꯏꯋꯥꯏꯗꯒꯤꯅꯣ? ꯑꯩꯅ ꯄꯨꯕ ꯌꯥꯔꯣꯏ ꯍꯥꯏꯔꯤꯕꯁꯤ ꯀꯌꯥꯔꯛ ꯍꯟꯅ ꯍꯥꯏꯈ꯭ꯔꯦ꯫ ꯑꯁꯤꯃꯛꯇꯗ ꯅꯪꯅ ꯄꯨꯒꯅꯤ ꯍꯥꯏꯔꯤꯅꯤꯁꯦ꯫ ꯆꯠꯈ꯭ꯔꯣ ꯆꯠꯂꯣ ꯍꯣꯏ, ꯑꯉꯥꯡ!" ꯈꯨꯃꯟ ꯅꯤꯡꯊꯧ, "ꯀꯔꯤꯁꯨ ꯂꯩꯇ꯭ꯔꯕ ꯁꯖꯤ ꯃꯆꯥ ꯑꯁꯤꯒꯤꯗꯃꯛ ꯋꯥꯉꯥꯡ ꯀꯔꯥꯝ ꯆꯥꯎꯒꯅꯨ꯫ ꯌꯥꯔꯧ ꯁꯖꯤꯁꯤ ꯑꯩ ꯄꯨꯖꯈꯤꯒꯦ꯫ ꯍꯥꯏ ꯑꯉꯥꯡ, ꯅꯔꯤꯟ ꯐꯒꯅꯨ꯫ ꯅꯊ꯭ꯋꯥꯏꯗꯨ ꯃꯥꯡꯅꯤꯡꯗ꯭ꯔꯕꯗꯤ ꯍꯧꯖꯤꯛꯃꯛ ꯑꯌꯥꯡ ꯇꯝꯅ ꯆꯠꯆꯍꯧ꯫ ꯅꯠꯇ꯭ꯔꯕꯗꯤ ꯌꯥꯏꯕꯤ ꯅꯊ꯭ꯋꯥꯏꯗꯨ ꯃꯥꯡꯖꯒꯅꯤ ꯍꯩ꯫" ꯈꯨꯃꯟ ꯅꯤꯡꯊꯧ, "ꯌꯥꯔꯧ ꯊꯋꯥꯏ ꯃꯥꯡꯒꯅꯤ ꯀꯤꯕꯗꯒꯤ ꯑꯩꯅ ꯆꯦꯟꯈꯤꯕꯗꯤ ꯀꯩꯗꯧꯅꯨꯡꯗ ꯑꯣꯏꯊꯣꯛꯂꯣꯏꯗꯣ꯫ ꯑꯆꯨꯝꯕꯒꯤ ꯃꯥꯌꯣꯛꯇ ꯊꯋꯥꯏ ꯃꯥꯡꯕꯗꯤ ꯊꯣꯏꯅ ꯆꯤꯡꯅꯗꯦꯗꯣ꯫" ꯋꯥꯐꯝꯁꯤ ꯇꯥꯕꯗ ꯈꯨꯃꯟ ꯅꯤꯡꯊꯧꯗꯨ ꯈꯨꯠꯁꯨ ꯊꯥꯡꯂꯦꯟ ꯁꯠꯂꯒ ꯃꯄꯥꯔꯤ ꯇꯝꯅ ꯆꯦꯟꯁꯤꯜꯂꯛꯏ꯫ ꯃꯗꯨ ꯎꯕꯗ ꯆꯂꯥꯝꯕꯅ ꯈꯨꯃꯟ ꯅꯤꯡꯊꯧꯒꯤ ꯈꯨꯠꯁꯨ ꯊꯥꯡꯂꯦꯟꯗꯨ ꯇꯤꯃꯦꯟꯇꯥꯒꯤ ꯇꯥꯗꯣꯟꯅ ꯂꯩꯃꯥꯏꯗ ꯈꯠꯊꯈ꯭ꯔꯦ꯫ ꯆꯦꯟꯁꯤꯜꯂꯛꯂꯤꯕ ꯈꯨꯃꯟ ꯀ꯭ꯋꯥꯛꯄ ꯍꯤꯉꯝꯕ ꯅꯣꯡꯌꯥꯏ ꯁꯨꯖꯥ ꯑꯊꯧꯕꯒꯤ ꯃꯈ꯭ꯋꯥꯡꯗ ꯄꯥꯏꯈ꯭ꯔꯦ꯫ ꯈꯨꯃꯟ ꯀ꯭ꯋꯥꯛꯄꯁꯨ ꯆꯂꯥꯝꯕꯒꯤ ꯃꯈ꯭ꯋꯥꯡꯗ ꯀꯣꯜꯂꯤ꯫ ꯃꯄꯥ ꯃꯆꯥ ꯑꯅꯤꯗꯨ ꯁꯌꯦꯡꯒ ꯁꯌꯦꯡꯒ, ꯄꯥꯝꯕꯣꯝꯒ ꯄꯥꯝꯕꯣꯝꯒ ꯑꯍꯟꯕ ꯂꯩꯇ ꯀꯥꯎꯅꯔꯦ, ꯊꯤꯟꯅꯔꯦ꯫ ꯃꯇꯝꯗꯨꯗ ꯈꯨꯃꯟ ꯀꯣꯅꯨꯡ ꯀꯥꯔꯛꯄ ꯑꯉꯝꯕꯁꯤꯡꯗꯨ ꯃꯍꯩ ꯃꯍꯩ ꯐꯝꯂꯒ ꯃꯄꯥ ꯃꯆꯥ ꯑꯅꯤꯗꯨꯒꯤ ꯃꯑꯣꯡꯗꯨ ꯀꯨꯝꯍꯩꯒꯨꯝ ꯌꯦꯡꯂꯒ ꯂꯩ꯫ ꯃꯇꯧ ꯑꯁꯨꯝ ꯇꯧꯅ ꯃꯄꯥ ꯃꯆꯥ ꯑꯅꯤꯗꯨ ꯑꯁꯨꯝ ꯐꯨꯅꯔꯛꯄꯁꯤꯗ ꯅꯍꯥ ꯑꯣꯏꯕ ꯃꯆꯥꯅꯨꯄꯥ ꯆꯂꯥꯝꯕꯅ ꯍꯦꯟꯖꯤꯜꯂꯛꯄꯗꯒꯤ ꯈꯨꯃꯟ ꯀ꯭ꯋꯥꯛꯄ ꯍꯤꯉꯝꯕ ꯅꯣꯡꯌꯥꯏ ꯁꯨꯖꯥ ꯑꯊꯧꯕꯗꯨ ꯃꯥꯂꯦꯝ ꯂꯩꯃꯥꯏꯗ ꯆꯤꯡꯊꯔꯒ ꯐꯝꯈ꯭ꯔꯦ꯫ ꯀꯣꯂꯣꯏꯃꯥꯒꯤ ꯃꯄꯥꯎ ꯍꯪꯂꯛꯏ꯫ "ꯈꯨꯃꯟ ꯅꯤꯡꯊꯧ, ꯄꯟꯊꯧ ꯃꯥꯟꯕ, ꯌꯥꯔꯧ ꯄꯤꯒꯦꯔꯥ ꯅꯠꯇ꯭ꯔꯒꯅ ꯌꯥꯏꯕꯤ ꯅꯊ꯭ꯋꯥꯏ ꯃꯥꯡꯒꯦꯔꯥ? ꯑꯄꯥꯝꯕ ꯑꯃ ꯍꯥꯏꯕꯤꯌꯨ꯫" ꯈꯨꯃꯟ ꯅꯤꯡꯊꯧꯅ ꯍꯥꯏꯔꯛꯏ, "ꯄꯥꯔꯤ ꯃꯥꯟꯕ, ꯍꯧꯖꯤꯛꯇꯤ ꯅꯪꯅ ꯉꯝꯕ ꯁꯛꯂꯦꯗꯣ, ꯏꯄꯥꯕꯨ ꯊꯥꯗꯣꯛꯎ, ꯍꯪꯅꯈꯤꯁꯤ꯫" ꯑꯁꯨꯝꯅ ꯍꯥꯏꯔꯕꯗ ꯃꯄꯥꯔꯤ ꯆꯂꯥꯝꯕꯅ ꯊꯥꯗꯣꯛꯂꯦ꯫ ꯃꯁꯤꯒꯤ ꯃꯇꯨꯡꯗ ꯀ꯭ꯋꯥꯛꯄꯅ ꯃꯄꯥꯔꯤ ꯌꯦꯡꯂꯒ ꯍꯥꯏꯔꯛꯏ, "ꯄꯥꯔꯤ ꯃꯥꯟꯕ, ꯅꯪꯕꯨ ꯄꯣꯏꯔꯩ ꯀꯩꯗꯒꯤ ꯂꯥꯛꯄꯅꯣ? ꯅꯪꯕꯨ ꯄꯣꯛꯄ ꯄꯂꯦꯝ ꯄꯟꯊꯧꯒꯤ ꯀꯣꯂꯣꯏ ꯍꯥꯏꯌꯨꯗꯣ꯫" ꯃꯇꯝꯗꯨꯗ ꯃꯄꯥꯔꯤ ꯆꯂꯥꯝꯕꯅ ꯑꯃꯨꯛ ꯈꯨꯝꯖꯩ, "ꯄꯟꯊꯧ ꯃꯥꯟꯕ ꯈꯨꯃꯟ ꯅꯤꯡꯊꯧ, ꯅꯄꯥꯔꯤ ꯑꯩꯗꯤ ꯂꯨꯋꯥꯡ ꯂꯩꯄꯥꯛꯇꯒꯤꯅꯤ꯫ ꯂꯨꯋꯥꯡ ꯅꯤꯡꯊꯧ ꯄꯨꯋꯥꯡꯕ ꯏꯄꯨꯅ ꯌꯣꯛꯄꯤꯕ ꯄꯂꯦꯝꯒꯤ ꯏꯃꯤꯡꯅ ꯄꯤꯌꯥꯏꯅꯨ ꯍꯥꯏꯅ ꯀꯧꯏꯗꯣ꯫" ꯑꯁꯨꯝꯅ ꯍꯥꯏꯔꯛꯄ ꯃꯇꯝꯗ ꯈꯨꯃꯟ ꯀ꯭ꯋꯥꯛꯄꯗꯨ ꯍꯧꯈꯤꯕ ꯊꯧꯗꯣꯛ ꯄꯨꯝꯕ ꯅꯤꯡꯁꯤꯡꯂꯛꯂꯕ ꯑꯣꯏꯔꯦ꯫ ꯃꯤꯠꯂꯨ ꯑꯅꯤꯗꯒꯤ ꯁꯤꯟꯊꯔꯛꯄ ꯊꯤꯡꯉꯝꯗ꯭ꯔꯕ ꯄꯤꯔꯥꯡꯗꯨ ꯆꯤꯡꯖꯨꯝ ꯂꯥꯏꯖ ꯏꯐꯨꯠ ꯊꯣꯛ, ꯊꯤꯡꯉꯦꯜ ꯂꯥꯏꯖ ꯏꯅꯝ ꯀꯥꯏꯕꯒꯨꯝ ꯃꯥꯏꯊꯣꯡ ꯄꯨꯝꯕ ꯄꯤꯔꯥꯡꯅ ꯄꯨꯝꯆꯣꯠ ꯍꯦꯛ ꯆꯣꯠꯈ꯭ꯔꯦ꯫ ꯈꯨꯃꯟ ꯅꯤꯡꯊꯧ ꯃꯍꯥꯛꯅ ꯄꯣꯛꯄ ꯃꯆꯥꯅꯤ ꯍꯥꯏꯕꯁꯨ ꯍꯥꯏꯉꯝꯗ ꯊꯃꯣꯏꯅꯨꯡꯗ ꯑꯑꯣꯟꯕ ꯋꯥꯃꯩꯒꯨꯝ ꯆꯥꯛꯈ꯭ꯔꯕ ꯑꯣꯏꯔꯦꯗꯣ꯫ ꯍꯤꯛ ꯍꯤꯛ ꯀꯞꯆꯔꯒ ꯃꯄꯥꯔꯤ ꯆꯦꯡꯂꯧ ꯅꯤꯡꯊꯤꯕꯕꯨ ꯆꯤꯡꯅ ꯌꯦꯡꯉꯤ, ꯑꯗꯨꯒ ꯀꯣꯂꯣꯏ ꯃꯄꯥꯎ ꯃꯦꯟꯖꯔꯛꯏ꯫ "ꯂꯨꯋꯥꯡ ꯆꯅꯨꯅ ꯄꯣꯛꯆꯕ ꯄꯥꯔꯤ, ꯄꯥꯔꯤ ꯍꯥꯏꯅ ꯀꯧꯒꯦꯀꯣ ꯏꯄꯥꯅ꯫ ꯏꯄꯥꯒꯤ ꯁꯅꯥ ꯀꯣꯅꯨꯡꯁꯤꯗꯒꯤ ꯅꯪꯅ ꯑꯄꯥꯝꯕꯗꯣ ꯍꯥꯏꯌꯨ꯫ ꯁꯅꯥ ꯄꯥꯝꯕ꯭ꯔꯥ, ꯂꯨꯄꯥ ꯄꯥꯝꯕ꯭ꯔꯥ, ꯅꯪꯅ ꯑꯄꯥꯝꯕꯗ ꯍꯥꯏꯌꯨ, ꯏꯄꯥ ꯄꯤꯒꯦ꯫ ꯏꯄꯥꯒꯤ ꯐꯝꯕꯥꯜꯁꯤ ꯐꯥꯎꯕ ꯏꯆꯥꯅꯕꯨ ꯄꯥꯝꯂꯕꯗꯤ ꯏꯄꯥ ꯄꯤꯒꯦ꯫ ꯈꯨꯃꯟ ꯂꯩꯄꯥꯛꯀꯤ ꯅꯤꯡꯊꯧꯔꯦꯜ ꯑꯣꯏꯖꯔꯣ꯫ ꯌꯥꯔꯧ ꯁꯖꯤ ꯑꯁꯤ ꯄꯨꯔꯒ ꯅꯪꯕꯨ ꯀꯔꯤꯕꯨ ꯀꯥꯟꯅꯒꯗꯒꯦ? ꯍꯥꯏꯌꯨ ꯏꯄꯥꯗ, ꯑꯄꯥꯝꯕꯗꯣ ꯀꯔꯤꯅꯣ?" ꯋꯥꯍꯩꯁꯤ ꯇꯥꯕꯗ ꯃꯄꯥꯔꯤ ꯆꯂꯥꯝꯕꯅ ꯑꯃꯨꯛ ꯈꯜꯂꯤ, "ꯈꯨꯃꯟ ꯅꯤꯡꯊꯧꯅ ꯍꯥꯏꯔꯤꯕ ꯋꯥꯁꯤꯕꯨ ꯑꯁꯦꯡꯕ ꯑꯣꯏꯔꯤꯒꯗ꯭ꯔꯅꯦ? ꯑꯣ, ꯃꯥꯅ ꯁꯣꯏꯗꯅ ꯄꯤꯕꯤꯒꯦ ꯍꯥꯏꯕ ꯇꯥꯔꯕꯗꯤ ꯑꯩꯕꯨ ꯄꯣꯛꯄꯤ ꯄꯂꯦꯝ ꯏꯃꯥꯗ ꯑꯃꯨꯛꯇꯪ ꯍꯪꯂꯨꯔꯒ ꯄꯂꯦꯝꯅ ꯄꯥꯝꯕ ꯄꯣꯠꯁꯛꯇꯣ ꯂꯧꯔꯒꯦ꯫" ꯃꯇꯨꯡꯗ ꯈꯨꯃꯟ ꯅꯤꯡꯊꯧꯕꯨ ꯌꯦꯡꯂꯒ ꯑꯃꯨꯛ ꯍꯥꯏꯖꯔꯛꯏ, "ꯄꯟꯊꯧ ꯃꯥꯟꯕ ꯈꯨꯃꯟ ꯅꯤꯡꯊꯧ, ꯑꯩꯒꯤ ꯑꯄꯥꯝꯕ ꯄꯣꯠꯇꯨ ꯁꯣꯏꯗꯅꯃꯛ ꯄꯤꯕꯤꯒꯗ꯭ꯔꯥ?" "ꯄꯥꯔꯤ, ꯁꯣꯏꯗꯅꯃꯛ ꯄꯤꯒꯅꯤꯅꯦ꯫" "ꯑꯗꯨꯗꯤ ꯄꯟꯊꯧ ꯃꯥꯟꯕ, ꯂꯨꯋꯥꯡ ꯏꯔꯥꯡꯌꯥꯏꯗ ꯆꯠꯂꯨꯈꯤꯒꯦ꯫ ꯑꯩꯕꯨ ꯄꯣꯛꯄꯤ ꯏꯃꯥꯗ ꯍꯪꯖꯔꯨꯈꯤꯒꯦ꯫" ꯑꯁꯨꯝꯅ ꯍꯦꯛ ꯍꯥꯏꯔꯛꯂꯦꯗꯣ꯫ ꯈꯨꯃꯟ ꯅꯤꯡꯊꯧ ꯀ꯭ꯋꯥꯛꯄꯅ ꯃꯄꯥꯔꯤꯗ "ꯑꯌꯥꯡ ꯇꯝꯂꯛꯎ, ꯅꯪꯕꯨ ꯄꯣꯛꯄꯤ ꯄꯂꯦꯝ ꯅꯃꯥꯗ ꯍꯪꯂꯨꯔꯣ" ꯑꯁꯤ ꯍꯥꯏꯔꯒ ꯇꯥꯛꯄꯤꯔꯛꯂꯦ꯫ ꯑꯗꯨꯗꯒꯤꯗꯤ ꯃꯄꯥꯔꯤ ꯆꯂꯥꯝꯕ ꯂꯨꯋꯥꯡ ꯂꯩꯄꯥꯛ ꯇꯝꯂꯛꯂꯦ꯫ ꯑꯁꯨꯝꯅ ꯆꯂꯥꯝꯕꯗꯨ ꯂꯨꯋꯥꯡ ꯂꯩꯄꯥꯛ ꯌꯧꯅꯅꯕ ꯂꯥꯛꯈꯤ꯫ ꯑꯁꯣꯝꯗꯅ ꯀꯝꯗꯧꯔꯤ? ꯄꯂꯦꯝ ꯃꯃꯥ ꯄꯤꯌꯥꯏꯅꯨꯗꯤ ꯃꯄꯥꯔꯤ ꯆꯂꯥꯝꯕꯗꯨ ꯌꯥꯔꯧꯁꯥ ꯐꯥꯔꯨꯒꯅꯤ ꯍꯥꯏꯅ ꯆꯠꯈꯤꯕꯗꯨ ꯀꯝꯗꯧꯔꯝꯒꯗꯒꯦ ꯈꯜꯂꯨꯕ ꯃꯇꯝꯗ ꯃꯔꯥꯡꯌꯥꯏꯗ ꯐꯝꯂꯒ ꯂꯩꯊꯣꯛꯄ ꯉꯝꯗ꯭ꯔꯦ꯫ ꯈꯔꯥꯏ ꯊꯣꯡꯒꯥꯟꯗ ꯑꯃꯨꯛ ꯊꯣꯛ, ꯈꯨꯕꯥꯛ ꯂꯥꯏꯈꯟ ꯑꯃꯨꯛ ꯁꯥ, ꯈꯨꯅꯤꯡ ꯃꯇꯣꯟ ꯂꯩꯅ ꯀꯥꯡ, ꯃꯄꯥꯔꯤꯕꯨ ꯂꯥꯛꯄ꯭ꯔꯥ ꯍꯥꯏꯅ ꯌꯦꯡꯉꯤ꯫ ꯃꯇꯧ ꯑꯁꯨꯝꯅ ꯂꯩꯔꯤꯉꯩ ꯃꯇꯝꯁꯤꯗ ꯃꯄꯥꯔꯤ ꯆꯂꯥꯝꯕꯗꯨ ꯃꯈꯨꯠꯁꯨ ꯇꯤꯃꯦꯟꯇꯥ ꯑꯗꯨꯃ ꯄꯥꯏꯔꯒ ꯈꯣꯡꯀꯥꯞ ꯂꯥꯎꯅ ꯂꯥꯎꯅ ꯊꯥꯡꯂꯒ ꯂꯥꯛꯄꯗꯨ ꯎꯔꯛꯂꯦ꯫ ꯃꯆꯥꯒꯤꯗꯃꯛꯇ ꯃꯇꯝ ꯈꯨꯗꯤꯡꯃꯛꯇ ꯋꯥꯖꯔꯒꯇ ꯂꯩꯔꯤꯕꯤ ꯄꯂꯦꯝ ꯃꯃꯥꯅ ꯃꯄꯥꯔꯤꯕꯨ ꯀꯧꯖꯩ꯫ "ꯏꯃꯥꯒꯤ ꯏꯕꯨꯡꯉꯣ, ꯆꯔꯩꯍꯟ, ꯌꯥꯔꯧ ꯁꯥꯗꯤ ꯐꯔꯛꯇ꯭ꯔꯕꯔꯅꯦ?" ꯑꯁꯨꯝ ꯍꯥꯏꯅ ꯍꯪꯂꯛꯂꯕꯗ ꯃꯄꯥꯔꯤ ꯆꯂꯥꯝꯕꯅ ꯍꯥꯏꯔꯛꯏ, "ꯄꯂꯦꯝ ꯑꯄꯣꯛꯄꯤ, ꯅꯄꯥꯔꯤ ꯑꯩꯅ ꯀꯔꯤꯕꯨ ꯍꯥꯏꯅ ꯄꯥꯎꯗꯝꯂꯁꯤꯒꯦ? ꯉꯁꯤ ꯀꯔꯣꯡ ꯅꯨꯃꯤꯠꯁꯤꯗ ꯑꯣꯟꯊꯣꯛꯄꯒꯤ ꯃꯇꯧ ꯍꯥꯏꯕꯗꯣ ꯑꯣꯏꯔꯦ꯫ ꯅꯄꯥꯔꯤ ꯑꯩꯍꯥꯛꯅ ꯁꯣꯡꯂꯕ ꯎꯃꯪ ꯋꯥꯃꯪ ꯃꯔꯛ ꯑꯗꯨꯗ ꯌꯥꯔꯧ ꯁꯥ ꯑꯁꯨꯝ ꯊꯤꯔꯛꯄ ꯃꯇꯝꯗ ꯁꯖꯤ ꯌꯥꯔꯧ ꯑꯃꯈꯛ ꯊꯦꯡꯅꯖꯔꯦ꯫ ꯌꯥꯔꯧ ꯁꯖꯤꯗꯨ ꯅꯄꯥꯔꯤ ꯑꯩꯅ ꯐꯥꯔꯒꯦ ꯍꯥꯏꯅ ꯇꯥꯟꯅꯖꯕꯅꯤ꯫" ꯃꯇꯧ ꯑꯁꯨꯝꯅ ꯊꯣꯛꯈꯤꯕ ꯊꯧꯗꯣꯛ ꯈꯨꯗꯤꯡꯃꯛ ꯑꯃꯠꯇ ꯆꯤꯠꯊꯗ ꯄꯂꯦꯝ ꯃꯃꯥꯗ ꯂꯣꯏꯅꯃꯛ ꯇꯝꯂꯒ ꯇꯥꯍꯜꯂꯤ꯫ ꯃꯗꯨꯒꯤ ꯃꯇꯨꯡꯗ ꯈꯨꯃꯟ ꯅꯤꯡꯊꯧ ꯀ꯭ꯋꯥꯛꯄꯅ ꯍꯥꯏꯔꯛꯄ ꯋꯥ ꯄꯨꯝꯅꯃꯛꯁꯨ ꯇꯝꯂꯦ꯫ ꯑꯗꯨꯒ ꯄꯂꯦꯝ ꯃꯃꯥꯗ ꯀꯔꯤ ꯄꯨꯔꯛꯎꯒꯦ ꯍꯥꯏꯅ ꯍꯪꯖꯔꯝꯃꯤ꯫ ꯃꯇꯝꯗꯨꯗ ꯄꯂꯦꯝ ꯃꯃꯥꯅ ꯈꯨꯝꯃꯤ, "ꯄꯥꯔꯤ ꯏꯕꯨꯡꯉꯣ, ꯈꯨꯃꯟ ꯅꯤꯡꯊꯧꯅ ꯄꯤꯒꯦ ꯍꯥꯏꯔꯤꯕꯗꯣ ꯁꯣꯏꯗꯅ ꯄꯤꯒꯅꯤ ꯍꯥꯏꯅ ꯍꯥꯟꯅ ꯋꯥꯁꯛꯍꯟꯈꯣ꯫ ꯑꯗꯨꯒ ꯋꯥꯁꯛꯇꯨ ꯇꯥꯔꯕꯒꯤ ꯃꯇꯨꯡꯗ ꯅꯤꯒꯗꯧꯕꯗꯣ ꯑꯩ ꯍꯥꯏꯒꯦ꯫ ꯏꯕꯨꯡꯉꯣ, ꯂꯨꯄꯥꯁꯨ ꯄꯥꯝꯂꯨꯒꯅꯨ, ꯁꯅꯥꯁꯨ ꯄꯥꯝꯂꯨꯒꯅꯨ, ꯅꯤꯡꯊꯧꯒꯤ ꯐꯝꯕꯥꯜꯁꯨ ꯄꯥꯝꯂꯨꯒꯅꯨ꯫ ꯈꯨꯃꯟ ꯃꯥꯒꯤ ꯃꯔꯥꯡꯌꯥꯏꯗ ꯍꯅꯨꯕꯤ ꯑꯃꯈꯛꯇꯪ ꯂꯩꯕꯅꯤ꯫ ꯍꯅꯨꯕꯤꯗꯣ ꯃꯗꯨ ꯑꯣꯏꯅ ꯄꯨꯔꯛꯎ꯫" ꯄꯂꯦꯝ ꯃꯃꯥ ꯄꯤꯌꯥꯏꯅꯨꯒꯤ ꯋꯥꯗꯨ ꯇꯥꯔꯨꯕ ꯃꯇꯝꯗ ꯆꯂꯥꯝꯕꯗꯨ ꯈꯨꯝꯃꯤ, "ꯄꯂꯦꯝ, ꯍꯅꯨꯕꯤꯗꯨꯕꯨ ꯀꯩꯗꯧꯅꯗꯧꯔꯤꯕ? ꯑꯣꯟꯊꯣꯛ ꯑꯣꯟꯊꯣꯛꯄ ꯋꯥꯕꯨ ꯇꯥꯛꯄꯤꯔꯦꯗꯣ꯫ ꯂꯨꯄꯥ ꯄꯨꯔꯛꯎ ꯇꯥꯛꯄꯤꯌꯨ, ꯁꯅꯥ ꯄꯨꯔꯛꯎ ꯍꯥꯏꯅ ꯇꯥꯛꯄꯤꯌꯨ꯫ ꯑꯗꯨꯗꯤ ꯅꯠꯇꯗꯨꯅ ꯍꯅꯨꯕꯤ ꯄꯨꯔꯛꯎ ꯍꯥꯏꯔꯤꯁꯤꯕꯨ ꯀꯔꯤ ꯀꯥꯟꯅꯅꯕꯅꯣ? ꯆꯥꯕ ꯇꯤꯡꯅꯕꯅꯤ꯫" ꯃꯇꯝꯗꯨꯗ ꯄꯂꯦꯝ ꯃꯃꯥ ꯄꯤꯌꯥꯏꯅꯨꯅ ꯍꯅꯨꯕꯤꯗꯨꯒꯤ ꯋꯥꯔꯤꯗꯨ ꯃꯔꯤꯛ ꯆꯨꯝꯅ ꯂꯤꯕꯤꯔꯒ ꯃꯄꯥꯔꯤꯗ ꯑꯃꯨꯛ ꯇꯥꯍꯟꯈꯤ꯫ "ꯄꯥꯔꯤ ꯏꯕꯨꯡꯉꯣ, ꯍꯅꯨꯕꯤꯗꯣ ꯍꯤ ꯌꯥꯏ ꯃꯇꯤꯛ ꯃꯌꯥꯏ ꯆꯦꯟꯕꯤ ꯍꯅꯨꯕꯤꯅꯤ꯫ ꯃꯥꯂꯦꯝ ꯇꯥꯏꯕꯪꯄꯥꯟ ꯃꯤꯄꯨꯝ ꯈꯨꯗꯤꯡꯃꯛꯅ ꯈꯪꯅꯔꯕ ꯏꯃꯣꯏꯅꯨ ꯑꯍꯣꯡ ꯑꯆꯥꯎꯕꯤ ꯍꯥꯏꯕꯗꯣ ꯈꯨꯃꯟ ꯃꯔꯥꯡꯌꯥꯏꯗ ꯂꯩꯔꯤꯕ ꯍꯅꯨꯕꯤ ꯑꯗꯨꯕꯨꯅꯤ꯫ ꯍꯅꯨꯕꯤꯗꯨꯕꯨ ꯂꯩꯔꯕꯗꯤ ꯄꯥꯔꯤ, ꯅꯨꯡꯉꯥꯏ ꯌꯥꯏꯐꯕ ꯍꯥꯏꯕꯗꯣ ꯁꯣꯏꯗꯅꯃꯛ ꯑꯣꯏꯔꯒꯗꯕꯅꯤ꯫ ꯍꯅꯨꯕꯤꯗꯨ ꯃꯥꯡꯒꯦ ꯉꯝꯃꯤ, ꯀꯛꯆꯦꯡ ꯑꯣꯟꯒꯦ ꯍꯥꯏꯕꯁꯨ ꯉꯝꯕꯅꯤ꯫ ꯎꯆꯦꯛ ꯋꯥꯌꯥ ꯑꯣꯟꯒꯦ ꯃꯅꯤꯡꯅꯤ꯫ ꯂꯨꯝꯍꯟꯒꯦ ꯌꯥꯡꯍꯟꯒꯦ ꯃꯍꯥꯛꯀꯤ ꯃꯅꯤꯡꯅꯤ꯫ ꯑꯁꯨꯝꯅ ꯄꯤꯌꯥꯏꯅꯨꯅ ꯃꯄꯥꯔꯤꯗ ꯇꯥꯛꯄꯤꯔꯕꯗ ꯆꯂꯥꯝꯕꯅ ꯍꯅꯨꯕꯤꯗꯨꯒꯤ ꯍꯧꯔꯛꯐꯝꯗꯨ ꯑꯃꯨꯛ ꯍꯪꯂꯛꯈꯤ꯫ ꯃꯃꯥꯡꯉꯩ ꯃꯇꯝꯗ ꯌꯥꯝꯅ ꯑꯆꯧꯕ ꯂꯩꯕꯥꯛ ꯑꯃ ꯂꯩꯔꯝꯃꯤ꯫ ꯑꯇꯣꯞꯄ ꯂꯝꯁꯤꯡꯗꯒꯤ ꯂꯩꯕꯥꯛꯁꯤꯅ ꯐꯖꯕ ꯍꯦꯟꯕꯒꯤꯗꯃꯛ ꯃꯃꯤꯡ ꯌꯥꯝꯅ ꯆꯠꯂꯝꯃꯤ꯫ ꯑꯗꯨꯕꯨ ꯂꯩꯕꯥꯛꯁꯤꯒꯤ ꯈ꯭ꯋꯥꯏꯗꯒꯤ ꯐꯠꯇꯕ ꯆꯠꯅꯕꯤ ꯍꯥꯏꯔꯒꯗꯤ ꯑꯋꯥ ꯑꯅꯥ ꯇꯥꯔꯕ ꯃꯤꯑꯣꯏꯁꯤꯡꯕꯨ ꯅꯨꯡꯁꯤꯕ ꯉꯝꯗꯕ, ꯍꯟꯊꯅ ꯌꯦꯡꯕꯤꯕ, ꯍꯥꯏꯕꯗꯤ ꯂꯩꯕꯥꯛꯇꯨꯒꯤ ꯃꯤꯑꯣꯏꯁꯤꯡꯁꯤ ꯃꯤꯅꯨꯡꯁꯤ ꯂꯩꯇꯕ ꯉꯥꯛꯇ ꯑꯣꯏꯔꯝꯃꯤ꯫ ꯂꯩꯕꯥꯛꯇꯨꯒꯤ ꯆꯤꯡꯌꯥ ꯑꯣꯏꯅ ꯇꯧꯕ ꯃꯐꯝ ꯑꯃꯗ ꯌꯥꯝꯅ ꯄꯤꯛꯅ ꯁꯥꯕ ꯁꯪ ꯃꯆꯥ ꯑꯃꯗ ꯁꯨꯔ ꯅꯣꯝꯂꯒ ꯆꯥꯖꯕ ꯑꯍꯜ ꯑꯣꯏꯔꯕ ꯃꯇꯩ ꯃꯅꯥꯎ ꯃꯈꯣꯏ ꯑꯅꯤꯈꯛ ꯂꯩꯔꯝꯃꯤ꯫ ꯃꯈꯣꯏꯒꯤ ꯃꯤꯡꯅ ꯏꯕꯣꯍꯜ ꯑꯃꯁꯨꯡ ꯇꯝꯐꯥ ꯀꯧꯏ꯫ ꯂꯥꯏꯕꯛ ꯊꯤꯕꯅ ꯃꯈꯣꯏ ꯑꯅꯤꯗꯨ ꯌꯨꯝ ꯊꯦꯡꯅ ꯄꯥꯟꯕꯅ ꯃꯔꯝ ꯑꯣꯏꯔꯒ ꯃꯃꯤꯠꯇ ꯃꯆꯥ ꯐꯅ ꯀꯨꯏꯅ ꯐꯥꯎꯕ ꯎꯔꯝꯗꯦ꯫ ꯑꯗꯨꯕꯨ ꯌꯥꯝꯅ ꯊꯦꯡꯅ ꯃꯆꯥꯅꯨꯄꯤ ꯑꯃꯈꯛ ꯐꯪꯖꯔꯝꯃꯤ꯫ ꯑꯗꯨꯕꯨ ꯏꯀꯨꯏ ꯀꯨꯏꯗꯅ ꯏꯁꯤꯡꯗ ꯇꯥꯁꯤꯜꯂꯒ ꯇꯥꯏꯕꯪꯄꯥꯟ ꯊꯥꯗꯣꯛꯈꯤ꯫ ꯊꯃꯣꯏ ꯀꯥꯏꯔꯕ ꯃꯇꯩ ꯃꯅꯥꯎ ꯑꯅꯤꯗꯨ ꯆꯈꯥꯎꯒꯤ ꯂꯥꯟ ꯁꯣꯛꯅꯗꯨꯅ ꯁꯨꯕ ꯅꯣꯝꯕ ꯂꯦꯞꯂꯝꯗꯦ꯫ ꯅꯣꯡꯃꯒꯤ ꯑꯌꯨꯛꯀꯤ ꯃꯇꯝꯗ ꯏꯕꯣꯍꯜꯗꯨ ꯃꯈꯨꯠꯇ ꯌꯣꯝꯄꯥꯛ ꯄꯥꯏꯔꯒ ꯇꯣꯃꯥꯜꯒꯤ ꯃꯌꯨꯝꯗ ꯂꯥꯛꯂꯝꯃꯤ꯫ ꯃꯇꯝ ꯑꯗꯨꯗ ꯂꯩꯀꯥꯏꯒꯤ ꯃꯤꯋꯥ ꯉꯥꯡꯅꯕ ꯅꯍꯥ ꯈꯔꯅ ꯏꯕꯣꯍꯜꯕꯨ ꯍꯦꯛ ꯎꯕꯃꯛꯇꯗ ꯅꯣꯛꯂꯒ ꯍꯥꯏꯔꯝꯃꯤ, "ꯍꯣ ꯑꯍꯜ, ꯑꯁꯨꯛ ꯅꯨꯡꯁꯥ ꯁꯥꯈ꯭ꯔꯕ ꯀꯥꯟꯁꯤꯗꯕꯨ ꯌꯣꯝꯄꯥꯛꯇꯨꯒ ꯐꯤꯖꯣꯜ ꯑꯃꯣꯠꯄꯗꯨꯒ ꯀꯗꯥꯏꯋꯥꯏꯗ ꯆꯠꯂꯤꯕꯅꯣ? ꯅꯠꯇꯦ, ꯃꯪꯒ꯭ꯔꯥ ꯇꯥꯟꯕ ꯆꯠꯂꯨꯒꯦ ꯍꯥꯏꯔꯤꯕꯔꯣ ꯂꯥꯏꯔꯩꯄꯥꯛꯇ?" ꯏꯕꯣꯍꯜ ꯃꯈꯣꯜ ꯅꯤꯛꯂꯤ ꯅꯤꯛꯂꯤ ꯅꯨꯄꯥꯁꯤꯡ ꯑꯗꯨꯗ ꯌꯦꯡꯂꯒ ꯍꯥꯏꯔꯝꯃꯤ, "ꯍꯥꯏ, ꯅꯈꯣꯏꯕꯨ ꯊꯛꯁꯤ ꯈꯥꯁꯤ ꯀꯥꯏꯗꯨꯕꯨ ꯑꯃꯠꯇ ꯌꯥꯎꯗ꯭ꯔꯕꯔꯣ? ꯑꯗꯨꯝꯅ ꯀꯅꯥꯅ ꯍꯥꯏꯅꯕꯒꯦ? ꯐꯔꯕꯁꯨ ꯐꯠꯇ꯭ꯔꯕꯁꯨ ꯑꯩꯁꯦ ꯅꯄꯥꯒꯨꯝꯕꯅꯤꯅꯦ꯫ ꯈꯔ ꯈꯔ ꯐꯖꯅ ꯉꯥꯡꯕ ꯇꯝꯃꯨꯅꯦꯍꯦ꯫" "ꯍꯥ, ꯀꯔꯤ ꯍꯥꯏꯕ ꯑꯍꯜ? ꯏꯄꯥꯒꯨꯝꯕ? ꯑꯩꯒꯤ ꯏꯄꯥꯒ ꯑꯣꯏꯔꯝꯂꯕꯗꯤ ꯉꯍꯥꯟꯅ ꯌꯨꯝ ꯊꯥꯗꯣꯛꯂꯒ ꯆꯠꯂꯝꯂꯒꯗꯕꯅꯤ꯫ ꯑꯗꯨꯛ ꯃꯣꯠꯄ ꯅꯍꯥꯛꯄꯨ ꯃꯤ ꯑꯃꯅꯤ ꯍꯥꯏꯗꯅ ꯈꯜꯂꯤꯕ꯭ꯔꯣ?" ꯋꯥꯁꯤ ꯍꯥꯏꯔꯝꯂꯒ ꯅꯍꯥꯁꯤꯡꯗꯨ ꯅꯣꯛ ꯅꯣꯛꯇꯨꯅ ꯆꯠꯈꯤ꯫ ꯃꯈꯣꯏꯒꯤ ꯃꯇꯧꯗꯨ ꯎꯔꯨꯔꯒ ꯏꯕꯣꯍꯜ ꯁꯣꯔ ꯁꯥꯡꯅ ꯍꯣꯟꯗꯣꯛꯂꯝꯃꯤ, ꯅꯨꯡꯉꯥꯏꯇꯅ ꯍꯥꯏꯖꯔꯝꯃꯤ, "ꯑꯣ, ꯑꯣꯟꯊꯣꯛꯄꯒꯤ ꯑꯉꯥꯡꯁꯤꯡꯅꯤ ꯍꯧꯖꯤꯛꯀꯤ ꯃꯇꯝꯒꯤ ꯅꯍꯥꯁꯤꯡꯁꯦ꯫ ꯋꯥꯉꯥꯡ ꯋꯥꯇꯥꯁꯤꯡꯁꯦ ꯀꯌꯥꯗ ꯊꯤꯔꯤꯕꯅꯣ? ꯃꯈꯣꯏꯒꯤ ꯇꯨꯡꯒꯤ ꯄꯨꯟꯁꯤꯗ ꯀꯔꯝ ꯊꯣꯛꯂꯒꯕ?" ꯑꯁꯨꯝꯅ ꯍꯥꯏꯅ ꯍꯥꯏꯅ ꯂꯦꯞꯇꯅ ꯑꯁꯨꯝ ꯂꯥꯛꯄꯁꯤꯗ ꯇꯣꯃꯥꯜꯒꯤ ꯃꯌꯨꯝ ꯌꯧꯔꯦ꯫ ꯊꯣꯡꯒꯥꯜꯗꯨ ꯑꯁꯨꯝ ꯆꯪꯁꯤꯜꯂꯛꯄ ꯃꯇꯝꯗ ꯇꯣꯃꯥꯜꯗꯨ ꯊꯕꯛ ꯁꯨꯃꯤꯟꯅꯕ ꯆꯥꯎꯇꯣꯟꯒ ꯋꯥꯔꯤ ꯁꯥꯟꯅꯔꯒ ꯂꯩꯔꯝꯃꯤ꯫ ꯋꯥꯔꯤ ꯑꯗꯨꯗꯤ ꯃꯁꯤꯅꯤ꯫ "ꯆꯥꯎꯇꯣꯟ, ꯃꯗꯨꯒꯤ ꯏꯕꯣꯍꯜ ꯀꯧꯕ ꯑꯍꯜꯗꯣ ꯊꯕꯛ ꯁꯨꯕ ꯌꯥꯎꯍꯜꯂꯒꯨꯝꯁꯤꯗ꯫ ꯃꯥꯗꯤ ꯑꯍꯜꯁꯨ ꯌꯥꯝꯅ ꯑꯣꯏꯔꯦ꯫ ꯊꯕꯛ ꯁꯨꯔꯤꯔꯥ ꯁꯨꯗ꯭ꯔꯤꯔꯥ ꯈꯪꯗꯦ꯫ ꯃꯄꯥꯡꯒꯜꯁꯨ ꯁꯣꯜꯂꯕꯅꯤꯅ ꯇꯞꯅ ꯇꯞꯅ ꯁꯨꯔꯒ ꯂꯩ꯫ ꯅꯠꯇꯦ, ꯑꯩꯈꯣꯏ ꯑꯅꯤꯅ ꯋꯥꯕꯁꯨ ꯍꯦꯜꯂꯤ꯫ ꯁꯦꯜꯗꯤ ꯆꯞ ꯃꯥꯟꯅꯅ ꯐꯪꯈꯤꯅꯤ꯫ ꯑꯗꯨꯒꯤ ꯁꯔꯨꯛꯄꯨꯗꯤ ꯃꯍꯥꯛꯀꯤ ꯃꯍꯨꯠ ꯅꯍꯥ ꯑꯃ ꯍꯣꯡꯗꯣꯛꯄꯅ ꯐꯒꯗ꯭ꯔꯥ ꯍꯥꯏꯅ ꯈꯜꯂꯤ꯫ ꯑꯗꯨ ꯑꯣꯏꯔꯕꯗꯤ ꯑꯩꯈꯣꯏꯅꯤꯁꯨ ꯈꯔ ꯀꯣꯝꯊꯣꯛꯄ ꯌꯥꯔꯦꯗꯅ꯫" ꯆꯥꯎꯇꯣꯟ ꯋꯥꯈꯜ ꯃꯨꯟꯅ ꯈꯜꯂꯕ ꯃꯇꯨꯡꯗ ꯃꯍꯥꯛꯀꯤ ꯈꯗꯥꯡꯒꯤ ꯀꯣꯏꯗꯨ ꯄꯥꯏꯔꯒ ꯍꯥꯏꯔꯝꯃꯤ, "ꯃꯗꯨꯁꯨ ꯌꯥꯝꯅ ꯑꯐꯕ ꯋꯥꯅꯤ꯫ ꯇꯧꯕꯇꯕꯨ ꯃꯈꯣꯏꯒꯤꯗꯤ ꯃꯆꯥ ꯃꯁꯨ ꯍꯥꯏꯕ ꯑꯃ ꯂꯩꯗꯅ ꯃꯈꯣꯏꯒꯤ ꯃꯇꯦꯡ ꯄꯥꯡꯕꯤꯅꯕꯁꯨ ꯂꯩꯇꯦ꯫ ꯃꯐꯝꯁꯤꯗ ꯊꯕꯛ ꯁꯨꯍꯟꯗ꯭ꯔꯕꯗꯤ ꯑꯇꯩꯗꯗꯤ ꯀꯔꯤꯁꯨ ꯂꯩꯔꯝꯂꯣꯏ꯫ ꯃꯗꯨ ꯑꯣꯏꯔꯕꯗꯤ ꯃꯈꯣꯏ ꯌꯥꯝꯅ ꯋꯥꯔꯣꯏꯗ꯭ꯔꯣ, ꯏꯇꯥꯎ? ꯃꯁꯤꯒꯤ ꯍꯥꯏꯔꯨꯔꯒꯗꯤ ꯌꯥꯝꯅ ꯅꯨꯡꯉꯥꯏꯇꯦ꯫" "ꯑꯦ, ꯀꯔꯤꯒꯤ ꯃꯤꯅꯨꯡꯁꯤꯅꯣ? ꯀꯔꯤꯒꯤ ꯑꯃꯨꯛ ꯃꯤꯅꯨꯡꯁꯤ ꯐꯥꯎꯔꯤꯕꯅꯣ? ꯅꯠꯇꯦ, ꯂꯥꯏꯔ ꯁꯨꯗꯠꯅꯕ ꯃꯍꯥꯛꯀꯤ ꯅꯨꯡꯉꯥꯏꯇꯕ ꯈꯜꯂꯒ ꯀꯔꯤ ꯀꯥꯟꯅꯕꯅꯣ? ꯑꯩꯒꯤ ꯋꯥꯁꯦ ꯐꯖꯅ ꯃꯨꯟꯅ ꯈꯜꯂꯨ꯫ ꯑꯩꯅ ꯍꯥꯏꯔꯤꯕꯁꯦ ꯅꯪ ꯑꯩꯒꯤ ꯅꯨꯡꯉꯥꯏꯅꯕꯅꯤꯀꯣ꯫" "ꯍꯣꯏꯗ, ꯐꯔꯦ꯫ ꯍꯧꯖꯤꯛꯀꯤ ꯃꯇꯝꯁꯤꯗꯗꯤ ꯃꯤꯒꯤ ꯑꯋꯥꯕ ꯎꯔꯨꯕ ꯌꯥꯕ ꯄꯣꯠ ꯅꯠꯇꯦ꯫ ꯏꯁꯥ ꯏꯁꯥꯒꯤ ꯈꯜꯂꯒ ꯍꯦꯛꯇꯃꯛ ꯂꯣꯏꯔꯦ꯫" ꯑꯁꯨꯝꯅ ꯍꯥꯏꯗꯨꯅ ꯑꯅꯤꯗꯨ ꯅꯣꯛꯃꯤꯟꯅꯔꯝꯃꯤ꯫ ꯋꯥꯔꯤ ꯄꯨꯝꯅꯃꯛ ꯃꯅꯥꯀꯣꯡꯅ ꯇꯥꯍꯧꯔꯕ ꯏꯕꯣꯍꯜꯗꯤ ꯃꯃꯤꯠꯇꯒꯤ ꯃꯄꯤ ꯁꯤꯟꯊꯔꯗꯨꯅ ꯃꯇꯥꯎ ꯆꯥꯎꯇꯣꯟꯗ ꯉꯥꯏꯍꯥꯛ ꯃꯨꯟꯅ ꯌꯦꯡꯂꯝꯂꯒ ꯑꯗꯨꯃꯛ ꯅꯤꯡꯉꯝꯗꯅ ꯈꯣꯡ ꯊꯥꯡꯂꯒ ꯃꯌꯨꯝꯂꯣꯝꯗ ꯍꯟꯈ꯭ꯔꯦ꯫ ꯆꯥꯎꯇꯣꯟꯅ ꯃꯥꯏ ꯂꯩꯊꯣꯔꯛꯄ ꯃꯇꯝꯗꯗꯤ ꯂꯥꯞꯇꯛꯅ ꯁꯣꯜꯂꯤ ꯁꯣꯜꯂꯤ ꯃꯇꯥꯎ ꯏꯕꯣꯍꯜꯅ ꯆꯠꯈꯤꯕꯗꯨ ꯎꯔꯝꯃꯤ꯫ ꯃꯗꯨ ꯎꯕ ꯃꯇꯝꯗ ꯅꯨꯡꯉꯥꯏꯇꯅ ꯍꯥꯏꯔꯝꯃꯤ, "ꯑꯦ, ꯑꯩꯈꯣꯏ ꯑꯅꯤꯅ ꯉꯁꯥꯏꯗꯒꯤ ꯁꯥꯟꯅꯔꯤꯕ ꯋꯥꯔꯤꯁꯦ ꯏꯇꯥꯎ ꯏꯕꯣꯍꯜꯅ ꯂꯣꯏꯅꯃꯛ ꯇꯥꯈ꯭ꯔꯕ ꯃꯥꯜꯂꯦ꯫ ꯀꯝꯗꯧꯅꯤ?" "ꯍꯦꯔꯥ ꯏꯇꯥꯎ, ꯃꯗꯨꯒꯤꯕꯨ ꯃꯍꯥꯛꯅ ꯀꯔꯤ ꯑꯣꯏꯗꯅ ꯅꯨꯡꯉꯥꯏꯇꯕ ꯄꯣꯛꯇꯣꯏꯅꯣ? ꯇꯥꯖꯁꯅꯨ, ꯃꯁꯤꯅ ꯑꯗꯨꯝ ꯐꯔꯕꯅꯤ꯫ ꯃꯁꯥꯗ ꯇꯥꯛꯅꯗ꯭ꯔꯦꯗꯅ꯫" ꯐꯅ ꯑꯣꯏꯗꯨꯅꯁꯨ ꯄꯤꯛꯂꯤꯉꯩꯗꯒꯤ ꯂꯨꯅ ꯑꯗꯨꯃꯛ ꯇꯤꯟꯅꯔꯛꯄ ꯑꯣꯏꯕꯅ ꯆꯥꯎꯇꯣꯟꯗꯤ ꯈꯔ ꯃꯈꯩ ꯅꯨꯡꯉꯥꯏꯖꯔꯝꯗꯦ, ꯑꯗꯨꯕꯨ ꯊꯣꯏꯅ ꯍꯦꯟꯅꯗꯤ ꯈꯟꯖꯤꯜꯂꯨꯗ꯭ꯔꯦ꯫ ꯁꯣꯝꯗꯅ ꯏꯕꯣꯍꯜꯗꯨ ꯇꯨꯔꯦꯜ ꯑꯃꯒꯤ ꯃꯄꯥꯜꯗ ꯉꯥꯏꯍꯥꯛ ꯋꯥꯔꯗꯨꯅ ꯄꯣꯊꯥꯔꯒ ꯂꯩꯔꯝꯃꯤ꯫ ꯋꯥꯈꯜꯗꯁꯨ ꯑꯁꯨꯝꯅ ꯈꯟꯖꯔꯝꯃꯤ, "ꯑꯣ, ꯃꯤꯑꯣꯏꯕ ꯍꯥꯏꯕꯁꯦ ꯀꯌꯥꯗ ꯃꯕꯨꯛꯆꯦꯜ ꯄꯤꯛꯅꯔꯤꯕꯅꯣ? ꯃꯁꯤꯃꯛꯅꯅꯤ ꯊꯥꯏꯅ ꯂꯥꯏꯒ ꯃꯤꯒ ꯁꯝꯅꯔꯤꯉꯩ ꯁꯥꯞ ꯄꯤꯔꯝꯃꯦ ꯍꯥꯏꯔꯤꯕꯗꯣ꯫ ꯀꯌꯥꯗ ꯑꯣꯏꯖꯕ ꯊꯤꯔꯤꯕꯅꯣ? ꯑꯋꯥꯕ ꯍꯥꯏꯕꯁꯦ ꯃꯁꯥ ꯃꯁꯥꯗ ꯊꯣꯛꯂꯕ ꯀꯥꯟꯗꯇ ꯈꯪꯖꯔꯛꯏ ꯍꯥꯏꯕꯗꯨꯅꯤ꯫ ꯃꯗꯨ ꯅꯠꯇ꯭ꯔꯤꯕ ꯐꯥꯎꯕꯗꯤ ꯃꯁꯛ ꯈꯪꯅꯗꯦ ꯍꯥꯏꯕꯗꯨꯅꯤ꯫ ꯍꯥ, ꯑꯣꯟꯊꯣꯛꯅ ꯋꯥꯈꯜꯁꯦ ꯋꯥꯈ꯭ꯔꯦꯗ꯫ ꯀꯝꯗꯧꯅꯤ ꯇꯧꯔꯤꯁꯦ? ꯅꯨꯡꯇꯤꯒꯤ ꯆꯔꯥ ꯇꯥꯟꯖꯔꯤꯕꯅꯤ꯫ ꯑꯩꯅ ꯊꯕꯛ ꯁꯨꯐꯝ ꯂꯩꯇ꯭ꯔꯕꯗꯤ ꯏꯇꯩ ꯏꯅꯥꯎꯗꯤ ꯀꯗꯥꯏꯗꯒꯤ ꯀꯔꯤ ꯆꯥꯒꯅꯤ ꯇꯧꯔꯤꯕꯁꯤꯗꯤ?" ꯃꯍꯥꯛꯅ ꯇꯥꯟꯕ ꯁꯦꯜ ꯈꯛ ꯑꯗꯨꯅꯗꯤ ꯆꯥꯕ ꯊꯛꯄ ꯐꯥꯎꯕ ꯀꯣꯟꯅꯕ ꯅꯠꯇꯦ꯫ ꯑꯗꯨꯒ ꯍꯤꯡꯕꯗꯁꯨ ꯌꯥꯝꯅ ꯋꯥꯗꯧꯔꯤꯕꯅꯤ꯫ ꯍꯥꯏꯔꯤꯕ ꯇꯥꯟꯖꯥ ꯑꯁꯤꯃꯛꯇꯗ ꯃꯍꯥꯛꯀꯤ ꯅꯨꯄꯤ ꯇꯝꯐꯥꯗꯨꯁꯨ ꯃꯊ꯭ꯋꯥꯏ ꯌꯥꯝꯅ ꯅꯨꯡꯉꯥꯏꯇꯅ ꯂꯥꯛꯄ ꯎꯔꯝꯃꯤ꯫ ꯃꯗꯨ ꯎꯕ ꯃꯇꯝꯗ ꯏꯕꯣꯍꯜ ꯈꯣꯟꯖꯦꯜ ꯍꯧꯅ ꯂꯥꯎꯔꯒ ꯍꯥꯏꯔꯝꯃꯤ, "ꯍꯣ ꯅꯨꯄꯤ, ꯑꯩ ꯁꯤꯗ ꯂꯩꯌꯦ꯫ ꯃꯐꯝ ꯁꯣꯝꯗ ꯍꯪꯆꯤꯠ ꯂꯥꯡꯈꯤꯁꯤ ꯂꯥꯎ꯫" ꯇꯝꯐꯥ ꯏꯕꯣꯍꯜꯅ ꯀꯧꯔꯛꯄꯗꯨꯗ ꯆꯨꯝꯗ꯭ꯔꯤꯡ ꯆꯪꯁꯤꯜꯂꯛꯈꯤ, ꯃꯅꯥꯛꯇ ꯐꯝꯊꯔꯝꯃꯤ꯫ ꯃꯇꯧ ꯑꯗꯨꯗ ꯏꯕꯣꯍꯜꯅ ꯉꯛꯅ ꯍꯥꯏꯔꯝꯃꯤ, "ꯅꯨꯄꯤ, ꯅꯍꯥꯛꯄꯨ ꯀꯔꯤ ꯇꯧꯔꯕꯒꯦ? ꯊꯋꯥꯏ ꯅꯨꯡꯉꯥꯏꯇꯅ ꯎꯕꯗꯤ?" "ꯅꯨꯄꯥ, ꯑꯩꯕꯨ ꯁꯣꯜꯂꯦ, ꯍꯅꯨꯔꯦ ꯍꯥꯏꯗꯨꯅ ꯍꯌꯦꯡꯗꯒꯤ ꯊꯕꯛ ꯁꯨꯕ ꯂꯥꯛꯂꯅꯨ ꯍꯥꯏꯔꯛꯂꯤꯕꯅꯤꯅꯦ꯫" "ꯍꯥ? ꯃꯗꯨꯒꯤ ꯑꯣꯏꯔꯦꯀꯣ ꯅꯍꯥꯛꯅ ꯑꯁꯨꯛ ꯁꯣꯟꯊꯅ ꯂꯥꯛꯂꯤꯕꯁꯦ?" "ꯑꯩꯍꯥꯛꯁꯨꯅꯤ, ꯆꯞ ꯃꯥꯟꯅꯩ꯫ ꯉꯁꯤꯗꯒꯤ ꯂꯥꯛꯂꯒꯅꯨ ꯍꯥꯏꯔꯛꯂꯕꯅꯤ꯫" "ꯑꯗꯨꯗꯤ ꯅꯨꯄꯥ, ꯑꯩꯈꯣꯏ ꯑꯅꯤꯗꯤ ꯀꯗꯥꯏꯗꯒꯤ ꯁꯦꯜ ꯇꯥꯜꯂꯒ ꯍꯤꯡꯗꯧꯔꯤꯕ? ꯍꯨ ꯊꯛꯇꯨꯅ ꯄꯨꯟꯅ ꯁꯤꯃꯤꯟꯅꯈꯤꯕꯅ ꯍꯦꯟꯅ ꯐꯔꯗ꯭ꯔꯥ?" "ꯃꯗꯨꯗꯤ ꯐꯠꯇꯦ꯫ ꯏꯁꯣꯔ ꯃꯍꯥꯛꯅ ꯑꯩꯈꯣꯏ ꯑꯅꯤꯒꯤ ꯂꯝꯕꯤ ꯁꯣꯏꯗꯅꯃꯛ ꯌꯥꯠꯄꯤꯔꯝꯒꯅꯤ꯫ ꯅꯠꯇ꯭ꯔꯕꯗꯤ ꯑꯩꯈꯣꯏꯕꯨ ꯀꯔꯤꯁꯨ ꯃꯍꯥꯛꯅ ꯇꯥꯏꯕꯪꯄꯥꯟꯁꯤꯗ ꯊꯥꯕꯤꯔꯛꯂꯝꯂꯣꯏ꯫ ꯅꯨꯄꯤ, ꯉꯥꯏꯕꯗ ꯀꯟꯁꯤ꯫" "ꯃꯍꯥꯛꯇꯨꯅꯦ ꯑꯩꯅ ꯌꯥꯝꯅ ꯄꯦꯟꯗ꯭ꯔꯤꯕꯁꯦ꯫ ꯑꯩꯈꯣꯏꯒꯤꯗꯃꯛꯇꯅꯤ ꯍꯥꯏꯕꯗ ꯏꯆꯥ ꯑꯃ ꯐꯥꯎꯕ ꯄꯤꯅꯕꯤꯗꯦ꯫" ꯋꯥꯐꯝꯁꯤ ꯍꯥꯏꯗꯨꯅ ꯇꯝꯐꯥꯗꯨ ꯀꯞꯂꯛꯂꯝꯃꯤ꯫ ꯏꯕꯣꯍꯜꯅꯁꯨ ꯊꯦꯝꯖꯤꯟꯕꯤꯔꯝꯃꯤ꯫ ꯍꯥꯏꯔꯤꯕ ꯇꯥꯟꯖꯥꯗꯨꯗ ꯈꯪꯍꯧꯗꯅ ꯆꯍꯤ 30ꯃꯨꯛꯀꯤ ꯂꯦꯡꯒꯥ ꯑꯣꯏꯒꯗꯕ ꯅꯨꯄꯥ ꯑꯃꯅ ꯑꯁꯨꯝꯅ ꯍꯥꯏꯔꯛꯈꯤ, "ꯏꯄꯥꯒꯨꯝꯂꯕ, ꯀꯔꯤꯒꯨꯝꯕ ꯈꯔ ꯍꯪꯖꯒꯦ ꯍꯥꯏꯕꯕꯨ?" "ꯏꯕꯨꯡꯉꯣ, ꯀꯔꯤ ꯍꯥꯏꯒꯦ ꯍꯥꯏꯕꯅꯣ?" "ꯏꯄꯥꯒꯨꯝꯂꯕ, ꯑꯩꯁꯤ ꯃꯐꯝꯁꯤꯗ ꯂꯥꯛꯆꯕ ꯀꯨꯏꯗ꯭ꯔꯤ꯫ ꯑꯇꯣꯞꯄ ꯂꯩꯕꯥꯛꯇꯒꯤ ꯂꯥꯛꯆꯕꯅꯤ꯫ ꯃꯐꯝꯁꯤꯗ ꯂꯧꯎ ꯁꯤꯡꯎ ꯇꯧꯔꯒ ꯁꯦꯜ ꯇꯥꯟꯅꯕ ꯍꯥꯏꯗꯨꯅ ꯂꯥꯛꯆꯔꯤꯕꯅꯤ꯫ ꯑꯗꯨꯗ ꯑꯩꯒꯤ ꯂꯧꯐꯝꯗꯨꯕꯨ ꯁꯦꯟꯅꯕꯤꯅꯕ, ꯌꯦꯡꯁꯤꯟꯕꯤꯅꯕ ꯃꯤꯑꯣꯏ ꯑꯅꯤꯃꯨꯛꯇꯪꯗꯤ ꯊꯝꯖꯅꯤꯡꯕ꯫ ꯑꯗꯨ ꯑꯩꯗꯤ ꯃꯐꯝꯁꯤꯗ ꯂꯥꯛꯄ ꯀꯨꯏꯗ꯭ꯔꯤꯕ ꯑꯣꯏꯕꯅ ꯃꯤꯑꯣꯏꯁꯤꯡꯁꯦ ꯏꯀꯣꯏ ꯀꯣꯏꯔꯦ꯫ ꯑꯗꯨꯅ ꯄꯥꯕ ꯍꯣꯏꯅ ꯑꯃꯨꯛꯇꯪ ꯃꯇꯦꯡ ꯄꯥꯡꯕꯤꯌꯨꯕ꯫" "ꯏꯕꯨꯡꯉꯣ, ꯑꯩꯈꯣꯏ ꯑꯅꯤꯅ ꯊꯕꯛꯇꯨ ꯄꯥꯡꯊꯣꯛꯆꯕ ꯌꯥꯔꯣꯏꯗ꯭ꯔꯥ?" ꯋꯥꯐꯝꯗꯨ ꯇꯥꯔꯨꯕꯗ ꯅꯨꯄꯥꯗꯨꯅ ꯏꯕꯣꯍꯜ ꯑꯃꯗꯤ ꯇꯝꯐꯥꯕꯨ ꯈꯣꯡꯗꯒꯤ ꯇꯣꯟ ꯐꯥꯎꯕ ꯌꯦꯡꯂꯝꯃꯤ꯫ ꯈꯗꯥꯡ ꯄꯥꯏꯔꯒ ꯍꯥꯏꯔꯛꯂꯝꯃꯤ, "ꯍꯣꯏꯅꯦꯍꯦ, ꯉꯁꯥꯏ ꯃꯈꯩ ꯈꯟꯕꯨ ꯈꯜꯂꯨꯗꯦ꯫ ꯃꯗꯨꯁꯨ ꯌꯥꯏꯅꯦꯍꯦ꯫ ꯐꯔꯦ, ꯐꯔꯦ, ꯏꯋꯥ ꯋꯥꯗꯅ ꯐꯪꯂꯦ꯫ ꯑꯗꯨꯗꯤ ꯏꯄꯥ ꯏꯕꯨꯡꯉꯣ, ꯅꯈꯣꯏ ꯑꯅꯤ ꯑꯩꯍꯥꯛꯀꯤ ꯇꯨꯡ ꯏꯟꯕꯤꯔꯛꯂꯣ꯫ ꯃꯐꯝꯗꯨ ꯇꯥꯛꯆꯔꯒꯦ, ꯑꯗꯨꯒ ꯀꯔꯝ ꯇꯧꯒꯗꯕꯅꯣ ꯍꯥꯏꯕꯗꯣ ꯇꯥꯛꯆꯔꯒꯦ꯫" ꯑꯁꯨꯝꯅ ꯍꯥꯏꯗꯨꯅ ꯆꯠꯄ ꯍꯧꯔꯛꯂꯝꯃꯤ꯫ ꯊꯕꯛ ꯁꯨꯐꯝ ꯂꯩꯇꯗꯨꯅ ꯋꯥꯈꯜ ꯋꯥꯖꯔꯝꯕ ꯑꯅꯤꯗꯨ ꯍꯧꯖꯤꯛꯇꯤ ꯂꯥꯏꯕꯛ ꯐꯕꯅ ꯅꯨꯄꯥꯗꯨ ꯊꯦꯡꯅꯔꯕ ꯃꯇꯨꯡꯗꯗꯤ ꯃꯊꯃꯣꯏꯗꯨ ꯏꯪꯊꯔꯝꯃꯤ꯫ ꯑꯁꯨꯝ ꯂꯥꯛꯄ ꯃꯇꯝꯗ ꯊꯕꯛ ꯁꯨꯐꯝ ꯌꯧꯔꯦ꯫ ꯅꯨꯄꯥꯗꯨꯅ ꯍꯥꯏꯔꯝꯃꯤ, "ꯇꯨ, ꯃꯥꯡꯗ ꯎꯔꯤꯕ ꯌꯥꯝꯅꯁꯨ ꯆꯥꯎꯗꯕ, ꯌꯥꯝꯅꯁꯨ ꯄꯤꯛꯇꯕ ꯂꯧꯁꯦ, ꯃꯁꯤꯕꯨꯅꯤ ꯅꯈꯣꯏ ꯑꯅꯤꯅ ꯁꯦꯟꯅꯒꯗꯧꯔꯤꯕꯁꯦ꯫" "ꯑꯣ, ꯃꯁꯤꯗ ꯊꯥꯔꯤꯕ ꯇꯔꯕꯨꯖꯁꯤꯡ ꯑꯁꯤꯕꯨ ꯑꯩꯈꯣꯏꯅ ꯁꯦꯟꯅꯒꯗꯧꯔꯤꯕꯔꯥ?" "ꯃꯥꯅꯤ꯫ ꯇꯔꯕꯨꯖꯁꯦ ꯐꯖꯅ ꯊꯝꯕꯤꯕ, ꯃꯄꯨꯡ ꯃꯔꯩ ꯐꯥꯅꯅꯕ, ꯑꯁꯣꯏ ꯑꯉꯥꯝ ꯌꯥꯎꯍꯟꯗꯕ, ꯃꯁꯦ ꯅꯈꯣꯏꯒꯤ ꯊꯧꯗꯥꯡ ꯑꯣꯏꯒꯗꯧꯔꯤꯕꯅꯤ꯫ ꯑꯗꯨꯒ ꯅꯈꯣꯏꯅ ꯃꯨꯜꯂꯛꯂꯕ ꯃꯇꯝꯗ ꯀꯩꯊꯦꯜꯗ ꯌꯣꯟꯒꯗꯕꯅꯤ꯫" "ꯑꯣ, ꯐꯔꯦ, ꯐꯔꯦ꯫ ꯑꯗꯨꯕꯨ ꯅꯨꯄꯥ ꯃꯆꯥ, ꯅꯍꯥꯛꯀꯤ ꯃꯤꯡꯕꯨ ꯀꯔꯤ ꯀꯧꯕꯒꯦ?" "ꯄꯥꯕ, ꯑꯩꯒꯤ ꯃꯤꯡꯕꯨꯗꯤ ꯊꯥꯅꯤꯜ ꯀꯧꯋꯦ꯫" "ꯑꯗꯨꯗꯤ ꯅꯨꯄꯥ ꯃꯆꯥ, ꯅꯃꯥꯒ ꯑꯩꯈꯣꯏꯅꯤ ꯍꯌꯦꯡꯗꯒꯤ ꯂꯥꯛꯅꯅꯕ ꯍꯣꯠꯅꯔꯒꯦ꯫" ꯑꯁꯨꯝꯅ ꯍꯥꯏꯔꯝꯂꯒ ꯏꯕꯣꯍꯜ ꯑꯃꯗꯤ ꯇꯝꯐꯥ ꯃꯌꯨꯝ ꯇꯝꯅ ꯍꯜꯂꯛꯈꯤ꯫ ꯏꯕꯣꯍꯜꯅ ꯅꯨꯡꯉꯥꯏꯇꯅ ꯍꯥꯏꯔꯝꯃꯤ, "ꯅꯨꯄꯤ, ꯍꯌꯦꯡꯕꯨꯗꯤ ꯐꯔꯦ, ꯊꯕꯛ ꯐꯪꯂꯒꯅꯤꯗꯣ꯫ ꯇꯧꯕꯇꯕꯨ ꯉꯁꯤꯗꯤ ꯊꯕꯛꯁꯨ ꯑꯃꯠꯇ ꯁꯨꯔꯛꯇ꯭ꯔꯦ꯫ ꯃꯇꯧ ꯀꯔꯝꯅ ꯉꯁꯤꯗꯤ ꯀꯔꯤ ꯆꯥꯗꯧꯔꯤꯕꯅꯣ?" "ꯏꯍꯦ, ꯃꯗꯨꯒꯤ ꯋꯥꯕꯨ ꯋꯥ ꯑꯣꯏꯅ ꯈꯜꯂꯗꯅ꯫ ꯍꯣ, ꯑꯩꯈꯣꯏꯒꯤ ꯃꯅꯤꯡꯗ ꯍꯧꯔꯤꯕ ꯏꯪꯈꯣꯜꯗꯒꯤ ꯄꯥꯟꯗꯣ ꯍꯦꯛꯇꯃꯛ ꯐꯨꯠꯂꯒ ꯆꯥꯔꯒ ꯂꯣꯏꯔꯦꯗꯅ꯫" "ꯑꯁ, ꯅꯨꯄꯤ, ꯈꯅꯥꯎꯗꯤ ꯅꯥꯟꯕꯅꯤꯗꯀꯣ꯫ ꯑꯗꯨꯕꯨ ꯀꯔꯤꯗꯤ ꯎꯄꯥꯏ ꯂꯩ, ꯆꯥꯕ ꯇꯥꯕꯅꯤ꯫" "ꯅꯨꯡꯁꯤꯗ ꯃꯇꯝꯗꯣ꯫ ꯅꯪ ꯑꯩꯅ ꯅꯍꯥ ꯈꯔ ꯑꯣꯏꯔꯤꯉꯩ, ꯑꯍꯥꯎꯕꯗꯤ ꯆꯥꯅꯤꯡ, ꯂꯩꯕꯗꯤ ꯂꯩꯖꯗ, ꯄꯥꯟ ꯈꯔ ꯐꯨꯠ, ꯈꯔ ꯏꯔꯣꯟ, ꯈꯔ ꯉꯧꯔꯒ, ꯌꯥ ꯀꯔꯛ ꯀꯔꯛ ꯂꯥꯛꯁꯤꯜꯂꯒ ꯆꯥꯃꯤꯟꯅꯈꯤꯕ ꯃꯌꯥꯝꯗꯣ꯫" "ꯅꯨꯄꯥ, ꯃꯗꯨꯕꯨ ꯅꯤꯡꯁꯤꯡꯂꯨꯔꯒ ꯀꯔꯤ ꯀꯥꯟꯅꯗꯧꯔꯤꯕꯅꯣ? ꯇꯣꯛꯂꯣ꯫ ꯑꯗꯨꯒꯤ ꯁꯔꯨꯛꯄꯨꯗꯤ ꯋꯥꯈꯜ ꯅꯨꯡꯉꯥꯏꯅ, ꯅꯨꯡꯉꯥꯏꯕ ꯋꯥꯈꯜ ꯈꯜꯂꯒ ꯁꯤꯈꯤꯕꯅ ꯍꯦꯟꯅ ꯐꯠꯇ꯭ꯔꯣ?" ꯑꯁꯨꯝꯅ ꯍꯥꯏꯗꯨꯅ ꯃꯈꯣꯏ ꯑꯅꯤꯃꯛ ꯃꯌꯨꯝꯗ ꯆꯪꯈꯤ꯫ ꯑꯍꯤꯡꯒꯤ ꯃꯇꯝ ꯑꯣꯏꯔꯕꯗ ꯏꯕꯣꯍꯜ ꯑꯃꯗꯤ ꯇꯝꯐꯥ ꯙꯥꯔꯤ ꯃꯄꯥꯜꯗ ꯐꯝꯂꯒ ꯑꯇꯤꯌꯥꯗ ꯊꯣꯛꯂꯤꯕ ꯊꯋꯥꯟꯃꯤꯆꯥꯛꯁꯤꯡ ꯑꯗꯨꯕꯨ ꯃꯁꯤꯡ ꯊꯤꯕ ꯁꯥꯟꯅꯔꯝꯃꯤ꯫ ꯇꯝꯐꯥ ꯃꯈꯨꯠꯅ ꯋꯥꯡꯅ ꯊꯥꯡꯒꯠꯂꯒ ꯍꯥꯏꯔꯝꯃꯤ, "ꯅꯨꯄꯥ, ꯅꯪ ꯑꯩꯒꯤ ꯁꯤꯈꯤꯕ ꯏꯆꯥꯗꯣ ꯊꯣꯛꯂꯤꯕ ꯊꯋꯥꯟꯃꯤꯆꯥꯛ ꯑꯁꯤꯒꯤ ꯃꯅꯨꯡꯗꯁꯨ ꯌꯥꯎꯔꯝꯗꯧꯔꯤꯕꯅꯤꯀꯣ?" "ꯃꯍꯥꯛꯇꯣ ꯈ꯭ꯋꯥꯏꯗꯒꯤ ꯂꯪꯕ ꯊꯋꯥꯟꯃꯤꯆꯥꯛꯁꯦ ꯑꯣꯏꯒꯗꯧꯔꯤꯕꯅꯤ꯫" "ꯏ, ꯅꯪꯉꯣꯟꯗꯗꯤ ꯀꯅꯥꯅ ꯍꯥꯏꯔꯝꯂꯤꯕ?" "ꯑꯩꯒꯤ ꯃꯪꯂꯥꯟꯗ ꯂꯩꯈꯤꯗ꯭ꯔꯕ ꯑꯩꯒꯤ ꯏꯆꯥꯗꯣ ꯃꯍꯥꯛ ꯂꯥꯛꯂꯒ ꯍꯥꯏꯔꯝꯂꯤꯕꯅꯤꯅꯦ꯫" ꯑꯁꯨꯝꯅ ꯍꯥꯏꯔꯒ ꯃꯈꯣꯏ ꯑꯅꯤ ꯅꯣꯛꯃꯤꯟꯅꯔꯝꯃꯤ꯫ ꯃꯜꯂꯕ ꯐꯧꯔꯥꯒꯨꯝ ꯈꯜꯂꯤꯕ, ꯃꯨꯁꯤ ꯃꯨꯁꯤ ꯉꯥꯜꯂꯤꯕ ꯃꯇꯩ ꯃꯅꯥꯎ ꯑꯅꯤꯒꯤ ꯌꯨꯝꯗꯨ ꯍꯦꯛ ꯌꯦꯡꯕ ꯃꯇꯝꯗ ꯑꯀꯤꯕꯒꯤ ꯃꯁꯛꯅꯤ꯫ ꯑꯗꯨꯕꯨ ꯂꯩꯕꯥꯛꯇꯨꯒꯤ ꯃꯤꯌꯥꯝꯁꯤꯡ ꯑꯗꯨꯗꯤ ꯅꯣꯡꯃꯇ ꯃꯈꯣꯏꯒꯤ ꯃꯇꯦꯡ ꯄꯥꯡꯒꯦ ꯍꯥꯏꯕ ꯈꯜꯂꯨꯗꯦ꯫ ꯃꯗꯨꯒꯤ ꯃꯍꯨꯠ ꯇꯥꯊꯤ ꯇꯥꯑꯣꯏꯅ ꯇꯧꯕꯤꯕ ꯌꯦꯡꯊꯤꯕ ꯉꯥꯛꯇꯅꯤ꯫ ꯃꯊꯪꯒꯤ ꯅꯨꯃꯤꯠꯇꯅꯤ꯫ ꯑꯌꯨꯛ ꯉꯟꯇꯥ ꯍꯧꯔꯒ ꯏꯕꯣꯍꯜ ꯑꯃꯗꯤ ꯇꯝꯐꯥ ꯊꯥꯅꯤꯜꯒꯤ ꯃꯅꯥꯛꯇ ꯂꯥꯛꯂꯝꯃꯤ꯫ ꯊꯥꯅꯤꯜꯁꯨ ꯑꯆꯥ ꯑꯊꯛ ꯈꯔ ꯆꯥꯔꯒ ꯂꯩꯔꯝꯕꯅꯤ꯫ ꯃꯈꯣꯏ ꯑꯅꯤ ꯂꯥꯛꯄꯗꯨ ꯎꯕꯗꯨꯗ ꯍꯔꯥꯎꯅ ꯍꯥꯏꯔꯝꯃꯤ, "ꯉꯁꯥꯏ ꯃꯈꯩ ꯉꯥꯏꯔꯤꯕꯅꯤ꯫ ꯅꯈꯣꯏ ꯑꯅꯤꯗ ꯊꯕꯛꯁꯦ ꯁꯤꯟꯅꯔꯝꯂꯒ ꯑꯩ ꯊꯕꯛ ꯑꯃ ꯆꯠꯀꯦ ꯇꯧꯕꯅꯤ꯫" ꯑꯁꯨꯝꯅ ꯍꯥꯏꯗꯨꯅ ꯃꯍꯥꯛꯀꯤ ꯃꯇꯨꯡ ꯏꯜꯂꯛꯂꯣ ꯍꯥꯏꯔꯝꯂꯒ ꯆꯠꯈꯤꯔꯝꯃꯤ꯫ ꯃꯈꯣꯏ ꯑꯅꯤꯃꯛꯁꯨ ꯃꯇꯨꯡ ꯏꯟꯅꯈ꯭ꯔꯦ꯫ ꯊꯥꯅꯤꯜ ꯇꯧꯒꯗꯕ ꯊꯕꯛ ꯈꯨꯗꯤꯡꯃꯛ ꯂꯣꯏꯅ ꯍꯥꯏꯔꯝꯂꯕ ꯃꯇꯨꯡ ꯃꯍꯥꯛ ꯆꯠꯈ꯭ꯔꯦ꯫ ꯑꯍꯜ ꯑꯣꯏꯖꯔꯕꯁꯨ ꯍꯩꯁꯤꯡꯕꯗꯤ ꯅꯍꯥꯅ ꯀꯥꯍꯦꯟꯕ ꯅꯠꯇꯦ꯫ ꯃꯇꯩ ꯃꯅꯥꯎꯗꯨ ꯑꯋꯥꯕ ꯀꯧꯕ ꯂꯩꯇꯅ ꯇꯧꯒꯗꯕ ꯈꯨꯗꯤꯡꯃꯛ ꯄꯥꯡꯊꯣꯛꯂꯝꯃꯤ꯫ ꯑꯁꯨꯝꯅ ꯅꯨꯃꯤꯠ ꯈꯔꯅꯤꯗꯤ ꯍꯧꯖꯤꯟꯈ꯭ꯔꯦ꯫ ꯃꯇꯩ ꯃꯅꯥꯎ ꯑꯅꯤꯗꯨꯒꯤ ꯍꯥꯏꯕ ꯏꯟꯕ ꯊꯕꯛ ꯈꯨꯗꯤꯡꯃꯛ ꯑꯃꯠꯇ ꯆꯤꯠꯊꯗꯅ ꯅꯤꯡꯊꯤꯅ ꯇꯧꯕꯗꯨꯗ ꯊꯥꯅꯤꯜꯅꯁꯨ ꯌꯥꯝꯅ ꯍꯔꯥꯎꯔꯝꯃꯤ꯫ ꯑꯗꯨꯒ ꯁꯦꯜꯁꯨ ꯍꯦꯟꯅ ꯍꯦꯟꯅ ꯃꯤꯅꯨꯡꯁꯤ ꯌꯦꯡꯂꯒ ꯄꯤꯔꯝꯃꯤ꯫ ꯅꯣꯡꯃꯒꯤ ꯅꯨꯃꯤꯠ ꯑꯃꯗꯅꯤ ꯆꯥꯎꯇꯣꯟ ꯑꯃꯗꯤ ꯇꯣꯃꯥꯜꯗꯨ ꯊꯕꯛ ꯁꯨꯐꯝꯗꯒꯤ ꯁꯦꯜ ꯍꯨꯔꯥꯜꯂꯝꯃꯤ ꯍꯥꯏꯗꯨꯅ ꯇꯥꯟꯊꯣꯛꯄꯤꯔꯛꯂꯝꯃꯤ꯫ ꯊꯕꯛ ꯁꯨꯐꯝ ꯂꯩꯇ꯭ꯔꯕꯗ ꯃꯈꯣꯏ ꯑꯅꯤꯗꯨ ꯃꯀꯣꯛ ꯁꯥꯔꯝꯃꯤ꯫ ꯎꯖꯥꯎ ꯑꯃꯒꯤ ꯃꯈꯥꯗ ꯐꯝꯂꯒ ꯋꯥꯔꯤ ꯁꯥꯟꯅꯔꯝꯃꯤ꯫ ꯆꯥꯎꯇꯣꯟꯗꯨ ꯃꯀꯣꯛ ꯄꯥꯏꯔꯒ ꯍꯥꯏꯔꯝꯃꯤ, "ꯑꯩꯅꯗꯤ ꯃꯁꯤꯒꯤ ꯊꯕꯛꯁꯦ ꯇꯧꯔꯒꯨꯝꯁꯤ ꯍꯥꯏꯗꯅ ꯌꯥꯝꯅ ꯀꯟꯅ ꯍꯥꯏꯖꯈꯤꯕꯅꯤ꯫ ꯑꯗꯨꯕꯨ ꯍꯧꯖꯤꯛꯇꯤ ꯀꯔꯤ ꯁꯥꯔꯦ? ꯁꯦ, ꯑꯩꯈꯣꯏ ꯑꯅꯤꯃꯛ ꯇꯥꯟꯊꯣꯛꯄꯤꯔꯛꯂꯦꯗꯅ꯫ ꯑꯇꯣꯞꯄ ꯃꯐꯝꯁꯤꯡꯗ ꯊꯕꯛ ꯁꯨꯕꯁꯨ ꯌꯥꯕꯤꯔꯛꯇ꯭ꯔꯦ꯫ ꯍꯨꯔꯥꯟꯕꯅꯤ ꯍꯥꯏꯗꯅ ꯁꯟꯗꯣꯛꯄꯤꯗꯅ꯫ ꯍꯧꯖꯤꯛꯄꯨ ꯑꯩꯈꯣꯏꯒꯤ ꯅꯨꯄꯤ ꯑꯉꯥꯡꯁꯤꯡꯁꯤꯕꯨ ꯀꯔꯤ ꯀꯝꯗꯧꯅ ꯊꯥꯛꯇꯧꯔꯤꯕꯅꯣ?" "ꯑꯁ, ꯏꯇꯥꯎ, ꯑꯩꯁꯨ ꯈꯟꯊꯍꯧꯗꯕ ꯍꯥꯏꯕꯗꯨꯅꯤ꯫ ꯀꯔꯤꯁꯨ ꯈꯪꯂꯣꯏꯗ꯭ꯔꯥ ꯍꯥꯏꯗꯨꯅ ꯄꯥꯡꯊꯣꯛꯂꯨꯕꯅꯤ꯫ ꯑꯗꯨꯒ ꯃꯈꯣꯏꯗꯤ ꯑꯩꯈꯣꯏꯅꯤꯕꯨ ꯀꯨꯞꯁꯦꯟ ꯁꯦꯟꯅꯔꯒ ꯂꯩꯔꯝꯂꯦꯗꯅ꯫ ꯑꯗꯨꯅ ꯍꯨꯔꯥꯟꯕꯗꯣ ꯐꯥꯈꯤꯕꯅꯤ꯫ ꯑꯗꯨꯕꯨ ꯀꯔꯤꯁꯨ ꯈꯜꯂꯨꯅꯨ꯫ ꯂꯩꯕꯥꯛꯁꯤꯗ ꯊꯕꯛ ꯁꯨꯐꯝ ꯂꯩꯇ꯭ꯔꯕꯁꯨ ꯑꯇꯣꯞꯄ ꯂꯩꯕꯥꯛ ꯃꯌꯥꯝ ꯑꯃ ꯂꯩꯔꯤꯕꯁꯤꯗꯤ ꯀꯔꯤꯒꯤ ꯋꯥꯈꯜ ꯁꯣꯟꯊꯗꯧꯔꯤꯕꯅꯣ?" "ꯏꯇꯥꯎ, ꯑꯗꯨꯕꯨꯗꯤ ꯌꯥꯏ꯫ ꯑꯗꯨꯗ ꯑꯩꯒꯤ ꯏꯃꯨꯡ ꯃꯅꯨꯡ ꯊꯥꯗꯣꯛꯂꯒ ꯊꯕꯛ ꯁꯨꯕ ꯆꯠꯄꯁꯦ ꯑꯩꯗꯤ ꯀꯌꯥ ꯄꯥꯝꯗꯕ꯫" "ꯍꯦꯔꯥ ꯏꯇꯥꯎ, ꯃꯇꯥꯡ ꯃꯇꯝꯅ ꯌꯥꯗ꯭ꯔꯕꯗꯤ ꯆꯠꯄ ꯇꯥꯕꯅꯤꯅꯦ꯫ ꯅꯨꯄꯤ ꯑꯉꯥꯡ ꯅꯨꯡꯁꯤꯕꯗꯣ ꯃꯇꯝ ꯈꯔꯗꯤ ꯁꯦꯠꯅ ꯈꯥꯏꯅꯕ ꯇꯥꯕꯅꯤ꯫ ꯀꯔꯤꯗꯤ ꯎꯄꯥꯏ ꯂꯩ?" ꯑꯁꯨꯝꯅ ꯋꯥꯔꯤ ꯁꯥꯟꯅꯔꯒ ꯂꯩꯔꯤꯉꯩ ꯏꯕꯣꯍꯜ ꯑꯃꯗꯤ ꯇꯝꯐꯥ ꯂꯥꯛꯄ ꯎꯔꯝꯃꯤ꯫ ꯃꯗꯨ ꯎꯕ ꯃꯇꯝꯗ ꯃꯈꯣꯏ ꯑꯅꯤꯗꯨ ꯃꯔꯨꯝ ꯑꯃꯗ ꯊꯩꯖꯤꯜꯂꯒ ꯂꯣꯠꯂꯒ ꯌꯦꯡꯂꯝꯃꯤ꯫ ꯊꯥꯅꯤꯜꯒꯤ ꯊꯣꯡꯒꯥꯜꯂꯣꯝꯗ ꯆꯪꯁꯤꯟꯈꯤꯕꯗꯨ ꯎꯕꯗꯨꯗ ꯃꯕꯨꯛꯆꯦꯜ ꯁꯦꯡꯗꯕ ꯃꯈꯣꯏ ꯑꯅꯤꯗꯨꯅ ꯂꯣꯟꯅ ꯍꯦꯛꯇꯃꯛ ꯃꯇꯨꯡ ꯏꯟꯅꯔꯛꯂꯝꯃꯤ꯫ ꯊꯥꯅꯤꯜꯒ ꯏꯕꯣꯍꯜ ꯑꯃꯗꯤ ꯇꯝꯐꯥꯒ ꯄꯨꯟꯅ ꯅꯣꯛ ꯅꯣꯛꯇꯨꯅ ꯊꯕꯛ ꯇꯧꯃꯤꯟꯅꯕꯗꯨ ꯎꯕ ꯃꯇꯝꯗ ꯍꯨꯔꯥꯟꯅ ꯌꯦꯡꯂꯤꯕ ꯆꯥꯎꯇꯣꯟꯅ ꯑꯁꯨꯝꯅ ꯉꯛꯅ ꯍꯥꯏꯔꯝꯃꯤ, "ꯑꯣ, ꯃꯈꯣꯏꯗꯤ ꯀꯌꯥꯗ ꯅꯨꯡꯉꯥꯏꯅ ꯂꯩꯔꯤꯕ? ꯑꯁ, ꯏꯇꯥꯎ, ꯀꯥꯟꯅꯗꯦ꯫ ꯑꯩꯈꯣꯏ ꯑꯅꯤꯅ ꯂꯧ ꯑꯃ ꯇꯧꯔꯒ ꯃꯇꯩ ꯃꯅꯥꯎꯁꯦ ꯍꯦꯛꯇꯃꯛ ꯇꯥꯟꯊꯣꯛꯂꯒ ꯑꯩꯈꯣꯏ ꯑꯅꯤꯅ ꯁꯨꯍꯧꯗꯕ ꯌꯥꯗꯦ꯫" "ꯅꯍꯥꯛꯀꯤ ꯋꯥꯈꯜꯗꯣ ꯌꯥꯝꯅ ꯐꯩꯅꯦꯍꯦ꯫ ꯍꯟꯗꯛꯃꯨꯛꯇꯤ ꯁꯣꯏꯍꯜꯂꯒꯨꯝꯁꯤ꯫ ꯑꯗꯨꯕꯨ ꯀꯔꯤ ꯇꯧꯔꯒ ꯃꯈꯣꯏꯅꯤꯁꯦ ꯇꯥꯟꯊꯣꯛꯇꯧꯔꯤꯕꯅꯣ?" ꯋꯥꯐꯝꯁꯤ ꯍꯥꯏꯔꯒ ꯃꯈꯣꯏ ꯑꯅꯤꯗꯨ ꯐꯠꯇ ꯂꯧꯁꯤꯡ ꯁꯤꯟꯅꯔꯝꯃꯤ꯫ ꯅꯨꯃꯤꯗꯥꯡ ꯋꯥꯏꯔꯝ ꯑꯣꯏꯁꯤꯜꯂꯛꯂꯕꯗ ꯃꯇꯩ ꯃꯅꯥꯎ ꯑꯅꯤꯗꯨꯁꯨ ꯆꯠꯅꯅꯕꯒꯤꯗꯃꯛ ꯊꯧꯔꯥꯡ ꯇꯧꯔꯝꯃꯤ꯫ ꯊꯥꯅꯦꯜꯅ ꯏꯃꯨꯡꯗꯒꯤ ꯊꯕꯤ ꯈꯔꯒ ꯃꯪꯒ꯭ꯔꯥ ꯈꯔꯒ ꯄꯨꯊꯣꯔꯛꯂꯝꯃꯤ꯫ ꯑꯗꯨꯒ ꯑꯍꯜ ꯑꯅꯤꯗꯨꯗ ꯄꯤꯔꯝꯃꯤ꯫ ꯇꯝꯐꯥꯅ ꯄꯣꯠꯁꯛꯇꯨ ꯂꯧꯔꯒ ꯃꯣꯃꯣꯟ ꯅꯣꯛꯂꯒ ꯍꯥꯏꯔꯝꯃꯤ, "ꯏꯕꯨꯡꯉꯣ, ꯅꯍꯥꯛꯇꯤ ꯅꯕꯨꯛꯆꯦꯜ ꯑꯣꯟꯊꯣꯛꯅ ꯁꯦꯡꯈ꯭ꯔꯦ꯫ ꯅꯍꯥꯛꯅ ꯅꯨꯡꯇꯤ ꯅꯨꯃꯤꯠ ꯈꯨꯗꯤꯡꯒꯤ ꯑꯩꯈꯣꯏꯒꯤ ꯃꯇꯦꯡ ꯄꯥꯡꯕꯤꯗꯨꯅ ꯑꯊꯨꯝ ꯑꯍꯥꯎ ꯀꯌꯥꯃꯔꯨꯝ ꯄꯤꯕꯤꯔꯤꯗꯣ꯫ ꯑꯗꯨꯕꯨ ꯑꯩꯈꯣꯏꯗꯤ ꯂꯥꯏꯔꯕ ꯑꯣꯏꯔꯨꯕꯅ ꯅꯐꯝꯗ ꯀꯔꯤꯃꯠꯇ ꯄꯤꯕ ꯉꯝꯗꯦꯗꯣ꯫" "ꯑꯦ, ꯏꯃꯥ, ꯀꯔꯤꯒꯤ ꯑꯗꯨꯝꯅ ꯈꯜꯂꯤꯕꯅꯣ? ꯃꯁꯤꯗꯤ ꯑꯩꯅ ꯅꯈꯣꯏ ꯑꯅꯤꯕꯨ ꯅꯨꯡꯁꯤꯕꯗꯒꯤ ꯄꯤꯖꯕꯅꯤ꯫ ꯃꯃꯜ ꯑꯣꯏꯅ ꯊꯥꯕꯤꯒꯅꯨ꯫ ꯑꯩꯒꯤꯁꯨ ꯏꯃꯥ ꯏꯄꯥ ꯂꯩꯖꯗ꯭ꯔꯦ꯫ ꯑꯗꯨꯅ ꯅꯈꯣꯏ ꯑꯅꯤꯕꯨ ꯑꯩꯒꯤ ꯏꯃꯥ ꯏꯄꯥꯅꯤ ꯍꯥꯏꯗꯨꯅ ꯈꯟꯖꯔꯤꯕꯅꯤ꯫" ꯑꯁꯨꯝꯅ ꯉꯥꯏꯍꯥꯛ ꯋꯥꯔꯤ ꯁꯥꯟꯅꯔꯕ ꯃꯇꯨꯡ ꯃꯈꯣꯏ ꯑꯅꯤꯁꯨ ꯍꯜꯂꯛꯂꯝꯃꯤ꯫ ꯑꯗꯨꯕꯨ ꯐꯠꯇꯕ ꯆꯥꯎꯇꯣꯟ ꯑꯃꯗꯤ ꯇꯣꯃꯥꯜꯗꯤ ꯃꯈꯣꯏ ꯑꯅꯤꯕꯨ ꯂꯥꯛꯄ ꯉꯥꯏꯔꯤꯕꯅꯤ꯫ ꯃꯈꯣꯏ ꯂꯥꯛꯄ ꯎꯕꯗ ꯑꯇꯨꯝꯕ ꯄꯣꯠꯁꯛ ꯈꯔ ꯃꯈꯣꯏꯅ ꯂꯥꯛꯀꯗꯕ ꯂꯝꯕꯤ ꯑꯗꯨꯗ ꯌꯨꯡꯁꯤꯜꯂꯒ ꯊꯝꯂꯝꯃꯤ꯫ ꯃꯇꯩ ꯃꯅꯥꯎꯗꯨꯗꯤ ꯑꯍꯜ ꯑꯣꯏꯁꯤꯜꯂꯛꯄꯒꯤ ꯃꯃꯤꯠꯅꯒ ꯃꯁꯦꯜ ꯃꯔꯥꯡꯕꯒ ꯎꯍꯧꯗꯕꯗꯒꯤ ꯅꯦꯠꯁꯤꯟꯗꯨꯅ ꯇꯝꯐꯥꯗꯨ ꯌꯥꯝꯅ ꯊꯤꯅ ꯁꯣꯛꯂꯝꯃꯤ꯫ ꯑꯗꯨꯕꯨ ꯂꯥꯏꯕꯛ ꯐꯕꯅ ꯏꯕꯣꯍꯜꯗꯤ ꯑꯃꯗꯒꯤ ꯍꯦꯟꯅ ꯌꯨꯍꯧꯗ꯭ꯔꯦ꯫ ꯑꯗꯨꯅ ꯈꯔ ꯐꯔꯝꯃꯤ꯫ ꯇꯝꯐꯥ ꯆꯩꯅꯥꯈꯣꯜ ꯈꯥꯡꯕ ꯉꯝꯗꯕꯗꯒꯤ ꯈꯣꯟꯖꯦꯜ ꯍꯧꯅ ꯂꯥꯎꯔꯝꯃꯤ꯫ ꯃꯇꯧꯗꯨꯗ ꯊꯥꯅꯤꯜꯁꯨ ꯂꯥꯞꯇꯛꯅ ꯇꯧꯔꯤꯕ ꯃꯇꯧꯗꯨ ꯎꯔꯝꯃꯤ꯫ ꯃꯔꯝ ꯑꯗꯨꯅ ꯄꯥꯈꯠꯅ ꯆꯦꯟꯁꯤꯜꯂꯛꯈꯤ꯫ ꯑꯗꯨꯒ ꯍꯥꯏꯔꯝꯃꯤ, "ꯏꯁ, ꯃꯁꯤꯗꯤ ꯌꯥꯝꯅ ꯊꯤꯅ ꯁꯣꯛꯂꯦꯗꯅ꯫" "ꯏꯃꯥ, ꯀꯔꯤꯁꯨ ꯄꯥꯈꯠꯀꯅꯨ꯫ ꯑꯩ ꯌꯨꯝ ꯐꯥꯎꯕ ꯄꯣꯔꯒ ꯄꯨꯖꯒꯦ꯫ ꯏꯄꯥ ꯏꯕꯨꯡꯉꯣ, ꯅꯍꯥꯛꯇꯤ ꯀꯌꯥꯝ ꯁꯣꯛꯄꯒꯦ? ꯆꯠꯄ ꯉꯝꯂꯣꯏꯗꯕ꯭ꯔꯥ?" "ꯑꯦ, ꯏꯕꯨꯡꯉꯣ, ꯑꯩꯒꯤꯗꯤ ꯌꯥꯔꯅꯤꯗ꯫ ꯑꯃꯗꯒꯤ ꯍꯦꯟꯅ ꯌꯨꯍꯧꯗ꯭ꯔꯦ꯫ ꯅꯃꯥꯁꯦ ꯍꯥꯟꯅ ꯑꯃꯨꯛꯇ ꯐꯅꯅꯕ ꯍꯣꯠꯅꯈꯤꯁꯤ꯫ ꯌꯥꯝꯅ ꯊꯤꯅ ꯁꯣꯛꯂꯦ ꯃꯍꯥꯛꯀꯤꯁꯦ꯫ ꯈꯔ ꯊꯨꯅ ꯆꯠꯁꯤ꯫" ꯑꯁꯨꯝꯅ ꯍꯥꯏꯗꯨꯅ ꯃꯌꯨꯝ ꯇꯝꯅ ꯆꯠꯂꯝꯃꯤ꯫ ꯁꯣꯝꯗꯅ ꯆꯥꯎꯇꯣꯟꯅ ꯑꯁꯨꯝꯅ ꯍꯥꯏꯔꯝꯃꯤ, "ꯑꯁ, ꯑꯃ ꯍꯅꯨꯕꯤꯁꯤꯕꯨꯗꯤ ꯐꯅ ꯊꯤꯅ ꯁꯣꯛꯈ꯭ꯔꯦ꯫ ꯃꯍꯥꯛꯇꯤ ꯊꯕꯛ ꯁꯨꯕ ꯁꯨꯛꯉꯝ ꯍꯦꯛ ꯉꯝꯂꯔꯣꯏ꯫ ꯑꯗꯨꯕꯨ ꯏꯕꯣꯍꯜꯁꯤꯅ ꯀꯗꯥꯏꯗ ꯅꯥꯟꯊꯍꯧꯔꯤꯕꯅꯣ ꯈꯪꯗꯦꯅꯦ꯫" ꯇꯣꯃꯥꯜꯅ ꯈꯨꯝꯃꯤ, "ꯅꯪꯁꯤꯗꯤ ꯑꯅꯤꯃꯛ ꯌꯨꯝꯗꯒꯤ ꯍꯧꯒꯠꯄ ꯉꯝꯗꯅꯕ ꯆꯥꯡꯗ ꯁꯣꯛꯍꯜꯂꯨ ꯌꯥꯗ꯭ꯔꯣ?" ꯍꯩꯃꯥ, ꯁꯤꯕꯨ ꯑꯩꯅꯔꯣ? ꯐꯔꯦ, ꯑꯩꯈꯣꯏ ꯑꯅꯤꯃꯛ ꯊꯕꯛ ꯍꯥꯟꯅ ꯆꯪꯃꯤꯟꯅꯕ ꯌꯥꯔꯣꯏꯗꯧꯔꯤ꯫ ꯑꯩ ꯍꯥꯟꯅ ꯍꯅꯨꯕꯤꯁꯤꯒꯤ ꯃꯍꯨꯠ ꯁꯤꯜꯂꯝꯂꯒ ꯆꯪꯂꯝꯂꯒꯦ꯫ ꯑꯗꯨꯒꯅꯦ, ꯑꯁꯦꯡꯕ ꯇꯥꯟꯖꯥ ꯌꯦꯡꯂꯒ ꯏꯕꯣꯍꯜꯕꯨ ꯑꯃꯨꯛ ꯈꯨꯗꯣꯡꯊꯤꯕ ꯇꯥꯍꯟꯅꯅꯕ ꯊꯧꯔꯥꯡ ꯇꯧꯔꯒꯦ꯫ ꯑꯗꯨ ꯑꯣꯏꯔꯕꯗꯤ ꯀꯣꯟꯅ ꯅꯍꯥꯛꯅ ꯑꯃꯨꯛ ꯃꯍꯥꯛꯀꯤ ꯃꯍꯨꯠ ꯁꯤꯟꯕ ꯌꯥꯔꯦꯗꯅ꯫" ꯑꯁꯨꯝꯅ ꯍꯥꯏꯅꯔꯕ ꯃꯇꯨꯡ ꯃꯈꯣꯏ ꯑꯅꯤꯃꯛ ꯍꯟꯈ꯭ꯔꯦ꯫ ꯑꯁꯣꯝꯗꯅ ꯊꯥꯅꯤꯜꯅ ꯇꯝꯐꯥꯒꯤ ꯑꯁꯣꯛꯄ ꯃꯈꯣꯡꯗꯨꯕꯨ ꯅꯤꯡꯊꯤꯅ ꯃꯥꯅ ꯁꯦꯝꯕꯤꯕ ꯍꯤꯗꯥꯛ ꯍꯥꯞꯄꯤꯔꯒ ꯍꯥꯏꯔꯝꯃꯤ, "ꯏꯃꯥ, ꯃꯇꯝ ꯈꯔꯗꯤ ꯄꯣꯊꯥꯗꯕ ꯌꯥꯔꯣꯏꯗꯧꯔꯤ꯫ ꯈꯣꯡꯁꯦ ꯈꯔ ꯑꯗꯨꯝ ꯁꯣꯛꯂꯦ꯫ ꯑꯗꯨꯕꯨ ꯑꯩꯍꯥꯛꯀꯤꯗꯤ ꯂꯧꯁꯤꯅ ꯁꯦꯜ ꯂꯥꯛꯄꯒꯤ ꯎꯄꯥꯏ ꯑꯣꯏꯕꯅ ꯅꯍꯥꯛꯅ ꯐꯠꯇ꯭ꯔꯤ ꯐꯥꯎꯕꯗꯤ ꯃꯇꯝ ꯈꯔ ꯑꯇꯣꯞꯄ ꯃꯤꯑꯣꯏ ꯑꯃ ꯍꯥꯏꯖꯔꯒꯦ꯫ ꯅꯠꯇ꯭ꯔꯕꯗꯤ ꯑꯩꯒꯤ ꯂꯧꯐꯝꯁꯦ ꯁꯦꯟꯅꯕꯤꯅꯕꯗꯤ ꯏꯄꯥ ꯈꯛꯇꯅꯗꯤ ꯉꯝꯂꯣꯏꯗꯣ꯫" "ꯏꯕꯨꯡꯉꯣ, ꯅꯍꯥꯛꯀꯤ ꯑꯄꯥꯝꯕꯗꯣ ꯑꯗꯨꯃꯛ ꯇꯧ꯫ ꯑꯩꯍꯥꯛꯀꯤꯗꯤ ꯀꯔꯤꯁꯨ ꯑꯀꯥꯏꯕ ꯂꯩꯇꯦ꯫ ꯀꯔꯤꯗꯤ ꯎꯄꯥꯏ ꯂꯩ? ꯂꯥꯏꯕꯛ ꯊꯤꯕ ꯍꯥꯏꯕꯗꯨꯅꯤ꯫ ꯃꯇꯝ ꯈꯔꯗꯤ ꯏꯃꯨꯡꯒꯤ ꯊꯕꯛ ꯑꯣꯏꯅ ꯁꯨꯔꯒ ꯂꯩꯔꯒꯦ꯫" ꯊꯥꯅꯤꯜꯁꯨ ꯂꯣꯏꯔꯕ ꯃꯇꯨꯡ ꯃꯌꯨꯝꯗ ꯍꯜꯂꯛꯄꯒꯤ ꯂꯝꯕꯤꯗ ꯆꯥꯎꯇꯣꯟꯗꯨ ꯃꯐꯤ ꯃꯔꯣꯜ ꯁꯦꯒꯥꯏꯕ ꯁꯦꯠꯂꯒ ꯂꯝꯕꯤꯗ ꯆꯠꯂꯒ ꯂꯩꯕ ꯊꯦꯡꯅꯔꯝꯃꯤ꯫ ꯊꯥꯅꯤꯜ ꯂꯥꯛꯄ ꯎꯕꯗꯨꯗ ꯃꯄꯤ ꯏꯔꯥ ꯆꯦꯟꯗꯨꯅ ꯌꯥꯝꯅ ꯑꯋꯥꯕꯒꯤ ꯁꯛꯐꯝ ꯎꯠꯂꯒ ꯑꯁꯨꯝꯅ ꯃꯈꯨꯠ ꯀꯥꯗꯨ ꯂꯣꯟꯅꯔꯒ ꯍꯥꯏꯔꯝꯃꯤ, "ꯅꯨꯄꯥ ꯃꯆꯥ, ꯑꯩꯍꯥꯛꯁꯦ ꯆꯥꯛ ꯆꯥꯔꯛꯇꯕ ꯅꯨꯃꯤꯠ ꯃꯁꯤꯡ ꯌꯥꯝꯁꯤꯜꯂꯛꯂꯦ꯫ ꯊꯕꯛ ꯁꯨꯐꯝꯒ ꯂꯩꯔꯕꯗꯤ ꯑꯩ ꯈꯖꯤꯛꯇꯪ ꯁꯨꯖꯒꯦꯕ꯫" "ꯑꯣ, ꯈꯨꯔꯥ, ꯇꯥꯟꯕꯨ ꯑꯣꯟꯊꯣꯛꯅ ꯆꯥꯈ꯭ꯔꯦꯗ꯫ ꯀꯔꯤꯁꯨ ꯋꯥꯔꯨꯔꯒꯅꯨ꯫ ꯑꯩꯒꯤ ꯂꯧꯐꯝꯗ ꯊꯕꯛ ꯁꯨꯅꯅꯕ ꯃꯤꯑꯣꯏ ꯑꯃ ꯅꯥꯔꯒ ꯂꯩꯔꯤꯌꯦ꯫ ꯃꯍꯥꯛꯀꯤ ꯃꯍꯨꯠꯇꯣ ꯈꯨꯔꯥ ꯑꯣꯏꯅ ꯌꯥꯎꯕꯤꯔꯣ꯫" "ꯑꯣ, ꯑꯣꯟꯊꯣꯛꯅ ꯅꯨꯡꯉꯥꯏꯈ꯭ꯔꯦ꯫ ꯑꯗꯨꯗꯤ ꯍꯧꯖꯤꯛꯇꯒꯤꯕꯨ ꯁꯨꯕ ꯍꯧꯖꯔꯒꯦ꯫" "ꯑꯦ, ꯈꯨꯔꯥ, ꯉꯁꯤꯒꯤꯗꯤ ꯊꯕꯛ ꯁꯨꯅꯕ ꯂꯩꯇ꯭ꯔꯦ꯫ ꯍꯌꯦꯡ ꯑꯣꯏꯅ ꯍꯦꯛꯇꯃꯛ ꯂꯥꯛꯄꯤꯔꯣ꯫ ꯑꯩꯒꯤ ꯌꯨꯝꯁꯨ ꯂꯧꯐꯝꯁꯨ ꯇꯥꯛꯆꯔꯒꯦ꯫ ꯑꯗꯨꯒ ꯆꯥꯛ ꯂꯥꯝꯃꯦ ꯍꯥꯏꯕꯗꯣ ꯑꯩ ꯄꯤꯖꯔꯒꯦ꯫ ꯑꯩꯒꯤ ꯏꯇꯨꯡ ꯏꯟꯕꯤꯔꯛꯑꯣ꯫" ꯑꯁꯨꯝꯅ ꯍꯥꯏꯗꯨꯅ ꯃꯈꯣꯏ ꯑꯅꯤꯗꯨ ꯂꯥꯛꯃꯤꯟꯅꯔꯝꯃꯤ꯫ ꯆꯥꯎꯇꯣꯟ ꯃꯍꯥꯛꯀꯤ ꯂꯥꯂꯣꯡ ꯃꯥꯏ ꯄꯥꯛꯂꯦ ꯈꯜꯂꯨꯕꯗ ꯌꯥꯝꯅ ꯍꯔꯥꯎꯔꯝꯃꯤ꯫ ꯃꯊꯪꯒꯤ ꯅꯨꯃꯤꯠꯇꯅꯤ꯫ ꯏꯕꯣꯍꯜ ꯃꯍꯥꯛꯀꯤ ꯅꯨꯄꯤ ꯇꯝꯐꯥꯒꯤ ꯁꯦꯕꯥ ꯇꯧꯕꯤꯔꯝꯂꯕ ꯃꯇꯨꯡ ꯊꯕꯛ ꯁꯨꯅꯕꯒꯤꯗꯃꯛ ꯊꯥꯅꯤꯜꯒꯤ ꯃꯌꯨꯝꯗ ꯂꯥꯛꯂꯝꯃꯤ꯫ ꯊꯕꯛ ꯃꯐꯝ ꯌꯧꯔꯕ ꯀꯥꯟꯗꯗꯤ ꯆꯥꯎꯇꯣꯟꯗꯨ ꯂꯧꯐꯝꯗꯨꯗ ꯊꯕꯛ ꯁꯨꯔꯒ ꯂꯩꯔꯝꯃꯤ꯫ ꯃꯗꯨ ꯎꯕ ꯃꯇꯝꯗ ꯏꯕꯣꯍꯜꯅ ꯌꯥꯝꯅ ꯉꯛꯅ ꯊꯥꯅꯤꯜꯗ ꯍꯥꯏꯔꯝꯃꯤ, "ꯏꯕꯨꯡꯉꯣ, ꯊꯕꯛ ꯁꯨꯔꯤꯕ ꯃꯤꯑꯣꯏꯁꯤꯕꯨ ꯀꯅꯥ ꯑꯣꯏꯔꯕꯅꯣ?" "ꯏꯄꯥ ꯏꯕꯨꯡꯉꯣ, ꯃꯍꯥꯛꯁꯨ ꯊꯕꯛ ꯁꯨꯅꯤꯡꯉꯥꯏ ꯂꯩꯇꯗꯅ ꯂꯝꯕꯤꯗ ꯑꯩꯉꯣꯟꯗ ꯍꯪꯂꯛꯄꯗꯒꯤ ꯏꯃꯥ ꯇꯝꯐꯥꯒꯤ ꯃꯍꯨꯠ ꯑꯣꯏꯅ ꯑꯩꯅ ꯃꯇꯝ ꯈꯔ ꯁꯨꯍꯟꯒꯦ ꯇꯧꯕꯅꯤ꯫" "ꯑꯣ, ꯑꯣ, ꯐꯩ, ꯐꯩ꯫ ꯑꯗꯣ ꯉꯁꯤꯁꯤꯔꯥ ꯀꯩꯊꯦꯜꯗ ꯇꯔꯕꯨꯖꯁꯤꯡ ꯌꯣꯟꯒꯗꯧꯔꯤꯕꯁꯦ?" "ꯍꯣꯏ꯫ ꯑꯗꯨꯕꯨ ꯏꯄꯥꯗꯤ ꯈꯔ ꯁꯣꯜꯂꯕꯅꯤꯅ ꯃꯍꯥꯛꯅ ꯑꯣꯏꯅ ꯊꯥꯡꯗꯣꯛ ꯊꯥꯡꯖꯤꯟ ꯇꯧꯖꯔꯁꯅꯨ꯫ ꯅꯍꯥꯛꯇꯤ ꯃꯐꯝꯁꯤꯗ ꯐꯧ ꯐꯧꯔꯤꯕꯁꯤꯡꯁꯦ ꯁꯦꯟꯅꯔꯒ ꯂꯩꯕꯤꯍꯧꯔꯣ꯫" ꯊꯥꯅꯤꯜꯒ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡꯗ ꯏꯕꯣꯍꯜꯗꯨ ꯆꯥꯎꯇꯣꯟꯒꯤ ꯃꯅꯥꯛꯇ ꯊꯕꯛ ꯁꯨꯕ ꯆꯪꯁꯤꯜꯂꯛꯂꯝꯃꯤ꯫ ꯆꯥꯎꯇꯣꯟꯅ ꯃꯣꯃꯣꯟ ꯅꯣꯛꯂꯒ ꯑꯁꯨꯝꯅ ꯀꯔꯦꯝꯅꯔꯒ ꯍꯥꯏꯔꯝꯃꯤ, "ꯏꯇꯥꯎ ꯏꯕꯣꯍꯜꯗꯤ ꯃꯐꯝꯁꯤꯗ ꯑꯣꯟꯊꯣꯛꯅ ꯅꯨꯡꯉꯥꯏꯅꯕꯨ ꯊꯕꯛ ꯏꯪꯈꯥꯡ ꯍꯣꯠꯅꯕꯤꯔꯝꯂꯦ꯫ ꯑꯩꯗꯤ ꯅꯍꯥꯟ ꯃꯈꯩꯕꯨ ꯈꯪꯂꯨꯗꯦ꯫ ꯎꯈꯤꯗꯕꯁꯨ ꯀꯨꯏꯔꯦ꯫ ꯌꯨꯝꯗ ꯑꯗꯨꯃꯛ ꯇꯨꯝꯂꯒ ꯆꯥꯗꯨꯅ ꯂꯩꯈ꯭ꯔꯕ ꯖꯥꯠꯂꯥ ꯈꯜꯂꯨꯔꯕꯅꯤ꯫ ꯑꯗꯨꯒ ꯏꯇꯥꯎꯗꯤ ꯅꯨꯡꯉꯥꯏꯅ ꯑꯋꯥꯕ ꯊꯕꯛ ꯁꯨꯗꯅ ꯁꯣꯝꯗ ꯂꯧꯐꯝ ꯁꯦꯟꯅꯔꯒ ꯂꯩꯔꯝꯂꯤꯕ ꯑꯣꯏꯔꯦꯀꯣ꯫" "ꯏꯇꯥꯎ, ꯏꯇꯥꯎꯁꯨ ꯅꯇꯥꯎ ꯇꯣꯃꯥꯜꯒ ꯊꯕꯛ ꯅꯨꯡꯉꯥꯏꯅ ꯁꯨꯕꯤꯍꯧꯕꯗꯥꯏꯅꯦ? ꯀꯔꯤ ꯇꯧꯔꯕꯒꯦ ꯃꯐꯝꯁꯤꯗ ꯑꯃꯨꯛ ꯆꯪꯕꯤꯔꯛꯂꯤꯕꯁꯤꯕꯣ? ꯅꯠꯇꯦ, ꯃꯍꯥꯛꯅ ꯑꯃꯨꯛ ꯇꯥꯟꯊꯣꯛꯄꯤꯔꯛꯂꯕ꯭ꯔꯣ? ꯅꯠꯇ꯭ꯔꯒꯅ ꯀꯔꯤ ꯑꯔꯥꯟꯕ ꯊꯕꯛꯀ ꯇꯧꯔꯨꯔꯕꯒꯦ?" ꯋꯥꯐꯝꯗꯨ ꯇꯥꯔꯨꯕꯗ ꯆꯥꯎꯇꯣꯟ ꯁꯥꯎꯅꯤꯡꯕ ꯐꯥꯎꯔꯝꯃꯤ꯫ ꯋꯥꯗꯤ ꯉꯥꯡꯗꯅ ꯊꯃꯣꯏꯅꯨꯡꯗ ꯃꯇꯥꯡ ꯆꯥꯕ ꯌꯦꯡꯂꯒ ꯇꯥꯟꯊꯣꯛꯂꯒꯦ ꯍꯥꯏꯗꯨꯅ ꯆꯞ ꯌꯨꯡꯅ ꯈꯟꯈ꯭ꯔꯦ꯫ ꯍꯥꯟꯅ ꯅꯨꯡꯁꯤꯗꯕꯒꯤ ꯃꯊꯛꯇ ꯋꯥꯍꯩꯗꯨꯅ ꯑꯃꯨꯛꯀ ꯍꯦꯟꯅ ꯃꯕꯨꯛꯇ ꯌꯦꯛꯄ ꯍꯥꯏꯕꯗꯨ ꯑꯣꯏꯔꯝꯃꯤ꯫ ꯑꯁꯨꯝꯅ ꯃꯇꯝ ꯑꯁꯨꯝ ꯍꯧꯈꯤꯕꯅ ꯍꯧꯖꯤꯛꯇꯤ ꯅꯤꯡꯊꯝꯊꯥꯒꯤ ꯃꯇꯝ ꯑꯣꯏꯁꯤꯜꯂꯛꯂꯦ꯫ ꯇꯝꯐꯥꯁꯨ ꯑꯍꯜꯒ ꯑꯣꯏꯁꯤꯜꯂꯛꯄꯅꯦ꯫ ꯃꯈꯣꯡꯗꯨ ꯂꯥꯏꯖꯧꯗꯨꯅ ꯐꯧ ꯍꯥꯏꯕ ꯌꯥꯔꯝꯗꯦ꯫ ꯅꯣꯡꯃꯒꯤ ꯅꯨꯃꯤꯠ ꯑꯃꯗꯅꯤ ꯇꯣꯃꯥꯜꯗꯨ ꯌꯥꯝꯅ ꯁꯥꯎꯅ ꯆꯥꯎꯇꯣꯟꯒꯤ ꯃꯌꯨꯝ ꯇꯝꯅ ꯂꯥꯛꯂꯝꯃꯤ꯫ ꯆꯥꯎꯇꯣꯟꯁꯨ ꯑꯌꯨꯛꯀꯤ ꯆꯥꯛ ꯇꯣꯛꯂꯗꯨꯅ ꯃꯥꯡꯒꯣꯜꯗ ꯊꯣꯔꯛꯄꯅꯤ꯫ ꯑꯗꯨꯕꯨ ꯇꯣꯃꯥꯜꯅ ꯌꯥꯝꯅ ꯁꯥꯎꯅ ꯊꯣꯡꯒꯥꯜꯂꯣꯝꯗꯒꯤ ꯆꯪꯂꯛꯄꯗꯨ ꯎꯕ ꯃꯇꯝꯗ ꯌꯥꯝꯅ ꯉꯛꯅ ꯌꯦꯡꯂꯒ ꯂꯩ꯫ ꯇꯣꯃꯥꯜ ꯌꯥꯝꯅ ꯁꯥꯎꯅ ꯍꯥꯏꯔꯝꯃꯤ, "ꯏꯇꯥꯎ, ꯀꯔꯤꯅꯣ ꯅꯍꯥꯛꯅ ꯈꯜꯂꯤꯕꯗꯨꯕꯣ? ꯑꯩꯈꯣꯏꯅꯤ ꯊꯕꯛ ꯄꯨꯟꯅ ꯁꯨꯃꯤꯟꯅꯁꯤ ꯍꯥꯏꯃꯤꯟꯅꯔꯒ ꯏꯇꯥꯎꯅ ꯇꯧꯕꯤꯔꯤꯕꯁꯤꯕꯨ ꯀꯔꯤꯅꯣ?" ꯏꯇꯥꯎꯅ ꯊꯕꯛ ꯁꯨꯔꯒ ꯅꯨꯡꯉꯥꯏꯅ ꯂꯩꯈꯤꯕ, ꯑꯗꯨꯒ ꯑꯩꯕꯨꯅ ꯁꯣꯝꯗ ꯉꯥꯏꯍꯜꯂꯒ ꯀꯔꯤꯃꯠꯇ ꯍꯥꯏꯔꯛꯇꯕ꯫ ꯏꯇꯥꯎ, ꯅꯍꯥꯛ ꯅꯕꯨꯛ ꯌꯥꯝꯅ ꯐꯠꯃꯟꯗꯦ꯫ ꯋꯥꯈꯜꯅ ꯑꯩꯈꯣꯏꯅꯤ ꯄꯨꯟꯅ ꯄꯨꯊꯣꯛꯃꯤꯟꯅꯔꯒ ꯅꯇꯣꯝꯇ ꯈꯨꯗꯣꯡꯆꯥꯕ ꯂꯧꯈꯤꯕ꯫ ꯑꯦ ꯏꯇꯥꯎ, ꯑꯃꯨꯛꯇ ꯁꯥꯎꯈꯤꯅꯨ꯫ ꯑꯩꯅ ꯍꯦꯟꯅ ꯃꯍꯥꯛꯄꯨ ꯇꯥꯟꯊꯣꯛꯅꯤꯡꯂꯤꯕꯅꯤ꯫ ꯑꯗꯣ ꯂꯧꯐꯝꯗꯨꯒꯤ ꯃꯄꯨꯗꯨꯅ ꯏꯕꯣꯍꯜꯁꯦ ꯑꯗꯨꯛꯀꯤ ꯃꯇꯤꯛ ꯂꯨꯅ ꯆꯥꯟꯅ ꯂꯣꯏꯅꯔꯤꯕꯅꯤ꯫ ꯃꯗ ꯐꯠ ꯍꯦꯛꯇ ꯇꯥꯟꯊꯣꯛꯄ ꯌꯥꯗ꯭ꯔꯤꯕꯅꯤ꯫ ꯑꯩꯁꯨ ꯃꯤꯠꯀꯨꯞ ꯈꯨꯗꯤꯡꯒꯤ ꯑꯁꯦꯡꯕ ꯇꯥꯟꯖꯥ ꯌꯦꯡꯂꯤꯕꯅꯤ꯫ ꯑꯩꯍꯥꯛꯀꯤꯁꯨ ꯈꯔ ꯈꯟꯕꯤꯌꯨ, ꯀꯩꯗꯧꯔꯒꯦ? ꯑꯗꯨꯕꯨ ꯐꯔꯦ, ꯏꯇꯥꯎꯕꯨ ꯄꯨꯁꯤꯟꯗꯕꯗꯤ ꯌꯥꯗꯕꯅꯤꯅ ꯅꯣꯡ ꯅꯤꯅꯤꯁꯤꯗ ꯑꯩ ꯐꯅꯅꯕ ꯁꯤꯜꯂꯒꯦ꯫" ꯃꯁꯤꯗꯒꯤ ꯇꯣꯃꯥꯜꯗꯨ ꯑꯗꯨꯃꯛ ꯆꯠꯈ꯭ꯔꯦ꯫ ꯆꯥꯎꯇꯣꯟ ꯁꯣꯔ ꯁꯥꯡꯅ ꯍꯣꯟꯗꯣꯛꯂꯒ ꯍꯥꯏꯔꯝꯃꯤ, "ꯑꯁ, ꯃꯍꯥꯛ ꯃꯁꯥꯃꯛꯅ ꯍꯛꯊꯦꯡꯅꯗꯕꯅ ꯑꯩꯒꯤ ꯑꯋꯥꯕꯁꯦ ꯈꯪꯕꯤꯄꯣꯠ ꯅꯠꯇꯦꯅꯦ꯫ ꯀꯔꯤ ꯀꯔꯝꯕ ꯂꯥꯂꯣꯡ ꯁꯤꯖꯤꯟꯅꯔꯒ ꯑꯩꯕꯨ ꯊꯕꯛꯁꯤꯕꯨ ꯄꯥꯡꯊꯣꯛꯀꯗꯧꯔꯤꯕꯅꯣ ꯇꯧꯔꯤꯕꯁꯤꯕꯣ?" ꯑꯁꯨꯝꯅ ꯍꯥꯏꯗꯨꯅ ꯂꯋꯥꯏ ꯄꯥꯏꯔꯒ ꯐꯝꯊꯔꯝꯃꯤ꯫ ꯍꯥꯏꯔꯤꯕ ꯅꯨꯃꯤꯠ ꯑꯗꯨꯃꯗꯤ ꯈꯨꯗꯣꯡꯆꯥꯕ ꯐꯪꯈꯤꯗ꯭ꯔꯦ꯫ ꯃꯊꯪꯒꯤ ꯅꯨꯃꯤꯗꯥꯡ ꯋꯥꯏꯔꯝꯒꯤ ꯃꯇꯝꯗꯅꯤ꯫ ꯏꯕꯣꯍꯜ ꯑꯃꯗꯤ ꯆꯥꯎꯇꯣꯟ ꯊꯕꯛ ꯁꯨꯔꯒ ꯂꯩꯔꯝꯃꯤ꯫ ꯊꯥꯅꯤꯜꯁꯨ ꯅꯥꯄꯤ ꯐꯣꯏꯕ ꯌꯥꯎꯔꯝꯃꯤ꯫ ꯍꯥꯏꯔꯤꯕ ꯇꯥꯟꯖꯥꯗꯨꯗ ꯊꯥꯅꯤꯜꯅ ꯍꯥꯏꯔꯛꯈꯤ, "ꯉꯁꯤꯗꯤ ꯈꯅꯥꯎꯁꯤ ꯈ꯭ꯔꯛ ꯈ꯭ꯔꯛ ꯍꯦꯛ ꯀꯪꯉꯤꯗ꯫ ꯏꯁꯤꯡꯕꯨ ꯈꯧꯔꯥꯡꯉꯤ꯫ ꯈꯨꯠꯁꯤꯁꯨ ꯂꯩꯈꯣꯝ ꯉꯥꯛꯇ꯫" ꯆꯥꯎꯇꯣꯟꯅ ꯈꯨꯝꯃꯤ, "ꯏꯕꯨꯡꯉꯣ, ꯑꯩꯁꯨ ꯈꯨꯠꯁꯦ ꯌꯣꯝꯄꯥꯛ ꯄꯥꯏꯕꯒꯤ ꯌꯥꯝꯅ ꯃꯣꯠꯂꯦ꯫ ꯏꯇꯥꯎ ꯏꯕꯣꯍꯜ, ꯅꯍꯥꯛꯇꯤ ꯏꯁꯤꯡ ꯆꯥꯏꯕꯅꯤ꯫ ꯏꯕꯨꯡꯉꯣꯒꯤ ꯏꯁꯤꯡꯁꯦ ꯅꯍꯥꯛ ꯑꯣꯏꯅ ꯂꯧꯕꯤꯕ ꯌꯥꯒꯗ꯭ꯔꯣ?" ꯏꯕꯣꯍꯜꯅ ꯍꯥꯏꯔꯝꯃꯤ, "ꯌꯦ, ꯀꯔꯤꯁꯨ ꯀꯥꯏꯗꯦ꯫ ꯍꯣꯏ, ꯍꯣꯏ, ꯑꯩ ꯂꯧꯔꯨꯈꯤꯒꯦꯀꯣ꯫ ꯉꯥꯏꯍꯥꯛ ꯂꯩꯔꯝꯃꯨ꯫" ꯑꯁꯨꯝꯅ ꯍꯥꯏꯗꯨꯅ ꯆꯠꯈꯤꯔꯝꯃꯤ꯫ ꯃꯤꯠꯀꯨꯞ ꯈꯔꯒꯤ ꯃꯇꯨꯡꯗ ꯏꯁꯤꯡ ꯈꯨꯖꯥꯏ ꯑꯆꯧꯕ ꯑꯃꯗ ꯏꯁꯤꯡ ꯄꯨꯊꯣꯔꯛꯂꯝꯃꯤ꯫ ꯍꯥꯏꯔꯤꯕ ꯇꯥꯟꯖꯥꯗꯨꯗ ꯃꯈꯣꯏ ꯇꯝꯅ ꯁꯟ ꯈꯔ ꯆꯪꯂꯛꯄ ꯎꯔꯝꯃꯤ꯫ ꯃꯗꯨ ꯎꯕ ꯃꯇꯝꯗ ꯊꯥꯅꯤꯜꯅ ꯈꯣꯟꯖꯦꯜ ꯍꯧꯅ ꯂꯩꯇꯨꯝ ꯂꯪꯂꯒ ꯍꯥꯏꯔꯝꯃꯤ, "ꯍꯩꯅꯦ ꯍꯩ! ꯍꯩ, ꯆꯠꯂꯨꯅꯦ ꯍꯦ! ꯅꯈꯣꯏꯕꯨ ꯑꯁꯣꯝꯗ ꯆꯪꯁꯤꯜꯂꯛꯀꯅꯨꯅꯦ ꯍꯦ!" ꯑꯁꯨꯝꯅ ꯍꯥꯏꯗꯨꯅ ꯏꯕꯣꯍꯜ ꯑꯃꯗꯤ ꯊꯥꯅꯤꯜꯅ ꯁꯟꯁꯤꯡꯗꯨ ꯇꯥꯜꯂꯝꯃꯤ꯫ ꯃꯤꯠꯀꯨꯞ ꯑꯗꯨꯗ ꯆꯥꯎꯇꯣꯟꯒꯤ ꯃꯈꯣꯡꯗ ꯀꯔꯤꯒꯨꯝꯕ ꯑꯃꯅ ꯃꯔꯦꯡ ꯃꯔꯦꯡ ꯆꯠꯄ ꯐꯥꯎꯔꯛꯂꯝꯃꯤ꯫ ꯃꯗꯨꯗ ꯈꯪꯕꯣꯏ ꯂꯥꯛꯄꯣꯏ ꯌꯦꯡꯂꯨꯕ ꯃꯇꯝꯗꯗꯤ ꯇꯤꯟꯊ꯭ꯔꯣꯛ ꯑꯣꯏꯔꯒ ꯂꯩꯔꯝꯃꯤ꯫ ꯃꯗꯨ ꯎꯕ ꯃꯇꯝꯗ ꯆꯥꯎꯇꯣꯟ ꯋꯥꯈꯜ ꯑꯃ ꯂꯥꯛꯂꯝꯃꯤ꯫ ꯃꯁꯤꯗꯒꯤ ꯃꯍꯥꯛꯅ ꯊꯤꯟꯊꯕ ꯇꯧꯗꯅ ꯇꯤꯟꯊ꯭ꯔꯣꯛꯇꯨ ꯃꯈꯨꯠꯅ ꯄꯥꯏꯔꯒ ꯑꯁꯦꯡꯕ ꯇꯥꯟꯖꯥ ꯌꯦꯡꯂꯒ ꯊꯛꯅꯅꯕ ꯏꯁꯤꯡꯗꯨꯗ ꯍꯥꯞꯆꯤꯜꯂꯝꯃꯤ꯫ ꯑꯗꯨꯒ ꯀꯔꯤꯁꯨ ꯈꯪꯗꯕ ꯁꯥꯔꯒ ꯌꯣꯠꯄꯥꯛ ꯄꯥꯏꯔꯒ ꯋꯥꯈꯜ ꯅꯨꯡꯉꯥꯏꯅ ꯂꯩꯊꯣꯛꯂꯝꯃꯤ꯫ ꯉꯥꯏꯍꯥꯛꯀꯤ ꯃꯇꯨꯡꯗꯗꯤ ꯊꯥꯅꯤꯜꯗꯨ ꯑꯃꯨꯛ ꯍꯟꯖꯤꯜꯂꯛꯂꯒ ꯋꯥ ꯉꯥꯡ ꯉꯥꯡꯗꯨꯅ ꯏꯁꯤꯡꯗ ꯍꯟꯅ ꯐꯥꯎꯕ ꯌꯦꯡꯗꯅ ꯏꯁꯤꯡꯗꯨ ꯑꯗꯨꯝ ꯊꯛꯂꯝꯃꯤ꯫ ꯑꯗꯨꯕꯨ ꯀꯨꯏꯍꯧꯗꯦ, ꯏꯁꯤꯡꯗꯨꯒꯤ ꯃꯅꯨꯡꯗ ꯇꯤꯟꯊ꯭ꯔꯣꯛ ꯌꯥꯎꯔꯒ ꯂꯩꯔꯤꯕꯗꯨ ꯎꯕ ꯃꯇꯝꯗ ꯃꯌꯥꯗꯒꯤ ꯏꯁꯤꯡꯗꯨ ꯀꯥꯝꯊꯣꯔꯛꯂꯝꯃꯤ꯫ ꯑꯗꯨꯒ ꯈꯪꯁꯥꯎ ꯁꯥꯎꯅ ꯏꯕꯣꯍꯜꯗ ꯑꯣꯟꯁꯤꯜꯂꯒ ꯍꯥꯏꯔꯝꯃꯤ, "ꯍꯥꯏ, ꯀꯔꯤꯅꯣ ꯑꯍꯜ? ꯑꯍꯜ ꯅꯍꯥꯛꯄꯨ ꯅꯃꯤꯠꯀ ꯇꯥꯡꯂꯕ꯭ꯔꯥ? ꯅꯠꯇ꯭ꯔꯒꯅ ꯑꯩꯕꯨ ꯎꯁꯤꯠꯇ꯭ꯔꯤꯕ ꯍꯥꯏꯕꯗꯨꯔꯥ? ꯃꯤꯉꯣꯟꯗ ꯏꯁꯤꯡ ꯊꯛꯎ ꯍꯥꯏꯗꯨꯅꯕꯨ ꯇꯤꯟꯊ꯭ꯔꯣꯛ ꯍꯥꯞꯆꯤꯜꯂꯒ ꯄꯤꯕ ꯍꯧꯅꯕ꯭ꯔꯥ? ꯑꯩꯒꯤ ꯏꯃꯨꯡꯗ ꯊꯝꯕ ꯏꯁꯤꯡꯗꯤ ꯑꯁꯨꯝꯅ ꯀꯔꯤꯁꯨ ꯌꯥꯎꯔꯝꯂꯣꯏ꯫" ꯏꯕꯣꯍꯜ ꯈꯨ ꯈꯨꯗꯛ ꯀꯨꯜꯂꯒ ꯃꯈꯨꯠ ꯑꯅꯤ ꯂꯣꯟꯅꯔꯒ ꯍꯥꯏꯔꯝꯃꯤ, "ꯅꯠꯇꯦ, ꯅꯠꯇꯦ, ꯅꯨꯄꯥ ꯃꯆꯥ, ꯑꯩ ꯅꯤꯡꯊꯤꯅ ꯃꯨꯟꯅ ꯌꯦꯡꯂꯒ ꯄꯨꯖꯔꯛꯄꯅꯤ꯫ ꯇꯤꯟꯊ꯭ꯔꯣꯛꯇꯣ ꯌꯥꯎꯍꯧꯗꯕꯅꯤ꯫" "ꯑꯗꯨꯗꯤ ꯑꯩꯅ ꯂꯩꯃꯥꯏꯗꯒꯤ ꯈꯨꯜꯂꯒ ꯍꯥꯞꯆꯤꯟꯕ ꯑꯣꯏꯕ ꯇꯥꯔꯤꯕ꯭ꯔꯥ? ꯑꯩꯒꯤꯗꯤ ꯀꯅꯥꯁꯨ ꯂꯩꯖꯗꯦ ꯍꯥꯏꯗꯨꯅ ꯅꯍꯥꯛꯄꯨ ꯑꯩꯒꯤ ꯏꯃꯥ ꯄꯥꯕꯨꯡꯅꯤ ꯈꯟꯗꯨꯅ ꯂꯨꯅ ꯇꯧꯔꯨꯕꯒꯤꯔꯥ ꯏꯊꯛꯇ ꯀꯥꯒꯦ ꯇꯧꯔꯤꯕꯁꯦ? ꯀꯔꯤꯁꯨ ꯂꯩꯇꯕ ꯅꯈꯣꯏꯕꯨ ꯅꯨꯡꯁꯤꯕ ꯄꯣꯛꯂꯨꯕꯒꯤ ꯏꯔꯥꯜꯅꯤ꯫ ꯌꯥꯔꯦ, ꯈꯪꯂꯦ꯫ ꯉꯁꯤꯗꯒꯤ ꯅꯈꯣꯏ ꯊꯕꯛ ꯁꯨꯕ ꯇꯣꯛꯂꯣ꯫ ꯅꯍꯥꯛ ꯀꯔꯤꯁꯨ ꯀꯥꯟꯅꯕ ꯃꯤꯑꯣꯏ ꯅꯠꯇꯦ꯫ ꯑꯩꯅ ꯃꯤꯅꯨꯡꯁꯤ ꯌꯦꯡꯂꯒ ꯁꯨꯝ ꯊꯝꯕꯒꯤ ꯋꯥꯅꯤ꯫ ꯌꯥꯔꯦ, ꯆꯠꯈ꯭ꯔꯣ, ꯆꯠꯂꯣ꯫" "ꯏꯕꯨꯡꯉꯣ, ꯑꯩꯍꯥꯛꯄꯨ ꯑꯃꯨꯛꯇꯗꯤ ꯉꯥꯛꯄꯤꯌꯨ꯫ ꯃꯇꯨꯡ ꯁꯣꯏꯍꯟꯖꯔꯔꯣꯏꯌꯦ꯫ ꯅꯍꯥꯛꯅ ꯑꯗꯨꯝꯅ ꯇꯧꯔꯕꯗꯤ ꯑꯩꯈꯣꯏꯗꯤ ꯁꯤꯕꯒ ꯆꯞ ꯃꯥꯟꯅꯔꯒꯅꯤꯗꯣ꯫" "ꯑꯍꯜ, ꯃꯈꯥ ꯇꯥꯅ ꯑꯀꯟꯕ ꯋꯥꯍꯩ ꯍꯥꯏꯔꯛꯇ꯭ꯔꯤꯉꯩ ꯌꯥꯝꯅ ꯊꯨꯅ ꯆꯠꯄꯤꯈ꯭ꯔꯣ꯫ ꯁꯤꯒꯦꯔꯥ ꯆꯪꯒꯦꯔꯥ, ꯅꯍꯥꯛ ꯑꯩꯒꯤ ꯏꯐꯝꯗ ꯑꯃꯨꯛ ꯍꯟꯅ ꯅꯁꯛꯇꯣ ꯎꯍꯜꯂꯒꯅꯨ꯫" ꯊꯥꯅꯤꯜꯒꯤ ꯑꯀꯟꯕ ꯋꯥꯍꯩ ꯑꯗꯨꯗ ꯏꯕꯣꯍꯜꯗꯤ ꯇꯁꯦꯡꯅ ꯃꯊꯃꯣꯏ ꯀꯥꯏꯕ ꯍꯥꯏꯕꯗꯨ ꯑꯣꯏꯔꯝꯃꯤ꯫ ꯅꯤꯡꯉꯝꯗꯕ ꯃꯤꯠꯌꯦꯡꯒ ꯂꯣꯏꯅꯅ ꯊꯥꯅꯤꯜꯗ ꯑꯃꯨꯛꯇꯪ ꯌꯦꯡꯂꯝꯂꯒ ꯃꯄꯤ ꯇꯩꯊꯣꯛ ꯇꯩꯊꯣꯛꯇꯨꯅ ꯆꯠꯈ꯭ꯔꯦ꯫ ꯆꯥꯎꯇꯣꯟꯗꯤ ꯀꯔꯤꯁꯨ ꯈꯪꯗꯕ ꯁꯥꯔꯒ ꯅꯨꯡꯉꯥꯏꯇꯕ ꯃꯑꯣꯡꯗ ꯍꯥꯏꯔꯝꯃꯤ, "ꯏꯕꯨꯡꯉꯣ, ꯏꯇꯥꯎꯁꯦ ꯍꯟꯗꯛꯃꯨꯛꯇꯤ ꯉꯥꯛꯄꯤꯔꯣꯗꯅ꯫ ꯎꯍꯧꯗꯕꯒꯤ ꯑꯣꯏꯔꯝꯕꯁꯨ ꯌꯥꯏ꯫" "ꯍꯦꯔꯥ ꯈꯨꯔꯥ, ꯑꯩꯕꯨ ꯑꯁꯨꯝꯅ ꯇꯧꯕ ꯌꯥꯕ ꯃꯤ ꯅꯠꯇꯦ꯫ ꯃꯍꯥꯛꯁꯦ ꯑꯩꯅ ꯂꯨꯅ ꯆꯥꯟꯅ ꯇꯧꯏ ꯍꯥꯏꯕꯒꯤ ꯃꯇꯤꯛ ꯎꯁꯤꯠꯇ꯭ꯔꯤꯕꯅꯤ꯫ ꯑꯩꯒꯤ ꯏꯊꯛꯇ ꯀꯥꯒꯦ ꯍꯣꯠꯅꯔꯤꯕꯅꯤ꯫ ꯉꯟꯇꯥꯅ ꯃꯍꯥꯛꯀꯤ ꯂꯝꯆꯠ ꯐꯠꯇꯕꯁꯦ ꯈꯪꯍꯧꯔꯤꯕꯁꯦ ꯌꯥꯝꯅ ꯐꯔꯕꯅꯤ꯫" ꯆꯥꯎꯇꯣꯟ ꯃꯊꯃꯣꯏꯗꯗꯤ ꯃꯣꯃꯣꯟ ꯅꯣꯛꯆꯔꯝꯃꯤ, ꯑꯗꯨꯕꯨ ꯃꯄꯥꯜ ꯊꯣꯡꯗꯗꯤ ꯎꯠꯊꯣꯛꯂꯝꯗꯦ꯫ ꯊꯥꯅꯤꯜꯅ ꯑꯃꯨꯛ ꯃꯈꯥ ꯇꯥꯔꯛꯈꯤ, "ꯈꯨꯔꯥ, ꯃꯤꯁꯛ ꯑꯃ ꯋꯥꯠꯂꯤꯕꯁꯦ, ꯃꯁꯤꯒꯤ ꯃꯍꯨꯠ ꯃꯤꯑꯣꯏ ꯑꯃꯇꯪ ꯊꯤꯕꯤꯔꯛꯄ ꯌꯥꯒꯗ꯭ꯔꯥ? ꯃꯇꯩ ꯃꯅꯥꯎ ꯑꯅꯤꯗꯣ ꯃꯐꯝꯁꯤꯗ ꯑꯃꯨꯛ ꯍꯟꯅ ꯊꯕꯛ ꯁꯨꯍꯟꯕ ꯌꯥꯕ ꯅꯠꯇꯦ꯫" "ꯑꯦ, ꯅꯨꯄꯥ ꯃꯆꯥ, ꯃꯗꯨꯒꯤꯗꯤ ꯀꯔꯤꯁꯨ ꯋꯥꯔꯨꯒꯅꯨ꯫ ꯑꯩꯒꯤ ꯃꯔꯨꯞ ꯑꯃ ꯂꯩꯌꯦ꯫ ꯃꯍꯥꯛꯁꯨ ꯊꯕꯛ ꯐꯪꯗꯗꯅ ꯂꯩꯔꯤꯕꯅꯤ꯫ ꯃꯍꯥꯛꯇꯣ ꯄꯨꯔꯛꯂꯒꯦ꯫" ꯑꯁꯨꯝꯅ ꯃꯈꯣꯏ ꯑꯅꯤꯗꯨ ꯋꯥꯔꯤ ꯁꯥꯟꯅꯔꯝꯃꯤ꯫ ꯑꯁꯣꯝꯗꯅ ꯅꯨꯃꯤꯗꯥꯡꯒꯤ ꯃꯇꯝ ꯑꯗꯨꯗ ꯏꯕꯣꯍꯜ ꯏꯁꯨꯛ ꯁꯨꯛꯊꯅ ꯇꯝꯐꯥꯒꯤ ꯃꯅꯥꯛꯇ ꯂꯥꯛꯂꯝꯃꯤ, ꯑꯗꯨꯒ ꯐꯝꯂꯝꯃꯤ꯫ ꯃꯇꯧꯗꯨꯗ ꯇꯝꯐꯥꯅ ꯌꯥꯝꯅ ꯉꯛꯅ ꯏꯕꯣꯍꯜꯗ ꯍꯥꯏꯔꯝꯃꯤ, "ꯅꯨꯄꯥ, ꯀꯔꯤ ꯇꯧꯔꯕꯒꯦ? ꯋꯥꯈꯜ ꯑꯗꯨꯛ ꯋꯥꯅ ꯎꯕꯗꯤ?" "ꯅꯨꯄꯤ, ꯉꯁꯤꯗꯤ ꯑꯩꯈꯣꯏꯅꯤꯒꯤ ꯄꯨꯟꯁꯤꯁꯦ ꯂꯣꯏꯕꯒ ꯆꯞ ꯍꯦꯛ ꯃꯥꯟꯅꯔꯕꯅꯤ꯫ ꯑꯩꯈꯣꯏꯅꯤ ꯍꯨ ꯊꯛꯇꯨꯅ ꯄꯨꯟꯅ ꯁꯤꯃꯤꯟꯅꯈ꯭ꯔꯁꯤꯔꯥ?" ꯑꯁꯨꯝꯅ ꯍꯥꯏꯗꯨꯅ ꯍꯤꯛ ꯍꯤꯛ ꯂꯥꯎꯕ ꯃꯈꯩ ꯀꯞꯄ ꯍꯧꯔꯛꯈꯤ꯫ ꯏꯕꯣꯍꯜꯒꯤ ꯃꯇꯧꯗꯨꯗ ꯇꯝꯐꯥꯅ ꯌꯥꯝꯅ ꯄꯥꯈꯠꯅ ꯍꯥꯏꯔꯝꯃꯤ, "ꯅꯨꯄꯥ, ꯀꯔꯤ ꯊꯧꯗꯣꯛ ꯊꯣꯛꯄ ꯌꯥꯎꯔꯕꯒꯦ? ꯌꯥꯔꯕꯗꯤ ꯑꯃꯨꯛꯇ ꯑꯩꯉꯣꯟꯗ ꯍꯥꯏꯕꯤꯌꯨ꯫ ꯅꯍꯥꯛꯅ ꯍꯥꯏꯗꯅ ꯑꯩꯅ ꯃꯇꯧ ꯀꯔꯝꯅ ꯈꯪꯗꯧꯔꯤꯕꯅꯣ?" ꯏꯕꯣꯍꯜꯅ ꯋꯥꯔꯤ ꯄꯨꯝꯕ ꯇꯝꯂꯝꯃꯤ, ꯑꯗꯨꯒ ꯃꯈꯥ ꯇꯥꯅ ꯍꯥꯏꯔꯛꯈꯤ, "ꯌꯦꯡꯉꯨ, ꯍꯧꯖꯤꯛꯇꯤ ꯑꯩꯈꯣꯏ ꯀꯔꯤ ꯊꯕꯛ ꯁꯨꯗꯨꯅ, ꯀꯔꯤ ꯆꯥꯗꯨꯅ ꯍꯤꯡꯗꯧꯔꯤꯕꯅꯣ? ꯑꯩꯈꯣꯏ ꯑꯅꯤꯒꯤꯅꯤ ꯍꯥꯏꯕꯗ ꯏꯆꯥ ꯑꯃꯠꯇꯁꯨ ꯂꯩꯍꯧꯗꯦ꯫ ꯂꯥꯏꯔꯕꯅꯁꯨ ꯄꯠ ꯇꯠꯂꯦ꯫ ꯀꯔꯤꯅꯣ ꯑꯩꯈꯣꯏꯅ ꯇꯧꯒꯗꯧꯔꯤꯕꯁꯤꯕꯣ?" "ꯅꯨꯄꯥ, ꯃꯗꯨꯒꯤꯕꯨ ꯀꯔꯤꯒꯤ ꯋꯥꯔꯤꯕꯅꯣ? ꯑꯩꯈꯣꯏꯒꯤ ꯃꯅꯤꯡꯒꯤ ꯏꯪꯈꯣꯜ ꯃꯆꯥꯁꯤꯗ ꯄꯥꯟꯒ ꯑꯂꯨꯒ ꯈꯔ ꯈꯔ ꯊꯥꯕꯤꯔꯁꯤ꯫ ꯃꯗꯨ ꯆꯥꯔꯒ ꯍꯤꯡꯂꯒ ꯂꯣꯏꯔꯦ꯫ ꯄꯥꯟꯁꯦ ꯐꯨꯠꯄ꯭ꯔꯥ ꯂꯧꯕ꯭ꯔꯥ ꯍꯦꯛꯇꯃꯛ ꯆꯥꯔꯒ ꯂꯣꯏꯔꯦ꯫ ꯏꯁꯥ ꯏꯇꯣꯝꯇ ꯁꯤꯖꯕ ꯍꯥꯏꯕꯗꯨꯗꯤ ꯄꯥꯞꯀꯤ ꯃꯁꯛꯅꯤ ꯍꯥꯏꯅꯔꯤꯕꯅꯤꯗꯣ꯫" ꯏꯕꯣꯍꯜ ꯃꯄꯤ ꯇꯩꯊꯣꯛꯇꯨꯅ ꯑꯈꯨꯏꯕ ꯆꯤꯟꯕꯥꯜꯗꯨ ꯃꯣꯃꯣꯟ ꯅꯣꯛꯂꯒ ꯍꯥꯏꯔꯛꯈꯤ, "ꯑꯗꯨꯗꯤ ꯅꯨꯄꯤ, ꯑꯩ ꯍꯪꯒꯥꯝ ꯃꯔꯨ ꯈꯔ ꯂꯩꯕꯁꯦ ꯍꯨꯟꯖꯤꯜꯂꯨꯈꯤꯒꯦ, ꯑꯗꯨꯒ ꯄꯥꯟ ꯈꯔ ꯐꯨꯠꯇꯨꯅ ꯍꯦꯛꯇꯃꯛ ꯆꯥꯔꯁꯤ ꯉꯁꯤꯒꯤ ꯑꯣꯏꯅꯗꯤ꯫" ꯏꯪꯈ꯭ꯔꯕ ꯅꯤꯡꯊꯝꯊꯥꯒꯤ ꯃꯇꯝ ꯑꯗꯨꯗ ꯑꯍꯣꯕ ꯌꯨꯝ ꯑꯗꯨꯒ ꯑꯄꯥꯕ ꯐꯩꯖꯨꯞ ꯑꯗꯨꯒ ꯊꯛ ꯊꯛ ꯅꯤꯛꯄ ꯃꯈꯩ ꯇꯨꯝꯂꯝꯃꯤ꯫ ꯇꯝꯐꯥꯗꯤ ꯃꯈꯣꯡꯗꯨ ꯂꯥꯏꯖꯧꯔꯒ ꯂꯩꯕꯗꯨꯗ ꯆꯤꯛꯂꯗꯨꯅ ꯑꯍꯤꯡ ꯇꯨꯝꯕ ꯌꯥꯔꯝꯗꯦ꯫ ꯃꯄꯤ ꯏꯔꯥꯁꯨ ꯆꯤꯟꯊꯔꯗꯨꯅ ꯃꯄꯨ ꯃꯉꯣꯟꯗ "ꯊꯨꯅ ꯌꯥꯍꯤꯞ ꯇꯥꯜꯍꯟꯕꯤꯔꯣ" ꯍꯥꯏꯗꯨꯅ ꯁꯣꯟꯖꯔꯝꯃꯤ꯫ ꯑꯁꯨꯝꯅ ꯃꯇꯝ ꯈꯔꯗꯤ ꯃꯇꯩ ꯃꯅꯥꯎ ꯑꯅꯤꯗꯨ ꯌꯨꯝꯗꯒꯤ ꯃꯄꯥꯜ ꯊꯣꯛꯇꯅ ꯏꯪꯈꯣꯜꯗ ꯍꯧꯕ ꯄꯣꯠꯆꯩꯁꯤꯡ ꯑꯗꯨ ꯈꯔ ꯐꯨꯠꯂꯒ ꯆꯝꯐꯨꯠ ꯑꯣꯏꯅ ꯆꯥꯔꯒ ꯂꯩꯔꯝꯃꯤ꯫ ꯇꯝꯐꯥꯒꯤ ꯃꯈꯣꯡ ꯑꯗꯨꯁꯨ ꯐꯒꯠꯂꯛꯄ ꯅꯥꯏꯔꯝꯗꯦ꯫ ꯃꯗꯨ ꯎꯕ ꯃꯇꯝꯗ ꯏꯕꯣꯍꯜꯗꯨ ꯌꯥꯝꯅ ꯅꯨꯡꯉꯥꯏꯔꯝꯗꯦ꯫ ꯃꯍꯥꯛꯅ ꯍꯥꯏꯔꯝꯃꯤ, "ꯅꯨꯄꯤ, ꯅꯍꯥꯛꯀꯤ ꯅꯈꯣꯡꯒꯤ ꯑꯅꯥꯕꯁꯦ ꯐꯒꯠꯂꯛꯄꯒꯤ ꯃꯍꯨꯠ ꯅꯣꯡꯃ ꯅꯣꯡꯃꯒꯤ ꯁꯨꯝ ꯍꯦꯟꯖꯤꯜꯂꯛꯄ ꯃꯥꯜꯂꯤ꯫ ꯑꯃꯥꯏꯕ ꯑꯃꯇꯪ ꯀꯧꯔꯒ ꯉꯍꯥꯟꯅ ꯂꯥꯌꯦꯡꯂꯝꯂꯕꯗꯤ ꯐꯔꯝꯒꯗꯕꯅꯤ꯫" "ꯅꯨꯄꯥ, ꯃꯗꯨꯒꯤ ꯋꯥꯗꯣ ꯇꯣꯛꯂꯁꯤꯗ꯫ ꯑꯩ ꯄꯣꯂꯥꯡ ꯁꯥꯕ ꯈꯔ ꯍꯩ, ꯑꯗꯨꯅ ꯅꯍꯥꯛ ꯌꯥꯔꯕꯗꯤ ꯄꯩꯌꯥ ꯈꯔ ꯁꯤꯕꯤꯔꯛꯎ꯫" "ꯃꯗꯨꯒꯤꯗꯤ ꯀꯔꯤꯁꯨ ꯋꯥꯔꯨꯅꯨ꯫ ꯍꯅꯨꯕ ꯑꯩꯁꯦ ꯅꯍꯥ ꯑꯣꯏꯕ ꯃꯈꯣꯏꯗꯒꯤ ꯀꯔꯤꯁꯨ ꯇꯥꯕ ꯅꯠꯇꯦ꯫ ꯑꯗꯨꯒꯅꯦ, ꯑꯩꯁꯨ ꯄꯣꯂꯥꯡ ꯁꯥꯕꯗꯣ ꯈꯔ ꯇꯝꯕꯤꯌꯨ꯫" ꯑꯁꯨꯝꯅ ꯃꯇꯩ ꯃꯅꯥꯎ ꯑꯅꯤꯗꯨ ꯄꯣꯂꯥꯡ ꯁꯥꯕ ꯍꯧꯔꯝꯃꯤ꯫ ꯀꯌꯥ ꯀꯟꯅ ꯈꯨꯠꯂꯣꯏꯗꯕꯅ ꯃꯔꯝ ꯑꯣꯏꯔꯒ ꯌꯥꯝꯅ ꯅꯤꯡꯊꯤꯕ ꯍꯥꯏꯕꯗꯨꯗꯤ ꯑꯣꯏꯔꯝꯗꯦ꯫ ꯃꯗꯨ ꯑꯣꯏꯔꯒꯁꯨ ꯑꯗꯨꯃꯛ ꯅꯤꯡꯍꯟꯅꯕ ꯇꯧꯗꯅ ꯁꯥꯔꯝꯃꯤ꯫ ꯑꯁꯨꯝꯅ ꯅꯣꯡ ꯅꯤꯅꯤ ꯍꯧꯈ꯭ꯔꯦ꯫ ꯁꯣꯝꯗ ꯊꯥꯅꯤꯜꯗꯤ ꯐꯅ ꯊꯤꯅ ꯆꯩꯊꯣꯛꯈ꯭ꯔꯕꯁꯨ ꯏꯕꯣꯍꯜꯒꯤ ꯏꯆꯝ ꯆꯝꯖꯕ ꯃꯇꯧꯗꯨꯕꯨꯗꯤ ꯃꯍꯥꯛꯀꯤ ꯋꯥꯈꯜꯗ ꯈꯜꯂꯒꯇ ꯂꯩꯔꯝꯃꯤ꯫ ꯆꯥꯎꯇꯣꯟꯒ ꯇꯣꯃꯥꯜꯒ ꯄꯨꯟꯕꯗꯨ ꯏꯅꯨꯡ ꯅꯨꯡꯉꯥꯏꯖꯔꯝꯗꯦ꯫ ꯅꯣꯡꯃꯒꯤ ꯅꯨꯃꯤꯠ ꯑꯃꯗꯅꯤ, ꯅꯨꯃꯤꯗꯥꯡ ꯋꯥꯏꯔꯝꯗ ꯂꯝꯕꯤꯗ ꯃꯤꯑꯣꯏ ꯀꯌꯥ ꯃꯔꯨꯝ ꯆꯠꯄ ꯂꯥꯡꯕꯒꯤ ꯃꯈꯣꯜ ꯇꯥꯔꯝꯃꯤ꯫ ꯃꯇꯧ ꯑꯗꯨꯗ ꯀꯔꯤ ꯊꯣꯛꯂꯕꯖꯥꯠꯅꯣ ꯈꯟꯗꯨꯅ ꯏꯕꯣꯍꯜꯗꯨ ꯊꯣꯡꯒꯥꯜꯗ ꯊꯣꯔꯛꯂꯝꯃꯤ꯫ ꯃꯇꯝ ꯑꯗꯨꯗ ꯉꯥꯌꯣꯟꯕꯤ ꯃꯌꯥꯝ ꯑꯃꯅ ꯆꯤꯛꯅ ꯆꯥꯏꯅꯕ ꯉꯝꯗꯅ ꯉꯥ ꯃꯌꯥꯝ ꯑꯃ ꯌꯣꯜꯂꯒ ꯂꯩꯔꯝꯕꯗꯨ ꯎꯕ ꯃꯇꯝꯗ ꯌꯥꯝꯅ ꯉꯛꯂꯝꯃꯤ꯫ ꯑꯗꯨꯅ ꯍꯥꯏꯔꯛꯈꯤ, "ꯏ, ꯉꯁꯤꯁꯤꯕꯨ ꯀꯔꯤ ꯂꯩꯔꯕꯖꯥꯠꯅꯣ? ꯉꯥ ꯍꯣꯡꯕꯒꯤ ꯂꯩꯅꯔꯤꯕ ꯖꯥꯠꯂꯥ?" ꯑꯁꯨꯝꯅ ꯈꯟꯗꯨꯅ ꯂꯩꯔꯤꯉꯩ ꯆꯍꯤ 8ꯃꯨꯛꯀꯤ ꯂꯦꯡꯒꯥ ꯑꯣꯏꯒꯗꯕ ꯑꯉꯥꯡ ꯈꯔ ꯂꯥꯛꯄ ꯎꯔꯝꯃꯤ꯫ ꯃꯗꯨ ꯎꯕ ꯃꯇꯝꯗ ꯏꯕꯣꯍꯜꯅ ꯈꯥꯝꯂꯒ ꯍꯥꯏꯔꯝꯃꯤ, "ꯅꯨꯄꯥ ꯃꯆꯥꯁꯥ, ꯉꯁꯤꯁꯤꯕꯨ ꯀꯔꯤ ꯇꯧꯕ ꯌꯥꯎꯕꯒꯦ? ꯃꯤꯁꯤꯡꯁꯤ ꯏꯔꯥꯡ ꯂꯥꯡꯅ ꯎꯏ꯫" "ꯄꯨꯄꯨ, ꯅꯍꯥꯛꯄꯨ ꯈꯪꯗꯕ꯭ꯔꯣ? ꯉꯁꯤꯁꯦ ꯋꯥꯛꯆꯤꯡꯒꯤ 12ꯅꯤ ꯄꯥꯟꯕ ꯏꯃꯣꯏꯅꯨ ꯅꯨꯃꯤꯠꯅꯦ꯫ ꯑꯗꯨꯒꯤꯅꯤ, ꯃꯐꯝ ꯈꯔꯗꯅ ꯍꯔꯥꯎ ꯀꯨꯝꯍꯩ, ꯑꯗꯨꯒ ꯃꯐꯝ ꯈꯔꯗꯅ ꯉꯥꯒꯤ ꯀꯨꯝꯍꯩ, ꯃꯐꯝ ꯈꯔꯗꯅ ꯐꯤꯔꯣꯜꯒꯤ ꯀꯨꯝꯍꯩ꯫ ꯑꯁ, ꯄꯨꯄꯨꯗꯤ ꯌꯥꯝꯅ ꯄꯪꯉꯤꯗ꯫ ꯃꯁꯤꯁꯨ ꯑꯃꯠꯇ ꯈꯪꯗ ꯃꯥꯜꯂꯦ꯫" ꯑꯁꯨꯝꯅ ꯍꯥꯏꯔꯝꯂꯒ ꯑꯉꯥꯡꯁꯤꯡꯗꯨ ꯑꯗꯨꯃꯛ ꯆꯠꯈꯤ꯫ ꯏꯕꯣꯍꯜ ꯁꯣꯔ ꯁꯥꯡꯅ ꯍꯣꯟꯗꯣꯛꯂꯒ ꯍꯥꯏꯔꯝꯃꯤ, "ꯑꯣ, ꯉꯁꯤꯁꯤ ꯏꯃꯣꯏꯅꯨ ꯅꯨꯃꯤꯠ ꯑꯣꯏꯔꯕꯣꯏꯔꯦꯀꯣ꯫ ꯏꯃꯣꯏꯅꯨ ꯏꯃꯥ ꯃꯍꯥꯛꯅ ꯀꯨꯝꯊꯔꯛꯂꯒ ꯌꯨꯝꯊꯣꯡ ꯈꯨꯗꯤꯡ ꯆꯪꯂꯒ ꯂꯟ ꯊꯨꯝ ꯁꯤꯟꯅꯔꯝꯒꯗꯕ ꯅꯨꯃꯤꯠ ꯑꯗꯨꯅꯤꯀꯣ꯫ ꯑꯗꯨꯕꯨ ꯑꯩꯈꯣꯏꯒꯤꯗꯤ ꯃꯍꯥꯛꯀꯤ ꯃꯐꯝꯗ ꯀꯔꯤꯁꯨ ꯀꯠꯆꯅꯕ ꯂꯩꯖꯗꯦꯗꯣ꯫ ꯉꯥ ꯃꯆꯥ ꯑꯃꯈꯛꯇꯪꯗꯤ ꯀꯠꯆꯅꯤꯡꯕꯅꯤ꯫ ꯑꯗꯨꯕꯨ, ꯑꯣ, ꯍꯦ ꯏꯁꯣꯔ, ꯇꯣꯜꯂꯤꯗ ꯅꯅꯥꯏ ꯑꯩꯈꯣꯏꯒꯤ ꯄꯨꯟꯁꯤꯁꯦ꯫" ꯑꯁꯨꯝꯅ ꯍꯥꯏꯗꯨꯅ ꯃꯃꯥꯏꯗꯨ ꯑꯣꯟꯊꯣꯔꯛꯄ ꯃꯇꯝꯗꯗꯤ ꯇꯝꯐꯥꯗꯨ ꯃꯈꯨꯠꯇ ꯃꯈꯣꯏ ꯑꯅꯤꯅ ꯁꯥꯈꯤꯕ ꯄꯣꯂꯥꯡꯗꯨ ꯄꯥꯏꯔꯒ ꯂꯦꯞꯂꯒ ꯂꯩꯔꯝꯃꯤ꯫ ꯃꯗꯨ ꯎꯕ ꯃꯇꯝꯗ ꯏꯕꯣꯍꯜ ꯈꯪꯄ꯭ꯔꯦꯛ ꯈꯪꯂꯝꯃꯤ꯫ ꯑꯗꯨꯅ ꯍꯥꯏꯔꯛꯈꯤ, "ꯍꯥꯏ, ꯅꯨꯄꯤ, ꯅꯍꯥꯛꯄꯨ ꯏꯪꯒꯤꯠ ꯑꯃꯠꯇ ꯄꯤꯔꯛꯎ ꯌꯥꯗ꯭ꯔꯣ? ꯑꯃꯝꯕꯁꯤꯗ ꯈꯪꯄ꯭ꯔꯦꯛ ꯈꯪꯉꯤꯅꯦꯍꯦ꯫ ꯄꯣꯂꯥꯡꯗꯨꯅ ꯀꯗꯥꯏꯗ ꯄꯨꯒꯗꯧꯔꯤꯕꯅꯣ?" "ꯅꯨꯄꯥ, ꯉꯁꯤꯁꯦ ꯏꯃꯣꯏꯅꯨ ꯅꯨꯃꯤꯠꯅꯦ ꯍꯥꯏꯕꯁꯦ ꯑꯩꯁꯨ ꯍꯥꯟꯅ ꯈꯪꯉꯤ꯫ ꯇꯧꯕꯇꯕꯨ ꯃꯥꯡꯖꯧꯅꯅ ꯑꯩꯍꯥꯛꯅ ꯅꯉꯣꯟꯗ ꯄꯟꯕ ꯉꯝꯈꯤꯗꯦ꯫ ꯃꯔꯝꯗꯤ ꯈꯪꯂꯕꯁꯨ ꯑꯩꯈꯣꯏꯗꯤ ꯏꯃꯣꯏꯅꯨ ꯏꯃꯥ ꯃꯍꯥꯛꯀꯤ ꯃꯐꯝꯗ ꯀꯔꯤꯁꯨ ꯀꯠꯆꯅꯕ ꯂꯩꯇꯕꯅ ꯅꯍꯥꯛꯅ ꯊꯃꯣꯏ ꯁꯣꯛꯅ ꯈꯥꯡꯒꯗꯕꯗꯣ ꯑꯩꯅ ꯈꯪꯉꯤ꯫ ꯑꯗꯨꯕꯨ ꯍꯧꯖꯤꯛꯇꯤ ꯈꯪꯂꯕꯅꯤꯅ ꯑꯩꯍꯥꯛ ꯇꯨꯃꯤꯟꯅ ꯂꯩꯕ ꯄꯥꯝꯗ꯭ꯔꯦ꯫ ꯄꯣꯂꯥꯡꯁꯤꯡꯁꯦ ꯌꯣꯜꯂꯒ ꯏꯃꯥ ꯏꯃꯣꯏꯅꯨꯒꯤ ꯃꯐꯝꯗ ꯀꯔꯤꯒꯨꯝꯕ ꯈꯔꯇꯪ ꯑꯣꯏꯔꯕꯁꯨ ꯀꯠꯆꯁꯤ꯫" "ꯅꯨꯄꯤ, ꯄꯣꯂꯥꯡ ꯑꯊꯤꯕꯁꯤꯕꯨ ꯀꯅꯥꯅ ꯂꯩꯕꯤꯒꯗꯧꯔꯤꯕꯅꯣ?" "ꯑꯗꯨ ꯑꯗꯥ ꯈꯪꯗꯦ, ꯑꯩ ꯌꯣꯟꯕ ꯆꯠꯂꯅꯤ꯫" "ꯏꯍꯦ, ꯅꯠꯇꯦꯅꯦꯍꯦ, ꯅꯍꯥꯛꯀꯤ ꯅꯈꯣꯡ ꯑꯁꯦꯛꯄꯗꯨꯒ ꯀꯔꯝꯅ ꯆꯠꯇꯧꯔꯤꯕꯅꯣ?" ꯑꯁꯨꯝꯅ ꯍꯥꯏꯔꯒ ꯄꯣꯂꯥꯡꯗꯨ ꯏꯕꯣꯍꯜꯅ ꯇꯝꯐꯥꯗꯒꯤ ꯂꯧꯔꯝꯃꯤ꯫ "ꯏꯃꯨꯡꯗ ꯄꯥꯂ ꯀꯔꯤꯅꯣ ꯈꯔ ꯐꯨꯠꯂꯝꯃꯨ꯫ ꯄꯣꯂꯥꯡꯁꯦ ꯑꯩ ꯌꯣꯜꯂꯨꯔꯒꯦ꯫" ꯑꯁꯨꯝꯅ ꯍꯥꯏꯔꯒ ꯏꯕꯣꯍꯜ ꯆꯠꯈꯤ꯫ ꯇꯝꯐꯥ ꯃꯄꯨꯔꯣꯏꯕꯅ ꯆꯠꯈꯤꯕꯗꯨ ꯎꯔꯒ ꯃꯣꯃꯣꯟ ꯅꯣꯛꯇꯨꯅ ꯌꯦꯡꯂꯒ ꯂꯩꯍꯧꯋꯤ꯫ ꯏꯪꯈ꯭ꯔꯕ ꯅꯤꯡꯊꯝꯊꯥꯒꯤ ꯃꯇꯝ ꯑꯗꯨꯗ ꯃꯐꯤ ꯃꯔꯣꯜ ꯏꯃꯣꯠ ꯃꯣꯠ, ꯏꯃꯟ ꯃꯟ, ꯁꯦꯒꯥꯏ ꯇꯨꯒꯥꯏ ꯁꯦꯠꯄ, ꯅꯨꯡꯁꯤꯠꯅ ꯎꯔꯨ ꯎꯔꯨ ꯁꯤꯠꯄ ꯃꯐꯝꯗꯨꯗ ꯄꯥꯈ꯭ꯔꯕ ꯐꯤꯖꯣꯜꯗꯨꯒ ꯂꯣꯏꯅꯅ ꯄꯣꯂꯥꯡ ꯂꯩꯕꯤꯍꯧꯒꯗ꯭ꯔꯥ ꯍꯥꯏꯗꯨꯅ ꯈꯣꯟꯖꯦꯜ ꯁꯤꯔꯤ ꯁꯤꯔꯤ ꯂꯥꯎꯔꯝꯃꯤ꯫ ꯑꯗꯨꯕꯨ ꯃꯍꯥꯛꯀꯤ ꯄꯣꯂꯥꯡꯗꯨꯗꯤ ꯀꯅꯥꯅꯁꯨ ꯄꯥꯝꯃꯤ ꯍꯥꯏꯔꯝꯗꯦ꯫ ꯃꯗꯨꯒꯤ ꯃꯍꯨꯠ ꯃꯃꯤꯠ ꯐꯩꯖꯩ ꯌꯦꯡꯗꯨꯅ ꯆꯠꯈꯤꯕ ꯉꯥꯛꯇꯅꯤ꯫ ꯄꯣꯂꯥꯡ ꯁꯛꯇꯥꯁꯤꯒ ꯍꯥꯏꯗꯨꯅ ꯊꯤꯅ ꯊꯤꯅ ꯆꯩꯕꯤꯔꯝꯃꯤ꯫ ꯏꯕꯣꯍꯜ ꯍꯟꯕ ꯀꯧꯕ ꯂꯩꯇꯅ ꯄꯣꯂꯥꯡ ꯑꯃꯠꯇꯕꯨ ꯁꯤꯠꯂꯕꯗꯤ ꯈꯟꯗꯨꯅ ꯌꯣꯟꯅꯅꯕ ꯍꯣꯠꯅꯖꯩ꯫ ꯃꯍꯥꯛꯅ ꯑꯔꯥꯛꯄ ꯃꯤꯌꯥꯏ ꯆꯜꯂꯕ ꯅꯨꯄꯥ ꯑꯃ ꯊꯠꯂꯒ ꯍꯥꯏꯔꯝꯃꯤ, "ꯅꯨꯄꯥ ꯃꯆꯥ, ꯄꯣꯂꯥꯡꯁꯤ ꯑꯃꯠꯇ ꯑꯣꯏꯔꯕꯁꯨ ꯂꯩꯕꯤꯌꯨꯕ꯫" "ꯍꯦ ꯑꯍꯜ, ꯑꯃꯨꯛꯇ ꯍꯟꯗꯣꯛꯈꯣ꯫ ꯅꯍꯥꯛꯄꯨ ꯏꯔꯨꯖꯗꯕ ꯅꯨꯃꯤꯠ ꯀꯌꯥꯅꯤ ꯁꯨꯔꯕꯒꯦ? ꯑꯗꯨꯛ ꯌꯥꯝꯅ ꯃꯣꯠꯂꯤꯕꯗꯨꯕꯣ? ꯅꯠꯇꯦ, ꯅꯍꯥꯛꯄꯨ ꯇꯥꯏꯕꯪ ꯃꯤꯑꯣꯏꯕꯅꯤ ꯀꯅꯥꯅ ꯍꯥꯏꯗꯧꯔꯤꯕꯅꯣ? ꯄꯣꯂꯥꯡ ꯃꯇꯥꯁꯤꯒ ꯀꯅꯥꯅ ꯂꯩꯕꯤꯗꯧꯔꯤꯕꯅꯣ? ꯇꯥꯖꯧ ꯍꯦ ꯑꯍꯜ, ꯃꯁꯤꯒꯤ ꯄꯌꯥꯁꯤꯅ ꯁꯥꯕ ꯄꯣꯂꯥꯡꯁꯦ ꯍꯧꯖꯤꯛꯇꯤ ꯆꯠꯅꯗ꯭ꯔꯕꯅꯤ꯫ ꯍꯨꯟꯒꯦꯒ ꯍꯨꯟꯗꯣꯛꯈ꯭ꯔꯣ, ꯀꯅꯥꯅꯁꯨ ꯂꯩꯕꯤꯔꯔꯣꯏ꯫" ꯑꯁꯨꯝꯅ ꯍꯥꯏꯔꯒ ꯅꯨꯄꯥꯗꯨ ꯑꯗꯨꯃꯛ ꯆꯠꯈꯤ꯫ ꯏꯕꯣꯍꯜ ꯁꯣꯔ ꯁꯥꯡꯅ ꯍꯣꯟꯗꯣꯛꯂꯒ ꯍꯥꯏꯔꯝꯃꯤ, "ꯑꯣ, ꯑꯩꯈꯣꯏꯒꯤꯅꯤ ꯍꯥꯏꯕꯗ ꯏꯁꯣꯔ ꯍꯥꯏꯕꯗꯣ ꯂꯩꯇ꯭ꯔꯕ ꯃꯥꯜꯂꯦ꯫ ꯐꯔꯦ, ꯀꯔꯤꯗꯤ ꯎꯄꯥꯏ ꯂꯩ? ꯏꯪꯅꯒ ꯏꯪꯕꯅꯦ, ꯌꯨꯝꯗ ꯍꯜꯂꯒꯦ꯫ ꯏꯪꯈꯣꯜꯗ ꯍꯧꯕ ꯍꯪꯒꯥꯝꯂ ꯀꯔꯤꯅꯣ ꯍꯦꯛꯇꯃꯛ ꯑꯉꯝꯕ ꯀꯠꯂꯨꯔꯒꯦ꯫" ꯃꯁꯤꯗꯒꯤ ꯍꯜꯂꯒꯦ ꯍꯥꯏꯗꯨꯅ ꯈꯣꯡꯊꯥꯡ ꯑꯍꯨꯝ ꯃꯔꯤ ꯊꯥꯡꯕ ꯍꯧꯕꯗ ꯉꯥꯏꯔꯤ, ꯅꯨꯄꯥ ꯑꯃꯒꯤ ꯈꯣꯟꯖꯦꯜꯗ ꯀꯧꯔꯛꯈꯤ, "ꯏꯄꯥꯒꯨꯝꯂꯕ, ꯃꯤꯠꯀꯨꯞ ꯑꯃꯇꯪ ꯉꯥꯏꯕꯤꯈꯣꯕ꯫" ꯋꯥꯍꯩꯗꯨ ꯇꯥꯔꯨꯕꯗ ꯀꯅꯥꯅꯣ ꯍꯥꯏꯗꯨꯅ ꯑꯣꯟꯊꯣꯛꯂꯨꯕ ꯃꯇꯝꯗꯗꯤ ꯃꯐꯤ ꯃꯔꯣꯜ ꯃꯊꯣꯡ ꯃꯔꯝ ꯈꯪꯗꯕ, ꯃꯈꯨꯠꯇ ꯐꯤꯔꯣꯜ ꯈꯔ ꯄꯥꯏꯕ ꯅꯨꯄꯥ ꯑꯃ ꯑꯣꯏꯔꯝꯃꯤ꯫ ꯃꯗꯨ ꯎꯕ ꯃꯇꯝꯗ ꯏꯕꯣꯍꯜꯅ ꯏꯉꯛ ꯉꯛꯅ ꯍꯥꯏꯔꯝꯃꯤ, "ꯅꯨꯄꯥ ꯃꯆꯥ, ꯀꯔꯤ ꯍꯥꯏꯒꯦ ꯍꯥꯏꯕꯅꯣ?" "ꯏꯄꯥꯒꯨꯝꯂꯕ, ꯑꯩꯍꯥꯛꯁꯦ ꯐꯤꯖꯣꯜꯁꯤ ꯌꯣꯟꯕ ꯂꯥꯛꯆꯕꯅꯤ, ꯑꯗꯨꯕꯨ ꯀꯅꯥꯃꯠꯇꯅ ꯂꯩꯕꯤꯌꯨ ꯍꯥꯏꯕ ꯌꯥꯗ꯭ꯔꯦ꯫ ꯑꯗꯣ ꯅꯍꯥꯛꯀꯤꯁꯨ ꯑꯩꯅ ꯉꯁꯥꯏꯗꯒꯤ ꯌꯦꯡꯖꯕ ꯀꯥꯟꯗ ꯀꯅꯥꯅꯁꯨ ꯂꯩꯕꯤꯗ꯭ꯔꯦ꯫ ꯑꯗꯨꯅ ꯌꯥꯔꯒꯗꯤ ꯑꯩꯍꯥꯛꯀꯤ ꯐꯤꯖꯣꯜꯁꯤꯒ ꯅꯍꯥꯛꯀꯤ ꯄꯣꯂꯥꯡꯗꯨꯒ ꯑꯣꯟꯅꯕ ꯌꯥꯒꯗ꯭ꯔꯥ? ꯑꯩꯒꯤ ꯏꯃꯥꯅ ꯃꯁꯤ ꯑꯃꯨꯛ ꯍꯟꯖꯤꯜꯂꯒ ꯄꯨꯁꯤꯜꯂꯕꯗꯤ ꯁꯣꯏꯗꯅꯃꯛ ꯐꯨꯕꯤꯔꯅꯤꯗꯣ꯫" "ꯐꯔꯦ, ꯐꯔꯦ, ꯅꯨꯄꯥ ꯃꯆꯥ, ꯑꯩꯍꯥꯛꯀꯤꯁꯨ ꯑꯁꯤꯠꯇꯕ ꯄꯣꯠꯁꯦ ꯍꯟꯖꯤꯜꯂꯒ ꯄꯨꯒꯗꯕꯒꯤ ꯁꯔꯨꯛ ꯑꯣꯟꯊꯣꯛꯅꯔꯒ ꯄꯨꯈꯤꯕꯅ ꯑꯗꯨꯝ ꯍꯦꯟꯅ ꯐꯔꯦꯗ꯫ ꯃꯁꯤꯅ ꯑꯩꯍꯥꯛꯀꯤ ꯍꯣꯠꯅꯖꯃꯟꯁꯦ ꯃꯥꯏ ꯄꯥꯛꯂꯦ ꯈꯟꯖꯔꯒꯦ꯫" ꯑꯁꯨꯝꯅ ꯍꯥꯏꯅꯔꯕ ꯃꯇꯨꯡ ꯃꯈꯣꯏ ꯑꯅꯤꯒꯤ ꯄꯣꯠ ꯆꯩꯗꯨ ꯑꯣꯟꯊꯣꯛꯅꯔꯝꯃꯤ꯫ ꯍꯦꯛ ꯂꯣꯏꯕꯒꯗꯤ ꯅꯨꯄꯥꯗꯨ ꯍꯔꯥꯎꯅ ꯆꯦꯟꯆꯠ ꯆꯠꯈ꯭ꯔꯦ꯫ ꯃꯇꯧꯗꯨ ꯎꯔꯒ ꯏꯕꯣꯍꯜꯅ ꯃꯣꯃꯣꯟ ꯅꯣꯛꯂꯒ ꯍꯥꯏꯔꯝꯃꯤ, ꯀꯌꯥꯗ ꯅꯨꯡꯁꯤꯈ꯭ꯔꯕ ꯑꯉꯥꯡꯅꯣꯅꯦ꯫ ꯐꯔꯦ, ꯃꯁꯤꯒꯤ ꯐꯤꯖꯣꯜꯁꯦ ꯍꯦꯛꯇꯃꯛ ꯏꯃꯣꯏꯅꯨ ꯏꯃꯥꯒꯤ ꯃꯐꯝꯗ ꯀꯠꯆꯕ ꯍꯥꯏꯕꯗꯨꯅꯤ꯫" ꯑꯁꯨꯝꯅ ꯍꯥꯏꯗꯨꯅ ꯃꯌꯨꯝ ꯇꯝꯅ ꯍꯜꯂꯛꯂꯝꯃꯤ꯫ ꯑꯁꯨꯝꯅ ꯂꯦꯞꯇꯅ ꯑꯁꯨꯝ ꯂꯥꯛꯄꯁꯤꯗ ꯃꯌꯨꯝ ꯌꯧꯒꯗꯕ ꯈꯔꯇꯃꯛ ꯉꯥꯏꯔꯕ ꯃꯇꯝ ꯑꯗꯨꯗ ꯅꯣꯡꯁꯨ ꯃꯀꯨꯞ ꯃꯀꯨꯞ ꯆꯨꯊꯕ ꯍꯧꯔꯛꯂꯝꯃꯤ꯫ ꯑꯗꯨꯒ ꯎꯟꯁꯨ ꯈꯔ ꯈꯖꯤꯛ ꯈꯖꯤꯛ ꯇꯥꯕ ꯍꯧꯔꯛꯈꯤ꯫ ꯈꯣꯡꯊꯥꯡ ꯂꯥꯎꯅ ꯊꯥꯡꯗꯨꯅ ꯆꯠꯂꯤꯉꯩ ꯃꯇꯝꯗ ꯃꯍꯥꯛꯀꯤ ꯑꯣꯏꯔꯣꯝ ꯊꯪꯕꯗ ꯍꯨꯏꯅ ꯊꯃꯣꯏ ꯁꯣꯛꯅ ꯈꯣꯡꯕꯒꯤ ꯃꯈꯣꯜ ꯇꯥꯔꯛꯈꯤ꯫ ꯑꯗꯨꯒ ꯀꯅꯥꯒꯨꯝꯕ ꯑꯃ ꯀꯞꯄꯒꯤ ꯈꯣꯟꯖꯦꯜꯁꯨ ꯇꯥꯔꯝꯃꯤ꯫ ꯊꯤꯟꯊꯕ ꯇꯧꯗꯅ ꯏꯕꯣꯍꯜ ꯀꯞꯂꯤꯕ ꯑꯗꯣꯝꯗ ꯆꯪꯁꯤꯜꯂꯝꯃꯤ꯫ ꯑꯗꯨꯒ ꯌꯦꯡꯂꯨꯕ ꯃꯇꯝꯗꯗꯤ ꯂꯝꯍꯥꯡ ꯑꯃꯗ ꯌꯥꯝꯅ ꯍꯅꯨꯔꯕꯤ ꯑꯃꯈꯛ ꯏꯪꯕꯅ ꯊꯛ ꯊꯛ ꯅꯤꯛꯄ ꯃꯈꯩ ꯐꯝꯂꯒ ꯂꯩꯔꯝꯃꯤ꯫ ꯃꯅꯥꯛꯇꯅ ꯍꯨꯏ ꯑꯃꯁꯨ ꯏꯪꯂꯗꯨꯅ ꯃꯈꯣꯜ ꯏꯁꯤ ꯁꯤꯅ ꯈꯣꯡꯂꯒ ꯂꯩꯔꯝꯃꯤ꯫ ꯃꯗꯨ ꯎꯕ ꯃꯇꯝꯗ ꯏꯕꯣꯍꯜ ꯌꯥꯝꯅ ꯊꯨꯅ ꯆꯪꯁꯤꯜꯂꯝꯃꯤ, ꯑꯗꯨꯒ ꯍꯥꯏꯔꯝꯃꯤ, "ꯑꯦ, ꯏꯃꯥꯒꯨꯝꯂꯕꯤ, ꯑꯁꯨꯛ ꯊꯦꯡꯈ꯭ꯔꯕ ꯅꯨꯃꯤꯗꯥꯡ ꯑꯁꯤꯗ ꯃꯐꯝꯁꯤꯗꯗꯤ ꯀꯝꯗꯧꯅ?" "ꯏꯕꯨꯡꯉꯣ, ꯑꯩꯍꯥꯛꯁꯦ ꯃꯁꯤꯒꯤ ꯇꯨꯔꯦꯜ ꯈꯣꯡꯕꯥꯜꯁꯦ ꯂꯥꯟꯊꯣꯛꯂꯒ ꯑꯩꯒꯤ ꯌꯨꯝ ꯑꯗꯨꯝ ꯇꯥꯔꯦ꯫ ꯑꯗꯨꯕꯨ ꯏꯪꯃꯟꯗꯅ ꯆꯠꯄ ꯉꯝꯗ꯭ꯔꯦ꯫ ꯏꯃꯣꯏꯅꯨ ꯏꯃꯥꯒꯤ ꯀꯔꯤꯅꯣ ꯈꯔ ꯀꯠꯆꯒꯦ ꯍꯥꯏꯗꯨꯅ ꯀꯩꯊꯦꯜ ꯀꯥꯔꯨꯕꯅꯤ꯫" ꯋꯥꯐꯝꯗꯨ ꯇꯥꯔꯨꯕꯗ ꯏꯕꯣꯍꯜꯅ ꯃꯍꯥꯛꯀꯤ ꯄꯣꯂꯥꯡꯒ ꯑꯣꯟꯅꯔꯛꯄ ꯐꯤꯔꯣꯜꯁꯤꯡ ꯑꯗꯨꯗ ꯃꯨꯟꯅ ꯌꯦꯡꯉꯤ꯫ ꯑꯗꯨꯒ ꯃꯃꯣꯟ ꯅꯣꯛꯂꯒ ꯍꯅꯨꯕꯤ ꯑꯗꯨꯗ ꯐꯤꯔꯣꯜꯁꯤꯡꯗꯨ ꯃꯊꯪ ꯃꯊꯪ ꯏꯟꯁꯤꯟꯕꯤꯔꯝꯃꯤ꯫ ꯑꯗꯨꯕꯨ ꯍꯅꯨꯕꯤꯗꯨꯗꯤ ꯑꯗꯨꯃꯛ ꯃꯁꯥꯗꯨ ꯅꯤꯛꯂꯝꯃꯤ꯫ ꯃꯗꯨꯗꯒꯤ ꯏꯕꯣꯍꯜꯅ ꯃꯈꯥ ꯇꯥꯅ ꯃꯊꯪ ꯃꯊꯪ ꯐꯤꯖꯣꯜꯁꯤꯡꯗꯨ ꯏꯟꯁꯤꯜꯂꯝꯃꯤ꯫ ꯑꯁꯨꯝꯅ ꯑꯁꯨꯝ ꯏꯟꯁꯤꯜꯂꯛꯄ ꯑꯁꯤꯗ ꯀꯣꯟꯅꯊꯪꯗꯗꯤ ꯍꯅꯨꯕꯤꯗꯨꯅ ꯑꯁꯨꯝꯅ ꯍꯥꯏꯔꯝꯃꯤ, "ꯏꯕꯨꯡꯉꯣ, ꯏꯃꯥ ꯏꯪꯕ ꯐꯔꯦ꯫ ꯍꯧꯖꯤꯛꯇꯤ ꯃꯈꯥ ꯇꯥꯅ ꯌꯨꯝꯗ ꯍꯟꯕ ꯉꯝꯂꯒꯅꯤ꯫" ꯏꯕꯣꯍꯜꯁꯨ ꯍꯅꯨꯕꯤꯗꯨꯅ ꯏꯪꯕ ꯐꯔꯦ ꯍꯥꯏꯕꯗꯨꯗ ꯃꯣꯃꯣꯟ ꯅꯣꯛꯂꯝꯃꯤ꯫ ꯑꯗꯨꯕꯨ ꯃꯍꯥꯛ ꯍꯨꯏꯗ ꯌꯦꯡꯂꯨꯕ ꯃꯇꯝꯗꯗꯤ ꯍꯨꯏꯗꯨꯁꯨ ꯑꯗꯨꯛꯀꯤ ꯃꯇꯤꯛ ꯏꯪꯗꯨꯅ ꯇꯥꯁꯤꯜꯂꯒ ꯂꯩꯕꯗꯨ ꯎꯔꯝꯃꯤ꯫ ꯃꯗꯨ ꯎꯕ ꯃꯇꯝꯗ ꯃꯍꯥꯛꯀꯤ ꯐꯤꯔꯣꯜ ꯑꯃꯈꯛꯇꯪ ꯉꯥꯏꯍꯧꯔꯕꯗꯨ ꯍꯨꯏꯗꯨꯒꯤ ꯃꯁꯥꯗ ꯏꯟꯁꯤꯟꯕꯤꯔꯝꯃꯤ꯫ ꯑꯁꯨꯝꯅ ꯇꯧꯕꯗꯒꯤꯗꯤ ꯉꯥꯏꯍꯥꯛꯀꯤ ꯃꯇꯨꯡꯗ ꯍꯨꯏꯗꯨ ꯍꯧꯒꯠꯂꯒ ꯃꯁꯥꯗꯨ ꯈꯤꯡ ꯈꯤꯡ ꯂꯥꯎꯔꯛꯂꯝꯃꯤ꯫ ꯍꯅꯨꯕꯤꯗꯨꯅ ꯃꯣꯃꯣꯟ ꯅꯣꯛꯂꯒ ꯏꯕꯣꯍꯜꯒꯤ ꯃꯀꯣꯛ ꯑꯗꯨꯗ ꯅꯥꯟꯊꯕꯤꯔꯒ ꯍꯥꯏꯔꯝꯃꯤ, "ꯏꯕꯨꯡꯉꯣ, ꯏꯃꯣꯏꯅꯨꯒꯤ ꯅꯨꯃꯤꯠ ꯑꯁꯤꯗ ꯅꯍꯥꯛꯄꯨ ꯏꯃꯣꯏꯅꯨ ꯏꯃꯥ ꯃꯍꯥꯛꯅ ꯊꯧꯖꯥꯟꯕꯤꯕ ꯑꯣꯏꯔꯁꯅꯨ꯫" "ꯏꯃꯥꯒꯨꯝꯂꯕꯤ, ꯅꯍꯥꯛꯀꯤ ꯌꯨꯝ ꯑꯗꯨ ꯐꯥꯎꯕ ꯑꯩ ꯊꯤꯟꯖꯔꯝꯂꯒꯦ꯫" "ꯑꯦ, ꯌꯥꯔꯦ, ꯌꯥꯔꯦ ꯏꯕꯨꯡꯉꯣ, ꯅꯍꯥꯛꯀꯤ ꯌꯨꯝꯗ ꯑꯗꯨꯃꯛ ꯍꯟꯖꯔꯣ꯫ ꯏꯃꯣꯏꯅꯨ ꯏꯃꯥ ꯃꯍꯥꯛꯄꯨ ꯏꯔꯥꯠ ꯊꯧꯅꯤꯖꯔꯨꯔꯣꯀꯣ꯫ ꯑꯩꯍꯥꯛꯇꯤ ꯑꯗꯨꯃꯛ ꯇꯞꯅ ꯇꯞꯅ ꯑꯗꯨꯝ ꯍꯟꯖꯈꯤꯒꯦ꯫" ꯑꯁꯨꯝꯅ ꯍꯥꯏꯗꯨꯅ ꯍꯅꯨꯕꯤꯗꯨ ꯃꯍꯥꯛꯀꯤ ꯍꯨꯏ ꯑꯗꯨꯒ ꯆꯩꯁꯨ ꯁꯨꯔ ꯁꯨꯔꯗꯨꯅ ꯑꯗꯨꯃꯛ ꯆꯠꯈꯤ꯫ ꯏꯕꯣꯍꯜꯁꯨ ꯊꯤꯟꯊꯕ ꯇꯧꯗꯅ ꯃꯌꯨꯝꯗ ꯍꯜꯂꯛꯂꯝꯃꯤ꯫ ꯇꯝꯐꯥꯅ ꯊꯣꯡ ꯍꯥꯡꯗꯣꯛꯄꯤꯔꯒ ꯍꯔꯥꯎꯅ ꯍꯥꯏꯔꯝꯃꯤ, "ꯑꯦ, ꯅꯨꯄꯥ, ꯄꯣꯂꯥꯡꯁꯤꯡꯗꯨ ꯂꯣꯏꯅꯃꯛ ꯁꯤꯠꯈ꯭ꯔꯕꯔꯣ?" ꯏꯕꯣꯍꯜꯅ ꯌꯥꯝꯅ ꯅꯨꯡꯉꯥꯏꯇꯅ ꯋꯥꯔꯤ ꯄꯨꯝꯅꯃꯛ ꯇꯝꯂꯝꯃꯤ꯫ ꯋꯥꯔꯤ ꯇꯥꯔꯕ ꯃꯇꯨꯡꯗ ꯇꯝꯐꯥꯅ ꯋꯥ ꯃꯈꯥ ꯇꯥꯕ ꯇꯧꯗꯅ ꯎꯌꯥꯟ ꯆꯐꯨꯗ ꯐꯨꯠꯂꯤꯕ ꯄꯥꯟ ꯈꯔꯗꯨ ꯄꯨꯈꯝꯗ ꯅꯤꯡꯊꯤꯅ ꯍꯥꯞꯊꯔꯛꯂꯝꯃꯤ꯫ ꯑꯗꯨꯒ ꯍꯥꯏꯔꯛꯈꯤ, "ꯉꯁꯤꯗꯤ ꯄꯥꯟꯁꯦ ꯆꯥꯔꯔꯣꯏ ꯍꯥꯏꯅ ꯈꯜꯂꯨꯕꯅꯤ, ꯑꯗꯨꯕꯨ ꯑꯩꯈꯣꯏ ꯑꯅꯤꯒꯤ ꯁꯤꯔꯝꯗꯥꯏ ꯐꯥꯎꯕꯒꯤ ꯆꯤꯟꯖꯥꯛꯁꯦ ꯃꯁꯤ ꯑꯣꯏꯔ ꯃꯥꯜꯂꯦ꯫ ꯐꯔꯦ, ꯑꯩꯍꯥꯛ ꯀꯔꯤꯁꯨ ꯈꯟꯗ꯭ꯔꯦ꯫ ꯃꯁꯦ ꯑꯩꯈꯣꯏꯒꯤ ꯏꯔꯥꯏꯕꯛꯅꯤ꯫ ꯑꯗꯨꯕꯨ ꯅꯨꯄꯥ, ꯅꯍꯥꯛꯄꯨꯗꯤ ꯑꯩꯅ ꯌꯥꯝꯅ ꯊꯥꯒꯠꯂꯤ꯫ ꯏꯃꯥ ꯍꯅꯨꯕꯤ ꯑꯃ ꯊꯦꯡꯅꯩ ꯍꯥꯏꯕꯗꯣ, ꯃꯍꯥꯛꯀꯤ ꯃꯇꯦꯡ ꯄꯥꯡꯕꯤꯔꯝꯕ ꯑꯗꯨꯒꯤꯗꯃꯛꯇꯗꯤ ꯌꯥꯝꯅ ꯍꯔꯥꯎꯏ꯫ ꯄꯥꯟꯁꯤ ꯆꯥꯔꯒ ꯉꯟꯇꯥꯅ ꯍꯦꯛ ꯇꯨꯝꯕ ꯍꯥꯏꯕꯗꯨꯅꯤ꯫" "ꯏꯍꯦ, ꯅꯨꯄꯤ, ꯏꯃꯣꯏꯅꯨꯒꯤ ꯀꯨꯝꯍꯩ ꯇꯧꯍꯧꯕꯅꯤꯅꯦ꯫ ꯃꯁꯤ ꯆꯥꯔꯒ ꯉꯥꯏꯍꯥꯛ ꯆꯠꯊꯣꯛꯂꯒ ꯌꯦꯡꯂꯨꯁꯤ ꯍꯥꯏꯕ꯭ꯔꯣ?" "ꯅꯨꯄꯥ, ꯁꯦꯒꯥꯏꯕ ꯐꯤꯔꯣꯜꯁꯤꯡ ꯑꯁꯤꯒ ꯏꯃꯣꯠ ꯃꯣꯠꯅ ꯏꯅꯥꯛ ꯀꯩꯔꯥꯛ ꯈꯨꯟꯕꯁꯤꯡ ꯑꯗꯨꯒꯤ ꯃꯔꯛꯇ ꯆꯪꯕꯗꯕꯨ ꯃꯈꯣꯏꯅꯕꯨ ꯐꯖꯅ ꯍꯥꯏꯕꯤꯔꯛꯀꯗ꯭ꯔꯅꯦ?" ꯏꯕꯣꯍꯜ ꯇꯝꯐꯥꯒꯤ ꯃꯔꯧ ꯂꯩꯕ ꯋꯥ ꯑꯗꯨꯗ ꯃꯈꯥ ꯇꯥꯅ ꯋꯥ ꯍꯥꯏꯔꯨꯗ꯭ꯔꯦ꯫ ꯃꯣꯃꯣꯟ ꯅꯣꯛꯂꯒ ꯄꯥꯟꯗꯨ ꯆꯥꯒꯦ ꯍꯥꯏꯗꯨꯅ ꯇꯧꯔꯤꯉꯩ ꯃꯇꯝꯗꯨꯗ ꯃꯌꯥꯗ ꯍꯨꯞꯄ ꯅꯪꯗ꯭ꯔꯤꯉꯩ ꯃꯈꯣꯏꯒꯤ ꯊꯣꯡꯗ ꯁꯥꯐꯨ ꯀꯟꯅ ꯀꯟꯅ ꯊꯤꯜꯂꯛꯂꯝꯃꯤ꯫ ꯃꯇꯧ ꯑꯗꯨꯗ ꯏꯕꯣꯍꯜꯅ ꯌꯥꯝꯅ ꯉꯛꯅ ꯍꯥꯏꯔꯝꯃꯤ, "ꯑꯦ, ꯀꯅꯥꯕꯨ ꯑꯣꯏꯔꯕꯖꯥꯠꯅꯣ? ꯃꯇꯝ ꯀꯨꯏꯅ ꯑꯩꯈꯣꯏꯒꯤ ꯌꯨꯝ ꯑꯁꯤꯗꯗꯤ ꯃꯤꯑꯣꯏꯕꯗꯤ ꯂꯥꯏꯔꯗꯅ ꯇꯨꯃꯤꯠ ꯀꯥꯡ ꯐꯥꯎꯕ ꯄꯥꯏꯈꯤꯗ꯭ꯔꯕꯅꯤ꯫" ꯑꯁꯨꯝꯅ ꯍꯥꯏꯗꯨꯅ ꯊꯣꯡꯗꯨ ꯍꯥꯡꯗꯣꯛꯂꯨꯕ ꯃꯇꯝꯗꯗꯤ ꯃꯈꯣꯏꯒꯤ ꯊꯣꯡꯖꯤꯜ ꯃꯄꯥꯜ ꯑꯗꯨꯗ ꯆꯥꯅ ꯊꯛꯅꯅꯕ ꯄꯤꯛ ꯊꯟꯅ ꯌꯥꯎꯕ ꯁꯟꯒꯥꯔꯤ ꯑꯅꯤ, ꯑꯗꯨꯒ ꯐꯤꯖꯣꯜ ꯌꯥꯎꯕ ꯁꯟꯒꯥꯔꯤ ꯑꯃ, ꯁꯅꯥ ꯂꯨꯄꯥꯅ ꯄꯤꯛ ꯊꯟꯅ ꯌꯥꯎꯕ ꯁꯒꯣꯜ ꯒꯥꯔꯤ ꯑꯅꯤ, ꯃꯥꯡꯗ ꯂꯦꯞꯂꯒ ꯂꯩꯔꯝꯃꯤ꯫ ꯃꯗꯨ ꯎꯕꯗ ꯏꯕꯣꯍꯜ ꯄꯥꯈꯠꯄꯣꯏ ꯀꯔꯤꯕꯣꯏ ꯍꯥꯏꯔꯝꯃꯤ, "ꯍꯥꯏ ꯅꯨꯄꯤ, ꯅꯍꯥꯛꯄꯨ ꯑꯃꯨꯛꯇ ꯊꯣꯔꯛꯎꯅꯦꯍꯦ!" ꯇꯝꯐꯥ ꯀꯔꯤ ꯇꯧꯔꯕꯒꯦ ꯅꯨꯄꯥ ꯍꯥꯏꯗꯨꯅ ꯊꯣꯔꯛꯄ ꯃꯇꯝꯗꯗꯤ ꯂꯩꯔꯝꯂꯤꯕꯁꯤꯡ ꯑꯗꯨ ꯎꯕꯗ ꯃꯃꯤꯠ ꯂꯥꯎꯅ ꯌꯦꯡꯂꯒ ꯂꯩꯔꯝꯃꯤ꯫ ꯇꯥꯟꯖꯥ ꯑꯗꯨꯗ ꯁꯟ ꯒꯥꯔꯤꯗꯨꯒꯤ ꯃꯅꯤꯡ ꯈꯔ ꯂꯥꯞꯇꯛꯅ ꯃꯩꯉꯥꯜ ꯑꯃ ꯉꯥꯜꯂꯛꯈꯤ꯫ ꯀꯔꯤꯅꯣ ꯍꯥꯏꯗꯨꯅ ꯆꯦꯟꯊꯣꯛꯂꯒ ꯌꯦꯡꯂꯨꯕ ꯀꯥꯟꯗꯗꯤ ꯏꯕꯣꯍꯜꯅ ꯉꯁꯥꯏ ꯃꯃꯥꯡꯗ ꯊꯦꯡꯅꯈꯤꯕꯤ ꯍꯅꯨꯕꯤꯗꯨ ꯃꯣꯃꯣꯟ ꯅꯣꯛꯂꯒ ꯃꯈꯨꯠꯇ ꯆꯩꯁꯨ ꯑꯃ ꯄꯥꯏꯔꯒ ꯑꯀꯣꯏꯕꯗ ꯃꯉꯥꯜꯅ ꯏꯔꯪ ꯂꯪꯅ ꯉꯥꯜꯂꯒ ꯂꯩꯔꯝꯕ ꯊꯦꯡꯅꯈꯤ꯫ ꯍꯨꯏ ꯑꯗꯨꯅ ꯈꯨꯗꯛ ꯑꯗꯨꯗ ꯃꯁꯥ ꯄꯥꯟꯕ ꯁꯒꯣꯜ ꯑꯃ ꯑꯣꯟꯊꯣꯔꯛꯂꯝꯃꯤ꯫ ꯑꯗꯨꯒ ꯇꯥꯟꯖꯥ ꯑꯗꯨꯃꯛꯇꯗ ꯍꯅꯨꯕꯤꯗꯨ ꯏꯃꯥ ꯏꯃꯣꯏꯅꯨ ꯃꯍꯥꯛꯀꯤ ꯁꯑꯣꯡꯗ ꯑꯣꯟꯊꯣꯔꯛꯂꯝꯃꯤ꯫ ꯏꯕꯣꯍꯜ ꯑꯃꯗꯤ ꯇꯝꯐꯥꯗ ꯃꯈꯨꯠ ꯅꯥꯝꯃ ꯊꯥꯡꯒꯠꯇꯨꯅ ꯕꯣꯔ ꯄꯤꯕꯤꯔꯝꯂꯕ ꯃꯇꯨꯡ ꯑꯇꯤꯌꯥ ꯊꯛꯇ ꯑꯗꯨꯃꯛ ꯄꯥꯏꯈꯠꯈ꯭ꯔꯦ꯫ ꯑꯁꯥ ꯀꯥꯏꯔꯕ, ꯍꯤꯡꯕꯒꯤ ꯃꯒꯨꯟ ꯌꯥꯎꯗ꯭ꯔꯕ ꯃꯇꯩ ꯃꯅꯥꯎ ꯑꯅꯤꯗꯨ ꯃꯊꯃꯣꯏ ꯄꯨꯕ ꯉꯝꯗ꯭ꯔꯗꯨꯅ ꯑꯣꯛ ꯈꯣꯡꯕ ꯃꯈꯩ ꯀꯞꯂꯝꯃꯤ꯫ ꯑꯍꯤꯡꯗꯨꯃ ꯇꯨꯝꯗꯅ ꯂꯟ ꯊꯨꯝ ꯀꯌꯥꯁꯤꯡꯗꯨ ꯏꯃꯨꯡꯗ ꯈꯖꯤꯛ ꯈꯖꯤꯛ ꯍꯣꯟꯖꯤꯜꯂꯝꯃꯤ꯫ ꯑꯁꯨꯝꯅ ꯅꯣꯡꯉꯥꯜꯂꯝꯗꯥꯏꯒꯤ ꯃꯇꯝ ꯑꯗꯨꯗ ꯏꯈꯪ ꯈꯪꯍꯧꯗꯅ ꯊꯥꯅꯤꯜꯗꯨ ꯏꯕꯣꯍꯜꯒꯤ ꯃꯅꯥꯛ ꯇꯝꯅ ꯂꯥꯛꯂꯝꯃꯤ꯫ ꯑꯗꯨꯒ ꯂꯥꯜꯂꯦ ꯍꯥꯏꯗꯨꯅ ꯈꯨꯔꯨꯝꯂꯝꯃꯤ꯫ ꯄꯨꯛꯆꯦꯜ ꯐꯕ ꯏꯕꯣꯍꯜꯅꯁꯨ ꯆꯤꯡꯅꯕ ꯂꯩꯇꯅ ꯉꯥꯛꯄꯤꯔꯝꯃꯤ꯫ ꯍꯥꯏꯔꯛꯈꯤ, "ꯅꯍꯥꯛꯇꯤ ꯃꯇꯧ ꯀꯔꯝꯅ ꯑꯩ ꯂꯥꯟꯗꯦ ꯍꯥꯏꯕꯁꯤ ꯈꯪꯂꯤꯕꯅꯣ?" "ꯏꯄꯥ ꯏꯕꯨꯡꯉꯣ, ꯑꯩꯍꯥꯛꯅ ꯅꯍꯥꯛꯄꯨ ꯋꯥꯈꯜ ꯂꯥꯟꯅ ꯈꯜꯂꯨꯔꯕꯁꯨ ꯅꯍꯥꯛꯄꯨ ꯅꯤꯡꯁꯤꯡꯗꯨꯅꯇ ꯑꯗꯨꯝ ꯂꯩ꯫ ꯑꯗꯨꯒ ꯑꯩꯒꯤꯗ ꯊꯕꯛ ꯁꯨꯔꯤꯕ ꯑꯍꯜ ꯑꯅꯤꯗꯣ ꯃꯑꯣꯡ ꯃꯇꯧ ꯑꯃ ꯏꯇꯧ ꯇꯧꯏ ꯍꯥꯏꯗꯨꯅ ꯅꯣꯡꯃ ꯑꯩꯅ ꯌꯨꯝ ꯊꯥꯗꯣꯛꯇꯨꯅ ꯆꯠꯄ ꯁꯥꯔꯒ ꯂꯣꯟꯅ ꯌꯦꯡꯕ ꯃꯇꯝꯗꯗꯤ ꯑꯩꯒꯤ ꯌꯨꯝꯗ ꯆꯪꯂꯒ ꯄꯣꯠ ꯆꯩ ꯀꯌꯥꯃꯔꯨꯝ ꯍꯨꯔꯥꯟꯕ ꯑꯩꯅ ꯎꯈꯤ꯫ ꯃꯗꯨꯈꯛ ꯅꯠꯇꯅ ꯃꯈꯣꯏ ꯑꯅꯤꯅ ꯅꯍꯥꯛꯄꯨ ꯃꯇꯧ ꯀꯔꯝꯅ ꯇꯥꯟꯊꯣꯛꯈꯤꯕꯒꯦ ꯍꯥꯏꯕꯒꯤ ꯋꯥꯔꯤꯗꯣ ꯁꯥꯟꯅꯔꯛꯄꯗꯒꯤ ꯑꯩꯅ ꯈꯪꯈꯤꯕꯅꯤ꯫ ꯍꯧꯖꯤꯛꯇꯤ ꯃꯈꯣꯏ ꯑꯅꯤꯗꯣ ꯑꯩꯅ ꯋꯥꯔꯛꯈ꯭ꯔꯕꯅꯤ꯫ ꯄꯥꯕ, ꯑꯩꯍꯥꯛꯀꯤꯗꯤ ꯏꯃꯥꯁꯨ ꯏꯄꯥꯁꯨ ꯀꯅꯥꯃꯠꯇ ꯂꯩꯖꯗ꯭ꯔꯦ꯫ ꯑꯗꯨꯅ ꯉꯁꯤ ꯍꯥꯏꯕ ꯅꯨꯃꯤꯠ ꯑꯁꯤꯗꯒꯤ ꯑꯩꯍꯥꯛꯀꯤ ꯏꯄꯥ ꯏꯃꯥ ꯁꯛꯇꯨꯅ ꯑꯩꯒ ꯂꯩꯃꯤꯟꯅꯔꯁꯤ꯫ ꯑꯩꯍꯥꯛꯅ ꯅꯆꯥ ꯁꯛꯇꯨꯅ ꯏꯃꯥ ꯏꯄꯥ ꯑꯣꯏꯕꯒꯤ ꯇꯧꯐꯝ ꯊꯣꯛꯄꯗꯣ ꯇꯧꯖꯔꯒꯦ꯫ ꯅꯈꯣꯏ ꯑꯅꯤꯕꯨ ꯃꯇꯨ ꯅꯥꯝꯃ ꯐꯥꯎꯕ ꯁꯣꯛꯍꯟꯖꯔꯣꯏ꯫ ꯑꯩꯍꯥꯛꯀꯤ ꯋꯥ ꯑꯁꯤꯕꯨ ꯑꯃꯨꯛꯇꯗꯤ ꯌꯥꯕꯤꯌꯨ꯫" ꯊꯥꯅꯤꯜꯒꯤ ꯑꯃꯛꯄ ꯌꯥꯎꯗ꯭ꯔꯕ ꯋꯥꯍꯩꯗꯨ ꯇꯥꯔꯨꯕꯗ ꯏꯕꯣꯍꯜ ꯍꯔꯥꯎꯅ ꯇꯝꯐꯥꯗ ꯌꯦꯡꯂꯝꯃꯤ꯫ ꯇꯝꯐꯥꯅꯁꯨ ꯌꯥꯔꯦ ꯍꯥꯏꯕꯒꯤ ꯃꯇꯥꯒꯨꯝ ꯊꯥꯅꯤꯜꯕꯨ ꯃꯀꯣꯛ ꯑꯗꯨꯗ ꯅꯥꯟꯊꯔꯝꯃꯤ꯫ ꯑꯁꯨꯝꯅ ꯅꯨꯃꯤꯠ ꯑꯁꯤꯗꯒꯤ ꯃꯆꯥꯅꯨꯄꯥꯃꯛꯅꯤ ꯈꯟꯗꯨꯅ ꯂꯩꯃꯤꯟꯅꯈꯤ꯫ ꯑꯗꯨꯒ ꯐꯠꯇꯕ ꯃꯁꯥꯒꯤꯗ ꯈꯟꯕ, ꯃꯕꯨꯛ ꯁꯦꯡꯗꯕ ꯇꯣꯃꯥꯜ ꯑꯃꯗꯤ ꯆꯥꯎꯇꯣꯟ ꯂꯩꯕꯥꯛꯇꯨꯗꯒꯤ ꯍꯨꯔꯥꯟ ꯆꯤꯊꯤ ꯇꯧꯕꯒꯤꯗꯃꯛ ꯇꯥꯟꯊꯣꯛꯈꯤ꯫ ꯑꯁꯨꯝꯅ ꯀꯣꯟꯅꯊꯪꯗꯗꯤ ꯑꯆꯨꯝꯕꯅ ꯃꯥꯏ ꯄꯥꯛꯏ ꯍꯥꯏꯅꯕꯒꯨꯝꯅ ꯋꯥꯗꯨꯅꯇ ꯂꯩꯔꯝꯂꯕ ꯃꯇꯩ ꯃꯅꯥꯎ ꯑꯅꯤꯗꯨ ꯏꯃꯣꯏꯅꯨ ꯏꯃꯥ ꯃꯍꯥꯛꯀꯤ ꯊꯧꯖꯥꯜꯗꯒꯤ ꯑꯋꯥꯠ ꯑꯄꯥ ꯂꯩꯇꯅ ꯅꯨꯡꯉꯥꯏ ꯌꯥꯏꯐꯅ ꯄꯥꯟꯈꯤ꯫